सोमदा चटके यादे पुखरी ले सोमदा चटके यादे लाई ले सोमदा चटके यादे तुरे ले असी हारगा वा वा नोए अंगांग सिंदो अनीदो अकोई बुदुदा कोयेंग येंगी कदाइदगी लांगिनो ngangnari haiduna khutta torch light to pai koi kap kap laga koyeng yeng asumna yengi haujikti torch light mangan du ure nasik masada makhong yan tharga phammaga leibudu ure angang mari nok nok tuna nasik masada makhong karan challaga sagon tong budongna nom nom duna nasik masadu da hai humduna sanari madu ubuda nido tu kya khok sungba hore karino uri side nange nakongna tarabasu मिन्ना उद्री फाउदी थोइना थाजरुदबने अदुबु ngasiदी मखोय ममिन्ना उरदुददी लोइरे मिहुल मफम सुद्रे थौरिसु अदुमक तिंगले लुखोयदी मकलाक्तो निंगनिक लाउना लेरी मंगोल जाउना कैदोरगे ता नंगना निकलिदुना असयाम कन्ना लुखोयने खुमे लोइरे ता लोइरे हायदी तौरिसे मंगोल जाउ लुखोयगी वादुदा मखादी ताद्रा अनिदो किरुक किरुक येंगदुना ले तान याम कायबा मतंग हाइबदो ओइरे हौजिकति निदो कैदोगदुनो पोलुंगना कोक्तक्ता नंथरे अदुबु लुखोयना मसादो लाक्सिलगा थौना अमगा लोइनन हाइरे इताव सेलौबना फगदबा माले आइगी वादी थवाई मांगदु सरुक थौरि सिलिलगा चेनखिबना फदौ माले अदुमना तौरसिरे ताव होय असुमना तौरसे अंगांग मसा सिंगजिना मखोंग लेबक ताद्रिङे नासिकसिदा मखोंग यान्थरगा फम्मा लेइङे तंजासे लिमना मंगन बेयादे होय चेल चिता नोंगुद पोपो मचाना निनी सि भौनदे असि हारदना निदो खुदके समनदुना थौरिदो लिटलगा चेले मपादो लांथोकलगा अंगांग मन लाउरे चेनख्रे मखोय निसे नाथोकतुना चेनख्रे कना लै खोंगलै यांगना फंगनबा तानो नाथोन बेयादे असुमना अंगांग मन हाइरकबा नासिक मसादुदगी अंगांग मा फल्लाउना सोंथगी मागी मोंगदु आई ले लमजिन यांगबगी यांगबा हाइबगी मता ओइन तवे अंगांग मसादो हौजिकति मागी मांग थाना चेलिबा मंगोल जाव मदि लुखोयगी तुंयान तमना लावरगा तानरे असुमना अंगांगदुना मचिन दाइदे तादा खोय नाइखो सेन किदु लमतागी यावसन कोइद्रे थौरी थलिसे लेमना थतप नतिये यावसंगी नाकतिंग पिरमखो असि हारगा अंगांगदो तुंयान तमना तानरे अनीदुसु सोर थबेत होंदुना चेले अमंबदुदा लंबीदुदा मयुम यंगनुबा चेनगिदे हाइद्रेदुना लंबीदु सिरान तुरन अरानबा लंबीदा मयुमसु योगदबा वाले मी लेनदबा युम सेगाइबा अमनबा अमदो ओइना अनीदो मथोंग खंगदना खुद समनरगा चलकपदुदा कोंग लाउना थेंजिलुरे अमनबा कोंतो इकिन किनथरबा लेकांग चारबा युम अमदा हे मराइबंगना पुबा माइकेइदा खोंगदो थांजिलुरे कई किदुना चेलगा सौम ओंने हाइदुनि ngasi makoy anisina ahingsida thawai namdapo thawai hingnaba sedang phumdobu lakliba yumpham masiju laifam timpam mahi meyai kanba mina leba ngamnadaba yumpham amane anido konthong adumda chanchile konthong du chanchiladi soiduna thawai hinglani haiba wakhalda khalame angang duchu konthong mapadu fau yausilaglamaga changdi changlamdre samai lega mittuna lauthuklaga amanba kintharba yumaduda yenglamlaga chatkre अनीदु टॉर्च लाइट तो पाए थोंग सेबाक फागलगा लेरंबदु युमदु तमना चंगसिले अदुगा थोंगदो गमलाउना छिंजिनजे युमदुगी मनुंगदा चंगसिलकपुदुदि मसादो ने हेक्ता सोर थबेत होले फगलांगदुदा ngaragale अंगांग फत्तबदुगी खुत्तदि ताद्रे थवाई सोइदन हिंगनी हाबगे वाखलददि चाउथोकसे मंगोल जाव हायुता उसिना चंदी चंगदि चंगक्त्रे होइता सोइदना हलमाने अदोइता कमदौसेबा अखोय निने लाइसे युम मपा यौरद्र खनमने अदुबु सिदि युमसु नते युम योगदबसु वाले मफम सिदा सुमना लेथोकपुसु चुमदे होइनिता चेलैनेना तौरिसे अमंबसिदा मफम मरांग अमता खंगदे तौरिसे अखोयगी तुंगदा इनरखेबदुबु चलमद्रा चलमनि दैता पुंगसिबु क्या तारमदुइनो तौरिसिबो हौजिकपु थेंगबदि हाइजिनना थेंगलमने तौरिसे लमता थांजगा ओइरे ngasi ge ingse sida lelasiरा कैनु दैताव ngawrbo
lamta thangjisidabу kamaina mafamsida lektoino aigi wadi taw yum yongnaba chatpana phani haisida leire thengera mamgera adubudi chumbai taw nangna harido aduda itaw lambi lamjawda masai angang mayamdo amuk aikhoina lakadaba lambi duda mu thattuna leiramlabdi maduna hena khudung thiba thokloidro chumine dusu tamba ngamde wari kai phibam basi yognaba chelaklaga bu khudung thiba thoklabadi ibani natei charare phare ta adudi ngasigi ahingse mafam sida lelse asumna mangol jaw amadi lukhoi mafam duda ahing lekpa haiduna yanare ani do thabak wana subuna chenga chelakbaga masa singdo wabana pop tare mafam chaba yenglaga amanba segaiba yumdugi manungda tumtha bawrakle makhoi ni gi wakhaldi amanba yumsigi manungda ahing yarek labadi khara safagani khanuna lekpane atei wagi dinate thabak wana surubuga pop tare mangol jawdi sethakre ahing aduda nungsichu kanna maning makha tamna sitle aduna phanglang ahobadagi toina sichalle manungdudasu pumamame troslight to kaptuna koyeng yenge lukhoina khara mamim na su singi lukhoi amambaduda koyeng yenge troslight to kaptuna kadaida kari lege haiduna ikin kin tharaba phaglang mathakta kupliba jinga manba madi phaglangi katun kudingda mirang mahum phaglang du horasu yam kanna hobudi nate aduna makhoina leriba kasigi phibam chi yengluragadi lekpada safagadaba male amukche kadugi palba thongdo chena lonchile puna amanba koling chabdo chena puna thai ahing haibasidi tambanga manade amuk angang singdu laklaga kanana khangmano thongnam naklabdi haiduna jajane wakhalda khalliba chekhin baibasina khwaidagi afabani haina khalle tambangamde horen kari thoklaga ba ma wakhalda pangchingda chingne leitafam sukang he khangde mak tumningbadi phawrini adu tumluraga thangnaba mikupta kari oini khallubda amuksu tumthaba talle mangol jawna tumlaga manoin sanglage habagi wakhal amuksu khalle amuksu ngasai phuri khawdi yawa paiketu nisinge sing akangba mai thaba yaba khara akoibududagi thiga ka sigi manungda tharasira adu oiragadi phanglang ahobadagi silakpa nungsitsigi ayingbasidagi khardi phagade adubu oiriba phibamsida yumsigi karigumba nungsitna wairaga mai chaklabadi ikin kin tharaba yumsida soibadi maheu law pukthokduna mai hoba tarabadi soidana hena khudung tibagi matakta khudung tibabado soidana tagana haiba wakhalda khalami aduna ingla suingna ngasigi ahingsidadi nungan faw wana khanglage chapyungna pungningda khankre ngana thalamba torchlight to muthatkre adugo wakhalna phumbangne masa konsilaga tumin tumduna leiba matawgi nakta tumin phamle wakhalna hai yum yongnu bachal pungningna hai lamta thangjani mafamsida lengdan lei tambangamde horen kari thokpa thamoina hai tumliban tawdo hawdo adugo yum yongnuba chalawuna khwaidagi phagani asi khaladuna lukhoi amambaduda mamitto kagla amata usilwaiba yadana charangnaba wakhalgi ipakta masado nganu thangungu tawduna le adubu wakal khana kana maksu tamna tamna mamit anido ushinba horakle maksu ninda kawbi lairamina masado sumba horakle athengba hingaduda lepa leitana sitli nungsina nakenta jening tha ni gelonaba marak oibana ariyana langdainaba goire akangbu nasingna leimaida kenbagi makhona yam hongna tari atiyada taguptar nganba thawan macha kara thoklambadusu haujikti nong puba amuba lechina kupsankar mikup khara kanaraba matung maya werap nonglei nungsi chitpa horle adubu ninda kawbi laimina mathada khomlen tungkhun tadalle matamdu pung ama khara helagle si kai tumdun le asumna tawringe tanja aduda nupi ma hingningna kable yumdugi kachin amadagi onthongna thamoi suknane mangna tengthana oina kaplibado hek tabada manungda leiba thangnaba kadagi male asumna
ꯅꯨꯄꯤꯗꯨꯅ ꯀꯞꯂꯒ ꯍꯥꯏꯔꯦ ꯃꯦꯃꯤ ꯃꯦꯃꯤ ꯇꯥꯕ꯭ꯔꯣ ꯅꯪꯕꯣ 이마나 거우리세 이마나 거우시 따르디 통섭다 항도오 메미 이마기 메미 아시 하르가 누피드나 땡타나위나 깝레 깝럼버드기 hen독다나 통도 항도 하비구만 따고 간나 틀레 아숨나 떠우나 tumthbada ngariba lukhoido makeup thokle ma kappagi thong thinbagi makol tare machinda murum susole mathanda aidi tumtharurida na tawriside tumthabaga amata khangaude tawrise aduga mu aina hujik tariba makol sina kari misu leinatraba ise segaiba iman manlaba yumsik manungda aina tariba makol sina kari aigi wakhalnara asi harga mathanda makok tu pai ma tumi leiba yaraktre tumdun leiba mata mongol jabu masa nomduna tapna haude mi ta khini matago ita se ita hagul habne mana masa nomduna haudokpudu tarduna masado aphinga pawina hagule mangol jauna kadorgi ta lukhoina tapna ngango mangol jaw khara taptharga adu kaidaroge ita hairo lukhoina nupi yama tengthana hoina kaplibase tarabra asumna lukhoina hairakpada mangol jaw mana thangkatunda tai mangol jaw su mana na tare kapnga ngangduna tengthana hoina kaplibase tarubu matamdri masu tahaiba ngamdre anido tumi murum sone karino aikhoina tare sibo mang bagadi natte koi ta aikoi ki se kadai de ki mang oidino itaw sibo adudi mi su leina daba yum sida kapnga ngangduna kaplibasina kana khangdre tawrise mi su leitaba yum min khol sida lai natana kana leidoino laine soidre ngasi lamta thangjani ko asumnani do wari chanana amambaduda tuminamu tasindunu phamlagale somdana kappa lawba thong thinbagi makholdudi lepamde makholduna tahaiba ngamdraduna anido kananu kaplibase khangdadi khangtolge habagi matago makhoina leriba kadugi thong puna thakrabado lukhoina tapna machet oi makaiwe khajik makhol thoondana hangdoi thongdo hangdolaga amambaduda koini yengbada kanasu leibode aduna makutta pairiba torchlight to kaplaga makhol tamak taba masakte udribado khangning man kheduna asengba tang taba ma khangningduna khutta paiba torchlight tuna thong marumdudagi lukhoina kaplage tawbuga mangol jawna kapa yade habagi matago mulle magi matawduda ingangna lukhoina kaidorgi taw nangbo mangol jawna re itaw kaino torchlight kapke toridubo itaw bu ngawrbo karigumba torchlight mangandu kaplugo thonglo mangaldu kamdongna kanana kaplibunu haidana khungul lerok loidro karigumba khangkiba thoklo aikhoini ahingsida chenpham su leite sifam napam khanglerui taw lukhoi wahiyamta makha taba ngamdre matawna haribado khanke khantharu matungdadi chumluboininge karigumba segairaba amanba yumsidagi mangal khachikta paw ukhiba thoklabadi kanana khangni makhoini khudong thiba tarabadi yamna luruba punchigi tampham amadani makhoina lerise hoha tawba yaba matang suoidre yumsigi murum thumna sedangpham lawribani khajiktang he khangkhibada masina tungda oirakadaba tamba ngamdraba sakudaba poloidugi khallubada wadaba ngamde khutta pariba torchlight thamme kapke habegi wakhal haujitlukoi thadokre anido murum sonare hoita torchlight se thalaruge adubu thong murum sidagi kanano kablibase haibasi madi tuminna yenglase aduna farne asi hainarduna anita tumin thong marumduda kari uge haiduna le manungdagi makhol tamaktai heg yengbada kanasu lebe ude adubu kapnga ngangduna nupiduna tengthana oina kapadi toklamthi asumna tawringe tanjaduna mu yumthak amanbaduda lecturing chaibadungna toba manba makhol amuk tarakle makhol du tabda anido mu yumthak tuda tingak yengi
asumna mathaktuda yengduna lenge sarak aduda phalang ahoba domdagi maingal ama musi musi ngalebdo ure maingal du ubada anido thong aduda tumin cheptharga yenglambadagi phalang ahoba du tamna changsile aduga musi musi nganba maingal du da yenge yumdugi hek mangon dari duda phimu setpa nupa amana khutta uchan mera ama pai leplaga lebedu ure uchan mera du lebak duda maning du yungshele aduga makutta lairon chonbudong tawe asumna nupa sina sole he singamduna siraba namana chagi thawai mirelbo ngasi lamta thangjagi ahanba thangjasida nakhoigi mirelbo lawbu laklibane saphonglo lotuna leirano asi harga yumthak aduda makutta paiba lechring adu langi lechring aduna adumna chaibaga yumdugi manungdagi kapnga ngangduna kaplibu nupiduna mu saktra magloinana khonjeldu khonthangyena nupa dongna haide karino nangna pamse mafam sida hanjak ngachak toina saba lakliba karigino nangna mafam sida lakliga aibu kihelaga nam thak tawraga aigi thawai mirelbu pududa chatkene haibadi namangda bhaw manglunu ichana thawai takiba mafam sida mamaigi thawai mirelna lingdana legene nangna nam thak tawraga aidi chatpa ngamoy asi harga nupisina saptra makloinana laure adubu phimu setpa nupadudi thausa wasada magi chaifam thokpa lechringdo chairga thausa wasada na lei nupiduna haiba singdudi mangonda manada faw hapte machinda murum sole lairon kayama lepa leituna mahangna nupiduna mangonda law khongduna tawraga mana dum hena kanna machinda lairon kaya lepa leitun sole nupaduna amuk haide ngasigi lamta thangjagi ahin sidani aina kayada wana ngai charakpa nangi miril sina aigidi khutta khulai oiduni nangbu aigi khuttagi lemna nanthon kiba yaba nate asugwana tanjase sahi kya matam changna aina akhang hai kya gi nakta chatlaga tanchilu mai khudima ngasigi ahin sida aina changeng togudoribani nangi mathakta aingonda he tonguduna kaidonungda sanaba khak yaroi nupaduna adumna hairakpa nupiduna mu khumle taningde ai nangna nganglibasingdo amata pawai taningde kanadano nangi aningwa pambadu phangnaba tawrujo kanadabada nangi matam mangnabani kanadano nangi haija singjabasingdo changyeng tawrujo mafam masi nangi changyeng tawpham nate adugi su mathakta nangi mituda aise kari oina uge asi haraga nupiduna saptra magaloina namu kanna lauragle asumna laurakpada maibadudi thausa fasadana aduba lechring ado yimthak aduda langi somdana phanglang ahoba murumda lepaga yengduna leriba lukoi amadi mangol jaudi mihul mafam takitre makoina sanari wari duda khangle amana thawai aduga amana haisingba maiba mani haiba anido wangang ba thokte adubu pukningda khalle asiba thawai sidi topnabu thamkisi karigumba maibasina makoyani yumsigi manungda lotuna leriga mana tawriba thabak tarum singasi khangkiba ukiba thokla kari oigani makoyanima asiba thawai sida phaw changeng tongnabagidama lemna thadraga ahingba makoydadi lemna tokadra khangkiba thoklo maiba masak khangdaba phimu setpasina makoyki mathakta karigumba kharadi soidana tawrakani asi khallubda anido tumin masi dudale masak khangdaba maibaduna hujikti magi ngamba matik meyana law khonglamba masak udaba thawaido tamna mayai pumba samthanduna laksinba ngamlagle makhela ngamba ishaw amadi saptra tawramba thawai mirel dugi kappa lawbagi mukhona nilambado makholdu isi sirakle mangongida ukhokten yumbi mapa chapchana ngasai makhaidi masadi udaba makhol tamak tarambado hujikti masak masa ubu phanglagle mangondugi mapa phairen ama leribududa nupidugi thawai mireldo mangaksamda thawri thuduna yalaga madom leribudo urakle makhoi anido ngasaidagi kappa lawbugi mukhol taribdo masigi nupi se soidana oigani khanglagle mayek singna nupiduna ngaksamda thuraga wadi ngangda leying pumba phajina nanthokpa ngamdana masado
ꯑꯐꯥ ꯑꯄꯨꯟꯅꯕ ꯑꯃꯒ ꯂꯣꯏꯅꯅ ꯃꯈꯣꯡꯗꯣ ꯐꯤꯗ꯭ꯔꯤꯡ ꯐꯤꯗ꯭ꯔꯤꯡ ꯀꯥꯎꯗꯨꯅ ꯂꯩ ꯑꯣꯟꯊꯣꯛꯅꯁꯨ ꯉꯝꯈ꯭ꯔꯦ ꯃꯁꯛ ꯃꯁꯥ ꯈꯪꯗꯕ ꯃꯥꯏꯕꯁꯤꯒꯤ ꯃꯇꯤꯛ ꯃꯌꯥꯏ ꯃꯁꯥ ꯃꯊꯟꯇ ꯃꯗꯣꯝ ꯁꯤꯖꯈ꯭ꯔꯕ ꯅꯨꯄꯤꯁꯤꯅ ꯃꯥꯅ ꯃꯗꯣꯝ ꯁꯤꯖꯈꯤꯕ ꯐꯤꯕꯝ ꯑꯗꯨꯗ ꯑꯗꯨꯃꯛ ꯍꯟꯖꯤꯜꯍꯜꯂꯒ ꯃꯥꯅ ꯊꯥꯛꯂꯤꯕ ꯂꯥꯡꯗꯨꯗ ꯃꯆꯤ ꯂꯦꯡꯍꯟꯗꯅ ꯐꯥꯕ ꯉꯝꯕꯒꯤ ꯃꯇꯤꯛ ꯃꯌꯥꯏꯁꯤꯗꯤ ꯑꯉꯛꯄꯅꯤ ꯀꯅꯥꯅꯁꯨ ꯑꯃꯟꯕ ꯌꯨꯝꯁꯤꯗ ꯂꯩꯔꯤꯕ ꯊꯋꯥꯏ ꯑꯁꯤꯕꯨ ꯇꯥꯟꯊꯣꯛꯄ ꯉꯝꯕꯒꯤ ꯃꯇꯤꯛ ꯃꯌꯥꯏ ꯂꯩꯇꯦ ꯑꯗꯨꯕꯨ ꯃꯉꯣꯟꯗꯗꯤ ꯃꯇꯤꯛ ꯃꯌꯥꯏ ꯄꯨꯝꯕ ꯃꯆꯜ ꯁꯨꯅ ꯌꯥꯎꯔꯤ ꯌꯥꯝ ꯂꯥꯏꯅ ꯊꯋꯥꯏꯁꯤꯕꯨ ꯃꯥꯛꯅ ꯈꯨꯗꯨꯝ ꯆꯜꯂꯦ ꯊꯋꯥꯏꯁꯤꯅ ꯃꯈꯣꯡ ꯀꯥꯎꯅ ꯐꯤꯗꯤꯡ ꯐꯤꯗꯤꯡ ꯂꯦꯞꯇꯨꯅ ꯂꯩꯔꯤꯉꯩ ꯃꯥꯏꯕꯁꯤꯅ ꯃꯥꯡꯒꯣꯟ ꯗꯥꯔꯤꯗ ꯂꯦꯞꯇꯨꯅ ꯂꯩꯔꯝꯕꯗꯒꯤ ꯐꯠ ꯂꯥꯎꯅ ꯃꯥꯡꯒꯣꯟ ꯇꯞꯅ ꯀꯥꯔꯛꯏ ꯑꯗꯨꯒ ꯃꯈꯨꯠꯇ ꯃꯩꯇꯥꯜ ꯑꯃ ꯄꯥꯏ ꯅꯨꯄꯤꯗꯨꯅ ꯃꯈꯣꯡ ꯌꯥꯟꯊꯗꯨꯅ ꯂꯩꯔꯤꯕ ꯃꯄꯥꯗꯨ ꯆꯞ ꯆꯥꯅ ꯑꯀꯣꯏꯕ ꯂꯩ ꯏꯀꯣꯏ ꯀꯣꯏꯁꯤꯟꯕ ꯑꯃ ꯌꯦꯛꯏ ꯑꯗꯨꯒ ꯃꯄꯥ ꯆꯥꯅ ꯅꯨꯄꯤꯗꯨꯒꯤ ꯃꯈꯣꯡ ꯌꯥꯟꯊꯔꯒ ꯂꯩꯕꯗꯨꯒꯤ ꯂꯩꯕꯥꯛ ꯂꯩꯇꯨꯝ ꯑꯃꯅꯤ ꯃꯁꯥꯗ ꯂꯣꯏꯅꯔꯛꯄ ꯊꯥꯡꯖ ꯇꯔꯦꯠꯅ ꯁꯥꯕ ꯊꯥꯡꯒꯣꯜ ꯃꯌꯥ 19 ꯄꯥꯟꯕ ꯑꯃ ꯄꯥꯏ ꯂꯩꯕꯥꯛꯇꯣ ꯈꯖꯤꯛ ꯀꯣꯊꯣꯛꯏ ꯊꯥꯡꯒꯣꯜ ꯃꯌꯥ 19 ꯄꯥꯟꯕꯗꯨꯅ ꯂꯩꯕꯥꯛꯇꯨ ꯂꯧꯕ ꯃꯇꯝꯗ ꯊꯧꯔꯤ ꯌꯥꯜꯂꯒ ꯃꯗꯨꯝ ꯁꯤꯖꯈꯤꯕ ꯅꯨꯄꯤꯗꯨꯗꯤ ꯑꯣꯟꯅ ꯊꯣꯏꯅ ꯈꯥꯡꯉꯤ ꯃꯥꯒꯤ ꯃꯌꯥꯏ ꯄꯨꯝꯕ ꯃꯌꯥꯛ ꯆꯥꯝꯂꯦ ꯑꯣꯟꯅ ꯊꯣꯏꯅ ꯃꯁꯥꯗꯣ ꯈꯥꯡꯂꯦ ꯑꯁꯤꯕ ꯊꯋꯥꯏ ꯑꯣꯏꯖꯔꯁꯨ ꯃꯁꯥ ꯄꯨꯝꯕꯗ ꯃꯩꯅ ꯆꯥꯛꯄꯗꯧꯅ ꯐꯥꯎꯔꯝꯃꯤ ꯑꯁꯨꯝꯅ ꯁꯛꯈꯪꯗꯕ ꯃꯁꯛ ꯂꯣꯠꯄ ꯃꯥꯏꯕꯗꯨꯅ ꯂꯩꯕꯥꯛ ꯂꯩꯇꯨꯝꯗꯨ ꯂꯧꯕ ꯂꯣꯏꯔꯕ ꯃꯇꯨꯡ ꯌꯨꯝꯒꯤ ꯐꯩꯔꯦꯟꯗ ꯌꯥꯜꯂꯒ ꯂꯩꯔꯤꯕ ꯊꯧꯔꯤ ꯃꯇꯦꯛ ꯑꯃꯃꯨꯛ ꯊꯥꯡꯒꯣꯜꯗꯨꯅ ꯂꯧꯔꯦ ꯑꯗꯨꯝꯅ ꯍꯦꯛ ꯂꯧꯕ ꯂꯣꯏꯕꯒ ꯅꯨꯄꯤꯗꯨꯒꯤ ꯑꯣꯟꯅ ꯊꯣꯏꯅ ꯈꯥꯡꯂꯤꯕ ꯊꯋꯥꯏ ꯃꯤꯔꯦꯜꯗꯨꯗ ꯌꯦꯡ ꯃꯥꯏꯕ ꯃꯁꯛ ꯂꯣꯠꯄꯗꯨꯅ ꯃꯈꯨꯠꯇ ꯏꯔꯣꯏ ꯃꯆꯤ ꯑꯃ ꯄꯥꯏ ꯂꯩꯋꯥ ꯁꯣꯜꯂꯒ ꯃꯆꯤꯗꯨ ꯅꯨꯄꯤꯗꯨ ꯇꯝꯅ ꯑꯣꯟꯁꯤꯜꯂꯦ ꯑꯗꯨꯝꯅ ꯇꯧꯕꯗꯒꯤ ꯅꯨꯄꯤꯗꯨ ꯑꯃꯨꯛꯇꯪ ꯈꯣꯟꯊꯥꯡꯒꯦꯅ ꯂꯥꯎꯔꯝꯂꯒ ꯃꯐꯝ ꯑꯗꯨꯗꯒꯤ ꯃꯥꯡꯈ꯭ꯔꯦ ꯅꯤꯡꯕ ꯊꯨꯡꯂꯕ ꯁꯛꯈꯪꯗꯕ ꯃꯥꯏꯕꯗꯨꯅ ꯃꯆꯤꯟꯗ ꯁꯣꯜꯂꯦ ꯑꯩꯅ ꯇꯧꯕ ꯊꯕꯛꯄꯨ ꯃꯇꯝ ꯆꯪꯖꯔꯁꯨ ꯀꯔꯤꯒꯤ ꯃꯥꯏ ꯄꯥꯛꯂꯣꯏ ꯁꯣꯏꯗꯅ ꯄꯥꯛꯐꯝ ꯊꯣꯛꯄꯅꯤ ꯑꯁꯤ ꯍꯥꯏꯔꯒ ꯑꯃꯝꯕꯗꯨꯗ ꯁꯨꯃꯥꯡꯗ ꯌꯨꯡꯂꯤꯕ ꯎꯆꯥꯟ ꯃꯩꯔꯥꯗꯨ ꯑꯃꯨꯛ ꯇꯥꯞ ꯄꯥꯏꯈꯠꯂꯦ ꯑꯗꯨꯒ ꯀꯣꯟꯊꯣꯡꯂꯣꯝꯗ ꯇꯨꯃꯤꯟ ꯑꯃꯨꯕ ꯐꯤ ꯑꯃꯅ ꯈꯥꯎꯅꯔꯒ ꯊꯣꯛꯈ꯭ꯔꯦ ꯁꯣꯝꯗ ꯑꯅꯤꯗꯨꯗꯤ ꯐꯛꯂꯥꯡ ꯑꯍꯣꯕꯗꯨꯗ ꯉꯁꯥꯏꯗꯒꯤ ꯇꯧꯔꯤꯕꯁꯤꯡꯗꯣ ꯑꯃꯠꯇ ꯆꯤꯊꯗꯅ ꯍꯣꯗ꯭ꯔꯣꯡ ꯍꯣꯟꯅ ꯏꯉꯥꯡ ꯉꯥꯟꯅ ꯂꯣꯏꯅ ꯎꯔꯤꯕꯅꯤ ꯑꯅꯤꯗꯣ ꯀꯤꯕ ꯄꯥꯈꯠꯄꯅ ꯃꯁꯥꯁꯤꯡꯗꯣ ꯅꯤꯛꯂꯦ ꯅꯨꯄꯥꯗꯨ ꯀꯣꯟꯊꯣꯡ ꯃꯄꯥꯗꯨ ꯌꯧꯔꯝꯗꯥꯏꯗꯨꯗꯅꯤ ꯁꯣꯏꯗꯅ ꯃꯥꯡꯒꯣꯜꯖꯥꯎꯗꯣ ꯏꯪꯕꯒ ꯀꯩꯒ ꯍꯥꯛꯊꯤ ꯍꯥꯏꯗꯅ ꯍꯥꯏꯐꯦꯠ ꯂꯥꯎꯅ ꯈꯜꯂꯦ ꯑꯁꯨꯝꯅ ꯍꯥꯛꯊꯤ ꯈꯟꯒꯦ ꯈꯟꯇꯣꯛꯂꯨꯔꯒ ꯄꯥꯈꯠꯄꯣꯏ ꯊꯀꯠꯄꯣꯏ ꯃꯆꯤꯟꯗꯣ ꯃꯦꯜꯂꯤ ꯀꯟꯅ ꯑꯃꯝꯕꯗꯨꯗ ꯑꯅꯤꯗꯨ ꯌꯦꯡꯉꯦ ꯀꯣꯟꯊꯣꯡ ꯃꯄꯥ ꯌꯧꯁꯤꯟꯕꯗ ꯉꯥꯏꯔꯤꯕ ꯁꯛꯂꯣꯠꯄ ꯑꯐꯠꯇꯕ ꯃꯥꯏꯕꯗꯣ ꯃꯈꯣꯜ ꯑꯃ ꯇꯥꯈꯤ ꯍꯥꯏꯗꯨꯅ ꯐꯠ ꯂꯥꯎꯅ ꯌꯦꯡꯊꯣꯔꯛꯏ ꯌꯨꯝꯂꯣꯝꯗ ꯊꯥꯡꯗꯣꯛꯂꯨꯔꯕ ꯈꯣꯡꯊꯥꯡ ꯑꯗꯣ ꯑꯃꯨꯛ ꯍꯟꯖꯤꯟꯅ ꯊꯥꯡꯖꯤꯜꯂꯛꯂꯦ ꯍꯩꯁ ꯀꯔꯤꯅꯣ ꯑꯩꯅ ꯍꯧꯖꯤꯛꯇ ꯇꯥꯈꯤꯕ ꯃꯈꯣꯜꯗꯨꯕꯨ ꯑꯩꯒꯤ ꯋꯥꯈꯜꯅꯔ ꯃꯤꯁꯨ ꯂꯩꯅꯗꯕ ꯌꯨꯝꯁꯤꯗ ꯀꯗꯥꯏꯗꯒꯤ ꯃꯈꯣꯜꯅꯣꯗ ꯍꯧꯖꯤꯛꯄꯣ ꯑꯩꯕꯨ ꯆꯪꯁꯤꯜꯂꯒ ꯌꯦꯡꯂꯨꯕꯅ ꯆꯨꯝꯂꯤꯕ꯭ꯔꯥ ꯑꯣꯏꯔꯝꯃꯣꯏꯗ ꯀꯩꯁꯨ ꯀꯥꯟꯅꯗꯦ ꯃꯇꯝꯁꯦ ꯊꯦꯡꯈꯤꯅꯕꯅꯤ ꯑꯩ ꯌꯨꯝꯗ ꯍꯟꯅꯕ ꯇꯧꯕꯅ ꯐꯅꯤ ꯊꯪꯅꯕ ꯈꯨꯟꯁꯤꯗꯅꯤ ꯑꯩꯅ ꯆꯠꯀꯗꯕꯁꯨ ꯇꯧꯒꯗꯕ ꯊꯕꯛꯁꯨ ꯋꯥꯠꯂꯦ ꯇꯪꯈꯥꯏ ꯑꯃ ꯉꯁꯤꯒꯤ ꯂꯝꯇꯥꯒꯤ ꯊꯥꯡꯖꯒꯤ ꯑꯍꯤꯡꯁꯤꯗ ꯑꯗꯨꯅ ꯑꯩ ꯑꯔꯦꯝꯕꯗ ꯃꯇꯝ ꯃꯥꯡꯍꯟꯕ ꯌꯥꯗꯦ ꯀꯥꯟꯅꯗꯕꯗ ꯊꯧꯔꯦꯝ ꯋꯥꯔꯦꯝ ꯇꯧꯗꯨꯅ ꯑꯍꯤꯡ ꯆꯕꯨꯛ ꯂꯥꯟꯁꯤꯜꯂꯛꯂꯕꯅꯤ ꯑꯗꯨꯅ ꯑꯩ ꯍꯟꯕꯅ ꯆꯨꯝꯒꯅꯤ ꯑꯁꯨꯝꯅ ꯃꯆꯤꯟꯗ ꯉꯥꯏꯍꯥꯛ ꯃꯨꯔꯨꯝ ꯃꯨꯔꯨꯝ ꯁꯣꯜꯂꯝꯃꯒ ꯁꯛꯈꯪꯗꯕ ꯃꯥꯏꯕꯗꯣ ꯑꯃꯨꯛ ꯃꯥꯅ ꯊꯥꯡꯖꯤꯜꯂꯝꯕ ꯈꯣꯡꯊꯥꯡ ꯑꯗꯣ ꯍꯟꯗꯣꯛꯈ꯭ꯔꯦ ꯃꯥꯒꯤ ꯆꯠꯐꯝ ꯊꯣꯛꯄ ꯂꯝꯕꯤ ꯑꯗꯣꯝꯗ ꯑꯃꯟꯕ ꯀꯣꯟꯊꯣꯡꯗꯨꯒꯤ ꯋꯥꯡꯃꯗ ꯈꯣꯡ ꯊꯥꯡꯗꯣꯛꯈ꯭ꯔꯦ ꯎꯔꯝꯕ ꯎꯆꯥꯟ ꯃꯩꯔꯥꯒꯤ ꯃꯩꯉꯥꯜꯗꯨꯁꯨ ꯇꯞꯅ ꯇꯞꯅ ꯁꯨꯝ ꯂꯥꯞꯊꯣꯛꯈꯤꯕꯒꯤ ꯃꯨꯆꯤ ꯃꯨꯆꯤ ꯑꯗꯨꯃꯛ ꯇꯥꯝꯈ꯭ꯔꯦ ꯁꯣꯝꯗ ꯑꯅꯤꯗꯣ ꯃꯤꯍꯨꯜ ꯃꯐꯝ ꯍꯦꯛ ꯇꯥꯏ ꯃꯁꯛ ꯃꯁꯥ ꯈꯪꯗꯕ ꯃꯥꯏꯕꯗꯨꯅ ꯍꯦꯛ ꯈꯣꯡ ꯊꯥꯡꯗꯣꯛꯈꯤꯕꯗ ꯂꯨꯈꯣꯏ ꯑꯃꯗꯤ ꯃꯥꯡꯒꯣꯜꯖꯥꯎ ꯑꯋꯥꯏꯈꯨꯝ ꯇꯧꯅꯔꯦ ꯑꯁ ꯑꯩꯁꯨ ꯈꯪꯍꯧꯗ꯭ꯔꯦ ꯏꯇꯥꯎ ꯂꯨꯈꯣꯏ ꯀꯔꯝꯅ ꯍꯛꯊꯤ ꯈꯟꯈ꯭ꯔꯤꯅꯣ ꯍꯥꯏꯕ ꯑꯩꯁꯨ ꯉꯥꯏꯍꯥꯛꯇꯤ ꯄꯥꯈꯠꯂꯨꯔꯦ ꯏꯇꯥꯎ ꯌꯥꯝ ꯇꯧ ꯉꯝꯕ ꯅꯨꯄꯥꯅꯤ ꯍꯧꯖꯤꯛꯀꯤꯗꯣ ꯅꯪꯅ ꯍꯥꯏꯗꯣ ꯑꯩ ꯌꯥꯅꯤꯡꯉꯤ ꯏꯇꯥꯎ ꯑꯗꯨꯕꯨ ꯑꯃꯝ ꯑꯊꯦꯡꯕꯗ ꯇꯧꯔꯤꯕ ꯃꯥꯒꯤ ꯊꯕꯛ ꯊꯧꯑꯣꯡꯅ ꯇꯥꯛꯄꯗꯤ ꯃꯍꯥꯛ ꯑꯐꯕ ꯃꯤꯗꯤ ꯅꯠꯇꯦ ꯏꯇꯥꯎ ꯃꯤꯠꯃꯛꯅ ꯎꯍꯧꯔꯤꯕꯁꯤꯡ ꯑꯗꯣ ꯑꯔꯥꯏꯕ ꯑꯃꯇ ꯅꯠꯇꯦ ꯃꯍꯥꯛ ꯌꯥꯝ ꯁꯥꯊꯤꯕ ꯃꯤꯁꯛ ꯑꯃꯅꯤ ꯍꯥꯏꯕꯗ ꯀꯛꯅꯤꯡꯉꯥꯏ ꯌꯥꯎꯗ꯭ꯔꯕ ꯋꯥꯐꯝ ꯑꯃꯅꯤ ꯇꯣꯞ ꯇꯣꯞꯅ ꯂꯩꯖꯔꯕ ꯑꯗꯨꯕꯨ ꯑꯩꯅ ꯉꯛꯂꯤꯕꯗꯤ ꯊꯋꯥꯏ ꯃꯕꯨ ꯀꯌꯥꯗ ꯂꯥꯏꯅ ꯈꯨꯗꯨꯝ ꯆꯜꯂꯤꯕ ꯍꯣꯏ ꯏꯇꯥꯎ ꯑꯗꯣ ꯀꯔꯤꯒꯨꯝꯕ ꯃꯥꯅ ꯑꯩꯈꯣꯏ ꯑꯅꯤꯅ ꯁꯤꯗ ꯂꯩꯕꯁꯦ ꯈꯪꯈꯤꯕ ꯊꯣꯛꯂꯣ ꯀꯔꯤ ꯑꯣꯏꯔꯝꯒꯅꯤ
ꯑꯩꯈꯣꯏ ꯃꯥꯒꯤ ꯈꯨꯠꯇ ꯍꯤꯡꯂꯝꯈꯤꯗ꯭ꯔꯥ ꯅꯠꯇ꯭ꯔꯒ ꯀꯔꯝꯕ ꯐꯤꯕꯝꯗ ꯂꯩꯔꯝꯒꯅꯤ ꯍꯤꯡꯂꯦꯅꯁꯨ ꯈꯜꯂꯣ ꯃꯥꯒꯤ ꯑꯔꯣꯟꯕ ꯈꯪꯕ ꯃꯤꯅꯤ ꯍꯥꯏꯗꯨꯅ ꯀꯔꯤ ꯇꯧꯔꯛꯀꯅꯤ ꯇꯝꯕ ꯉꯝꯕ ꯅꯠꯇꯦ ꯑꯩꯗꯤ ꯇꯥꯎ ꯃꯥꯅ ꯈꯣꯡꯀꯥꯞ ꯂꯥꯎꯅ ꯊꯥꯡꯂꯛꯄꯗꯨꯗ ꯂꯣꯏꯔꯦꯗꯅ ꯍꯥꯏꯗꯨꯅ ꯂꯩꯔꯕꯅꯤ ꯑꯗꯨꯕꯨ ꯏꯕꯥꯅꯤꯁꯦ ꯂꯥꯏꯕꯛꯇꯤ ꯂꯩꯕ ꯖꯥꯠꯅꯤ ꯍꯣꯏ ꯐꯔꯁꯦ ꯑꯗꯣ ꯍꯧꯖꯤꯛꯇꯤ ꯑꯍꯤꯡꯁꯦ ꯑꯗꯨꯃꯛ ꯅꯣꯡꯉꯥꯟꯕ ꯉꯥꯏꯅ ꯂꯦꯜꯂꯁꯦ ꯊꯣꯡꯁꯦ ꯆꯦꯠꯅ ꯂꯣꯟꯁꯤꯜꯂꯁꯦ ꯊꯪꯅꯕ ꯃꯤꯀꯨꯞꯇ ꯀꯔꯤ ꯑꯣꯏꯅꯤ ꯍꯥꯏꯕ ꯇꯝꯕ ꯉꯝꯕ ꯅꯠꯇꯦ ꯑꯍꯤꯡꯁꯦ ꯐꯅꯁꯨ ꯁꯥꯡꯂꯦ ꯍꯣꯏ ꯇꯥꯎ ꯃꯐꯝꯁꯤꯗ ꯂꯦꯜꯂꯁꯦ ꯀꯩꯗꯧꯅꯤ ꯑꯃꯝꯕꯁꯤꯗ ꯈꯣꯡ ꯊꯥꯡꯇꯣꯛꯂꯨꯔꯁꯨ ꯏꯕꯥꯅꯤ ꯅꯥꯇꯩꯗꯤ ꯆꯥꯔꯣꯏ ꯇꯧꯔꯤꯁꯦ ꯑꯁꯨꯝꯅꯅꯤꯗꯣ ꯑꯃꯨꯛ ꯇꯞꯅ ꯃꯤ ꯂꯥꯏ ꯇꯥꯈꯤꯅꯤ ꯃꯇꯥꯒꯨꯝ ꯑꯃꯟꯕ ꯌꯨꯝꯗꯨꯒꯤ ꯃꯅꯨꯡꯗ ꯃꯨꯔꯨꯝ ꯃꯨꯔꯨꯝ ꯁꯣꯟꯅꯗꯨꯅ ꯀꯔꯤ ꯊꯣꯛꯂꯒꯗꯒꯦ ꯈꯟꯕꯗ ꯀꯣꯛꯆꯥꯎꯕꯤ ꯀꯥꯗꯨꯅ ꯑꯊꯦꯡꯕ ꯑꯌꯤꯡꯁꯤꯗ ꯅꯨꯡꯁꯤꯠꯀ ꯁꯤꯠꯄꯒ ꯀꯩꯒ ꯃꯇꯥ ꯑꯃ ꯑꯣꯏꯅ ꯏꯪꯕꯗꯨꯗ ꯃꯁꯥꯁꯤꯡꯗꯣ ꯇꯞ ꯅꯞꯁꯤꯟꯗꯨꯅ ꯐꯝꯃꯤ ꯇꯨꯝꯅꯤꯡꯕꯒ ꯑꯃꯠꯇ ꯐꯥꯎꯗꯦ ꯆꯦꯠꯅ ꯊꯃꯣꯏꯗ ꯂꯝ ꯀꯣꯟꯕ ꯂꯥꯏꯕꯨ ꯆꯦꯠꯅ ꯅꯤꯡꯗꯨꯅ ꯂꯩ ꯂꯨꯈꯣꯏꯁꯨ ꯃꯥꯡꯒꯣꯜꯖꯥꯎꯁꯨ ꯃꯇꯤꯛ ꯆꯥꯎꯕ ꯏꯕꯨꯗꯧ ꯈꯥꯅ ꯆꯥꯎꯕ ꯄꯥꯡꯄꯨꯔꯦ ꯇꯥꯏꯕꯪ ꯅꯄꯥꯔꯤ ꯑꯩꯈꯣꯏꯗꯤ ꯁꯨꯔꯒ ꯆꯥꯕ ꯄꯥꯡꯒꯜꯅ ꯋꯥꯅ ꯇꯥꯜꯂꯒ ꯏꯃꯨꯡ ꯄꯨꯕꯅꯤ ꯑꯗꯨꯅ ꯑꯋꯥ ꯑꯅꯥꯇꯗꯤ ꯇꯥꯍꯟꯕꯤꯅꯨ ꯍꯥꯏꯗꯨꯅ ꯑꯍꯤꯡ ꯑꯗꯨꯗ ꯂꯝ ꯀꯣꯟꯕ ꯂꯥꯏꯗꯨꯅ ꯂꯩꯕ ꯂꯥꯏꯁꯪ ꯑꯗꯣꯝꯗ ꯃꯃꯥꯏꯗꯣ ꯑꯣꯟꯗꯨꯅ ꯈꯣꯏꯔꯝꯂꯝꯃꯤ ꯑꯅꯤꯗꯣ ꯃꯤꯠ ꯅꯥꯀꯣꯡꯁꯤꯡꯅ ꯑꯃꯝꯕꯗꯨꯗ ꯂꯦꯜꯂꯤ ꯃꯈꯣꯜ ꯑꯃ ꯇꯥꯕ ꯌꯥꯗꯦ ꯃꯅꯥ ꯊꯥꯡꯒꯠꯂꯤ ꯑꯃꯝꯕ ꯃꯔꯛ ꯑꯗꯨꯗ ꯐꯛꯂꯥꯡ ꯑꯍꯣꯕꯗꯨꯗ ꯀꯅꯥ ꯀꯅꯥ ꯂꯥꯛꯏ ꯍꯥꯏꯗꯨꯅ ꯑꯃꯨꯛꯃꯨꯛꯁꯨ ꯌꯦꯡꯉꯤ ꯃꯜꯂꯕ ꯌꯨꯝꯗꯨꯒꯤ ꯁꯨꯝ ꯆꯥꯔꯕ ꯌꯨꯝꯕꯤꯁꯤꯡꯗꯨꯒꯤ ꯃꯅꯨꯡꯗꯒꯤꯅ ꯁꯨꯝꯅ ꯌꯨꯝꯕꯤ ꯃꯅꯨꯡꯗ ꯆꯥꯕꯒꯤ ꯃꯈꯣꯜꯁꯨ ꯂꯦꯞꯇꯅ ꯇꯥꯔꯤ ꯁꯣꯝꯗꯅ ꯀꯝꯗꯧꯔꯤ ꯑꯊꯦꯡꯕ ꯑꯌꯤꯡꯁꯤꯗ ꯃꯈꯣꯏꯅ ꯂꯩꯔꯤꯕ ꯑꯃꯟꯕ ꯌꯨꯝꯁꯤꯒꯤ ꯃꯈꯥ ꯊꯪꯕꯗ ꯇꯦꯔꯥ ꯄꯥꯝꯕꯤ ꯑꯃ ꯍꯧꯏ ꯈꯣꯡ ꯃꯆꯥ ꯑꯃꯒ ꯇꯥꯏꯅꯅ ꯍꯥꯏꯔꯤꯕ ꯇꯦꯔꯥ ꯃꯈꯣꯡꯁꯤ ꯍꯦꯂꯣꯏ ꯇꯔꯦꯠꯀꯤ ꯌꯥꯊꯣꯛꯐꯝꯅꯤ ꯏꯇꯠ ꯇꯠꯇꯅ ꯍꯥꯏꯅꯤ ꯃꯃꯥꯡꯉꯩꯗ ꯊꯦꯡꯅ ꯃꯝꯅ ꯍꯜꯂꯛꯄ ꯃꯤ ꯀꯌꯥ ꯍꯦꯂꯣꯏ ꯎꯛꯅꯕꯗꯒꯤ ꯉꯥꯎꯗꯨꯅ ꯆꯠꯄ ꯂꯥꯏꯌꯣꯛ ꯇꯤꯡꯃꯨꯛ ꯇꯧꯕꯒꯤ ꯆꯕꯥꯟ ꯊꯥꯗꯣꯛꯐꯝꯅꯤ ꯍꯥꯏꯔꯤꯕ ꯇꯦꯔꯥ ꯃꯈꯣꯡꯁꯤꯒ ꯌꯨꯝꯁꯤꯒ ꯑꯗꯨꯃꯛ ꯏꯔꯥꯞ ꯂꯥꯞꯅꯗꯅ ꯂꯩ ꯃꯤꯁꯨ ꯀꯌꯥ ꯇꯥꯗꯕ ꯌꯨꯝꯊꯣꯡꯐꯝ ꯑꯣꯏꯅ ꯇꯧꯏ ꯁ꯭ꯋꯥꯏꯁꯦ ꯇꯦꯔꯥ ꯃꯈꯣꯡꯁꯤꯒ ꯌꯨꯝꯁꯤꯒ ꯑꯣꯏꯅ ꯇꯧꯏ ꯌꯨꯝꯁꯤꯒꯤ ꯁꯦꯒꯥꯏꯕ ꯐꯛꯂꯥꯡ ꯑꯍꯣꯕꯗꯒꯤ ꯍꯦꯛ ꯌꯦꯡꯕꯗꯁꯨ ꯏꯔꯥꯏ ꯂꯥꯏꯅ ꯍꯦꯛꯇꯃꯛ ꯎꯕ ꯐꯪꯏ ꯇꯦꯔꯥ ꯄꯥꯝꯕꯤ ꯃꯈꯣꯡꯁꯤꯁꯨ ꯅꯥꯀꯦꯟꯊꯥ ꯌꯦꯅꯤꯡꯊꯥ ꯑꯅꯤꯒꯤ ꯂꯥꯡꯒꯣꯜ ꯂꯪꯗꯥꯏ ꯁꯥꯟꯅꯔꯛꯄꯗ ꯇꯦꯔꯥꯁꯤꯁꯨ ꯑꯀꯪꯕ ꯎꯅꯥ ꯈꯔ ꯀꯔꯤꯒꯨꯝꯕꯗꯅ ꯏꯍꯥꯡ ꯍꯥꯡꯂꯕ ꯃꯁꯥ ꯉꯛꯇ ꯑꯣꯏꯅ ꯑꯗꯨꯃꯛ ꯃꯆꯤ ꯂꯪꯅ ꯂꯣꯡ ꯂꯣꯡꯗꯨꯅ ꯂꯩ ꯎꯅꯧ ꯃꯌꯣꯜ ꯆꯣꯡꯕ ꯃꯄꯥ ꯈꯔ ꯑꯃ ꯍꯥꯏꯕ ꯌꯥꯏ ꯌꯦꯅꯤꯡꯊꯥ ꯅꯥꯀꯦꯟꯊꯥ ꯑꯅꯤꯒꯤ ꯑꯄꯨꯟꯕ ꯁꯛꯂꯣꯟ ꯑꯃꯅꯤ ꯅꯨꯡꯁꯤꯠꯅ ꯁꯤꯠꯄꯒꯤ ꯋꯥꯀꯠꯄꯗꯧꯅ ꯍꯨ ꯂꯥꯎꯕ ꯃꯈꯣꯜ ꯑꯔꯤꯕ ꯆꯍꯤꯅ ꯂꯣꯏꯔꯛꯄ ꯑꯅꯧꯕ ꯆꯍꯤꯅ ꯂꯥꯛꯄ ꯃꯇꯝ ꯑꯁꯤꯗ ꯃꯅꯤꯡ ꯇꯝꯂꯤ ꯈꯣꯡꯕꯥꯜ ꯂꯨꯄꯥꯟꯗ ꯍꯧꯕ ꯄꯥꯡꯈꯣꯛꯂꯥꯁꯤꯡꯗꯣ ꯂꯦꯡ ꯂꯦꯡ ꯆꯠꯂꯤ ꯃꯈꯣꯜꯁꯤꯡꯁꯤ ꯇꯥꯁꯤꯜꯂꯨꯔꯒ ꯑꯅꯤꯗꯣ ꯃꯅꯥꯀꯣꯡ ꯊꯥꯡꯒꯠꯇꯨꯅ ꯕꯥꯝꯅ ꯄꯪꯁꯥꯗ ꯃꯈꯣꯏꯅ ꯊꯣꯛꯄ ꯑꯃ ꯁꯥꯒꯠꯂꯤ ꯑꯀꯤꯕꯅ ꯑꯃꯨꯛꯃꯨꯛꯁꯨ ꯅꯤꯡ ꯅꯤꯛ ꯂꯥꯎꯏ ꯑꯁꯨꯝꯅ ꯇꯧꯔꯤꯉꯩ ꯇꯟꯖꯥ ꯑꯗꯨꯗ ꯑꯃꯨꯛ ꯅꯥꯁꯤꯛ ꯃꯈꯣꯡ ꯃꯄꯥꯗꯨꯗꯒꯤ ꯅꯨꯄꯤ ꯑꯃꯅ ꯏꯃꯥꯒꯤ ꯏꯕꯨꯡꯉꯣ ꯅꯨꯡꯁꯤꯕ ꯅꯪꯕꯨ ꯀꯥꯏꯗ ꯂꯩꯒꯦ ꯏꯃꯥꯒꯤ ꯅꯥꯛꯇ ꯂꯥꯛꯑꯣ ꯑꯁꯨꯝꯅ ꯈꯣꯟꯊꯥꯡꯉꯩꯅ ꯍꯥꯏꯔꯛꯄ ꯑꯅꯤꯗꯣ ꯃꯅꯥꯅ ꯇꯥꯔꯦ ꯊꯨꯛ ꯂꯥꯎꯏ ꯃꯤꯠꯀ ꯌꯦꯡꯅꯩ ꯑꯃꯝꯕꯗꯨꯗ ꯑꯃꯨꯛꯁꯨ ꯆꯤꯔꯣꯜ ꯇꯧꯅꯔꯦ ꯈꯖꯤꯛ ꯃꯤꯍꯨꯜꯗꯣ ꯃꯐꯝ ꯇꯥꯔꯝꯕꯗꯣ ꯑꯃꯨꯛ ꯍꯧꯖꯤꯛꯇꯤ ꯃꯤꯍꯨꯜꯗꯣ ꯆꯦꯡꯒꯥ ꯆꯦꯡꯒꯨꯝꯅꯔꯦ ꯃꯤꯍꯨꯜꯗꯣ ꯗꯛ ꯗꯛ ꯆꯣꯡꯉꯤ ꯑꯅꯤꯗꯣ ꯇꯨꯃꯤꯟ ꯆꯤꯕꯣꯟ ꯋꯥꯔꯤ ꯁꯥꯟꯅꯩ ꯀꯩꯅꯦꯒꯦ ꯑꯃꯨꯛ ꯏꯇꯥꯎ ꯇꯧꯔꯛꯏꯁꯤꯅ ꯑꯩꯈꯣꯏꯅ ꯂꯥꯛꯂꯤꯕꯁꯤ ꯌꯥꯝ ꯀꯟꯅ ꯂꯥꯞꯄ ꯑꯣꯏꯗ꯭ꯔꯦ ꯉꯁꯥꯏꯒꯤ ꯇꯨꯔꯦꯜ ꯃꯄꯥꯜ ꯅꯥꯁꯤꯛ ꯃꯈꯣꯡꯗꯣ ꯏꯔꯥꯞ ꯂꯥꯞꯅꯗ꯭ꯔꯦ ꯍꯣꯏꯅꯦ ꯏꯇꯥꯎ ꯑꯍꯤꯡꯁꯤꯗ ꯂꯥꯎ ꯈꯣꯡꯕꯒꯤ ꯅꯨꯄꯤ ꯑꯃꯒꯤ ꯃꯈꯣꯜꯁꯦ ꯏꯆꯝ ꯆꯝꯕ ꯅꯨꯄꯤꯗꯤ ꯅꯠꯇꯦ ꯍꯥꯏꯅꯕꯤ ꯅꯥꯁꯤꯛ ꯃꯈꯣꯡꯗꯨꯒꯤ ꯅꯨꯄꯤ ꯃꯃꯥꯗꯨꯅꯦ ꯑꯍꯤꯡꯁꯤꯗ ꯃꯥꯅ ꯇꯠꯇꯅ ꯀꯧꯔꯤꯕꯁꯦ ꯃꯆꯥꯅꯨꯄꯥꯗꯨꯅꯤ ꯍꯣꯏ ꯁꯣꯏꯗ꯭ꯔꯦ ꯏꯇꯥꯎ ꯑꯗꯨ ꯑꯣꯏꯅꯤ ꯏꯇꯥꯎ ꯑꯩꯈꯣꯏꯗꯤ ꯉꯁꯥꯏꯗꯒꯤ ꯆꯦꯜꯂꯤꯁꯤꯗꯤ ꯑꯩ ꯍꯧꯖꯤꯛꯇ ꯚꯥꯞ ꯇꯥꯔꯛꯂꯦ ꯌꯥꯝ ꯂꯥꯞꯄꯗꯤ ꯑꯣꯏꯗ꯭ꯔꯦ ꯑꯩꯈꯣꯏꯅ ꯂꯩꯔꯤꯁꯦ ꯑꯩ ꯍꯧꯖꯤꯛꯇ ꯚꯥꯞ ꯇꯥꯔꯦ ꯑꯩꯈꯣꯏꯅ ꯂꯩꯔꯤꯕ ꯌꯨꯝꯁꯦ ꯁꯂꯥꯝꯒꯤ ꯃꯤ ꯂꯩꯅꯗ꯭ꯔꯕ ꯇꯦꯔꯥ ꯃꯈꯣꯡ ꯃꯌꯥꯏꯒꯤ ꯃꯤꯅ ꯆꯪꯕ ꯀꯤꯅꯕ ꯌꯨꯝꯗꯨꯅꯤ ꯑꯁ ꯄꯦꯜꯂꯦꯗ ꯉꯁꯤꯒꯤ ꯑꯍꯤꯡꯁꯤꯗꯤ ꯀꯝꯗꯧꯅꯤ ꯏꯇꯥꯎ ꯀꯔꯤꯕꯨ ꯀꯤꯅꯤꯡꯉꯥꯏ ꯂꯩꯒꯦ
hainabi nasik makongda sikhibi ibethogi thawaina ini memcha amadi magi macha nupi memigi mathakta laman khumkhradudi aduta sunate ini memcha gi thawai mirelo soidin oirangani hojikta sakhangdaba maiba mana pharaga pukhibado ita nang hairido soidin chumbo oigani adudi ta hojikti yumsigi manungda karichu akiba thoina leiraro masida kari chingni ngai lerige ita laithokpudi chumde tarai tarai yumsigi makada changjafam loba changlaklabanina mikupna homsingna leichi ta hoi tera makongsi chu mina hainaba ama leidune nangchu khanglongmunida hoi ta khangi yare adugi wado makata na panarose asumna nido tumin nakong maya duda muru muru wari sane chanan hekta hauna sabadi nate asumna wari do tuminna sanari tanja duda mu turel mapagi nasik makongi nupido tengtha na hoina kapagi mukoldo amuk taragle aduga kamna kamna asumna ire imagi bungo sanamatum icha bukai de lege icha ki market bu yengbada palem na mawi be iti waba na phelawe imana ko busitardi nang amuta sida leire haidana hoi ma haidana pakhum amtadi pira udana asumna nupisina kaungangangle amu kap kap tu nairi imadi kaithelda nangi ngamuk lebe chatlinge nangdi leirumdre namanaba nasung namanaba lakta tinkibra kadai de lege imagi bungo nangbu aina ko bustaradi hoini mani haibagi pakum amtadi pirao ima yamna ware ne pari ima ware asumna nupise kamngangangle turel khongbalduna nukchina ithak ipai hongna sitle tanja aduda nupiduna kapagi makholdana maikai chalai khangdana loina sandoi asumna nupisina kappa angang amana makhoine leiba yumdugi mathakta jinga amanbadudagi laure ima ai sida leire tera makong manaki amanba yumduda asi harga angang duna khonthang yengna laurle asumna angang nupa macha amana yam nangna yumthak adudagi khumlakpaduda nido masado humang anu pikang tumin manakong mayada oh soidre sida leredana nasik makongi nupidugi hainabi machadusu hoine ta jinga banba mathak sidani mana khumlaido natrane ta hoine ta magi makholli yumthak lomdagini taraklido asumna nido mamituna amambaduda yumdugi mathakta karibu tarokadabano haiduna yankhatle tanjaduda amanba yumdugi mathakta mi chatpadongna tawba mamga mamle krong krong laurba jinga mathak aduda mi chatpa manbagi khong thangbada jinga do phamdarakpa manbagi akut atom naibadongna tawre anido wangangba thokidre mathakta makholdu tarabada ngasai makhoibu tanarkiba nasik masadagi phalauna chongthakiba nupa machado soidina oramgani haidana masada faurame khudong thiba amagi mathangda khudong thiba ama ngasigi numitida khallubada nido chaning chamang chamnadre hojing namu kari torpa khallubada angang macha amana nok noktuna yumthak aduda muk muktuna chatpa manbagi mahungdongna tawba manbado aniduna manada tari babna sagatpa haigadra wakalna lamsinduna khalli haigadra tayunna basaktamne aniduna lakshiliba angang duna muklaga khwanga melaga chatle haibagi mawne makhoine khallibase angang nupa machaduna ima ai sida leire haiduna hojita pakhum pikhibaga mamado nasik makhonglomdagi machabu loruni haiduna prapra lai asumna lakpada tera makhong mapadu yaurakle tera mapadu lansilakpa matamda ahing duda mamadugi thawaidudi tera mapadu lalaga machagi nakta makhong adu thangduna chatpa ngamdre masado phajin punjin badongna leiba manbama masada faurule masado kongoi thori mana phajillaga mapadu lanthokla
ꯆꯠꯄ ꯌꯥꯔꯣꯏ ꯍꯥꯏꯕꯒꯤ ꯃꯇꯥꯒꯨꯝ ꯊꯠꯆꯤꯟꯗꯨꯅ ꯂꯩꯔꯦ ꯑꯁꯨꯝꯅ ꯃꯃꯥꯗꯨꯅ ꯆꯠꯄ ꯌꯥꯗꯅ ꯏꯅ ꯀꯥꯎꯅꯅ ꯇꯦꯔꯥ ꯃꯈꯣꯡꯗꯨꯗ ꯂꯩꯕꯗꯨ ꯑꯉꯥꯡꯗꯨꯅ ꯖꯤꯡꯒ ꯑꯃꯟꯕ ꯃꯊꯛꯇꯒꯤ ꯏꯉꯥꯟ ꯉꯥꯟꯅ ꯎꯔꯦ ꯃꯃꯥꯅ ꯑꯋꯥꯕ ꯐꯤꯕꯝꯗ ꯂꯩꯕꯗꯨ ꯌꯦꯡꯕ ꯉꯝꯗꯗꯨꯅ ꯃꯍꯥꯛ ꯍꯧꯖꯤꯛꯇꯤ ꯃꯃꯥꯒꯤ ꯃꯇꯦꯡ ꯄꯥꯡꯂꯨꯅꯤ ꯍꯥꯏꯗꯨꯅ ꯆꯦꯟꯁꯤꯜꯂꯛꯂꯦ ꯑꯗꯨꯒ ꯃꯃꯥꯒꯤ ꯈꯨꯗꯥꯡ ꯄꯥꯏꯔꯒ ꯑꯉꯥꯡꯗꯨꯅ ꯁꯣꯔꯣ ꯁꯣꯔꯣ ꯂꯥꯛꯇꯨꯅ ꯃꯅꯤꯡ ꯍꯜꯂꯒ ꯆꯤꯡꯉꯤ ꯑꯁꯨꯝꯅ ꯆꯤꯡꯕꯗꯒꯤ ꯑꯉꯥꯡꯗꯨꯅ ꯃꯃꯥꯕꯨ ꯑꯋꯥꯐꯝꯗ ꯇꯥꯒꯗꯕꯗꯒꯤ ꯀꯜꯂꯦ ꯑꯃꯗꯤ ꯃꯃꯥꯗꯨ ꯂꯦꯡ ꯑꯣꯠꯄ ꯌꯥꯔꯛꯂꯦ ꯃꯃꯥ ꯃꯆꯥ ꯑꯅꯤꯗꯨ ꯑꯃꯨꯛ ꯌꯦꯡꯅꯔꯒ ꯂꯩ ꯃꯃꯥꯗꯨꯅ ꯀꯣꯏꯂꯥꯎ ꯂꯥꯎꯏ ꯁꯛꯎꯗꯕ ꯀꯔꯝꯕ ꯁꯥꯍꯨꯝꯅꯣ ꯁꯥꯐꯨꯅꯣ ꯑꯩꯉꯣꯟꯗ ꯌꯦꯠꯂꯤꯕ ꯑꯩꯒꯤ ꯈꯣꯡꯊꯥꯡꯗ ꯈꯨꯔꯧ ꯊꯥꯡꯂꯤꯕ ꯑꯩꯅ ꯀꯩꯗꯧꯈ꯭ꯔꯒꯦ ꯑꯩꯅ ꯀꯔꯤ ꯑꯀꯥꯏꯕ ꯆꯠꯈ꯭ꯔꯒꯦ ꯑꯁꯨꯛ ꯌꯥꯝꯅ ꯌꯦꯠꯂꯤꯕ ꯑꯁꯨꯛ ꯌꯥꯝ ꯈꯨꯔꯧ ꯊꯥꯡꯂꯤꯕ ꯂꯣꯏꯕ ꯅꯥꯏꯗꯦ ꯅꯇꯤꯛ ꯂꯩꯔꯗꯤ ꯑꯩꯒꯤ ꯃꯥꯡꯗ ꯂꯦꯞꯄꯨ ꯂꯥꯎ ꯑꯩꯒ ꯕꯥꯌꯣꯛꯅꯁꯦ ꯑꯗꯨꯗꯤ ꯅꯠꯇꯅ ꯂꯣꯟꯅ ꯇꯨꯃꯤꯟ ꯑꯩꯕꯨ ꯀꯥꯏꯍꯧꯕꯗꯤ ꯌꯥꯔꯣꯏ ꯑꯁꯤ ꯍꯥꯏꯔꯒ ꯇꯦꯔꯥ ꯃꯈꯣꯡꯗꯨꯗ ꯅꯨꯄꯤꯗꯨꯅ ꯀꯣꯏꯅ ꯂꯥꯎꯔꯤ ꯑꯉꯥꯡꯗꯨꯅ ꯃꯃꯥꯗꯨ ꯊꯦꯝꯖꯤꯜꯂꯤ ꯑꯁꯤꯒ ꯃꯥꯟꯅꯔꯨꯅꯨ ꯍꯥꯏꯕꯒꯤ ꯃꯑꯣꯡꯗ ꯃꯃꯥ ꯃꯆꯥꯗꯨꯅ ꯇꯧꯔꯤꯕꯗꯣ ꯐꯛꯂꯥꯡ ꯑꯍꯣꯕꯗꯨꯗ ꯌꯥꯝ ꯂꯥꯞꯅꯗꯕꯅꯤꯅ ꯃꯌꯦꯛ ꯁꯦꯡ ꯐꯥꯠꯇ꯭ꯔꯁꯨ ꯑꯗꯨꯃꯛ ꯏꯉꯥꯟ ꯉꯥꯟꯅ ꯂꯣꯏꯅ ꯎꯏ ꯃꯈꯣꯏꯅ ꯇꯧꯔꯤꯕꯁꯤꯡ ꯑꯗꯣ ꯑꯅꯤꯗꯨ ꯎꯕꯗ ꯉꯛꯇꯕꯗꯤ ꯅꯠꯇꯦ ꯑꯉꯥꯡꯁꯤꯅ ꯆꯠꯅꯤꯡꯕꯗ ꯃꯅꯤꯡ ꯃꯈꯥ ꯂꯣꯏꯅ ꯇꯧꯕ ꯉꯝꯂꯒ ꯀꯔꯤꯒꯤ ꯃꯃꯥꯁꯤꯅ ꯉꯝꯗ꯭ꯔꯤꯕ ꯍꯥꯏꯅꯕꯤ ꯅꯥꯆꯤꯛ ꯃꯈꯣꯡꯁꯤꯗꯒꯤ ꯍꯦꯟꯗꯣꯛꯄ ꯉꯝꯗ꯭ꯔꯤꯕꯅ ꯀꯔꯤꯒꯤ ꯍꯣꯏ ꯍꯥꯏꯕꯗꯤ ꯇꯥꯈ꯭ꯔꯦ ꯀꯁꯥ ꯑꯉꯥꯡ ꯐꯠꯇꯕꯁꯦ ꯍꯧꯖꯤꯛꯀꯤ ꯃꯇꯤꯛ ꯃꯌꯥꯏ ꯂꯩ ꯃꯥꯗꯤ ꯊꯥ ꯁꯨꯗꯅ ꯄꯣꯛꯄ ꯑꯌꯥꯝꯕ ꯑꯣꯏꯕꯅ ꯃꯈꯣꯏꯒꯤ ꯇꯣꯞ ꯇꯣꯞꯄ ꯌꯥꯝꯅ ꯁꯥꯊꯤꯕ ꯃꯆꯠ ꯑꯃ ꯇꯧꯒꯦꯇ ꯉꯝꯕ ꯑꯃ ꯌꯥꯎꯔꯤ ꯃꯈꯣꯏꯕꯨ ꯏꯔꯥꯏ ꯂꯥꯏꯅ ꯍꯦꯛꯇ ꯀꯅꯥꯅꯁꯨ ꯃꯥꯏꯊꯤꯕ ꯄꯤꯕ ꯉꯝꯗꯦ ꯃꯈꯣꯏꯒꯤ ꯃꯁꯥꯗ ꯂꯣꯏꯅꯔꯛꯄ ꯃꯌꯥꯏꯁꯤꯅ ꯃꯈꯣꯏꯕꯨ ꯇꯥꯏꯕꯪ ꯃꯤꯑꯣꯏꯕꯅ ꯀꯤꯕꯅ ꯃꯆꯤꯟꯗ ꯐꯥꯎ ꯀꯤꯕꯗꯒꯤ ꯄꯟꯅꯗꯦ ꯃꯁꯥꯗ ꯃꯩ ꯆꯪꯗꯕ ꯑꯉꯥꯡ ꯃꯈꯜꯁꯤꯒꯤ ꯃꯁꯥꯗ ꯑꯁꯥꯕꯒꯤ ꯃꯅꯤꯜ ꯃꯆꯦꯠ ꯑꯃꯗ ꯐꯥꯎ ꯌꯥꯎꯗꯦ ꯍꯥꯏ ꯅꯨꯃꯤꯗꯥꯡ ꯑꯊꯦꯡꯕꯗꯨꯗ ꯐꯛꯂꯥꯡ ꯑꯍꯣꯕꯗꯨꯗ ꯑꯅꯤꯗꯣ ꯏꯉꯥꯟ ꯉꯥꯟꯅ ꯎꯔꯦ ꯍꯧꯗꯣꯡ ꯃꯃꯤꯠꯇꯧꯅ ꯂꯥꯎꯕ ꯑꯃꯨꯕ ꯑꯅꯤꯈꯛꯅ ꯑꯃꯝꯕ ꯃꯔꯛ ꯑꯗꯨꯗ ꯌꯥꯝ ꯉꯥꯟꯅ ꯎꯔꯤꯕꯗꯣ ꯁꯣꯏꯗꯅ ꯑꯉꯥꯡ ꯐꯠꯇꯕꯗꯨꯒꯤ ꯃꯃꯤꯠ ꯁꯣꯏꯗꯅ ꯑꯣꯏꯒꯅꯤ ꯈꯜꯂꯤ ꯑꯉꯥꯡꯗꯨꯗꯤ ꯃꯌꯥꯏ ꯄꯨꯝꯕ ꯍꯦꯟꯊꯣꯛꯏ ꯊꯝꯃꯝꯕ ꯂꯝꯇꯥ ꯊꯥꯡꯖꯒꯤ ꯑꯍꯤꯡꯁꯤꯅ ꯑꯃꯨꯛꯀ ꯍꯦꯟꯅ ꯃꯥꯒꯤ ꯃꯌꯥꯏ ꯄꯨꯝꯕ ꯍꯦꯟꯒꯠꯍꯟꯕꯗꯧꯅ ꯑꯃꯨꯛꯁꯨ ꯇꯧꯏ ꯃꯃꯥꯗꯨꯅ ꯅꯤꯡꯉꯝꯗꯕꯒꯤ ꯄꯦꯟꯗꯕꯒꯤ ꯈꯣꯜꯂꯥꯎ ꯂꯥꯎꯔꯤ ꯑꯗꯨꯕꯨ ꯀꯅꯥꯅꯁꯨ ꯃꯥꯅ ꯂꯥꯎ ꯈꯣꯡꯂꯤꯕꯗꯨꯒꯤ ꯄꯥꯎꯈꯨꯝ ꯑꯃꯠꯇꯗꯤ ꯄꯤꯔꯛꯇꯦ ꯃꯃꯥꯗꯨ ꯃꯆꯥꯅ ꯊꯦꯝꯅꯧꯗꯨꯅ ꯃꯐꯝ ꯑꯗꯨꯗꯒꯤ ꯄꯨꯈ꯭ꯔꯦ ꯇꯦꯔꯥ ꯃꯈꯣꯡ ꯑꯗꯨꯗꯒꯤ ꯅꯥꯆꯤꯛ ꯃꯈꯣꯡ ꯂꯩꯕꯗꯣꯝꯗ ꯑꯉꯥꯡꯗꯨꯁꯨ ꯈꯪꯉꯤ ꯇꯦꯔꯥ ꯃꯈꯣꯡꯁꯤ ꯃꯃꯥꯒꯤ ꯊꯋꯥꯏꯅ ꯂꯥꯟꯁꯤꯟꯗꯨꯅ ꯆꯠꯄ ꯀꯩꯗꯧꯅꯨꯡꯗ ꯉꯝꯂꯣꯏ ꯃꯔꯝꯗꯤ ꯃꯐꯝꯁꯤꯗ ꯂꯩꯕ ꯂꯝꯂꯩ ꯃꯁꯤꯅ ꯊꯋꯥꯏ ꯃꯤꯔꯦꯜ ꯍꯝꯆꯠ ꯍꯝꯐꯣꯏꯅꯕ ꯆꯪꯕ ꯌꯥꯕꯒꯤ ꯑꯌꯥꯕ ꯄꯤꯗꯦ ꯑꯗꯨꯕꯨ ꯑꯃꯔꯣꯝꯗ ꯃꯍꯥꯛꯁꯨ ꯊꯋꯥꯏ ꯃꯤꯔꯦꯜꯅꯤ ꯊꯋꯥꯏ ꯃꯤꯔꯦꯜ ꯑꯣꯏꯔꯁꯨ ꯃꯍꯥꯛꯇꯤ ꯃꯃꯥꯒꯤ ꯄꯤꯕꯨꯛꯅꯨꯡꯗ ꯊꯥ ꯐꯥꯗꯅ ꯁꯤꯈꯤꯕꯅ ꯑꯗꯨꯃꯛ ꯇꯥꯏꯕꯪ ꯁꯦꯝꯕ ꯃꯄꯨꯅ ꯊꯥꯕ ꯑꯃꯗꯤ ꯊꯣꯟꯕ ꯀꯁꯥ ꯍꯥꯏꯕꯗꯨꯅꯤ ꯃꯁꯥꯗ ꯃꯩ ꯏꯁꯤꯡ ꯅꯨꯡꯁꯤꯠ ꯃꯌꯥꯏ ꯁꯨꯅ ꯌꯥꯎꯔꯤ ꯇꯥꯏꯕꯪ ꯐꯥꯎꯔꯛꯂꯤꯕ ꯑꯉꯥꯡꯅ ꯇꯔꯥ ꯆꯥꯛꯎꯝꯗ꯭ꯔꯤꯐꯥꯎ ꯃꯤꯠꯅ ꯎꯕ ꯂꯥꯏꯗꯤ ꯂꯧꯅꯕꯒꯨꯝ ꯇꯔꯥ ꯆꯥꯛ ꯆꯥꯗ꯭ꯔꯤꯕ ꯑꯉꯥꯡ ꯑꯣꯏꯕꯅꯤꯅ ꯃꯍꯥꯛꯇꯤ ꯂꯥꯏ ꯍꯥꯏꯕꯗꯨ ꯑꯣꯏꯔꯦ ꯑꯗꯨꯅ ꯃꯍꯥꯛꯇꯤ ꯇꯦꯔꯥ ꯃꯈꯣꯡꯗ ꯅꯠꯇꯦ ꯃꯐꯝ ꯈꯨꯗꯤꯡ ꯁꯤꯟꯕ ꯊꯨꯡꯅ ꯂꯣꯏꯅ ꯆꯠꯄ ꯉꯝꯃꯤ ꯍꯥꯏꯅꯕ ꯂꯩ ꯑꯉꯥꯡ ꯆꯥꯎꯝꯕꯗ ꯉꯁꯤꯗꯒꯤ ꯇꯥꯏꯕꯪ ꯆꯤꯟꯖꯥꯛ ꯉꯥꯒ ꯆꯥꯛꯀ ꯇꯣꯠꯄ ꯆꯥꯗꯨꯅ ꯅꯍꯥꯟꯒꯩ ꯂꯥꯏ ꯑꯣꯏꯕꯗꯣ ꯉꯁꯤꯗꯒꯤ ꯇꯥꯏꯕꯪ ꯃꯤ ꯑꯣꯏꯔꯣ ꯇꯥꯏꯕꯪ ꯃꯤ ꯑꯣꯏꯔꯣ ꯑꯗꯨꯅ ꯑꯉꯥꯡ ꯑꯁꯤꯗꯤ ꯃꯤ ꯑꯣꯏꯗ꯭ꯔꯦ ꯄꯤꯕꯨꯛꯅꯨꯡꯗ ꯂꯩꯅ ꯂꯩꯅ ꯁꯤꯕꯅ ꯃꯍꯥꯛꯇꯤ ꯂꯥꯏ ꯑꯗꯨꯃꯛ ꯑꯣꯏꯗꯨꯅ ꯂꯩ ꯂꯝꯂꯩꯃ ꯇꯔꯦꯠꯁꯤꯒ ꯑꯃꯔꯣꯝꯗ ꯃꯃꯥꯒꯤꯗꯃꯛ ꯃꯨꯛꯅꯕ ꯃꯇꯝꯗ ꯀꯔꯤꯒꯨꯝꯕ ꯃꯃꯥꯅ ꯑꯋꯥꯐꯝꯗ ꯇꯥꯔꯕꯗꯤ ꯈꯜꯂꯨꯕꯗ ꯑꯉꯥꯡꯁꯤꯅ ꯃꯃꯥꯕꯨ ꯊꯦꯝꯅꯧꯗꯨꯅ ꯃꯐꯝꯗꯨꯗꯒꯤ ꯅꯥꯊꯩꯔꯒ ꯄꯨꯊꯣꯛꯈꯤꯕꯅꯤ ꯑꯉꯥꯡꯁꯤꯅ ꯇꯦꯔꯥꯗꯨꯗꯒꯤ ꯈꯖꯤꯛ ꯈꯣꯡ ꯊꯥꯡꯕ ꯍꯧꯔꯛꯄꯗꯨꯗꯗꯤ ꯑꯣꯟꯊꯣꯛꯂꯒ ꯍꯥꯏꯐꯦꯠ ꯃꯃꯤꯠ ꯑꯃꯨꯕ ꯑꯅꯤꯗꯨꯅ ꯑꯃꯟꯕ ꯌꯨꯝꯗꯨꯗ ꯌꯦꯡꯂꯛꯏ ꯑꯗꯨꯒ ꯄꯨꯛꯅꯤꯡꯗ ꯈꯜꯂꯤ ꯌꯨꯝꯗꯨꯗ ꯂꯩꯕ ꯇꯥꯏꯕꯪ ꯑꯍꯤꯡꯕ ꯅꯈꯣꯏ ꯑꯅꯤ ꯑꯩꯅ ꯉꯁꯤꯗꯤ ꯊꯥꯕꯤꯔꯕꯅꯤ ꯀꯔꯤꯒꯨꯝꯕ ꯑꯩꯒꯤ ꯏꯃꯥ ꯂꯥꯛꯂꯝꯗ꯭ꯔꯕ ꯅꯈꯣꯏ ꯑꯅꯤ ꯉꯁꯤꯒꯤ ꯅꯨꯃꯤꯠꯇ ꯑꯩꯒꯤ ꯈꯨꯠꯇ ꯂꯥꯟꯕ ꯁꯣꯏꯗ꯭ꯔꯕꯅꯤ ꯑꯁꯨꯝꯅ ꯑꯉꯥꯡꯗꯨꯅ ꯃꯃꯤꯠ ꯑꯅꯤꯗꯨꯅ ꯁꯨꯛꯇꯣꯛꯀ ꯌꯦꯡꯂꯝꯂꯒ ꯃꯐꯝ ꯑꯗꯨꯗꯒꯤ ꯈꯪꯍꯧꯗꯅ ꯆꯠꯈ꯭ꯔꯦ ꯑꯁꯨꯝꯅ ꯍꯦꯛ ꯆꯠꯈꯤꯕꯒ ꯌꯨꯝ ꯑꯃꯟꯕ ꯃꯅꯨꯡꯗ ꯂꯣꯠꯇꯨꯅ ꯂꯩꯕ ꯑꯅꯤꯗꯣ ꯅꯦ ꯍꯦꯛ ꯇꯥꯏ ꯑꯗꯨꯕꯨ ꯑꯉꯥꯡ ꯐꯠꯇꯕꯗꯨꯒꯤ ꯃꯤꯠꯌꯦꯡꯒꯤ ꯑꯥꯔꯊ ꯑꯃꯗꯤ ꯅꯨꯡꯗ ꯃꯥꯅ ꯈꯜꯂꯤꯕ ꯋꯥꯈꯜꯗꯣ ꯀꯔꯤ ꯋꯥꯈꯜ ꯈꯜꯂꯤꯕꯅꯣ ꯍꯥꯏꯕꯗꯤ ꯀꯅꯥꯁꯨ ꯈꯪꯕ ꯅꯠꯇꯦ ꯑꯀꯤꯕꯒꯤ ꯁꯛꯂꯣꯟꯗꯨꯅ ꯇꯨꯃꯤꯟ ꯆꯠꯈꯤꯕꯁꯦ ꯑꯅꯤꯗꯣ ꯃꯀꯣꯛ ꯃꯃꯩ ꯁꯝꯅꯔꯝꯗꯕꯗꯣ ꯈꯔ ꯐꯔꯦ ꯐꯛꯂꯥꯡ ꯑꯍꯣꯕꯗꯨꯗ ꯌꯦꯡꯕꯗꯤ ꯂꯦꯞꯇꯦ ꯃꯃꯥꯒ ꯂꯣꯏꯅꯅ
ꯑꯉꯥꯡꯗꯨ ꯃꯈꯨꯠ ꯁꯝꯗꯨꯅ ꯅꯥꯆꯤꯛ ꯃꯈꯣꯡꯗꯨ ꯌꯧꯅꯕ ꯒꯝ ꯒꯝ ꯆꯠꯈꯤ ꯑꯅꯤꯗꯣ ꯃꯁꯥꯗ ꯍꯨꯃꯥꯡ ꯑꯅꯞꯄꯤ ꯀꯥꯡꯂꯝꯕꯗꯣ ꯈꯔ ꯐꯔꯦ ꯑꯅꯤꯗꯨꯒꯤ ꯃꯔꯥꯏꯕꯛ ꯐꯕ ꯍꯥꯏꯒꯗ꯭ꯔꯥ ꯅꯠꯇ꯭ꯔꯒꯅ ꯂꯝꯁꯤꯕꯨ ꯀꯣꯜꯂꯤꯕ ꯏꯕꯨꯗꯧ ꯏꯕꯦꯟꯗꯧꯅ ꯊꯧꯖꯥꯟꯕꯤꯕ ꯍꯥꯏꯒꯗ꯭ꯔꯥ ꯊꯋꯥꯏ ꯃꯤꯔꯦꯜꯁꯤꯡꯁꯤꯗꯒꯤ ꯇꯦꯔꯥ ꯃꯈꯣꯡ ꯂꯝꯂꯩ ꯃꯇꯥꯏꯒꯤ ꯌꯥꯊꯣꯛꯐꯝꯁꯤꯅ ꯎꯀꯜ ꯑꯃꯗ ꯑꯣꯏꯍꯧꯔꯦ ꯀꯔꯤꯒꯨꯝꯕ ꯃꯁꯤꯅ ꯎꯀꯜ ꯑꯣꯏꯔꯝꯗ꯭ꯔꯒꯗꯤ ꯀꯝꯗꯧꯕ ꯀꯔꯤ ꯑꯣꯏꯔꯝꯒꯅꯤ ꯃꯈꯣꯏ ꯑꯅꯤꯒꯤ ꯃꯔꯥꯏꯕꯛ ꯀꯅꯥꯅꯁꯨ ꯍꯥꯏꯕ ꯉꯝꯂꯝꯂꯣꯏ ꯑꯅꯤꯗꯨ ꯌꯥꯝ ꯋꯥꯅ ꯍꯧꯖꯤꯛꯇꯤ ꯊꯃꯣꯏꯗ ꯂꯥꯏ ꯆꯦꯠꯅ ꯅꯤꯡꯗꯨꯅ ꯅꯣꯡꯉꯥꯟꯕ ꯉꯥꯏꯅ ꯂꯦꯟꯈ꯭ꯔꯦ ꯁꯣꯝꯗꯅ ꯀꯝꯗꯧꯔꯤ ꯉꯁꯥꯏꯒꯤ ꯃꯁꯛ ꯃꯁꯥ ꯂꯣꯠꯄ ꯃꯥꯏꯕꯗꯨꯒꯤ ꯌꯨꯝ ꯏꯪꯈꯣꯜ ꯆꯥꯏꯒꯣꯏꯅꯨꯡꯗ ꯃꯍꯥꯛ ꯀꯣꯛꯁꯦꯠ ꯑꯃ ꯁꯦꯠ ꯏꯪꯈ꯭ꯔꯕ ꯂꯝꯇꯥꯒꯤ ꯑꯍꯤꯡ ꯑꯗꯨꯗ ꯃꯥꯒꯤ ꯏꯪꯈꯣꯜꯒꯤ ꯑꯋꯥꯡ ꯊꯥꯡꯕ ꯄꯨꯈ꯭ꯔꯤꯗꯨꯒꯤ ꯅꯥꯛꯇ ꯆꯔꯩ ꯐꯤꯉꯧ ꯁꯦꯠꯂꯒ ꯑꯍꯤꯡ ꯃꯃꯩ ꯑꯣꯏꯔꯛꯂꯕ ꯃꯇꯝꯗꯨꯗ ꯂꯥꯛꯑꯦ ꯉꯁꯥꯏ ꯋꯥꯏꯗꯤ ꯆꯔꯩ ꯐꯤꯃꯨ ꯁꯦꯠꯇꯨꯅ ꯈꯨꯠꯇ ꯂꯩꯕꯥꯛ ꯂꯩꯇꯨꯝ ꯈꯔ ꯄꯨꯗꯨꯅ ꯂꯥꯛꯄꯗꯣ ꯂꯩꯕꯥꯛꯇꯨ ꯌꯨꯝꯒꯤ ꯁꯥꯏꯖꯜ ꯑꯃꯗ ꯊꯦꯠꯆꯤꯟꯗꯨꯅ ꯃꯐꯝ ꯆꯥꯅ ꯊꯝꯂꯕ ꯃꯇꯨꯡ ꯃꯥꯅ ꯁꯦꯠꯂꯛꯄ ꯐꯩꯖꯣꯝ ꯑꯃꯨꯕꯗꯣ ꯍꯣꯡꯗꯣꯛꯂꯒ ꯍꯟꯗꯛꯅ ꯑꯉꯧꯕ ꯑꯃ ꯁꯦꯠ ꯂꯦꯡꯌꯥꯟ ꯑꯃ ꯌꯥꯟ ꯀꯣꯛꯁꯦꯠꯅꯔꯒ ꯂꯥꯛꯄꯅꯦ ꯑꯋꯥꯡ ꯄꯨꯈ꯭ꯔꯤ ꯑꯀꯣꯏꯕꯗꯅ ꯂꯐꯨꯅ ꯁꯧ ꯁꯥꯅ ꯏꯀꯣꯏ ꯀꯣꯏꯁꯤꯟꯗꯨꯅ ꯍꯧꯔꯤ ꯄꯨꯈ꯭ꯔꯤꯗꯨ ꯍꯦꯛ ꯌꯧꯕꯒ ꯁꯂꯣꯠꯄ ꯃꯥꯏꯕꯗꯨꯅ ꯑꯀꯣꯏꯕꯗꯨꯗ ꯌꯦꯡꯉꯤ ꯑꯁꯨꯝꯅ ꯃꯤꯀꯨꯞ ꯈꯔ ꯌꯦꯡꯂꯝꯂꯒ ꯃꯆꯤꯟꯗ ꯂꯥꯏꯔꯣꯟ ꯑꯃ ꯁꯣꯟ ꯄꯨꯈ꯭ꯔꯤꯒꯤ ꯊꯣꯡꯒ꯭ꯔꯥꯗꯨ ꯇꯝꯅ ꯂꯥꯛꯏ ꯊꯣꯡꯒ꯭ꯔꯥꯗꯨꯗ ꯃꯤꯀꯨꯞ ꯈꯔ ꯂꯦꯞꯂꯝꯕꯗꯒꯤ ꯑꯃꯨꯛ ꯇꯞꯅ ꯇꯞꯅ ꯐꯝꯊꯔꯦ ꯃꯈꯣꯡ ꯑꯅꯤꯗꯣ ꯌꯥꯟꯊꯔꯒ ꯏꯁꯤꯡꯅ ꯃꯈꯣꯡ ꯈꯨ ꯑꯅꯤꯗꯣ ꯊꯦꯡꯅ ꯂꯨꯞꯂꯦ ꯑꯊꯦꯡꯕ ꯑꯍꯤꯡꯒꯤ ꯃꯃꯩꯗꯣ ꯂꯣꯏꯔꯦ ꯍꯥꯏꯖꯕꯇꯅꯤ ꯑꯗꯨꯕꯨ ꯑꯀꯣꯏꯕꯗꯨꯗ ꯍꯧꯖꯤꯛꯁꯨ ꯄꯨꯝꯆꯤꯛ ꯆꯤꯛꯏ ꯑꯍꯣꯡꯕ ꯀꯔꯤꯁꯨ ꯊꯣꯏꯅ ꯂꯩꯇꯦ ꯑꯍꯤꯡ ꯃꯃꯩꯗ ꯁꯤꯠꯄ ꯅꯨꯡꯁꯤꯠꯅ ꯂꯐꯨ ꯃꯈꯣꯡꯗꯨꯒꯤ ꯑꯀꯣꯏꯕꯗꯨꯗ ꯑꯗꯨꯃꯛ ꯃꯅꯤꯡ ꯃꯈꯥ ꯇꯝꯅ ꯁꯤꯠꯂꯤ ꯃꯈꯣꯡꯗꯨ ꯌꯥꯟꯊꯔꯒ ꯐꯝꯂꯝꯕꯗꯒꯤ ꯃꯁꯛ ꯂꯣꯠꯄ ꯃꯥꯏꯕꯗꯨ ꯄꯨꯈ꯭ꯔꯤ ꯏꯁꯤꯡꯗꯨꯒꯤ ꯃꯅꯨꯡꯗ ꯆꯨꯞ ꯍꯥꯏꯗꯨꯅ ꯏꯪꯈ꯭ꯔꯕꯗꯨꯗ ꯑꯗꯨꯃꯛ ꯂꯨꯞꯄꯤ ꯑꯁꯨꯝꯅ ꯏꯁꯤꯡꯗꯨ ꯍꯦꯛ ꯂꯨꯞꯄꯒ ꯃꯥꯒꯤ ꯀꯣꯛꯆꯦꯠꯇꯨꯗꯤ ꯃꯀꯣꯛꯇ ꯌꯦꯜꯂꯝꯕꯗꯒꯤ ꯅꯥꯟꯊꯣꯛꯈ꯭ꯔꯦ ꯀꯣꯛꯆꯦꯠ ꯅꯥꯟꯊꯣꯛꯈꯤꯕꯗꯨꯗ ꯃꯥꯏꯕꯗꯨ ꯁ꯭ꯋꯥꯏ ꯂꯥꯎꯏ ꯏꯁꯤꯡꯗꯒꯤ ꯏꯔꯨꯞꯄꯒ ꯐꯥꯎꯒꯠꯂꯛꯄꯗ ꯃꯥꯒꯤ ꯀꯣꯛꯆꯦꯠꯇꯨ ꯂꯩꯔꯝꯗ꯭ꯔꯕꯗꯨꯗꯗꯤ ꯃꯍꯥꯛ ꯆꯦꯡꯒꯨꯝ ꯆꯦꯡꯒꯥꯅꯤ ꯏꯁꯤꯡꯗꯒ ꯇꯥꯎꯕ꯭ꯔꯥ ꯍꯥꯏꯗꯨꯅ ꯌꯦꯡꯉꯤ ꯄꯨꯈ꯭ꯔꯤ ꯑꯀꯣꯏꯕꯗꯨꯗ ꯑꯗꯨꯕꯨ ꯎꯗ꯭ꯔꯦ ꯃꯥꯒꯤ ꯀꯣꯛꯆꯦꯠꯇꯨ ꯃꯆꯤꯟꯗ ꯁꯣꯜꯂꯦ ꯑꯦ ꯀꯗꯥꯏꯗ ꯆꯠꯈ꯭ꯔꯦ ꯑꯩꯒꯤ ꯀꯣꯛꯆꯦꯠꯇꯨꯗꯤ ꯍꯣꯏꯅꯦ ꯐꯔꯦꯅꯦ ꯑꯩ ꯌꯥꯔꯒꯦꯕ ꯏꯁꯥꯅ ꯏꯁꯤꯡꯗ ꯂꯨꯞꯄꯗ ꯁꯣꯏꯗꯅ ꯀꯣꯛꯆꯦꯠꯇꯨ ꯅꯥꯟꯊꯣꯛꯈ꯭ꯔꯦ ꯍꯥꯏꯗꯨꯅꯁꯨ ꯈꯜꯂꯣ ꯁ꯭ꯋꯥꯏꯁꯤꯗ ꯇꯥꯎꯔꯒ ꯂꯩꯐꯝ ꯊꯣꯛꯄꯅꯦ ꯑꯃꯝꯕꯁꯤꯗ ꯑꯩꯅ ꯇꯧꯒꯗꯣꯏꯕ ꯊꯕꯛꯁꯤꯒ ꯀꯣꯛꯆꯦꯠ ꯌꯥꯎꯗ꯭ꯔꯒꯗꯤ ꯑꯩꯅ ꯇꯧꯗꯣꯏꯁꯦ ꯃꯍꯩꯗꯤ ꯌꯥꯜꯂꯣꯏ ꯇꯧꯔꯤꯁꯦ ꯃꯩꯁꯨ ꯌꯥꯎꯕ ꯌꯥꯔꯣꯏꯗꯕꯅꯤꯅ ꯑꯩꯗꯤ ꯃꯩꯁꯨ ꯄꯨꯊꯣꯔꯛꯇ꯭ꯔꯦ ꯀꯩꯅꯣ ꯑꯩꯅ ꯇꯧꯗꯣꯏꯁꯦ ꯑꯃꯝꯕꯁꯤꯗ ꯀꯗꯥꯏꯗ ꯊꯤꯒꯅꯤ ꯑꯁꯤ ꯈꯜꯂꯗꯨꯅ ꯃꯍꯥꯛ ꯄꯨꯈ꯭ꯔꯤꯗꯨꯒꯤ ꯃꯅꯨꯡꯗ ꯂꯩꯔꯤꯉꯩ ꯄꯨꯈ꯭ꯔꯤꯒꯤ ꯊꯣꯡꯒ꯭ꯔꯥ ꯃꯅꯥ ꯑꯗꯨꯗꯒꯤ ꯈꯣꯟꯖꯦꯜ ꯑꯃꯅ ꯑꯉꯥꯡ ꯅꯨꯄꯤ ꯃꯆꯥ ꯑꯃꯒꯤ ꯄꯥꯕ ꯑꯩ ꯈꯪꯉꯦ ꯄꯥꯕꯒꯤ ꯀꯣꯛꯆꯦꯠꯇꯣ ꯀꯥꯏꯗ ꯂꯩꯒꯦ ꯍꯥꯏꯕ ꯑꯁꯨꯝꯅ ꯍꯥꯏꯔꯛꯄ ꯃꯁꯛ ꯂꯣꯠꯄ ꯃꯥꯏꯕꯗꯣ ꯑꯃꯝꯕꯗꯨꯗ ꯁ꯭ꯋꯥꯏ ꯂꯥꯎꯏ ꯃꯥ ꯊꯣꯡꯒꯥ ꯑꯗꯣꯝꯗ ꯌꯦꯡꯊꯣꯔꯛꯑꯦ ꯌꯦꯡꯊꯣꯛꯂꯨꯕ ꯃꯇꯝꯗꯗꯤ ꯃꯍꯥꯛ ꯃꯃꯤꯠꯃꯛꯅ ꯎꯔꯦ ꯈꯨꯠ ꯑꯉꯧꯕ ꯑꯃ ꯊꯤꯡꯀꯠꯂꯒ ꯃꯥꯒꯤ ꯀꯣꯛꯆꯦꯠꯇꯨ ꯄꯥꯏꯔꯒ ꯂꯩꯔꯤꯕꯗꯣ ꯃꯗꯨ ꯎꯕꯗ ꯃꯥꯏꯕꯗꯨꯅ ꯍꯥꯏꯔꯤ ꯏꯄꯥꯒꯤ ꯏꯕꯦꯝꯃ ꯀꯔꯤ ꯍꯥꯏꯒꯦ ꯄꯥꯕ ꯌꯦꯡꯉꯣꯏ ꯏꯆꯥꯗꯤ ꯃꯔꯝ ꯃꯣꯛꯄꯤ ꯍꯥꯏꯕ ꯏꯟꯕꯤꯅꯤ ꯀꯗꯥꯏ ꯏꯄꯥꯒꯤ ꯀꯣꯛꯆꯦꯠꯇꯣ ꯏꯄꯥꯗ ꯄꯤꯔꯣ ꯁꯦ ꯏꯆꯥꯗꯤ ꯃꯔꯝ ꯃꯣꯛꯄꯤꯅꯤ ꯅꯨꯄꯤ ꯃꯆꯥꯗꯨꯗꯤ ꯃꯁꯛꯇꯤ ꯎꯗ ꯈꯨꯠꯇꯃꯛ ꯂꯤꯈꯠꯂꯒ ꯊꯧꯁꯥꯗꯅ ꯃꯄꯥꯗ ꯄꯥꯎꯈꯨꯝ ꯄꯤꯔꯦ ꯉꯝꯃꯣꯏ ꯀꯩꯁꯨ ꯍꯩꯕꯤꯔꯦꯗ ꯄꯥꯕꯅ ꯑꯗꯨꯃꯥꯏꯅ ꯍꯥꯏꯔꯒ ꯑꯩꯅ ꯍꯦꯛꯇ ꯄꯤꯒꯗꯕ ꯅꯠꯇꯦ ꯄꯥꯕ ꯅꯆꯥꯗꯤ ꯄꯥꯕꯕꯨ ꯌꯥꯝ ꯋꯥꯔꯧꯔꯦ ꯄꯥꯕꯅ ꯄꯨꯈ꯭ꯔꯤ ꯃꯅꯨꯡꯗ ꯑꯩꯒꯤ ꯏꯇꯤꯟꯗꯨꯅ ꯂꯩꯔꯕ ꯊꯋꯥꯏ ꯃꯤꯔꯦꯜꯁꯦ ꯁꯥꯡꯂꯕ ꯆꯍꯤ ꯀꯌꯥ ꯐꯥꯖꯤꯟꯗꯨꯅ ꯊꯝꯕꯤꯕ ꯄꯥꯕꯅ ꯀꯔꯤ ꯍꯥꯏꯅ ꯋꯥꯁꯛꯈꯤꯒꯦ ꯄꯥꯕ ꯑꯝꯇ ꯅꯤꯡꯁꯤꯡꯕꯤꯌꯨ ꯍꯥꯏꯗꯣꯛꯈꯤꯕ ꯋꯥꯗꯤ ꯄꯥꯕꯁꯨ ꯉꯥꯛꯅꯁꯤ ꯄꯥꯕꯅ ꯑꯩꯅ ꯄꯨꯈ꯭ꯔꯤꯁꯤꯒꯤ ꯃꯅꯨꯡꯗ ꯏꯔꯥꯛꯅꯗꯨꯅ ꯑꯁꯤ ꯍꯥꯏꯔꯒ ꯍꯧꯈꯤꯕ ꯊꯧꯗꯣꯛ ꯄꯨꯝꯕ ꯃꯁꯛ ꯂꯣꯠꯄ ꯃꯥꯏꯕꯗꯨꯒꯤ ꯃꯤꯃꯥꯡꯗ ꯑꯍꯤꯡꯕ ꯑꯃꯒꯨꯝ ꯃꯊꯪ ꯆꯣꯡꯊꯣꯔꯛꯂꯦ ꯅꯨꯃꯤꯠꯇꯣ ꯃꯥꯏꯕꯗꯨ ꯑꯌꯨꯛ ꯑꯗꯨꯗ ꯆꯥꯛ ꯇꯣꯛꯂꯕ ꯃꯇꯨꯡ ꯐꯛ ꯑꯃꯗ ꯍꯤꯞꯂꯒ ꯀꯥꯂꯦꯟꯒꯤ ꯅꯨꯡꯁꯥꯗ ꯈꯥꯡꯕ ꯉꯝꯗ꯭ꯔꯗꯨꯅ ꯃꯥ ꯄꯣꯊꯥꯗꯨꯅ ꯂꯩꯔꯤꯉꯩ ꯃꯇꯝꯗꯅꯤ ꯃꯥꯒꯤ ꯅꯥꯏꯇꯣꯝ ꯄꯣꯛꯆꯕꯤ ꯃꯆꯥꯅꯨꯄꯤ ꯇꯝꯐꯥꯅꯤ ꯅꯨꯄꯤ ꯃꯆꯥꯒ ꯑꯣꯏꯔꯦ ꯀꯥꯂꯦꯟ ꯅꯨꯡꯁꯥꯗꯨꯗ ꯍꯩ ꯆꯥꯅꯤꯡꯕ ꯐꯥꯎꯔꯗꯨꯅ ꯄꯨꯈ꯭ꯔꯤ ꯃꯄꯥꯜꯗ ꯍꯧꯕ ꯍꯩꯅꯧ ꯑꯁꯪꯕꯗꯣ
चानिंगमन खदुना मा मथनता लाई पुखरी मपालदुदा मा हराव हराव लाई कनासु यावदा मथनता हैनौ चारदबनि हाबगे मताग हराव मन खदुना हैनौ मखोंदो योरपदा ngairi खुत्ता लेतुम मा पाइ हैनौ पांबिदु तमना लंगी अदुमना लंगबदुदा हैनौ असंगबमा येंगबदा हावरगदब मानबमा पोप लाउना उसादगी केलगलगा पुखरी दुदा ताखरे अंगांग नुबी मचा ओइबगी हौनसा खनखिबा वखलदा होंगदबी तंफानिदो हैनौ चानिंगबगी मयाना पुखरीगी इसिंगदा तावरिबा हैनौदुदा वखलदा चानिंगबगी इफुट फावखिबना तंफा उथक अदुदा पानबा हैनौ असंगबदो अतैदु थोइना चानिंगबा फावखिदे पुखरीदा तावबा असंग हैनौदुदा पुनिंगना खोइदाखिबना चैयमा पायरगा पुखरी मपालदुदा पाक्थरगा तंफा हैनौदो लामदुगी थौरांग तौरी इसिंग इनौ ताबा मतम गोइबना पुखरीदुना लाइगा लेरे मचु ओनबा पुखरीदो नुमित चप युंगबा मतमदुदा संतुक संगबा मचुदा ओनख्रे अदुबु मसागी चै 13 चंगलकपदा ngairiबे मागदी मसी थोइना मरम सुखंगलुथे पुखरीदो मचु ममे तमना तमना माइके खुदिंगदा होंगलै इसिंगदो मरांग मरांगे अहिंग नुसित सिलमबदगे पुखरी मपालदा होरिबा लफु मकोंसिंग अदोमदा नुसित असाबा सिट पावरगले नुसित असाबदो पुखरीदुगे अकोइबदुदा उरु उरु लैसिनदुना सिटलम्मे नुसितना सिटलिबदो तंफादी मसादा चंगलमथे मादी हैनौदु लामदुगी कन्ना तौरी असुमना तौरिंगे तंजादुदा खंगौदना मखोंग नामदु पुखरीगी लैराय मपादुदगे सिटदुना इसिंगदा तासिले अदुमने तासिनबगा मसादो तिंफा काफुइन नपदौना तौबगी इथिलमा मसादा फावरमे मखोंगी थांबदो इसी सिथबदौना तौवे मा इरोइबगा हैत्रे इसिंगदगा तासिले मसादो थकत्पा पाखत्पा फावरे अदु थकत मंदना मा लावबो फावबो ngamjadre layeng pumba tam tamna phajankhre layeng pumba phajinkhrebada masado पुखरी की लैराई मपाल होबा नापी सिंधुदा पायरगा मसादो लैराई तमना काखतना बोहनरमे मतमदुदा खंगौदना मखोइगी पुखरी की इसिंगदो मागी मिता लांगना फानामु ngamद्रबा काहेना जिरि जिरि हाइदना वाखलकपदौना मानबसु तौरे खंगौदना मागी ये थांग खोंदुदा कनागुंबा मगी खुन्ना पायरगा खंसिंग चिंथदुगी तौबा मानबगी समे मसादा फावरले अंगांग ओइबी तंफा अरोइबा थौना पांगा लोरकपदौना फावे कनख्रबा खोंजाय नापी मका पुखरी मपालदा होरिबदो लापoi फोइबoi पायरगा मपालदो काखतनाबो होनबदा मखुतुना हुमांग थोकले खुबाक मयाइदुना सोमला पाइसिलंबा खोंजाय नापी मका सिंगदो कुइना पाइसिनदुना मा थंबा ngamnaktre खोंजाय नापीगी मका सिंग इसिंग इमाइदा असाबा नुक्सिना सिटपदा इपाक इयाइदुदा चरा चरा अदुना ताउदुना ले मसादो थौना पांगल पुंबा हौजिक्ति महक मयंग ताखरे मपा तानबा लावसु ngamdre मसादो हुमांगना पिकांगे मिटलुदगी पिरांग चिंथकिबा खंगौथे ngasi मागे अरोइबा नुमित ओइरबोय निंगे काखफैना ताइबंग मिगी इखे खौबम थना थकपगु लाइजे इसिंगदुना हौजिक्ति मागी मसा पुंबा हिक्थहनग्रे इसिंग मनुंग अदुदा माके मसादो तबना तबना लुपथग्रे हौजिक्ति मसा पुंबा लाइजे इरोलुंगदुदा लैग्रे इसिंग इपाक्तुदा कोंगोन खरा प्रिक प्रिक कारमलगा अदुमा मची लेंगदना इसिंग इमाइदुदा लैग्रे मतंग फरा कानरगा इसिंग मनुंगदगी ई थांगद्रबा तंफागी असीबा हक्चांगदो थोंग्रा मयादुदा फुकलाउना फावगलगले सोमदना कमदौरी नुमिना वातोल लोमलगले नुमिदांग वारमगी मतम ओरगलबदा अयिंगबा नुसिना सिलकपा मतमदा नुंथिल चाक चाबा तोकलबा मतु काले नुंसा खांगबा ngamdraduna tumthakhiba maibado मेकअप थोकलगले मा मेकअप थोकलकपदा नुमिचु नुकचुप चिंग्या थांगलमदे इमुंग मांगोल इचाइ चाइदुना थोंग सेबाक फाक्तुना लेरमे मचानुपी तंफादे लेकाई ममानबा ममानबीगा मांगोन काचिन अमदसु हेक हेक सानबने तुमलमबदगी हगुलगलगा ममित सिंगनबा ममाय ममित ताथोकले अदुगा मचानुपी लैब्रा हाइदुना कोइथीथी इमुंग मांगोनदा अदुबु मचानुपीदुदि लैबु उद्रे माइबदुना मचिंदा मसीगी ngang कदाई ताना चटख्रबनो तौरिसिबो नुमिसिचु तागदौरे नाहानगैदि मांगोदा चुमना सानदुना लैबनि युमथंगनबदगा सानबा चलमगद्रा सोइदना चलम अमतबु हंगलुखिगे असी खल्लदुना माइबदो थांगनबदा
ꯃꯆꯥꯅꯨꯄꯤ ꯍꯪꯕ ꯂꯥꯛꯑꯦ ꯑꯗꯨꯕꯨ ꯃꯆꯥꯅꯨꯄꯤꯗꯤ ꯉꯁꯤ ꯅꯨꯃꯤꯠꯁꯤꯃꯒꯤ ꯂꯥꯛꯇꯦ ꯍꯥꯏꯗꯨꯅ ꯍꯥꯏꯔꯛꯂꯝꯃꯤ ꯃꯆꯥꯒꯤ ꯃꯐꯝ ꯈꯪꯗ꯭ꯔꯕꯗ ꯍꯧꯖꯤꯛꯇꯤ ꯃꯥ ꯃꯆꯥꯒ ꯇꯤꯟꯅꯕ ꯑꯇꯩ ꯃꯔꯨꯞꯁꯤꯡꯒꯤ ꯃꯌꯨꯝꯗ ꯆꯠꯂꯒ ꯌꯨꯝꯊꯣꯡ ꯈꯨꯗꯤꯡꯒꯤ ꯍꯪꯂꯨꯔꯕꯁꯨ ꯉꯁꯤ ꯂꯥꯛꯇꯦ ꯄꯨꯟꯗꯦ ꯁꯥꯟꯅꯗꯦ ꯍꯥꯏꯗꯨꯅ ꯂꯣꯏꯅ ꯍꯥꯏꯔꯛꯂꯦ ꯃꯆꯥꯒꯤ ꯈꯣꯡꯒꯨꯜ ꯂꯤꯕ ꯐꯪꯗ꯭ꯔꯕꯗ ꯃꯌꯨꯝꯗ ꯃꯥ ꯇꯟꯅ ꯍꯜꯂꯛꯂꯦ ꯋꯥꯈꯜꯗ ꯈꯜꯂꯦ ꯃꯁꯤ ꯍꯟꯗꯛ ꯃꯔꯛꯁꯦ ꯑꯋꯥꯡ ꯊꯪꯕ ꯄꯨꯈ꯭ꯔꯤ ꯀꯥꯆꯤꯟꯗ ꯍꯩꯅꯧ ꯍꯦꯛꯄ ꯍꯦꯛ ꯆꯠꯄꯅꯤ ꯅꯍꯥꯟꯁꯨ ꯃꯊꯟꯇ ꯍꯩꯅꯧ ꯆꯥꯗꯨꯅ ꯂꯩꯔꯝꯃꯤ ꯁꯣꯏꯗ꯭ꯔꯦ ꯑꯩꯅ ꯁꯨꯛ ꯋꯥꯅ ꯊꯤꯔꯒ ꯃꯥ ꯍꯩꯅꯧ ꯃꯈꯣꯡꯗ ꯁꯣꯏꯗꯅ ꯂꯩꯔꯝꯒꯅꯤ ꯑꯁꯤ ꯈꯜꯂꯗꯨꯅ ꯃꯥ ꯇꯞꯐꯤꯡ ꯍꯩꯅꯧ ꯃꯈꯣꯡꯗꯨ ꯇꯝꯅ ꯂꯥꯛꯑꯦ ꯑꯁꯨꯝꯅ ꯄꯨꯈ꯭ꯔꯤ ꯃꯄꯥꯜꯒꯤ ꯍꯩꯅꯧ ꯃꯈꯣꯡꯗꯨꯗ ꯍꯦꯛ ꯌꯦꯡꯅꯤꯡꯕ ꯃꯇꯝꯗꯗꯤ ꯄꯨꯈ꯭ꯔꯤꯒꯤ ꯊꯣꯡꯒꯥ ꯃꯌꯥꯗꯨꯗ ꯃꯀꯣꯛ ꯂꯤꯈꯠꯇꯨꯅ ꯂꯩꯔꯤꯕ ꯃꯆꯥꯅꯨꯄꯤꯒꯤ ꯑꯁꯤꯕ ꯍꯛꯆꯥꯡ ꯑꯗꯨ ꯎꯔꯦ ꯋꯥ ꯉꯥꯡꯕꯒ ꯅꯪꯗꯦ ꯑꯃꯨꯛꯇꯪ ꯏꯄꯥꯒꯤ ꯕꯦꯝꯃ ꯇꯝꯐꯥ ꯑꯁꯤ ꯍꯥꯏꯗꯅ ꯀꯟꯅ ꯂꯥꯎꯔꯝꯂꯒ ꯃꯥꯏꯕꯗꯨ ꯊꯣꯡꯒ꯭ꯔꯥ ꯅꯥꯛꯇ ꯆꯪꯁꯤꯜꯂꯒ ꯃꯆꯥꯕꯨ ꯏꯁꯤꯡ ꯃꯅꯨꯡꯗꯒꯤ ꯂꯧꯈꯠꯂꯦ ꯑꯗꯨꯒ ꯄꯨꯈ꯭ꯔꯤ ꯃꯄꯥꯜꯗꯨꯗ ꯊꯝꯃꯦ ꯇꯝꯐꯥꯒꯤ ꯊꯥꯖꯤꯟꯗꯨ ꯏꯁꯤꯡꯗ ꯋꯥꯡꯈꯠꯂꯝꯃꯦ ꯇꯝꯐꯥꯒꯤ ꯃꯤꯍꯨꯜ ꯄꯥꯏꯗꯨꯅ ꯌꯦꯡꯂꯨꯕ ꯃꯇꯝꯗꯗꯤ ꯃꯍꯥꯛ ꯈꯪꯂꯦ ꯃꯆꯥꯒꯤ ꯊꯋꯥꯏ ꯌꯥꯎꯗ꯭ꯔꯦ ꯃꯍꯥꯛꯅ ꯎꯔꯤꯕꯗꯣ ꯑꯁꯤꯕ ꯍꯛꯆꯥꯡꯅꯤ ꯑꯁꯤꯕ ꯍꯛꯆꯥꯡꯗꯨ ꯎꯕꯗ ꯃꯍꯥꯛꯇꯤ ꯂꯦꯛꯊꯈ꯭ꯔꯦ ꯃꯍꯥꯛꯅ ꯋꯥꯈꯜ ꯇꯥꯔꯛꯄꯗ ꯃꯆꯥꯒꯤ ꯑꯁꯤꯕ ꯍꯛꯆꯥꯡꯗꯨꯒꯤ ꯃꯤꯍꯨꯜꯗꯣ ꯍꯟꯖꯤꯟ ꯍꯟꯖꯤꯟ ꯄꯥꯏꯗꯨꯅ ꯌꯦꯡꯉꯤ ꯃꯆꯥꯕꯨ ꯇꯥꯅꯕ ꯍꯟꯖꯤꯟ ꯍꯟꯖꯤꯟ ꯀꯧꯔꯤ ꯏꯄꯥꯒꯤ ꯕꯦꯝꯃ ꯇꯝꯐꯥ ꯏꯄꯥꯅ ꯀꯧꯕꯁꯤ ꯇꯥꯔꯗꯤ ꯅꯪꯕꯨ ꯐꯨꯛꯇꯗꯤ ꯈꯨꯝꯗꯣꯛ ꯀꯩꯗꯧꯒꯦ ꯏꯄꯥꯒꯤ ꯕꯦꯝꯃ ꯏꯄꯥꯅ ꯀꯧꯕꯁꯤ ꯇꯥꯔꯗꯤ ꯅꯪꯕꯨ ꯈꯨꯝꯃꯛꯎ ꯀꯩꯗꯧꯔꯒꯦ ꯅꯪꯒꯤꯁꯦ ꯇꯥꯅ ꯇꯥꯁꯤꯟꯅꯗ꯭ꯔꯤꯕ꯭ꯔꯥ ꯅꯄꯥ ꯑꯩꯅ ꯋꯥꯅ ꯈꯥꯡꯕ ꯏꯇꯧꯁꯦ ꯌꯦꯡꯅꯤꯡꯗꯨꯅ ꯅꯪ ꯏꯄꯥꯕꯨ ꯂꯥꯛꯅꯔꯤꯕ꯭ꯔꯥ ꯃꯥꯅꯤ ꯅꯪꯒꯤꯁꯦ ꯏꯄꯥꯒꯤ ꯃꯇꯧ ꯌꯦꯡꯗꯨꯅ ꯊꯑꯣꯏꯒꯤ ꯇꯧꯔꯤꯕ꯭ꯔꯥ ꯏꯄꯥꯒꯤ ꯕꯦꯝꯃ ꯍꯧꯒꯠꯂꯛꯑꯣ ꯑꯁꯤ ꯍꯥꯏꯔꯗꯅ ꯍꯤꯡ ꯀꯞꯇꯨꯅ ꯃꯆꯥꯕꯨ ꯍꯟꯖꯤꯟ ꯍꯟꯖꯤꯟ ꯂꯥꯎ ꯈꯣꯡꯗꯨꯅ ꯀꯧꯕꯗꯨ ꯊꯪꯅꯕ ꯀꯩꯔꯣꯏ ꯂꯩꯀꯥꯏꯒꯤ ꯌꯨꯝꯊꯪꯅꯕ ꯇꯥꯕꯗꯒꯤ ꯃꯐꯝꯗꯨ ꯀꯅꯥ ꯀꯩꯗꯧꯔꯕꯅꯣ ꯍꯥꯏꯗꯨꯅ ꯆꯦꯟꯁꯤꯜꯂꯛꯑꯦ ꯃꯌꯥꯝꯗꯨꯅ ꯆꯪꯁꯤꯜꯂꯛꯄꯗ ꯃꯈꯣꯏꯁꯨ ꯎꯔꯦ ꯃꯄꯥ ꯃꯆꯥꯒꯤ ꯑꯣꯏꯔꯝꯂꯤꯕ ꯐꯤꯕꯝ ꯑꯗꯨ ꯃꯆꯥꯒꯤ ꯊꯋꯥꯏ ꯌꯥꯎꯗ꯭ꯔꯕ ꯍꯛꯆꯥꯡ ꯑꯗꯨ ꯀꯣꯟꯗꯨꯅ ꯀꯞꯇꯨꯅ ꯂꯩꯔꯝꯕꯗꯨ ꯈꯔꯅ ꯆꯪꯗꯨꯅ ꯃꯥꯏꯕꯗꯨ ꯊꯦꯝꯃꯤ ꯃꯁꯥꯒꯤ ꯅꯨꯄꯤꯁꯨ ꯁꯤꯈꯤꯕ ꯆꯍꯤ 3 ꯍꯥꯏꯔꯛꯂꯦ ꯃꯥꯒꯤ ꯇꯥꯏꯕꯪꯄꯥꯜ ꯍꯥꯏꯕꯕꯨ ꯁꯨꯞꯅꯇꯒꯤ ꯃꯆꯥꯅꯨꯄꯤ ꯑꯁꯤ ꯈꯛꯇꯅꯤ ꯃꯥꯒꯤ ꯃꯆꯥꯅꯨꯄꯤꯁꯤꯁꯨ ꯑꯁꯤꯕꯅ ꯉꯝꯗꯨꯅ ꯄꯨꯗꯨꯅ ꯆꯠꯈ꯭ꯔꯕꯁꯤꯗꯗꯤ ꯈꯨꯜ ꯂꯩꯀꯥꯏ ꯃꯤꯌꯥꯝ ꯄꯨꯝꯕꯁꯨ ꯇꯁꯦꯡꯅ ꯅꯨꯡꯉꯥꯏꯇꯕ ꯍꯥꯏꯕꯗꯨ ꯐꯥꯎꯔꯦ ꯃꯇꯝꯁꯨ ꯁꯨꯝ ꯍꯧꯖꯤꯟꯈꯤ ꯅꯨꯃꯤꯠꯁꯨ ꯇꯞꯅ ꯃꯝꯁꯤꯜꯂꯛꯂꯦ ꯐꯤꯕꯝ ꯑꯗꯨꯗ ꯑꯁꯤꯕ ꯍꯛꯆꯥꯡ ꯑꯗꯨ ꯑꯗꯨꯃꯛ ꯊꯝꯕꯗꯤ ꯌꯥꯗꯕꯅꯤꯅ ꯑꯔꯣꯏꯕ ꯃꯊꯧ ꯃꯉꯥ ꯄꯥꯡꯊꯣꯛꯅꯕ ꯊꯧꯔꯥꯡ ꯇꯧꯔꯛꯂꯦ ꯑꯁꯤꯕ ꯃꯆꯥꯕꯨ ꯃꯊꯥꯗ ꯄꯝꯗꯨꯅ ꯁꯨꯃꯥꯡ ꯐꯥꯎꯕ ꯃꯥꯏꯕꯗꯨ ꯍꯤꯡꯅ ꯀꯞꯇꯨꯅ ꯂꯥꯛꯑꯦ ꯂꯩꯀꯥꯏ ꯃꯤꯌꯥꯝꯅ ꯄꯣꯠꯂꯣꯏꯅꯕ ꯃꯪꯂꯣꯝꯗ ꯊꯧꯔꯥꯡ ꯇꯧꯅꯕ ꯇꯧꯔꯛꯑꯦ ꯈꯨꯗꯛ ꯑꯗꯨꯗ ꯃꯥꯏꯕꯗꯨꯅ ꯍꯥꯏꯔꯛꯑꯦ ꯑꯩꯒꯤ ꯏꯆꯥꯗꯤ ꯃꯌꯥꯝꯒꯤ ꯄꯣꯠꯂꯣꯏꯅꯐꯝ ꯃꯐꯝꯗꯨꯗ ꯄꯣꯠꯂꯣꯏꯕꯤꯒꯅꯨ ꯏꯪꯈꯣꯜ ꯆꯥꯏꯈꯣꯏꯁꯤꯒꯤ ꯀꯣꯟꯊꯣꯡ ꯃꯄꯥꯗ ꯑꯣꯏꯅ ꯄꯣꯠꯂꯣꯏꯕꯤꯔꯣ ꯑꯩꯒꯤꯗꯤ ꯏꯆꯥꯁꯤꯅ ꯑꯔꯣꯏꯕꯅꯤ ꯃꯍꯥꯛꯅ ꯊꯋꯥꯏ ꯊꯥꯔꯁꯨ ꯃꯄꯥ ꯑꯩꯒꯤ ꯅꯥꯛꯇ ꯑꯗꯨꯃꯛ ꯂꯦꯡꯗꯅ ꯂꯩꯅꯕ ꯏꯆꯥꯒꯤ ꯃꯣꯡꯐꯝꯁꯦ ꯑꯅꯛꯄꯗ ꯑꯣꯏꯍꯟꯕꯤꯔꯣ ꯑꯁꯤ ꯍꯥꯏꯔꯒ ꯍꯤꯡꯅ ꯀꯞꯂꯦ ꯃꯥꯏꯕꯗꯣ ꯂꯩꯀꯥꯏꯗꯨꯗ ꯂꯩꯕ ꯃꯤꯁꯤꯡꯅ ꯍꯧꯖꯤꯛꯇꯤ ꯃꯥꯏꯕꯗꯨꯒꯤ ꯅꯤꯡꯕꯗꯣ ꯊꯨꯡꯅꯕ ꯀꯣꯟꯊꯣꯡ ꯃꯄꯥꯗꯨꯗ ꯄꯣꯠꯂꯣꯏꯅꯕ ꯑꯣꯏꯅ ꯊꯧꯔꯥꯡ ꯇꯧꯔꯦ ꯄꯨꯡ ꯌꯩꯕ ꯏꯁꯩ ꯁꯛꯄꯁꯨ ꯂꯣꯏꯅ ꯂꯥꯛꯂꯦ ꯊꯋꯥꯏ ꯌꯥꯎꯗ꯭ꯔꯕ ꯃꯆꯥꯒꯤ ꯑꯁꯤꯕ ꯍꯛꯆꯥꯡꯗꯣ ꯂꯥꯇꯣꯟꯅꯕꯒꯤ ꯃꯊꯛꯇ ꯍꯤꯞꯍꯜꯂꯒ ꯂꯐꯨ ꯃꯀꯛ ꯑꯃꯗ ꯃꯣꯟ ꯈꯥꯡꯍꯜꯂꯒ ꯊꯝꯃꯦ ꯀꯨꯁꯨ ꯆꯟꯕ ꯂꯣꯏꯔꯛꯂꯦ ꯈꯨꯗꯛ ꯑꯗꯨꯗ ꯑꯁꯤꯕ ꯍꯛꯆꯥꯡ ꯑꯗꯣ ꯃꯥꯏꯀꯩ ꯈꯨꯗꯤꯡ ꯐꯤꯅ ꯈꯥꯖꯤꯜꯂꯒ ꯑꯅꯧꯕ ꯐꯤꯖꯣꯜ ꯍꯣꯡꯕꯤꯔꯦ ꯑꯗꯨꯒ ꯀꯨ ꯃꯅꯨꯡꯗ ꯍꯥꯞꯆꯤꯜꯂꯦ ꯇꯧꯒꯗꯕ ꯃꯥꯒꯤ ꯂꯩꯀꯠ ꯇꯝꯕ ꯂꯣꯏꯔꯗꯨꯅ ꯍꯧꯖꯤꯛꯇꯤ ꯄꯣꯠꯂꯣꯏꯅꯕ ꯀꯣꯟꯊꯣꯡꯗ ꯑꯁꯤꯕ ꯍꯛꯆꯥꯡꯗꯨꯒꯤ ꯑꯔꯣꯏꯕ ꯃꯊꯧ ꯃꯉꯝ ꯄꯥꯡꯊꯣꯛꯅꯕ ꯀꯨꯗ ꯍꯥꯞꯂꯒ ꯄꯨꯊꯣꯔꯛꯂꯦ ꯁꯤꯡꯉꯝꯗꯅ ꯁꯤꯔꯕ ꯃꯆꯥꯒꯤ ꯑꯁꯤꯕ ꯍꯛꯆꯥꯡ ꯑꯗꯣ ꯃꯥꯏꯕꯗꯨꯅ ꯍꯧꯖꯤꯛꯇꯤ ꯃꯥꯒꯤ ꯀꯣꯟꯊꯣꯡ ꯃꯄꯥꯗꯨꯗ ꯃꯈꯨꯠꯇꯨꯅ ꯃꯩ ꯆꯨꯗꯨꯅ ꯍꯧꯖꯤꯛꯇꯤ ꯃꯩꯇꯥꯜꯅ ꯋꯥꯈꯩꯈ꯭ꯔꯦ ꯃꯥꯏꯕꯗꯨꯒꯤ ꯑꯄꯥꯝꯕꯒꯤ ꯃꯇꯨꯡ ꯏꯟꯅ ꯃꯆꯥꯗꯣ ꯍꯧꯖꯤꯛꯇꯤ ꯀꯣꯟꯊꯣꯡꯗ ꯄꯣꯠꯂꯣꯏꯔꯦ ꯑꯍꯤꯡ ꯏꯆꯤꯛ ꯎꯟꯕ ꯃꯇꯝ ꯑꯣꯏꯔꯛꯂꯦ ꯄꯣꯠꯂꯣꯏꯕꯗꯣ ꯇꯪꯈꯥꯏ ꯆꯟꯁꯤꯜꯂꯛꯂꯦ ꯅꯨꯄꯤ ꯃꯈꯩꯗꯤ ꯃꯌꯨꯝꯗ ꯂꯣꯏꯅ ꯆꯪꯅꯈ꯭ꯔꯦ ꯃꯁꯥꯒꯤ ꯃꯆꯥꯒꯤ ꯑꯔꯣꯏꯕ ꯃꯊꯧ ꯃꯉꯝ ꯄꯥꯡꯊꯣꯛꯄꯗꯣ ꯂꯣꯏꯕ ꯐꯥꯎꯕ ꯌꯥꯎꯕꯗꯤ ꯌꯥꯗꯕꯅꯤꯅ ꯃꯍꯥꯛ ꯄꯨꯈ꯭ꯔꯤꯗ ꯏꯔꯨꯞꯄ ꯂꯥꯛꯑꯦ ꯑꯗꯨꯕꯨ ꯃꯍꯥꯛ ꯏꯔꯨꯞꯀꯅꯤ ꯍꯥꯏꯕꯒ ꯃꯁꯥꯗ ꯆꯪꯂꯝꯗꯦ ꯄꯨꯈ꯭ꯔꯤ ꯃꯄꯥꯜꯗꯨꯗ ꯃꯈꯣꯡ ꯁꯥꯡꯅ ꯇꯤꯡꯊꯣꯛꯂꯒ ꯐꯝꯂꯒ ꯂꯩ
ꯃꯤꯂꯨꯄꯤꯔꯥ ꯏꯆꯦꯜ ꯅꯥꯏꯅ ꯇꯨꯃꯤꯟ ꯐꯝꯂꯦ ꯑꯊꯦꯡꯕ ꯌꯦꯡꯗꯨꯗ ꯄꯨꯈ꯭ꯔꯤꯗꯨꯒꯤ ꯑꯀꯣꯏꯕꯗꯨꯗ ꯀꯣꯌꯦꯡ ꯌꯦꯡꯉꯤ ꯑꯃꯨꯛꯁꯨ ꯄꯨꯈ꯭ꯔꯤꯒꯤ ꯊꯣꯡꯒꯥꯗꯨꯗ ꯑꯃꯨꯛꯁꯨ ꯌꯦꯡꯉꯤ ꯃꯆꯥꯅꯨꯄꯤꯅ ꯉꯁꯥꯏ ꯊꯋꯥꯏ ꯌꯥꯎꯗ꯭ꯔꯕ ꯍꯛꯆꯥꯡ ꯑꯣꯏꯅ ꯇꯥꯎꯗꯨꯅ ꯂꯩꯔꯝꯕꯗꯣ ꯑꯃꯨꯛ ꯃꯃꯤꯠꯇ ꯎꯔꯦ ꯍꯦꯛ ꯂꯩꯗ ꯂꯩꯔꯕꯣꯏ ꯅꯤꯡꯉꯤ ꯃꯆꯥꯗꯣ ꯉꯥꯏꯍꯥꯛꯇꯨꯗ ꯃꯣꯟꯗ꯭ꯔꯪ ꯑꯃꯨꯛ ꯁꯥꯟꯅꯩ ꯂꯐꯨ ꯃꯈꯣꯡ ꯑꯗꯣꯝꯗ ꯐꯤꯉꯧ ꯁꯦꯠꯄꯤ ꯅꯨꯄꯤ ꯃꯆꯥ ꯑꯃ ꯂꯦꯞꯄꯒ ꯂꯩꯕꯗꯧꯅ ꯇꯧꯕꯗꯣ ꯎꯔꯛꯏ ꯊꯦꯡꯅ ꯊꯦꯡꯖꯤꯜꯂꯛꯄ ꯂꯐꯨ ꯃꯈꯣꯡ ꯑꯗꯣꯝꯗ ꯅꯨꯡꯁꯤꯠꯁꯨ ꯂꯤꯔꯤ ꯂꯤꯔꯤ ꯍꯥꯏꯗꯨꯅ ꯃꯅꯤꯡ ꯃꯈꯥ ꯇꯝꯅ ꯁꯤꯠꯂꯦ ꯂꯐꯨ ꯃꯨꯔꯨꯝꯗꯒꯤ ꯂꯣꯟꯅ ꯑꯉꯥꯡ ꯅꯨꯄꯤ ꯃꯆꯥ ꯑꯃꯅ ꯃꯉꯣꯟꯗ ꯆꯦꯞꯂꯞꯅ ꯌꯦꯡꯗꯨꯅ ꯂꯩꯕꯗꯧꯅ ꯇꯧꯕꯗꯨ ꯎꯔꯦ ꯑꯉꯥꯡ ꯅꯨꯄꯤ ꯃꯆꯥꯗꯨꯅ ꯌꯥꯝ ꯅꯨꯡꯁꯤꯅ ꯃꯨꯟꯅ ꯂꯐꯨ ꯃꯈꯣꯡ ꯑꯗꯨꯗꯒꯤ ꯃꯥꯏꯕꯗꯨꯗ ꯌꯦꯡꯂꯛꯏ ꯃꯈꯨꯠꯇ ꯍꯩꯅꯧ ꯑꯁꯪꯕ ꯑꯃ ꯄꯥꯏ ꯌꯦꯡꯂꯛꯏ ꯅꯨꯄꯤ ꯃꯆꯥꯗꯨꯅ ꯅꯥꯁꯣꯟ ꯄꯤꯛꯅ ꯄꯥꯕꯥ ꯄꯥꯕꯥ ꯃꯥꯏꯕꯗꯨ ꯏꯉꯛ ꯉꯛꯅ ꯑꯀꯣꯏꯕꯗꯨꯗ ꯀꯣꯌꯦꯡ ꯌꯦꯡꯉꯤ ꯀꯅꯥꯅꯣ ꯃꯆꯥꯅꯨꯄꯤꯒ ꯃꯈꯣꯜ ꯆꯞ ꯃꯥꯟꯅꯕ ꯅꯨꯄꯤ ꯃꯆꯥ ꯑꯃꯅ ꯀꯧꯔꯛꯂꯁꯤ ꯍꯥꯏꯗꯨꯅ ꯑꯁꯨꯝꯅ ꯃꯥ ꯑꯀꯣꯏꯕꯗꯨꯗ ꯌꯦꯡꯊꯣꯔꯛꯄ ꯃꯇꯝꯗꯗꯤ ꯂꯐꯨ ꯃꯈꯣꯡꯗ ꯃꯥꯒꯤ ꯃꯆꯥꯅꯨꯄꯤꯒ ꯃꯁꯛ ꯆꯞ ꯃꯥꯟꯅꯕ ꯅꯨꯄꯤ ꯃꯆꯥ ꯑꯁꯤꯅ ꯈꯨꯠꯇ ꯍꯩꯅꯧ ꯑꯁꯪꯕ ꯑꯃ ꯄꯥꯏꯔꯒ ꯂꯦꯞꯄꯒ ꯂꯩꯕꯗꯨ ꯎꯔꯦ ꯃꯗꯨ ꯎꯕꯗ ꯃꯥ ꯁ꯭ꯋꯥꯏ ꯂꯥꯎꯋꯦ ꯃꯁꯥ ꯄꯨꯝꯕ ꯇꯨ ꯆꯨꯡꯈꯤꯕ ꯈꯪꯍꯧꯗꯦ ꯃꯥꯒꯤ ꯃꯆꯥꯗꯤ ꯉꯁꯤ ꯏꯁꯤꯡꯗ ꯇꯥꯗꯨꯅ ꯁꯤꯔꯦ ꯑꯗꯨꯒ ꯍꯧꯖꯤꯛꯅ ꯃꯇꯧ ꯀꯔꯝꯅ ꯑꯍꯤꯡꯕ ꯑꯃꯒꯨꯝ ꯐꯜ ꯂꯥꯎꯅ ꯆꯣꯡꯊꯣꯔꯛꯂꯒ ꯃꯤꯠꯃꯥꯡꯗ ꯂꯦꯞꯇꯨꯅ ꯂꯩ ꯅꯨꯄꯤ ꯃꯆꯥꯗꯨꯅ ꯄꯥꯕꯥ ꯄꯥꯕꯥ ꯑꯩ ꯍꯩꯅꯧ ꯆꯥꯅꯤꯡꯉꯦ ꯑꯝꯇ ꯈꯣꯛꯄꯤꯌꯨ ꯄꯥꯕꯥ ꯑꯁꯨꯝꯅ ꯅꯨꯄꯤ ꯃꯆꯥꯁꯤꯅ ꯃꯈꯨꯠꯇ ꯍꯩꯅꯧ ꯑꯁꯪꯕꯗꯨ ꯄꯥꯏꯔꯒ ꯂꯐꯨ ꯃꯈꯣꯡꯗꯒꯤ ꯀꯧꯔꯛꯄ ꯃꯆꯥꯅꯨꯄꯤꯗꯨ ꯑꯣꯏꯔꯕꯣꯏ ꯈꯟꯗꯨꯅ ꯐꯝꯂꯝꯕꯗꯒꯤ ꯄ꯭ꯔꯞ ꯄ꯭ꯔꯞ ꯍꯧꯒꯠꯂꯒ ꯂꯐꯨ ꯃꯈꯣꯡꯗ ꯆꯪꯁꯤꯜꯂꯛꯏ ꯑꯗꯨꯕꯨ ꯃꯥꯅ ꯂꯐꯨ ꯃꯈꯣꯡ ꯑꯗꯨꯗ ꯆꯪꯁꯤꯟꯕꯒ ꯃꯥꯅ ꯎꯔꯝꯕ ꯁꯛꯇꯝꯗꯨꯗꯤ ꯃꯥꯡꯈ꯭ꯔꯦ ꯀꯗꯣꯝ ꯆꯠꯈ꯭ꯔꯒꯦ ꯍꯥꯏꯗꯨꯅ ꯑꯃꯨꯛ ꯌꯦꯡꯂꯛꯄ ꯃꯇꯝꯗꯗꯤ ꯑꯃꯨꯛ ꯂꯐꯨ ꯃꯈꯣꯡꯗ ꯂꯩꯔꯝꯕ ꯅꯨꯄꯤ ꯃꯆꯥꯗꯣ ꯑꯃꯨꯛ ꯄꯨꯈ꯭ꯔꯤꯒꯤ ꯊꯣꯡꯒꯥ ꯃꯄꯥꯗꯨꯗ ꯐꯝꯂꯒ ꯃꯈꯨꯠꯇ ꯍꯩꯅꯧꯗꯨ ꯄꯥꯏꯔꯒ ꯀꯧꯔꯛꯏ ꯄꯥꯕꯥ ꯑꯩ ꯁꯤ ꯂꯩꯔꯦ ꯍꯩꯅꯧꯁꯦ ꯑꯃꯨꯛꯇ ꯈꯣꯛꯄꯤꯌꯨ ꯄꯥꯕꯥ ꯑꯁꯤ ꯍꯥꯏꯔꯒ ꯅꯨꯄꯤ ꯃꯆꯥꯁꯤꯅ ꯀꯧꯔꯛꯏ ꯃꯆꯥ ꯀꯥꯏꯅꯕꯒꯤ ꯃꯩꯆꯥꯛꯅ ꯉꯥꯎꯔꯕ ꯃꯥꯏꯕꯗꯣ ꯊꯣꯡꯒ꯭ꯔꯥ ꯅꯥꯛꯇꯨꯗ ꯆꯪꯁꯤꯜꯂꯛꯄꯗ ꯏꯁꯤꯡꯒ ꯂꯩꯒ ꯎꯍꯧꯗ꯭ꯔꯦ ꯂꯐꯨ ꯃꯈꯣꯡ ꯑꯗꯨꯗꯒꯤ ꯏꯁꯤꯡ ꯃꯊꯛ ꯑꯗꯨꯗ ꯈꯣꯡꯅꯦꯠꯅꯔꯨꯕꯗ ꯏꯁꯤꯡ ꯑꯗꯨꯗ ꯇꯥꯁꯤꯜꯂꯦ ꯏꯁꯤꯡꯅ ꯃꯁꯥꯗꯣ ꯆꯣꯠꯂꯕ ꯃꯇꯝꯗꯨꯗ ꯃꯍꯥꯛ ꯇꯥꯏꯕꯪ ꯋꯥꯈꯜ ꯇꯥꯔꯛꯄꯗꯧꯅ ꯃꯁꯥꯗꯣ ꯍꯧꯖꯤꯛꯇꯤ ꯐꯥꯎꯔꯛꯂꯦ ꯃꯍꯥꯛꯅ ꯍꯧꯖꯤꯛꯇ ꯎꯈꯤꯕꯗꯣ ꯑꯃꯨꯛ ꯍꯟꯅ ꯁꯛꯇꯝ ꯑꯗꯨ ꯎꯈꯤꯗ꯭ꯔꯦ ꯍꯧꯖꯤꯛꯇꯤ ꯃꯥ ꯄꯨꯈ꯭ꯔꯤ ꯃꯅꯨꯡꯗ ꯑꯣꯟꯅ ꯊꯣꯏꯅ ꯍꯤꯡꯅ ꯀꯞꯂꯛꯂꯦ ꯏꯄꯥꯒꯤ ꯏꯕꯦꯝꯃ ꯏꯄꯥꯒꯤ ꯏꯕꯦꯝꯃ ꯅꯪꯕꯨ ꯑꯃꯨꯛꯇꯗꯤ ꯍꯜꯂꯛꯈꯣ ꯏꯄꯥꯒꯤ ꯏꯕꯦꯝꯃ ꯃꯥ ꯂꯥꯏꯖ ꯏꯔꯣꯜꯅꯨꯡꯗꯨꯗ ꯏꯔꯨꯞꯂꯒ ꯃꯩ ꯑꯣꯛꯂꯒ ꯏꯃꯨꯡꯗ ꯆꯪꯂꯛꯂꯒ ꯑꯃꯨꯛ ꯇꯨꯃꯤꯟ ꯃꯥꯒꯤ ꯀꯥꯗꯨꯗ ꯀꯞꯄꯒ ꯂꯩ ꯀꯞꯈꯩ ꯀꯞꯂꯒ ꯃꯍꯥꯛ ꯍꯧꯖꯤꯛꯇꯤ ꯇꯨꯃꯤꯟ ꯑꯃꯨꯛ ꯐꯨꯝꯕꯪꯅꯗꯨꯅ ꯂꯩ ꯃꯍꯥꯛ ꯇꯨꯃꯤꯟꯅ ꯐꯨꯝꯕꯪꯅꯅ ꯂꯩꯔꯝꯂꯒ ꯀꯔꯤ ꯈꯜꯂꯨꯔꯕꯅꯣ ꯈꯪꯗꯦ ꯃꯍꯥꯛ ꯃꯥꯒꯤ ꯀꯥꯒꯤ ꯊꯣꯡꯅꯥꯎꯗꯣ ꯍꯥꯡꯗꯣꯛꯏ ꯀꯣꯟꯊꯣꯡꯂꯣꯝꯗ ꯄꯣꯠꯂꯣꯏꯔꯤꯕ ꯁꯪꯁꯀꯥꯔꯒꯤ ꯃꯩꯔꯤꯗꯨꯗ ꯌꯦꯡꯅ ꯃꯤꯠꯂꯨ ꯄꯤꯔꯥꯡ ꯏꯍꯧꯏ ꯑꯗꯨꯕꯨ ꯄꯨꯛꯅꯤꯡꯗꯗꯤ ꯈꯜꯂꯤ ꯁꯪꯁꯀꯥꯔꯒꯤ ꯃꯩꯔꯤꯁꯤꯅ ꯃꯨꯠꯈꯤꯕ ꯉꯥꯏꯔꯒꯦ ꯑꯍꯤꯡ ꯅꯣꯡꯌꯥꯏ ꯆꯕꯨꯛ ꯂꯣꯜꯂꯛꯄ ꯃꯇꯝꯗ ꯎꯆꯤꯟ ꯅꯥꯆꯤꯟ ꯄꯣꯠꯂꯣꯏꯕꯗꯨ ꯂꯣꯏꯔꯦ ꯄꯣꯠꯂꯣꯏꯕ ꯂꯣꯏꯔꯛꯄꯗ ꯍꯧꯖꯤꯛꯇꯤ ꯈꯨꯟꯒꯤ ꯄꯣꯠꯂꯣꯏꯕ ꯌꯥꯎꯕ ꯃꯤꯁꯤꯡꯗꯣ ꯃꯌꯨꯝꯗ ꯍꯟꯅꯈ꯭ꯔꯦ ꯃꯍꯥꯛ ꯃꯊꯟꯇ ꯂꯩꯕ ꯅꯨꯡꯉꯥꯏꯔꯣꯏ ꯃꯈꯣꯏ ꯑꯇꯩ ꯈꯔꯁꯨ ꯂꯦꯛꯄꯤꯒꯦ ꯍꯥꯏꯗꯨꯅ ꯂꯥꯛꯄꯗꯣ ꯃꯍꯥꯛꯅ ꯁꯤꯈꯥꯡ ꯈꯥꯡꯗꯨꯅ ꯃꯁꯥꯅ ꯌꯥꯗ꯭ꯔꯦ ꯐꯅ ꯀꯟꯅꯗꯤ ꯍꯥꯏꯖꯕꯅꯤ ꯑꯗꯨꯕꯨ ꯃꯥꯅ ꯌꯥꯝꯃꯟꯗ꯭ꯔꯕꯗꯨꯗ ꯂꯩꯀꯥꯏꯒꯤ ꯃꯤꯑꯣꯏꯁꯤꯡ ꯑꯗꯨꯁꯨ ꯍꯣꯏ ꯃꯥꯏ ꯍꯥꯏꯉꯝꯗꯅ ꯃꯌꯨꯝ ꯑꯗꯣ ꯊꯥꯗꯣꯛꯂꯒ ꯆꯠꯈ꯭ꯔꯦ ꯃꯊꯟꯇ ꯏꯆꯤꯛ ꯍꯨꯟꯕ ꯃꯇꯝꯁꯤꯗ ꯄꯣꯠꯂꯣꯏꯕ ꯌꯥꯎꯔꯝꯕꯁꯤꯡꯗꯨꯅ ꯍꯟꯅꯈ꯭ꯔꯕꯗ ꯃꯥ ꯏꯃꯨꯡꯗꯒꯤ ꯆꯔꯩ ꯐꯩꯖꯨꯝ ꯑꯉꯧꯕ ꯂꯦꯡꯌꯥꯟ ꯀꯣꯛꯁꯦꯠ ꯇꯧꯗꯨꯅ ꯃꯍꯥꯛ ꯑꯍꯤꯡ ꯃꯃꯩ ꯑꯣꯏꯔꯛꯂꯕ ꯃꯇꯝꯗꯨꯗ ꯃꯊꯟꯇ ꯀꯣꯟꯊꯣꯡꯂꯣꯝꯗ ꯊꯣꯛꯂꯛꯏ ꯀꯣꯟꯊꯣꯡꯗ ꯃꯩꯇꯥꯜꯅ ꯋꯥꯈꯩꯈꯤꯕꯒꯤ ꯎꯠ ꯑꯣꯜꯂꯕ ꯃꯣꯡꯐꯝ ꯑꯗꯨꯗ ꯆꯐꯨ ꯑꯍꯤꯡꯕ ꯑꯃ ꯄꯥꯏꯔꯒ ꯊꯣꯛꯂꯛꯏ ꯑꯁꯨꯝꯅ ꯍꯦꯛ ꯊꯣꯛꯂꯛꯄꯒ ꯈꯪꯍꯧꯗꯅ ꯃꯈꯨꯠꯅ ꯎꯠ ꯃꯩꯇꯥꯜ ꯈꯔ ꯆꯐꯨ ꯑꯍꯤꯡꯕꯗꯨꯒꯤ ꯃꯅꯨꯡꯗ ꯍꯥꯞꯆꯤꯜꯂꯦ ꯑꯗꯨꯒ ꯃꯆꯥꯒꯤ ꯃꯤꯊꯤꯟ ꯆꯩꯗꯨ ꯄꯥꯏꯔꯒ ꯄꯨꯈ꯭ꯔꯤ ꯃꯄꯥꯜꯗꯨ ꯇꯝꯅ ꯂꯥꯛꯏ ꯄꯨꯈ꯭ꯔꯤ ꯃꯄꯥꯜꯗꯨꯒꯤ ꯂꯐꯨ ꯃꯈꯣꯡ ꯑꯗꯨꯗ ꯍꯦꯛ ꯌꯧꯕꯒ ꯃꯐꯝ ꯆꯞ ꯆꯥꯅ ꯂꯐꯨ ꯃꯈꯣꯡ ꯃꯄꯥꯗ ꯊꯝꯂꯒ ꯍꯧꯖꯤꯛꯇꯤ ꯃꯆꯤꯟꯗ ꯂꯩ ꯋꯥꯠꯇꯨꯅ ꯁꯣꯟꯕ ꯍꯧꯔꯛꯂꯦ ꯑꯃꯝ ꯃꯉꯥꯟ ꯁꯦꯠꯅꯔꯣ ꯑꯁꯤ ꯍꯥꯏꯔꯗꯨꯅ ꯃꯆꯤꯟꯗ ꯃꯨꯔꯨꯝ ꯃꯨꯔꯨꯝ ꯁꯣꯜꯂꯦ ꯑꯁꯨꯝꯅ ꯍꯦꯛ ꯁꯣꯟꯕꯒ ꯈꯪꯍꯧꯗꯅ ꯂꯐꯨ ꯃꯈꯣꯡ ꯑꯗꯨꯒꯤ ꯑꯀꯣꯏꯕꯗ ꯃꯨꯁꯨꯛ ꯃꯨꯕ ꯎꯔꯨ ꯂꯩꯁꯤꯟꯕ ꯅꯨꯡꯁꯤꯠ ꯑꯀꯟꯕ ꯑꯃ ꯁꯤꯠꯆꯜꯂꯛꯄ ꯍꯧꯔꯛꯏ
Marak aduda kadumdagino khangaude magi machanupi tamphado masada iyamata thangdada phane khoidom se masamana ifa ising manung adudagi phuklauna phagolagle aduga kapna mapabu yengna haire Baba karigino nangna aibu mu kauragliba aidi ahingba natre aigi hakchangdi maitana wakhaikiba loiduna utongkhre Baba nachadi thawai mirelne sumnatagi mai ising nungsit malem atia mayai manga pumna haujikti setokna khrabani panthau aisu khangi Babagi matik mayai tawbu ngamba adubuni panthau nachagi thawai mirel phajinna bhotnaribado ariembani maibadu machagi thawai mireldo phajinna batawrambadu toklaga amu machagi thawai mireldo yengna haire ipagi bema ibabu kari oiresige ichadi pigna ulen nangduna palemna masu ngantana kainaredo imo ichadi ipagi sajik thabani ichabu karamna ipana lapthoklaga thamgani sikrabasu ichagi thawai mirelbu ipana khoidaje nuksise ichagi thawai mirelse ipana pamu mankraduna konthong mapasida ichagi mang ohelibani ipani ichagi utmaita ikut pen pekpa yanaba asi hairaga maibaduna hingningna kaple nachaibu kari oirasige ipana waba matause nachadi thangai singni yengma ngamdre panthau ningamdraba aigi thawaina taibang miramlen amadi lairamlen anigi taina phamna ahangba mira lamba oi ningamdaba waichak puduna ahangbada koi pai duna sakap toin pai bi cheklagu pai tunda leire panthau machagi thamoi sokpa wadu tabda maibaduna ipagi bema tampha ishagi wa tabda nangi papagi thamoidi machel sing tana kaidit nahan gaidi ipa hicha punna yumsigi makada laitu adubu ngasi haiba numisidagi ipa hichagi mari tatnaredo asumne ek haibada ningamdaba machana pigi thawai dusu laphu makong duge koibada ahingduda koipai paiduna le haisinglaba khutchanglaba maibasina magi mai makhal kya hajarasu machana pibudi mai singduna hingalanba ngamdre haujikti mapa machado ahingduma kappa yaba kapminaru matu machagi thawai mirelo pukri mapalduda lengdana leinaba mafam kaidasu chattanaba haiduna ngasagi mithin chai amadi chafudo laphu makong amada phumjil mapaduna machabu thadokningde amaromdana ningamdana siraba lairamlenda tinba ngamdraba machagi thawai dusu apopo mapabu thadoktuna mafam kaidasu chatninglamde asumna hujikti mapa machanido yanaba purakle nupi machasina siba leba popo numitki athing bahing khudingda hagutlaga mapa macha wari sanaba amadi machagi ni haiduna karigumma khara tambirakba haidana hainare asumna ahingdu hokre nongal khulle kaidu laiba mising adudi angakpa phangna angakpa madi phawni macha nupi sirabasu chingmuk laude mathanta yumduda le masada akiba thoina phawde masimadi khulle kaidu laiba mi ayamana mathbagi ngakpana masada khamthengi amarumda lekai leba mi ayambadi maiba sai maiba tami haibadi kanana su khanglamde adubu kanamtana magi aronbase khangdabanina mahakbu thongna lei haiduna miyamsina itattatan haini machanupigi thawai mirelsi khunchida leiba sigadaba mi atopagi hakchangdaga hapsin siraiduna karigumada wakhalda oisoi thokloidaba taibangpal sebanaba thabak kayama itattatan tawnaba hone matamgi khongjilna leptuna chatpana machanupigi mangani lehuldo loikra tawgadaba aroiba mathau mangam lana thoramduta ngaire angakpani sora tawgadaba numit mangani do numit hek tabaga asuki matik khulle kaiduda tamphagi thawaina asuki matik tamnarame
ꯃꯆꯥꯅꯨꯄꯤꯒꯤ ꯊꯋꯥꯏ ꯃꯤꯔꯦꯜꯁꯤꯅ ꯃꯄꯥꯅ ꯑꯍꯤꯡ ꯍꯦꯛ ꯇꯨꯝꯊꯈꯤꯕ ꯂꯐꯨ ꯃꯈꯣꯡꯗꯨꯗꯒꯤ ꯊꯣꯔꯛꯂꯒ ꯂꯩꯀꯥꯏꯗꯨꯗ ꯇꯝꯅ ꯂꯥꯏ ꯁꯥꯗꯨꯅ ꯏꯇꯠ ꯇꯠꯇꯅ ꯇꯝꯅꯕ ꯍꯧꯔꯝꯃꯤ ꯃꯉꯥꯅꯤ ꯂꯩꯍꯨꯜꯒꯤ ꯃꯊꯪꯒꯤ ꯑꯍꯤꯡꯅꯤ ꯑꯉꯥꯡꯁꯤꯅ ꯍꯤꯡꯂꯤꯉꯩꯗ ꯂꯨꯅ ꯇꯤꯟꯅꯔꯝꯃꯤ ꯆꯥꯔꯦ ꯃꯥꯒꯗ ꯆꯥꯃꯤꯟꯅꯕ ꯁꯥꯟꯅꯔꯦ ꯃꯥꯒꯗ ꯁꯥꯟꯅꯃꯤꯟꯅꯕꯤ ꯅꯨꯄꯤ ꯃꯆꯥ ꯑꯃ ꯂꯩꯔꯝꯃꯤ ꯃꯃꯤꯡꯅ ꯊꯣꯏꯕꯤ ꯀꯧꯏ ꯊꯣꯏꯕꯤ ꯍꯣꯏꯒꯤ ꯌꯨꯝꯗꯨꯗ ꯑꯍꯤꯡ ꯑꯗꯨꯃꯛꯇꯗ ꯇꯝꯐꯥꯒꯤ ꯊꯋꯥꯏ ꯃꯤꯔꯦꯜꯗꯨꯅ ꯁꯥꯟꯅꯕ ꯍꯧꯕ ꯂꯥꯛꯂꯝꯃꯤ ꯊꯣꯏꯕꯤꯗꯤ ꯃꯃꯥꯒ ꯄꯨꯟꯅ ꯇꯨꯝꯃꯤꯟꯅꯩ ꯃꯤꯆꯤꯛ ꯃꯤꯔꯥꯈꯣꯜ ꯇꯥꯗ꯭ꯔꯕ ꯑꯍꯤꯡ ꯑꯗꯨꯗ ꯊꯋꯥꯏꯗꯨꯅ ꯌꯦꯅꯈꯥꯗꯨꯗ ꯂꯦꯞꯂꯒ ꯑꯁꯨꯝꯅ ꯇꯞꯅ ꯃꯦꯡꯂꯕ ꯃꯈꯣꯜꯅ ꯏꯇꯥ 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 ꯊꯣꯏꯕꯤ ꯇꯥꯕ꯭ꯔꯣ ꯏꯇꯥ ꯃꯄꯥꯜꯗ ꯊꯣꯛꯂꯛꯑꯣ ꯅꯪꯅ ꯆꯥꯅꯤꯡꯕ ꯍꯩꯇꯨꯞ ꯂꯥꯜꯂꯨꯁꯨ ꯄꯨꯔꯛꯂꯦ ꯑꯩꯅ ꯑꯗꯣ ꯃꯄꯥꯜꯗ ꯇꯨꯃꯤꯟꯅ ꯊꯣꯛꯂꯛꯑꯣ ꯈꯨꯂꯣꯛꯄꯤ ꯁꯥꯟꯅꯁꯤ ꯂꯥꯛꯑꯣ ꯁꯨꯃꯥꯡꯗ ꯑꯁꯤ ꯍꯥꯏꯔꯒ ꯐꯛꯂꯥꯡꯗꯨꯗ ꯊꯋꯥꯏꯗꯨꯅ ꯏꯇꯠ ꯇꯠꯇꯅ ꯊꯣꯏꯕꯤ ꯊꯣꯏꯕꯤ ꯍꯥꯏꯗꯨꯅ ꯍꯟꯖꯤꯟ ꯍꯟꯖꯤꯟ ꯀꯧꯔꯦ ꯊꯋꯥꯏꯗꯨꯅ ꯀꯞꯂꯤ ꯀꯞꯂꯤ ꯑꯃꯨꯛ ꯍꯥꯏꯔꯦ ꯏꯇꯥ ꯏꯇꯥ ꯊꯣꯏꯕꯤ ꯂꯥꯛꯑꯣ ꯊꯣꯛꯂꯛꯑꯣ ꯃꯄꯥꯜꯗ ꯆꯥꯎꯕ ꯇꯣꯝꯊꯤꯜ ꯂꯣꯏꯅ ꯂꯩꯌꯦ ꯃꯄꯥꯜꯗ ꯅꯪꯇ ꯉꯥꯏꯔꯦ ꯋꯥꯠꯂꯤꯕ ꯑꯁꯨꯝꯅ ꯊꯋꯥꯏꯁꯤꯅ ꯌꯦꯅꯈꯥꯗꯨꯗ ꯂꯦꯞꯄꯒ ꯍꯥꯏꯕꯗꯣ ꯊꯣꯏꯕꯤꯗꯨ ꯇꯨꯝꯂꯝꯕꯗꯒꯤ ꯃꯤꯀꯞ ꯊꯣꯛꯂꯦ ꯌꯥꯎꯟꯕ ꯃꯇꯥꯡꯒ ꯑꯣꯏꯔꯦ ꯈꯣꯟꯖꯦꯜ ꯑꯗꯨ ꯇꯥꯔꯦ ꯈꯣꯟꯖꯦꯜ ꯑꯗꯨ ꯇꯥꯔꯨꯕꯗ ꯑꯍꯤꯡ ꯑꯗꯨꯗ ꯊꯣꯏꯕꯤꯗꯣ ꯇꯨꯝꯂꯝꯕꯗꯒꯤ ꯃꯁꯥꯗꯣ ꯏꯅꯝ ꯅꯝꯂꯗꯅ ꯑꯐꯤꯡ ꯑꯄꯥꯏ ꯑꯣꯏꯅ ꯉꯟꯇꯥꯅ ꯇꯨꯝꯂꯨꯕꯅ ꯅꯣꯡꯉꯥꯜꯂꯕꯣꯏ ꯅꯤꯡꯉꯤ ꯑꯉꯥꯡꯒ ꯑꯣꯏꯕꯒ ꯃꯥꯒ ꯂꯨꯅ ꯇꯤꯟꯅꯕ ꯃꯃꯥꯟꯅꯕꯤꯒꯤ ꯃꯈꯣꯜꯅꯤ ꯍꯥꯏꯕꯗꯤ ꯃꯍꯥꯛ ꯑꯉꯥꯡ ꯑꯣꯏꯖꯔꯁꯨ ꯂꯥꯛꯁꯤꯟꯕ ꯉꯝꯃꯤ ꯃꯍꯥꯛ ꯊꯣꯡꯅꯥꯎꯒꯤ ꯄꯨꯅꯥꯗꯣ ꯀꯥꯆꯤꯟꯗ ꯐꯛꯂꯥꯡꯒ ꯇꯥꯏꯅꯅꯒ ꯇꯨꯝꯂꯦ ꯐꯠ ꯂꯥꯎꯅ ꯃꯍꯥꯛ ꯀꯥꯡꯈꯜꯗꯨ ꯍꯥꯏꯒꯠꯂꯒ ꯍꯥꯡꯗꯣꯛꯏ ꯊꯣꯡꯅꯥꯎꯗꯨ ꯍꯦꯛ ꯍꯥꯡꯗꯣꯛꯂꯨꯕꯗ ꯅꯨꯃꯤꯠꯀꯤ ꯃꯉꯥꯜ ꯑꯣꯏꯅ ꯐꯥꯎꯖꯤꯜꯂꯛꯏ ꯊꯣꯡꯅꯥꯎ ꯃꯄꯥꯗꯨ ꯆꯞ ꯆꯥꯅ ꯇꯝꯐꯥꯒꯤ ꯊꯋꯥꯏꯅ ꯂꯦꯞꯇꯨꯅ ꯂꯩꯔꯝꯃꯤ ꯑꯗꯨꯕꯨ ꯉꯝꯗꯤ ꯉꯝꯃꯤ ꯇꯝꯐꯥꯒꯤ ꯊꯋꯥꯏ ꯃꯤꯔꯦꯜꯗꯨ ꯊꯣꯏꯕꯤꯒꯤ ꯃꯤꯠꯇꯗꯤ ꯂꯥꯏꯖ ꯑꯣꯏꯅ ꯎꯍꯜꯂꯦ ꯂꯥꯏꯖꯅ ꯃꯈꯥ ꯂꯩꯀꯥꯏꯒꯤꯅꯤ ꯂꯥꯏꯖꯁꯨ ꯃꯔꯛ ꯃꯔꯛꯇ ꯃꯈꯣꯏꯒꯤ ꯄꯨꯟꯅ ꯁꯥꯟꯅꯃꯤꯟꯅꯩ ꯂꯥꯏꯖꯅ ꯂꯦꯞꯇꯨꯅ ꯂꯩꯔꯝꯕꯗꯨ ꯎꯕꯗ ꯄꯨꯡꯉꯛꯉꯛꯏ ꯑꯉꯛꯄꯅꯤ ꯊꯋꯥꯏꯗꯨꯒꯤ ꯇꯧꯕ ꯉꯝꯕꯃꯁꯨ ꯑꯊꯦꯡꯕ ꯍꯤꯡ ꯑꯗꯨꯗ ꯊꯣꯏꯕꯤꯒꯤ ꯃꯤꯠꯇꯗꯤ ꯑꯌꯨꯛ ꯑꯉꯟꯕ ꯑꯣꯏꯅ ꯎꯍꯜꯂꯝꯃꯤ ꯐꯠꯇ꯭ꯔꯕ ꯊꯋꯥꯏꯗꯨꯅ ꯊꯣꯡꯅꯥꯎꯗꯨꯗ ꯂꯦꯞꯄꯒ ꯏꯪꯒꯤꯠ ꯇꯧꯔꯛꯏ ꯋꯥ ꯉꯥꯡꯒꯅꯨ ꯃꯄꯥꯜꯗ ꯊꯣꯛꯂꯛꯎ ꯑꯉꯥꯡ ꯑꯣꯏꯔꯤꯕꯤ ꯋꯥꯈꯜ ꯇꯥꯗ꯭ꯔꯤꯕꯤ ꯑꯗꯨꯗꯤ ꯃꯃꯥꯟꯅꯕꯤꯅ ꯊꯣꯛꯂꯛꯑꯣ ꯍꯥꯏꯕꯗꯨꯗ ꯊꯣꯡꯅꯥꯎꯗꯨ ꯍꯥꯡꯗꯣꯛꯂꯝꯂꯒ ꯑꯗꯨꯃꯛ ꯀꯥꯡꯈꯜꯗꯨ ꯍꯥꯏꯗꯣꯛꯂꯒ ꯊꯣꯡꯗꯨ ꯍꯥꯡꯗꯣꯛꯂꯒ ꯏꯃꯨꯡꯗꯨꯗꯒꯤ ꯊꯣꯔꯛꯂꯦ ꯃꯍꯥꯛꯅ ꯊꯣꯡ ꯍꯥꯡꯗꯣꯛꯄꯗꯨ ꯑꯉꯥꯡ ꯅꯨꯄꯤ ꯃꯆꯥꯗꯨꯒꯤ ꯃꯗꯧ ꯇꯣꯡꯕꯅ ꯇꯥꯍꯧꯔꯦ ꯍꯥꯏꯐꯦꯠ ꯐꯛꯂꯥꯡ ꯃꯔꯨꯝꯗ ꯎꯍꯧꯏ ꯃꯥꯒꯤ ꯃꯁꯨ ꯅꯨꯄꯤꯅ ꯊꯣꯡ ꯍꯥꯡꯗꯣꯛꯂꯒ ꯃꯄꯥꯟꯗ ꯆꯦꯟꯊꯣꯛꯈꯤꯕꯗꯨ ꯃꯅꯥ ꯁꯤꯡꯕ ꯇꯣꯡꯕꯅꯤ ꯀꯥꯡꯈꯜ ꯍꯥꯏꯗꯣꯛꯂꯒ ꯌꯦꯡꯂꯨꯕꯗ ꯅꯨꯄꯤ ꯃꯆꯥ ꯑꯃ ꯊꯣꯡ ꯍꯥꯡꯗꯣꯛꯂꯒ ꯊꯣꯛꯈꯤꯕꯗꯨ ꯑꯍꯤꯡꯁꯤꯗꯕꯨ ꯇꯨꯝꯂꯨꯕꯒ ꯀꯩꯒ ꯃꯍꯥꯛꯁꯨ ꯑꯐꯤꯡ ꯑꯄꯥꯏꯅ ꯋꯥꯈꯜꯗ ꯈꯜꯂꯤ ꯃꯆꯤꯟꯗ ꯃꯨꯔꯨꯝ ꯃꯨꯔꯨꯝ ꯁꯣꯜꯂꯦ ꯀꯔꯤꯅꯣꯅꯦ ꯑꯩꯅ ꯍꯧꯖꯤꯛꯇ ꯎꯈꯤꯕꯗꯨꯕꯨ ꯑꯩꯒꯤ ꯋꯥꯈꯜꯅꯔ ꯅꯠꯇ꯭ꯔꯒ ꯑꯩꯒꯤ ꯏꯁꯨ ꯅꯨꯄꯤꯔ ꯃꯪꯂ ꯇꯥꯏꯕꯪꯂꯅꯦ ꯑꯩꯗꯤ ꯃꯐꯝ ꯃꯔꯥꯡ ꯑꯃ ꯈꯪꯗ꯭ꯔꯦ ꯑꯁꯤ ꯈꯜꯂꯗꯨꯅ ꯍꯧꯖꯤꯛꯇꯤ ꯃꯍꯥꯛ ꯇꯨꯝꯊꯕ ꯌꯥꯗ꯭ꯔꯕꯗ ꯑꯁꯦꯡꯕ ꯑꯆꯨꯝꯕ ꯑꯃꯠꯇꯗꯤ ꯈꯪꯗꯣꯛꯂꯨꯒꯦ ꯍꯥꯏꯕꯒꯤ ꯃꯇꯥꯒꯨꯝ ꯐꯃꯨꯡꯗꯨꯗꯒꯤ ꯐꯨꯛ ꯂꯥꯎꯅ ꯍꯧꯒꯠꯂꯛꯂꯒ ꯌꯥꯝ ꯐꯤꯡꯅ ꯂꯨꯈꯨꯝꯗꯒꯤ ꯆꯩꯁꯨꯗꯨ ꯄꯥꯏꯔꯒ ꯐꯃꯥꯡꯗ ꯂꯩꯔꯤꯕ ꯂꯥꯇꯦꯟꯗꯨ ꯄꯥꯏꯔꯒ ꯊꯣꯛꯂꯛꯂꯦ ꯃꯃꯥꯡ ꯊꯣꯡꯗꯨ ꯏꯍꯥꯡ ꯍꯥꯡꯂꯝꯃꯤ ꯃꯤꯍꯨꯜ ꯃꯐꯝ ꯇꯥꯔꯝꯕꯗꯨ ꯇꯥꯈꯤꯗ꯭ꯔꯦ ꯁꯣꯏꯗ꯭ꯔꯦ ꯃꯁꯨ ꯅꯨꯄꯤꯅꯤ ꯍꯥꯏꯕꯒꯤ ꯃꯊꯕꯣꯏꯗ ꯆꯤꯡꯅꯕ ꯍꯧꯔꯛꯂꯦ ꯃꯍꯥꯛꯁꯨ ꯊꯣꯡ ꯍꯥꯡꯗꯣꯛꯇꯨꯅ ꯃꯄꯥꯜ ꯊꯣꯛꯂꯛꯄ ꯃꯇꯝꯗꯗꯤ ꯃꯥꯒꯤ ꯃꯁꯨ ꯅꯨꯄꯤꯗꯣ ꯊꯣꯡꯒꯥꯜꯂꯣꯝꯗ ꯊꯣꯛꯈꯤꯕꯗꯨ ꯎꯔꯦ ꯃꯗꯨ ꯎꯕꯗ ꯃꯍꯥꯛꯅ ꯏꯃꯨꯡ ꯃꯅꯨꯡꯒꯤ ꯃꯤꯑꯣꯏꯁꯤꯡꯗꯣ ꯇꯥꯅꯕ ꯂꯥꯎꯔꯛꯏ ꯍꯥꯏ ꯅꯈꯣꯏꯕꯨ ꯇꯥꯕ꯭ꯔꯅꯦ ꯑꯃꯨꯛꯇ ꯍꯧꯒꯠꯂꯛꯎꯅꯦ ꯃꯥꯅ ꯂꯥꯎꯕꯗꯨ ꯇꯥꯔꯗꯨꯅ ꯊꯣꯏꯕꯤꯒꯤ ꯃꯄꯥ ꯑꯃꯗꯤ ꯃꯃꯥ ꯃꯤꯀꯞ ꯊꯣꯛꯂꯛꯏ ꯊꯣꯏꯕꯤꯒꯤ ꯃꯃꯥ ꯊꯥꯖꯁꯨ ꯃꯆꯥꯅꯨꯄꯤ ꯂꯩꯔꯝꯗ꯭ꯔꯕꯗꯨꯗꯗꯤ ꯃꯤꯍꯨꯜꯗꯨ ꯁꯥꯠꯈ꯭ꯔꯕꯅꯤ ꯃꯀꯨꯕꯣꯛꯅ ꯇꯝꯂꯤꯕ ꯄꯥꯎꯗꯨꯒ ꯃꯈꯣꯏ ꯑꯍꯨꯝꯗꯣ ꯈꯨꯠꯇ ꯃꯩꯔꯥ ꯄꯥꯏ ꯃꯥꯒꯤ ꯃꯆꯥꯅꯨꯄꯥ ꯕꯁꯟꯇꯁꯨ ꯈꯨꯠꯇ ꯃꯩ ꯄꯥꯏ ꯃꯆꯥꯅꯨꯄꯤꯒꯤ ꯈꯨꯗꯨꯡ ꯂꯤꯔꯛꯂꯦ ꯁꯣꯝꯗꯅ ꯊꯣꯏꯕꯤꯗꯤ ꯇꯔꯪ ꯃꯥꯂꯪ ꯑꯃꯗ ꯇꯥꯎꯔꯤ ꯃꯥꯒꯤ ꯃꯤꯠꯇ ꯑꯍꯤꯡ ꯑꯗꯨ ꯑꯌꯨꯛ ꯑꯉꯟꯕꯅꯤ ꯉꯟꯇꯥꯅ ꯃꯥꯒꯤ ꯃꯃꯥꯟꯅꯕꯤ ꯂꯥꯏꯖꯅ ꯃꯈꯣꯏꯗ ꯆꯔꯥ ꯋꯥꯜꯂꯨꯁꯤ ꯉꯥ ꯊꯣꯡꯕ ꯂꯩꯍꯧꯏ ꯉꯔꯥꯡ ꯅꯨꯃꯤꯗꯥꯡꯒꯤ ꯑꯗꯨꯒ ꯍꯩꯇꯨꯞ ꯂꯥꯜꯂꯨꯁꯨ ꯆꯥꯁꯤ ꯑꯁꯨꯝꯅ ꯊꯋꯥꯏꯁꯤꯅ ꯂꯥꯏꯖ ꯁꯥꯗꯨꯅ ꯊꯣꯏꯕꯤꯕꯨ ꯑꯍꯤꯡ ꯑꯗꯨꯗ ꯃꯣꯏꯊꯦꯝ ꯇꯧꯗꯨꯅ ꯄꯨꯔꯤ ꯃꯈꯣꯏꯒꯤ ꯑꯋꯥꯡ ꯀꯥꯆꯤꯟꯗ ꯂꯩꯕ ꯄꯨꯈ꯭ꯔꯤꯗꯨ ꯇꯝꯅ ꯄꯨꯔꯒ ꯃꯥꯕꯨ ꯏꯁꯤꯡ ꯃꯅꯨꯡ ꯑꯗꯨꯗ ꯅꯝꯁꯤꯟꯗꯨꯅ ꯍꯥꯠꯈꯤ
ꯑꯗꯨ ꯑꯣꯏꯔꯕꯗꯤ ꯃꯇꯝ ꯆꯨꯞꯄꯗ ꯃꯥꯒꯤ ꯊꯋꯥꯏ ꯃꯤꯔꯦꯜꯗꯨ ꯊꯣꯏꯕꯤꯒꯤ ꯊꯋꯥꯏꯁꯨ ꯃꯥꯗꯧꯅ ꯆꯞ ꯃꯥꯟꯅꯅ ꯄꯨꯈ꯭ꯔꯤ ꯃꯄꯥꯜꯗꯨꯗ ꯏꯇꯤꯟꯗꯨꯅ ꯂꯩꯔꯒꯅꯤ ꯅꯍꯥꯟꯒꯤ ꯅꯥꯏꯇꯣꯝ ꯇꯥꯕꯒꯤ ꯁꯥꯟꯅꯃꯤꯟꯅꯅꯕ ꯂꯩꯇꯕꯗꯒꯤ ꯑꯋꯥꯕ ꯄꯣꯠꯂꯨꯝ ꯀꯌꯥ ꯈꯥꯡꯗꯨꯅ ꯂꯩꯔꯝꯕꯗꯣ ꯍꯧꯖꯤꯛꯇꯤ ꯀꯣꯛꯂꯅꯤ ꯑꯗꯨꯅ ꯂꯣꯏꯅꯕ ꯌꯥꯕ ꯃꯔꯨꯞ ꯊꯤꯔꯛꯄꯗ ꯃꯥꯒꯤ ꯃꯇꯥ ꯊꯣꯏꯕꯤ ꯅꯠꯇꯅ ꯂꯩꯇꯦ ꯑꯅꯤꯗꯨ ꯆꯠꯅ ꯆꯠꯅ ꯋꯥꯔꯤ ꯁꯥꯟꯅꯩ ꯏꯇꯥ ꯊꯣꯏꯕꯤ ꯉꯁꯤꯗꯒꯤ ꯏꯕꯥꯅꯤ ꯅꯨꯡꯉꯥꯏꯅ ꯁꯥꯟꯅꯃꯤꯟꯅꯔꯒꯗꯕꯅꯤ ꯏꯇꯥ ꯑꯁꯦꯡꯕ꯭ꯔꯥ ꯏꯇꯥ ꯑꯁꯦꯡꯕꯒꯤꯅꯤ ꯏꯇꯥ ꯑꯕꯣꯛ ꯊꯔꯣꯒꯤ ꯄꯣꯐꯝꯗꯒꯤ ꯍꯩꯇꯨꯞ ꯂꯥꯂꯨ ꯍꯥꯟꯅ ꯂꯩꯔꯨꯈꯤꯁꯦ ꯑꯗꯨ ꯍꯜꯂꯛꯂꯒ ꯈꯨꯂꯣꯛꯄꯤ ꯁꯥꯟꯅꯁꯦ ꯍꯣꯏ ꯌꯥꯏꯌꯦ ꯏꯇꯥ ꯑꯗꯣ ꯏꯇꯥ ꯅꯣꯏꯗ ꯆꯔꯥ ꯋꯥꯟꯁꯦ ꯍꯥꯏꯗꯥꯏ ꯍꯩꯃꯥ ꯑꯩꯗꯤ ꯏꯀꯥꯎ ꯀꯥꯎꯏꯅꯦ ꯍꯣꯏꯅꯦ ꯋꯥꯜꯂꯨꯔꯁꯤ ꯏꯇꯥ ꯑꯁꯤ ꯍꯥꯏꯔꯒ ꯊꯋꯥꯏ ꯃꯤꯔꯦꯜꯁꯤꯅ ꯂꯝꯕꯤꯗꯨꯗ ꯑꯗꯨꯃꯛ ꯆꯨꯝꯗ꯭ꯔꯤꯡ ꯄꯨꯈ꯭ꯔꯤ ꯂꯩꯕ ꯃꯥꯏꯀꯩꯗꯨ ꯇꯝꯅ ꯄꯨꯗꯨꯅ ꯆꯠꯂꯦ ꯑꯁꯨꯝꯅ ꯆꯠꯂꯤꯉꯩ ꯈꯪꯍꯧꯗꯅ ꯕꯁꯟꯇꯅ ꯈꯨꯠꯇ ꯃꯩꯔꯥ ꯑꯆꯧꯕ ꯑꯃ ꯄꯥꯏ ꯃꯈꯣꯏꯅ ꯂꯥꯛꯂꯤꯕ ꯂꯝꯕꯤꯗꯨꯒꯤ ꯃꯥꯡꯗ ꯊꯠꯂꯔꯦ ꯑꯁꯨꯝꯅ ꯃꯩꯕꯨꯜ ꯑꯆꯧꯕꯗꯣ ꯃꯈꯨꯠꯇ ꯄꯥꯏ ꯊꯋꯥꯏꯗꯨꯒꯤ ꯂꯝꯕꯤꯗꯣ ꯊꯠꯈ꯭ꯔꯕꯗꯨꯗꯗꯤ ꯃꯩꯉꯥꯜꯗꯨ ꯎꯕꯗ ꯐꯜꯂꯝꯕ ꯃꯁꯣꯡ ꯑꯗꯣ ꯇꯞꯊꯔꯛꯏ ꯑꯗꯨꯒ ꯃꯩꯕꯨꯜꯗꯨ ꯎꯕꯗꯒꯤ ꯃꯍꯥꯛ ꯈꯪꯍꯧꯗꯅ ꯃꯐꯝ ꯑꯗꯨꯗꯒꯤ ꯃꯥꯡꯈ꯭ꯔꯦ ꯊꯋꯥꯏꯗꯨꯅ ꯇꯧꯔꯝꯕ ꯃꯣꯏꯊꯦꯝ ꯄꯨꯝꯅꯃꯛ ꯍꯧꯖꯤꯛꯇꯤ ꯑꯔꯦꯝꯕ ꯂꯣꯏꯅ ꯇꯥꯔꯦ ꯃꯆꯥꯅꯨꯄꯤ ꯊꯣꯏꯕꯤꯕꯨ ꯃꯄꯥ ꯕꯁꯟꯇꯅ ꯑꯃꯗꯤ ꯃꯄꯨꯅ ꯃꯇꯝ ꯆꯥꯅ ꯀꯜꯍꯧꯔꯦ ꯀꯔꯤꯒꯨꯝꯕ ꯃꯄꯨꯅ ꯊꯦꯡꯅꯔꯝꯗ꯭ꯔꯕꯗꯤ ꯃꯁꯨ ꯅꯨꯄꯤꯒꯤ ꯊꯋꯥꯏ ꯈꯥꯡꯉꯨꯊꯛꯇ ꯃꯥꯡꯂꯝꯕꯁꯨ ꯌꯥꯏ ꯊꯧꯗꯣꯛꯁꯤꯒꯤ ꯃꯇꯨꯡ ꯕꯁꯟꯇ ꯍꯣꯏꯗꯤ ꯈꯨꯜ ꯂꯩꯀꯥꯏꯁꯤꯗ ꯂꯩꯕ ꯇꯟꯗꯅ ꯌꯨꯝ ꯏꯪꯈꯣꯜ ꯐꯥꯎꯕ ꯌꯣꯟꯊꯣꯛꯇꯨꯅ ꯑꯇꯣꯞꯄ ꯃꯐꯝ ꯑꯃꯗ ꯆꯠꯈ꯭ꯔꯦ ꯎꯆꯤꯟ ꯅꯥꯆꯤꯟ ꯇꯝꯐꯥꯒꯤ ꯁꯣꯔꯥꯠ ꯂꯣꯏꯈ꯭ꯔꯦ ꯑꯗꯨꯕꯨ ꯁꯣꯔꯥꯠ ꯂꯣꯏꯈ꯭ꯔꯁꯨ ꯑꯀꯤ ꯑꯈꯪꯗꯤ ꯐꯔꯝꯗꯦ ꯍꯥꯟꯅꯒꯤ ꯃꯇꯧꯒꯨꯝ ꯍꯥꯃꯨ ꯍꯥꯃꯨ ꯂꯩꯀꯥꯏꯗꯨꯗ ꯃꯥꯒꯤ ꯑꯀꯤꯕꯅ ꯃꯅꯤꯜ ꯅꯥꯏ ꯂꯦꯞꯄ ꯂꯩꯇꯅ ꯃꯄꯥꯜ ꯁꯥꯗꯨꯅ ꯂꯩ ꯁꯣꯔꯥꯠ ꯂꯣꯏꯈꯤꯕ ꯊꯥ ꯐꯥꯔꯁꯨ ꯈꯨꯜ ꯂꯩꯀꯥꯏꯗꯨꯗ ꯅꯨꯃꯤꯠ ꯍꯦꯛ ꯇꯥꯕꯒ ꯀꯅꯥꯁꯨ ꯃꯄꯥꯜ ꯊꯣꯛꯅꯗꯦ ꯑꯗꯨꯒꯤꯁꯨ ꯃꯊꯛꯇ ꯃꯈꯣꯏꯒꯤ ꯀꯣꯟꯊꯣꯡꯗꯣ ꯑꯌꯨꯛ ꯅꯨꯡꯊꯤꯜꯒꯤ ꯃꯇꯝ ꯐꯥꯎꯕꯗ ꯀꯅꯥꯅꯁꯨ ꯃꯄꯥꯜ ꯂꯥꯜꯂꯒ ꯆꯠꯄ ꯉꯝꯗꯦ ꯃꯤꯅꯗꯤ ꯍꯥꯏꯅꯩ ꯑꯃꯗꯤ ꯎꯕ ꯌꯥꯎꯔꯦ ꯄꯨꯈ꯭ꯔꯤ ꯃꯄꯥꯜꯗ ꯇꯝꯐꯥꯒꯤ ꯊꯋꯥꯏꯅ ꯑꯌꯨꯛ ꯅꯨꯡꯊꯤꯜ ꯅꯣꯡꯊꯤ ꯅꯣꯡꯃꯝꯕ ꯃꯇꯝꯗ ꯂꯐꯨ ꯃꯈꯣꯡꯗ ꯊꯣꯛꯄ ꯄꯨꯈ꯭ꯔꯤꯒꯤ ꯊꯣꯡꯒꯥꯗ ꯐꯝꯂꯒ ꯂꯩꯕ ꯃꯇꯝ ꯂꯣꯏꯗꯅ ꯅꯤꯡꯉꯝꯗꯅ ꯁꯤꯕꯗꯨꯅ ꯊꯋꯥꯏꯁꯤꯅ ꯃꯄꯥꯁꯤ ꯊꯥꯗꯣꯛꯇꯨꯅ ꯆꯠꯄ ꯉꯝꯗ꯭ꯔꯤꯕꯅꯤ ꯍꯥꯏꯗꯨꯅ ꯊꯥꯖꯅꯔꯝꯃꯤ ꯃꯄꯥꯁꯤꯅ ꯃꯥꯏꯕ ꯁꯥꯕꯅ ꯊꯋꯥꯏꯁꯤ ꯐꯥꯖꯤꯟꯗꯨꯅ ꯊꯝꯃꯦ ꯍꯥꯏꯕꯗꯤ ꯀꯅꯥꯅꯁꯨ ꯍꯥꯏꯕ ꯉꯝꯗꯦ ꯍꯧꯖꯤꯛꯇꯤ ꯊꯋꯥꯏꯁꯤꯅ ꯀꯥ ꯍꯦꯟꯅ ꯃꯅꯤꯡ ꯃꯈꯥ ꯇꯝꯕ ꯍꯧꯔꯛꯂꯦ ꯃꯁꯥꯒꯤ ꯆꯍꯤ ꯂꯦꯡꯒꯥ ꯊꯤꯗꯨꯅ ꯑꯍꯤꯡꯗ ꯀꯧꯊꯣꯛꯂꯒ ꯏꯁꯤꯡꯗ ꯅꯝꯂꯒ ꯍꯥꯠꯅꯕ ꯊꯧꯔꯥꯡ ꯇꯧꯔꯛꯏ ꯑꯗꯨꯅ ꯈꯨꯟ ꯑꯁꯤꯗ ꯃꯤ ꯑꯌꯥꯝꯕ ꯃꯆꯥꯒꯤ ꯃꯁꯨꯒꯤ ꯈꯜꯂꯒ ꯂꯩꯕ ꯀꯤꯗꯨꯅ ꯌꯨꯝ ꯍꯣꯡꯕ ꯐꯥꯎꯕ ꯌꯥꯎꯅꯔꯦ ꯍꯧꯖꯤꯛꯇꯤ ꯑꯗꯨꯕꯨ ꯑꯍꯤꯡ ꯑꯍꯤꯡ ꯃꯆꯥꯅꯨꯄꯤꯒꯤ ꯊꯋꯥꯏꯁꯤꯅ ꯂꯧꯔꯤꯕ ꯁꯛꯂꯣꯟꯁꯤꯗꯤ ꯃꯄꯥ ꯃꯥꯏꯕ ꯁꯥꯕ ꯃꯍꯥꯛꯇꯤ ꯈꯪꯂꯝꯗꯦ ꯑꯃꯔꯣꯝꯗꯅ ꯈꯨꯟꯖꯥꯁꯤꯡꯒꯤ ꯑꯁꯣꯏꯕ ꯑꯃꯅ ꯃꯆꯥꯅꯨꯄꯤꯁꯤꯒꯤ ꯊꯋꯥꯏꯁꯤꯅ ꯑꯁꯤ ꯌꯧꯅ ꯈꯨꯟꯖꯥ ꯑꯇꯩꯗ ꯑꯋꯥ ꯆꯩꯊꯦꯡ ꯄꯤꯔꯦ ꯍꯥꯏꯗꯨꯅ ꯃꯌꯥꯝ ꯄꯨꯟꯅ ꯍꯥꯏꯕ ꯌꯥꯕꯗꯨꯁꯨ ꯍꯥꯏꯗꯣꯛꯂꯝꯗꯦ ꯑꯗꯨꯅ ꯇꯨꯃꯤꯟ ꯂꯩꯁꯤꯟꯈꯤꯕꯅ ꯃꯈꯣꯏꯒꯤꯗꯤ ꯌꯥꯝ ꯆꯥꯎꯅ ꯃꯥꯡꯖꯅꯤꯡꯉꯥꯏꯒꯤ ꯃꯁꯛ ꯍꯥꯏꯕꯗꯣ ꯑꯣꯏꯔꯛꯂꯦ ꯀꯤꯕꯒꯤꯔ ꯇꯟꯕꯒꯤꯔ ꯃꯥꯟꯅꯅꯤꯡꯗꯕꯒꯤꯔ ꯃꯊꯣꯡ ꯑꯃꯇ ꯈꯪꯗꯦ ꯍꯧꯖꯤꯛ ꯇꯧꯔꯤꯕ ꯊꯧꯑꯣꯡꯁꯤꯡꯁꯦ ꯃꯈꯣꯏ ꯑꯣꯏꯅ ꯂꯣꯏꯅ ꯈꯨꯜ ꯂꯩꯀꯥꯏꯁꯤꯗ ꯂꯩꯕ ꯇꯟꯗꯨꯅ ꯁꯃꯥꯏ ꯂꯩꯗꯨꯅ ꯆꯠꯅꯈꯤ ꯑꯁꯨꯝꯅ ꯈꯨꯟꯖꯥ ꯑꯌꯥꯝꯕ ꯌꯨꯝ ꯏꯪꯈꯣꯜ ꯍꯣꯡꯅꯈ꯭ꯔꯕꯗ ꯃꯆꯥꯅꯨꯄꯤꯒꯤ ꯊꯋꯥꯏꯁꯤꯗꯤ ꯁꯥꯎꯅꯤꯡꯂꯝꯃꯤ ꯊꯋꯥꯏ ꯑꯣꯏꯖꯔꯁꯨ ꯃꯍꯥꯛ ꯅꯥꯏꯇꯣꯝ ꯇꯥꯕ ꯄꯥꯝꯂꯝꯗꯦ ꯃꯥꯒ ꯁꯥꯟꯅꯃꯤꯟꯅꯅꯕ ꯑꯃꯠꯇ ꯂꯩꯔꯗꯤ ꯍꯥꯏꯗꯅ ꯋꯥꯈꯜꯗ ꯈꯟꯕ ꯂꯦꯞꯄꯝꯗꯦ ꯑꯗꯨꯕꯨ ꯃꯥꯒꯤ ꯅꯤꯡꯕꯗꯤ ꯁꯨꯛꯊꯨꯡ ꯍꯦꯛ ꯊꯨꯡꯂꯝꯗꯦ ꯑꯗꯨꯅ ꯃꯍꯥꯛ ꯇꯁꯦꯡꯅ ꯁꯥꯎꯅꯤꯡꯕ ꯑꯃꯁꯨ ꯐꯥꯎꯏ ꯑꯊꯦꯡꯕ ꯑꯍꯤꯡ ꯈꯨꯗꯤꯡꯗ ꯃꯥꯅ ꯂꯥꯡꯂꯤꯕ ꯁꯛꯂꯣꯟ ꯀꯅꯥꯅꯁꯨ ꯎꯕ ꯉꯝꯂꯝꯗꯦ ꯑꯄꯣꯛꯄ ꯃꯄꯥꯅꯗꯤ ꯍꯥꯏꯅꯈꯤꯕ ꯅꯨꯃꯤꯠꯇ ꯃꯥꯒꯤ ꯆꯥꯛꯊꯥ ꯇꯝꯂꯤ ꯃꯥꯅ ꯍꯤꯡꯂꯤꯉꯩꯗ ꯄꯥꯝꯂꯝꯕ ꯑꯆꯥꯄꯣꯠ ꯀꯕꯣꯛ ꯍꯩꯕꯣꯛꯁꯤꯡꯗꯨ ꯂꯐꯨ ꯃꯈꯣꯡꯗ ꯄꯤꯛꯂꯤꯕ ꯅꯤꯡꯉꯝꯗꯕ ꯃꯆꯥꯒꯤ ꯊꯋꯥꯏ ꯃꯤꯇꯦꯜꯗꯨ ꯃꯄꯥꯅ ꯃꯅꯤꯡ ꯇꯝꯖꯔꯨꯅꯕ ꯊꯥꯗꯣꯛꯀꯦ ꯍꯥꯏꯕꯒꯤ ꯋꯥꯈꯜꯗ ꯅꯣꯡꯃꯇꯁꯨ ꯈꯜꯂꯨꯕ ꯇꯧꯗꯦ ꯀꯔꯤꯒꯨꯝꯕ ꯊꯥꯗꯣꯛꯂꯨꯕ ꯇꯥꯔꯕꯁꯨ ꯃꯤꯔꯥ ꯂꯝꯕꯥꯒꯨꯝ ꯑꯍꯥꯡꯕꯗ ꯀꯣꯏꯄꯥꯏ ꯄꯥꯏꯗꯨꯅ ꯂꯩꯒꯗꯕꯗꯨ ꯈꯜꯂꯨꯕꯗ ꯑꯋꯥꯕ ꯍꯥꯏꯕꯗꯨ ꯑꯣꯏ ꯑꯗꯨꯅ ꯃꯆꯥꯒꯤ ꯊꯋꯥꯏ ꯃꯤꯔꯦꯟꯅ ꯂꯐꯨ ꯃꯈꯣꯡꯁꯤꯗ ꯑꯗꯨꯃꯛ ꯂꯦꯡꯗꯅ ꯂꯩꯖꯔꯁꯅꯨ ꯈꯜꯂꯤ ꯅꯣꯡꯃ ꯅꯣꯡꯃꯒꯤ ꯁꯨꯝ ꯍꯧꯈꯤꯕꯅ ꯆꯍꯤ ꯑꯃ ꯍꯥꯏꯔꯛꯂꯦ ꯃꯥꯒꯤ ꯀꯨꯃꯣꯟ ꯆꯍꯤ ꯐꯥꯗꯨꯅ ꯇꯝꯐꯥꯒꯤ ꯆꯍꯤꯒꯤ ꯐꯤꯔꯣꯏ ꯂꯣꯏꯈ꯭ꯔꯦ ꯅꯣꯡꯃꯒꯤ ꯅꯨꯃꯤꯠ ꯃꯥꯏꯕꯁꯤꯒꯤ ꯃꯃꯥꯕꯨ ꯑꯣꯛꯊꯣꯛꯄ ꯑꯃ ꯌꯨꯝꯁꯤꯗ ꯂꯥꯛꯏ ꯑꯗꯨꯒ ꯑꯁꯨꯝꯅ ꯃꯥꯏꯕꯁꯤꯒ ꯑꯋꯥꯏꯈꯨꯝ ꯇꯧꯅꯔꯦ ꯏꯕꯨꯡꯉꯣ ꯄꯨꯟꯁꯤ ꯈꯣꯡꯆꯠ ꯍꯥꯏꯕꯁꯦ ꯁꯥꯡꯕꯅꯤ ꯅꯥꯏꯇꯣꯝ ꯆꯠꯄ ꯌꯥꯔꯣꯏꯀꯣ ꯅꯪ ꯏꯃꯥꯕꯣ ꯑꯩ ꯀꯔꯤ ꯍꯥꯏꯒꯗꯕꯅꯣ ꯍꯥꯏꯐꯝ ꯈꯪꯗ꯭ꯔꯦ
Nang angang macha natrabani pangsinnaba ga yaro imabo ai wakhal ma thoktre ibungo nang yum amuk pana patausi nang na thantana yum lepa yaroi ne hayeng wai hallo silapagi awabdo khara sukhalu nang mini lai nate nang omoroi duna layu yaroi imabo maduki wafamduma thupjillase hawdoktrasu yare hai madu chanaba yaroi ne ko pakhra oiraga na punsido lemna manghanba yaroi ne aina silase nangi phanabani marai mara yam tawganu yengoi imabongna nangi damak mangnaba khaksiloi aina phaba lesabi ma nangi damak haina singnaduna lairabani masanasu yaninglabani masida nangna aingonda marai mara tawraga karisu kanaba phanglaroi ko aina haiba wadane nare yam sanganu asi harga mamabongna maibudugi wa makhaido yaithatli tha khargi matung hiyangai haiba thaduna maibisigi mamabongna masak matau phajakhrabi lesabi ma haibado luhongbir asumna maibado punsigi anobu mayol chongba horakle yumban punsida naungda khongdaba horakle anobu punsigi phiral mamai chumnakpa matamdudadi laikhidabi macha nupidugi thawai mireludagi thaptokpasu khaji khaji hojik mag horakle magi nupigi yumpuba haiba phajaba lichat sajatuna magi maiba oibigi silam sintadudagi nathaiba horakle amoromdana magi macha nupigi thawai mirelu hekta irai laina kauthokpadi nate matangna yadabagini hanadi yumduda mathanta laibana ahing matam oibaga mana maning makha tamna mathanta thoklaga he he pukri mapalu tamna tholaklaga machagi machinjak matha sakthadu he he thaba chatpani adubu hojikti kadai madusu punamak tayonare yumsigi makhada yumburembi ama ichau chauna lairibasitadi kadaidagi maning makha tamba ngamtre amaromda magi sinpham amadi lafu makhongi aronbase nauna laglibi magi nupisidadi maibasina khanganinglamde yumsida honglukliba mawong matause macha nupigi thawaisina irai laina hodrong hona ingan ngana loina oi mapagi honglukliba sajat lichat yumsigi makhada nupi ama lakpa mapana mabu miraiba manba lichat ulakpasina magi thamoibu mache tana kaihanki athengba hingda pukri mapagi lafu makhong duda tengthana oina kapli baba nangna tawrise yam lale baba naibu mirai phai adubudi yumsigi makhada laigani haiduna lakliba imatonse aina hatpa tare mana maram hoiraga ipa chagi lainariba marise singchep thabo in thole asi khaladuna hojikti tamphagi thawaina yumsida nongna lakpi mamatonbu hatnaba thorang tawrage pai manungda khalakle amaromda lakliba mamatonsina manglam chatki aronba wari singche khangkhiba leite madi icham chamna yumsi puba ngamnaba hone maibeduna macha amadi magi nupi ahal laikhidabagi awana pumba tamna tamna nongmagi magi thamoidagi mami samba horaki magi nupi kona lakpasina imungi honnajaba mapuroibabu laimagni khana lachebasina maibisiki punsida anobu punsigi warigi lamai ama hanglare adubu pukri mapalda leiriba macha nupigi thawaisidi papana tawrakliba mawong matausida magi mafamdadi asuki matik tayona baibadu ore maram masida hojikti ma mamatonse hatlage chabyungna lepkhre nongmagi numidang wairamne ningtham thane polangda hangam amanba khara haplaga numidang yensang matheloinaba mapuroibna thabuk chatkiba halaktinge ngantana chak thongnaba thorang tawge khanduna ma pukri roomda laklame numitu nungthi nongmba numit oina su tawi lachingi thang ladna kainomne uri wari yadna makti thoine kide maibasiki nupi atombisigi mamingna singare kawe mahangna pukri mapaldo yausilakpa matamda lafu makhong adomda miyima laibudongna tawbagi samin masada phanglame mahak pukri mapalduda chaplepaga lafu makhong laibadomda mamituna munningi kana lagi haiduna masada sabung lawba horaklame lafu makhong morumduda miyima lepaga laibudongna tawbagi mawong ama mayek singpatan ure singarena sabtra magloinana kanano lafu makhong duda tasilaga laido kanano haibane
लेकाई ताना बलावरा नुंथिल सिदा मीकी इंखोलदा करी हुगे लाक्लिबनो कनानो हाइबने अदुदा तुमिल लेपगा लेरिदो नचिंदो पांद्रो अइना कौबसे तारदी पाखुम अमतदी पिपम थोक्ट्रो सिंगारेना असुमना लाव लफु मखोंदुगी मरुम मयादा लेपगा लेबा मसक मसा खंगदबदो तपना तपना लेंबा हौरे लफु मखोंदुदा श्रोट श्रोट हाइदुना मीदुना चटपा लेंबा मानबे मखोलदु तारे होइनी माइने हाइदुना पाखुम अमता पिरक्त्रबदुददि हौजिक्ति कनानो खंगलगे हाइबगे मताग लफु मखोंदुदा चंगसिनगे तौवे अदुबु अदुमने चंगसिनगे तौबगा तुंगदुगी मपुरोइबा माइबदुना कइदोरबा नंगदि लफु मखोंसिदा मी यमा लेपगा लेबदुंगा तौबा सामिन्नमा अई सादा फंगे फंगबदा नते असिगी लफु मखोंसिदनी ममियोय सामियोय लेपगा लेरिबा खंगददि खंगलगे हाइदुना चंगसिलगे येंगे तौबने वाखलना ओइरमगनिने कनाबु चंगदुइनोने अखोय इंखोलसिदबो वाखलना नति अइगी मिtsiना कइदुंगदा खक मिनमलोय फरेसे अदुदी नंगी पुंगनिंगी चिंगनबदो कोकनबा लफु मखोंसिदा कना लाई लेते हाबदो चंगलगा येंगलुरसे असुमना माइबदुने तुमिन मचिनदा लाइरोन सोन लफु मखोंदु तमना तुंग मांगदा चंगले माइबदु खंगी नुंथि नुंगुंगबा मतमसिदा मचानुपीगी निंगमद्रबा थवाइने मथि फोंगलगा हौजिक्ति तौनिंगबा मनिंग मखा तमगे मागी नौना युम्बान पुंसि असिदा कांखोंग चाइनबा सिलइने हाबा माग मसादा फावरे करिगुंबा खोंथांग अमा लखदौदबा तारबदि मागी पुंसिदा मचानुपीगी थवाइसिना सोइदना ओलकपा तारे हाबा माग मसादा फावरे माना मथि फोंगललिबसे मरम अमा लेरगने इराय हेकलाइने हेक्तमा खंगले अदुना करिगुंबा खरा तौबना चुम्मी खले ngasiगी ahingsida karigumba ngasigi nungthilsida pukhri tamna laklamdrabadi machanupi sigi thawaisina kaidorpa yai khalubada koksai haujikti pukhri mapal da hoba lafu mokhong marak aduda changsinduna kanale leitagi yenghale magi nupi duda kana su leitrabadudadi magi nupi gi masada fauriba chingna babumbasu haujikti loina kokle singaraina hoida aigi wakhalna oiramani मित्ता मसिंग मरांग ओइना उबसु असुमना सिंगारे मसादा लेरंबा चिंगना बुबुंबा कोकलबदा हंगाम चांबा पोलांग दुपाय पुखरी की थोंगादुदा कुमथरकले अदुबु मागी मपुरोइबना असोयंगाम याहोनिंगद्रदुना पुखरी मपालदुदा लेपलगा माबु गाइदुना ले असुमना हंगाम चांबदु लोइदुना हौजिक्ति युमलोमदा तुंगा मांगदा अनिरु चंगमिनरकले असुमना हे चमिनखिबगा मचानुपीगी थवाई मिरेलदो पेरी पेरी माइथुंगदो मक्सिना निंगमदबगी मैना वाइदुना मचिंदा सोले बाबा नंगसे अइबु हेक पोकपा इपानिको अइगे अदुबु ngasiदी अइबु हेक पोकपा पाबा नंग मंगना अइगे एकनबा ओइरबा अइगी लंबीदा अयतपा पीरबा ngasiगी नुमितसिदा इकुत्ता थोकलबा तांगना फंगलबा तंजा अमा पाबा नंगना मांगले अरेंबा ताहले नचाइगी निंजब पुंगनमक इमातोनबु पुखरी असिदा नमसिंदुना इखुत पेन हातपा यारबसे पाबा नंगना लोइना अइगी निंजब पुंबा कायहले पाबा नंग याम फते अदुबु अइ लेमना दितोकलोय इपा इचागी मरक्ता संबल खागे हाइदुना चंगलक अमदा अइना खक लेमना थारोय असुमना थवाइसिना लफु मखोंसिदा पिसोन नासोना कपखै कपलमलगा लफु मखोंग अदुदगी मांगख्रे अमरोमदना माइबदुदी मसादा इथिल अमदि फावरमे मदुदी मागी नुपी अतोंबिसे मागी मचानुपीगी थवाई मिरेलसिना हातकदुगी लुंफु तौदुना थौरांग तौबा हौरे मागति खंगले अदुना ngasiदी मचानुपीगी थवाई मिरेलसे नानगै ओइरसु नौना लाक्लिबी मागी युम्बुरमिसिना खंद्रिगे ngasiगी अहिंगसिदगी लापना मफम कैदना तानखरगे खले करिगुंबा थवाई मिरेलसिना अकोइबसिदा इकोइ कोइदुना अदुम इरोइनदुना लैबा तारबदि अफबा हाइबदो ओइररा मैना वाइ तांगना समतरकबगु थवाई मिरेलसिना इमुंगसिदा ओतखाइदुङै मागी मचानुपी थवाई मिरेलसे तानथोकलगे पाइ मनुंगदा खले मतमनदी थिंगबा यादा नुमिदांगी मतमसु तमना तमना थिंजिलकले नुमिदांगी चाक तोकलबा मतु
imung manungi thaba ingkang pumnamuk loisinduna magi nupido tumthakre magi nupiduna hek tumthakibaga maibado fuk hogolai tumin ahingi chik hulaba matamduda magi maiba mana setkadaba fijoldu setuna michik mira kholtadraba ahing aduda pukri du tamna lai ahing duda lamtagi angauba haina tanaba yadaba nungsitna maning tamle matamduda ayingba nungsitna leipung thenbagum malem pumba magi meaina sekhai halage haidune thengluba una khudima upalde loini kelale ahing aduda mata amoina sitli nuksita u lawa nuksitna matol thokpa makai mapal pana laijabi thadun sitli maibedu nuksit maraktuda mamai memitto pangba ngamoi ngamdaba makhut khanduna mamita upul waiful changdana honare asumna tawringe tanja sida macha nupi gi thawaido hainong masa yan thaba mada pukri mapal duga tainabaduda phamlaga makhongdu isingi maiduda lup sanaduna lerame masadu thausa wasadana leri madi ningaidena nuksit maraktuda hainong mapal sabana nuksit ki sawum phangbada hainong mapal pukri pa iyaiduda kelaga itaw tawduna leri tanjaduda mapa maibaduna macha nupiduna makhong yantharaga ningaiduna phamlaga leibadu ure macha nupina mapa ubuda paba kaidoriba pabadi ahingsida imatongi ekada satkhaba pabana ngasigi ahingsida karigino aigi nakta laglibade pabadi imatongi masulakta tinduna nacha aibu kawkhada karigi ahingsida aigi nakta laglibuna paba maibidu nuksit akanba marak aduda mamito pangba ngamoi ngamdabai machada unsillaga ipagi be matam pha nang ipabu warugano nang asidagi lairamlenda tinnaba haiduna ipana nangi lambi yatpigi haiduna laklibane nahan kei oire yengoi ipagi be ma nang ipana haiba ilu ipagi thelba wakhalda isagi thawai merelu phajinduna thamluba napaigi chaurba ngakpifam thoktab iralne ipagi iral sitadi ichana mukta dingakpiyu ngasidagi nang yam lapna mafam se thaduklaga chatkru nangi lambidi ipa take lairamlengi lambido yaunab ichana chatkru machanupido mapadugi wadu tarubda khoidau thitli aduga yam sauna mukpamaga loinan haire paba waba yaba waminaglaba nachani kawraboire nangdi napal pharaklaba matam sidadi simadi khangjelu nami phau amama marakta lotkhiba matamda nachana pababu lamjingkhibani ima kainabagi sena mai chakto namomna themkhibani aduga ngasina pumnama haukraba thaudoksingdo kauthoklaga pabada haibu miraiba aibu mafam sida lernu haiduna nakhopena ngangduna pabana aibu thanbadi nachaina haininga leitana warawi mapadu machagi wadu tabada kaino masu haifam ama khangdre macha karamba mongda asawba puma phathaduna themnawduna hotnasige maga singnaruragadi achobo lanjaw ama soidan oigani aduna themnawduna chatkinaba tawge khalle amoromdana macha nupisina mapagi pukningda phawriba ihulchingdo hotrong hona irai laini loina uba ngame macha nupibu yengna maibaduna ipagi be matam pha ipana taibang palsida khwaidigi nuksibadi icha khaktani ipani chabu kaidungda mirai dene o adugira pabana ima tolaba thiriba tampha masidi ipana thigena thibusu nate yare paba wa makha tabirani huran mana hui haiba khak haidabani aigi punchidi khamu thakta wakhal ta da boibana hainaw amagi aram khorangmana laiji irol nungta tasinduna thawai mangle adubu paba asimatang di paba su khangjil akanba malangi nuksit sawumda keleba hainaw mapalse urabra asiga pangkang imatondi aduga aina hingsida sitpa nuksit pabana thawai khanna thamjariba imaton aina setna khaina ngami haiba simadi pabana kaudaba phai
Ipagi bema nang ipabu karimta nungsidrabo nang ipagi mafamda asukkanba wahi wata sisinarubako ipana sanglaba sahi kayase nangidamak yam wana ipana namana hundoklambadagi karigi ipa kanagi ipa nangna ipa oiraga asuk thamoi kanba thawong singse aigi famda tawgadra taningde ai nangna ngangba amata faw he taningde haujikti nangna haiba wa aina tagadaba nate aigi famda tingkhang oiriba imaton ikut makna pen ama thwai masase lawgani machagi pendraba ningamdraba thawaina khamtheng sawba maga loinna hairiba wasing se tabada maibadu kuino omduna thamlakpa maigi ching pokhairak padongna tawre ma ngasai mkhaidi macha nupi sigi thawai se them noduna ingna chingna ngangna saknaraga loishinba yabra khanbane adubu hojikti macha nupi gi ka hen buwasing du tabada saumdaba maksu hojikti ka hen saurule maibadu khon kal baire hai ngakha na ngaren honu ni nangbo mating mapa chadabu wa yam nganganu nang kari oiredana ichani karida karaida soikigede ka haiduna nangbu kumna senaduna lakwa napaibu karimta oina udaba natra phai nang khangni hojik asi hairga maibadu makuta thangol lama pai lafu makong du tamna sangsile aduga phumkhiba chafu amadi mithim chaido leibak manungdagi tawthoklaga lawthoknaba kanna wanari tanja aduda machanupigi thawai ahangba malang aduda koipai paiduna thausa phasadan le nongmugi maya kanba helaklaba masa mare phantoklakpadongna phanba huruklaba masong kangbi thawai mirelsina usittana mapana lafu makhongda tawribado loina urame masu khangi mapana magi thawai mirelse tanthoknaba thorang tawba haure haiba haina maibaduna leibak tawba loirduna sahi khargi mamangda मान फुमजिनगिब मैम लोइने लौथोक्ले अदुगा मफम चाबा येंगलगा लफु मखोंग दुदा मई हौगतुना पोलम सिंगदो नौना उत ओनबा मई थादोक्ले थवाई सिनदि मफम दुदगी मची लेंगदना ले होय मायम ता हाइदना मईदुना पोचाक सिंगदो चाकपा थखाइ चनचिलकपददि थवाइदु मफम दुदा इंगना चिकना लैबा ngamtre kumbi kalen haiba ma leitraba magi thawai du ngasidi khangbada asuki matik wakre masa pumba maina chakpadongna phawe asumna maiduna machinda leiwatinwa mayam ama sonduna thawai du tanthongna thorang tawbudo namduna aroibadadi mai pakle tamphagi thawai du pukhri du ge koibiduda leirambado kuina panthaduna leiba ngamdraduna hojikti ma mafam madudagi nuksit onduna malang lakta tinkre adubu manglamdai ngahak mikuptuda macindadi swale khangni banang ayamu halakini asi haiga mangkhre maibedu laithau tingthau tawbuda masado pop launa tare ahing chupa laitin khorimduna masagi thawai mirelduna amuk hana magi inkholduda yelaktana baiduna asumda ahing adu loiki matam kharamu haukhre yumi kholduda machanupigi thawai mirelduna tamna lai sarambado sakhidra ingna chingna nungai yafana panba yumbal haibado oy sahi ani gi matung singare machanupa masak matau phajakraba sanamatum haidina nungsi naming thonba papari ma phangjare sanamatum phangbadagi maibidugi punsigi magi haukraba awana pumnama haujikti kaukhre machanupana magi manglan taibangni angang adu tha mapal hairle angang sina tha tara changapa nongmagi numidang wairamne angang se imungda tumlombadi makeup tholaktuna hingningne kablakle maibedu magi thabak ama chathokibadagi yumda hanjalaktre pikliba machana tumlingai da singaresu imung mangon tasinduna yungi kumnung khara losinaba kanna laknari tanja sidane machanupa sanamatumna tengtha nawai hingningna kaple machana asumna kappa tarduna ma machagi nakta chanchile matamduda angangdu momit mana chapyu mathakte hingkalaga hinghingna tengtha nawai
ꯀꯞꯇꯨꯅ ꯂꯩꯔꯝꯃꯤ ꯁꯤꯡꯒꯥꯔꯦ ꯐꯃꯨꯡꯗꯒꯤ ꯇꯨꯝꯂꯤꯕ ꯃꯆꯥꯕꯨ ꯂꯧꯈꯠꯂꯒ ꯃꯊꯥꯗ ꯀꯣꯜꯂꯦ ꯑꯗꯨꯒ ꯀꯞꯂꯤꯕ ꯃꯆꯥꯕꯨ ꯊꯦꯝꯅꯕ ꯍꯣꯠꯅꯔꯤ ꯃꯃꯥ ꯂꯩꯌꯦ ꯁꯦ ꯀꯞꯀꯅꯨꯁꯦ 이마ꯒꯤ ꯊꯣꯏꯕ 이자ꯗ ꯀꯅꯥꯅ ꯀꯞꯍꯜꯂꯤꯅꯣ ꯄꯤꯊ꯭ꯔꯥꯏ ꯈꯣꯡꯗꯥꯏꯕꯤꯅ 이자ꯗ ꯂꯥꯛꯅꯔꯤꯔꯣ ꯁꯦ ꯀꯞꯄ ꯇꯣꯛꯂꯣꯁꯦ 이마ꯒꯤ ꯄꯥꯔꯤ ꯆꯥꯎꯗ꯭ꯔꯤꯕ ꯑꯁꯤ ꯍꯥꯏꯔꯒ ꯁꯤꯡꯒꯥꯔꯩꯅ ꯄꯤꯛꯂꯤꯕ ꯃꯆꯥꯗꯨ ꯊꯦꯝꯂꯦ ꯑꯗꯨꯕꯨ ꯑꯉꯥꯡ ꯑꯗꯨꯗꯤ ꯍꯦꯟꯅ ꯍꯤꯡꯅ ꯊꯦꯝꯕ ꯌꯥꯗꯅ ꯀꯞꯂꯦ ꯃꯆꯥꯅ ꯑꯁꯨꯝꯅ ꯂꯦꯞꯇꯅ ꯀꯞꯄ ꯑꯃꯗꯤ ꯃꯃꯤꯠ ꯃꯅꯥ ꯏꯂꯪ ꯂꯪꯈꯠꯇꯨꯅ ꯌꯦꯡꯈꯤꯕ ꯃꯥꯏꯀꯩ ꯑꯃꯗ ꯑꯗꯨꯃꯛ ꯌꯦꯡꯂꯒ ꯂꯩꯕꯗꯨ ꯎꯕꯗ ꯃꯍꯥꯛꯁꯨ ꯃꯆꯥꯅ ꯌꯦꯡꯂꯤꯕ ꯑꯗꯣꯝꯗ ꯃꯃꯥꯏꯗꯣ ꯂꯩꯊꯣꯛꯂꯒ ꯌꯦꯡꯂꯛꯑꯦ ꯎꯄꯨ ꯑꯃꯟꯕ ꯃꯔꯨꯝ ꯑꯗꯣꯝꯗꯅꯦ ꯑꯉꯥꯡꯗꯨꯅ ꯃꯃꯤꯠ ꯃꯅꯥ ꯆꯞ ꯌꯨꯡꯂꯒ ꯌꯦꯡꯂꯒ ꯃꯃꯤꯠ ꯀꯨꯞꯇꯕ ꯃꯈꯩ ꯌꯦꯡꯗꯨꯅ ꯂꯩꯔꯤꯕꯗꯣ ꯑꯗꯣꯝꯂꯣꯝꯗ ꯀꯔꯤ ꯂꯩꯔꯖꯥꯠꯅꯣ ꯍꯥꯏꯗꯅ ꯋꯥꯈꯜꯅ ꯆꯔꯥꯡꯅꯔꯒ ꯌꯦꯡꯂꯛꯄ ꯃꯇꯝꯗꯗꯤ ꯎꯄꯨ ꯑꯃꯟꯕ ꯃꯔꯨꯝ ꯑꯗꯣꯝꯗ ꯀꯅꯥꯒꯨꯝꯕ ꯑꯃ ꯂꯦꯞꯄꯒ ꯂꯩꯕꯗꯧꯅ ꯇꯧꯕꯗꯨ ꯎꯔꯛꯑꯦ ꯃꯗꯨ ꯎꯕꯗ ꯁꯤꯡꯒꯥꯔꯩ ꯃꯁꯥꯗꯣ ꯇꯨ ꯆꯨꯡꯈꯤꯕ ꯈꯪꯍꯧꯗꯦ ꯆꯥꯟꯅꯅ ꯑꯃꯨꯕ ꯑꯃ ꯍꯦꯛꯇ ꯂꯦꯞꯄꯒ ꯂꯩꯗ ꯂꯩꯔꯕ ꯍꯥꯏꯕꯁꯨ ꯅꯠꯇꯦ ꯊꯣꯡꯅꯥꯎ ꯑꯃꯁꯨ ꯂꯩꯔꯤ ꯎꯄꯨ ꯑꯃꯟꯕꯗꯨꯒꯤ ꯍꯦꯛ ꯅꯥꯀꯟ ꯑꯗꯨꯗ ꯊꯣꯡꯅꯥꯎꯗꯨ ꯃꯥꯗꯤ ꯅꯨꯃꯤꯗꯥꯡ ꯋꯥꯏꯔꯝꯗꯨꯗ ꯉꯁꯤꯗꯤ ꯂꯣꯟꯁꯤꯟꯕꯁꯨ ꯀꯥꯎꯔꯦ ꯍꯌꯦꯡꯇ ꯉꯥꯏꯔꯦ ꯄꯨꯔꯅꯤꯃꯥꯁꯨ ꯑꯗꯨꯅ ꯊꯣꯡꯅꯥꯎ ꯑꯗꯨ ꯍꯥꯡꯇꯣꯛꯄꯗꯨꯗ ꯊꯣꯡꯅꯥꯎꯗꯨꯒꯤ ꯃꯄꯥ ꯑꯣꯏꯔꯞꯅ ꯍꯧꯔꯤꯕ ꯆꯥꯎꯈ꯭ꯔꯕ ꯅꯣꯕꯥꯞ ꯄꯥꯝꯕꯤꯗꯨ ꯊꯥꯕꯜ ꯃꯉꯥꯜꯅ ꯌꯩꯁꯤꯜꯂꯛꯄꯗ ꯃꯗꯨꯒꯤ ꯃꯃꯤꯗꯣ ꯊꯣꯡꯅꯥꯎ ꯐꯥꯎꯅ ꯂꯥꯟꯁꯤꯜꯂꯛꯄꯁꯨ ꯍꯦꯛ ꯌꯦꯡꯕꯗꯁꯨ ꯃꯥꯜꯂꯦ ꯊꯣꯡꯅꯥꯎꯁꯨ ꯍꯥꯡꯗꯣꯛꯇꯨꯅ ꯅꯨꯃꯤꯗꯥꯡ ꯋꯥꯏꯔꯝꯗꯨꯗ ꯊꯝꯕꯅ ꯅꯨꯡꯁꯤꯠꯁꯨ ꯂꯤꯔꯤ ꯇꯞꯅ ꯁꯤꯠꯆꯤꯜꯂꯛꯄ ꯍꯧꯔꯛꯂꯝꯃꯤ ꯊꯣꯡꯅꯥꯎꯗꯨꯒꯤ ꯅꯥꯀꯟꯗ ꯒꯦ ꯂꯥꯎꯕ ꯃꯈꯣꯜꯁꯨ ꯃꯔꯛꯇ ꯇꯥꯗꯕꯗꯤ ꯅꯠꯇꯦ ꯅꯨꯡꯁꯤꯠꯇꯨꯅ ꯍꯥꯏꯅ ꯍꯨꯝꯗꯨꯅ ꯁꯥꯟꯅꯔꯛꯄ ꯃꯇꯝꯗꯨꯗꯗꯤ ꯍꯦꯛ ꯌꯦꯡꯕꯗ ꯃꯁꯥꯗꯣ ꯇꯅꯤꯛꯄ ꯑꯃ ꯅꯍꯥꯟꯒꯩ ꯃꯁꯥꯗ 마기 ꯀꯥ ꯃꯅꯨꯡꯁꯤꯗ ꯑꯁꯨꯛ ꯁꯥꯡꯕ ꯆꯍꯤ ꯀꯌꯥꯁꯦ ꯂꯩꯔꯛꯂꯕ ꯃꯥꯅ ꯎꯄꯨ ꯎꯃꯟꯕ ꯃꯄꯥꯁꯤꯗ ꯆꯪꯁꯤꯟꯕ ꯉꯝꯗꯕ ꯌꯥꯝꯅ ꯀꯤꯕꯗꯧꯅ ꯇꯧꯕ ꯃꯁꯥꯗ ꯊꯨꯛ ꯂꯥꯎꯕ ꯑꯃ ꯐꯥꯎꯔꯛꯂꯦ ꯑꯀꯤꯕ ꯑꯃꯅ ꯃꯁꯥꯗ ꯇꯥꯟꯅꯅ ꯂꯣꯟꯅ ꯄꯥꯎꯈꯣꯡ ꯑꯃ ꯆꯜꯂꯛꯄ ꯃꯥꯟꯕꯗꯧꯅ ꯇꯧꯕ ꯃꯁꯥꯗ ꯐꯥꯎꯕ ꯍꯧꯔꯛꯂꯦ ꯍꯦꯛ ꯌꯦꯡꯕꯗ ꯑꯀꯤꯕꯗꯤ ꯇꯠꯇꯅ ꯐꯥꯎꯔꯤ ꯅꯣꯕꯥꯞ ꯃꯈꯣꯡꯒꯤ ꯃꯃꯤꯔ ꯅꯠꯇ꯭ꯔꯒꯅ ꯎꯄꯨ ꯎꯃꯟꯕ ꯃꯔꯨꯝꯁꯤꯗ ꯃꯤ ꯑꯃ ꯂꯦꯞꯄꯒ ꯂꯩꯔꯤꯁꯤꯕꯨ ꯌꯨꯝꯁꯤꯗ ꯆꯥꯟꯅꯅ ꯍꯨꯔꯥꯟꯕ ꯆꯪꯂꯕ꯭ꯔꯥ ꯁꯤꯡꯒꯥꯔꯩ ꯋꯥꯈꯜꯅ ꯃꯁꯥꯗꯣ ꯀꯣꯏꯆꯤꯡꯕ ꯍꯧꯔꯛꯂꯦ 마기 ꯐꯃꯨꯡ ꯃꯌꯥꯗ ꯊꯥꯟꯕ ꯂꯥꯇꯤꯟꯗꯣ ꯃꯈꯨꯠꯇꯨꯅ ꯇꯥꯞ ꯂꯥꯎꯅ ꯄꯥꯏ ꯈꯪꯗꯗꯤ ꯈꯪꯂꯒꯦ ꯍꯥꯏꯕꯒꯤ ꯃꯇꯥꯒꯨꯝ ꯐꯃꯨꯡ ꯃꯌꯥꯗꯨꯗ ꯂꯦꯞꯄꯝꯕꯗꯒꯤ ꯃꯥ ꯇꯞꯅ ꯎꯄꯨ ꯑꯃꯟꯕ ꯃꯔꯨꯝꯗꯨ ꯇꯞꯅ ꯆꯪꯁꯤꯜꯂꯛꯑꯦ ꯑꯁꯨꯝꯅ ꯆꯪꯁꯤꯟꯕꯒ ꯎꯄꯨ ꯃꯊꯛ ꯑꯗꯨꯗꯒꯤ ꯍꯧꯗꯣꯡ ꯑꯃꯨꯕꯤ ꯑꯃ ꯐꯜ ꯂꯥꯎꯅ ꯊꯣꯡꯅꯥꯎꯔꯣꯝꯗ ꯆꯣꯡꯊꯣꯛꯈ꯭ꯔꯦ ꯑꯃꯨꯛꯇꯪ ꯃꯃꯤꯠ ꯑꯅꯤꯗꯨꯅ ꯃꯨꯟꯅ ꯁꯪꯇꯣꯛꯇꯨꯅ ꯁꯤꯡꯒꯥꯔꯩꯗ ꯃꯨꯟꯅ ꯌꯦꯡꯂꯝꯂꯒ ꯈꯪꯉꯤ ꯑꯗꯨꯝꯅ ꯍꯧꯗꯣꯡ ꯑꯃꯨꯕꯗꯨꯅ ꯑꯁꯨꯝꯅ ꯆꯣꯡꯊꯣꯛꯈꯤꯕꯗ ꯋꯥꯈꯜꯗꯨ ꯅꯦ ꯍꯦꯛ ꯇꯥꯏ ꯑꯗꯨꯝꯅ ꯇꯧꯕꯗꯨꯗ ꯃꯥ ꯃꯁꯥꯗ ꯋꯥꯈꯜ ꯑꯃ ꯂꯥꯛꯑꯦ ꯃꯗꯨꯗꯤ ꯉꯁꯥꯏꯗꯒꯤ 마기 ꯃꯁꯥꯗ ꯆꯤꯡꯅꯕ ꯐꯥꯎꯔꯛꯂꯤꯕꯁꯤꯗꯤ ꯑꯇꯩ ꯀꯔꯤꯝꯇ ꯅꯠꯇꯦ ꯍꯧꯗꯣꯡ ꯑꯃꯨꯕꯤ ꯑꯃꯈꯛꯅꯤ ꯑꯗꯨꯒ ꯑꯩꯅ ꯍꯧꯗꯣꯡ ꯑꯃꯨꯕꯤꯁꯤꯗ ꯄꯨꯛꯅꯤꯡ ꯂꯨꯞꯁꯤꯟꯗꯨꯅ ꯑꯀꯤꯕ ꯃꯈꯩ ꯇꯨꯡꯁꯤꯟꯗꯨꯅ ꯊꯝꯂꯦ ꯃꯁꯥꯗ ꯐꯥꯎꯔꯝꯕ ꯑꯀꯤꯕ ꯆꯤꯡꯅꯕ ꯄꯨꯝꯅꯃꯛ ꯊꯥꯗꯣꯛꯂꯒ ꯎꯄꯨ ꯑꯃꯟꯕ ꯃꯔꯨꯝꯗꯨꯗ ꯂꯩꯕ ꯁꯦꯕꯥꯛ ꯐꯥꯛꯇꯨꯅ ꯂꯩꯕ ꯊꯣꯡꯅꯥꯎ ꯑꯗꯨ ꯂꯣꯟꯁꯤꯟꯒꯦ ꯍꯥꯏꯗꯨꯅ ꯄꯤꯛꯂꯤꯕ ꯃꯆꯥꯕꯨ ꯅꯥꯍꯣꯡ ꯑꯃ ꯇꯧꯔꯒ ꯍꯥꯟꯅ ꯄꯣꯠꯁꯤꯜꯂꯦ ꯃꯈꯨꯠꯇ ꯂꯥꯇꯦꯟ ꯑꯗꯨ ꯊꯣꯡꯅꯥꯎ ꯃꯄꯥꯗꯨꯗ ꯑꯃꯨꯛ ꯂꯥꯞꯇꯛꯅ ꯊꯝꯂꯝꯂꯒ ꯀꯞꯂꯤꯕ ꯃꯆꯥꯕꯨ ꯊꯦꯝꯗꯨꯅ ꯊꯣꯡꯅꯥꯎ ꯁꯦꯕꯥꯛ ꯐꯥꯛꯇꯨꯅ ꯂꯩꯕꯗꯨ ꯃꯈꯨꯠꯇꯨꯅ ꯃꯄꯥꯟꯂꯣꯝꯗꯨꯗ ꯂꯥꯝꯊꯣꯛꯂꯒ ꯂꯣꯟꯗꯨꯒꯤ ꯇꯧꯕꯒꯅꯤ ꯅꯣꯕꯥꯞ ꯃꯈꯣꯡ ꯑꯗꯨꯗ ꯅꯨꯄꯤ ꯃꯆꯥ ꯑꯃ ꯂꯦꯞꯄꯒ ꯂꯩꯕꯗꯧꯅ ꯇꯧꯕꯗꯨ ꯎꯔꯦ ꯑꯗꯨꯒ ꯅꯨꯄꯤ ꯃꯆꯥꯗꯨꯒꯤ ꯃꯈꯨꯠꯇꯨꯅ ꯀꯥ ꯃꯅꯨꯡꯗꯒꯤ ꯆꯣꯡꯊꯣꯛꯈꯤꯕ ꯍꯧꯗꯣꯡ ꯑꯃꯨꯕꯤꯗꯨ ꯃꯊꯥꯗ ꯄꯝꯂꯒ ꯅꯥꯜꯂꯒ ꯁꯥꯟꯅꯕꯗꯧꯅ ꯂꯩꯕꯗꯨ ꯎꯔꯛꯂꯦ ꯃꯗꯨ ꯎꯕꯗ ꯁ꯭ꯋꯥꯏ ꯂꯥꯎꯋꯦ ꯅꯨꯄꯤ ꯃꯆꯥꯗꯨꯒꯤ ꯃꯥꯏꯊꯣꯡꯗꯣ ꯃꯌꯦꯛ ꯁꯦꯡꯅꯗꯤ ꯎꯐꯥꯠꯇꯦ ꯑꯗꯨꯕꯨ ꯍꯦꯛ ꯌꯦꯡꯕꯗ ꯃꯥꯏꯊꯣꯡꯗꯣ ꯎꯟꯗꯧꯅ ꯄꯨꯡꯉꯧ ꯉꯧꯕꯗꯧꯅ ꯃꯁꯥꯗ ꯏ ꯃꯆꯦꯠ ꯑꯃꯠꯇ ꯐꯥꯎ ꯊꯥꯡꯂꯝꯗꯦ ꯆꯤꯡꯗꯣꯜ ꯃꯇꯣꯟꯗ ꯀꯨꯞꯄ ꯎꯟꯒꯨꯝ ꯃꯁꯥꯗꯣ ꯏ ꯃꯆꯦꯠ ꯑꯃꯠꯇ ꯐꯥꯎ ꯊꯥꯡꯗ ꯊꯣꯡꯅꯥꯎꯗꯒꯤ ꯊꯛꯇꯣꯔꯛꯄ ꯃꯩꯉꯥꯜꯗꯨꯗ ꯎꯔꯦ ꯃꯌꯦꯛ ꯁꯦꯡꯅ ꯄꯪꯂꯥꯞꯅ ꯍꯧꯗꯕ ꯐꯛꯂꯥꯡꯗꯨꯒꯤ ꯑꯗꯨꯃꯛ ꯇꯥꯏꯅꯅ ꯍꯧꯔꯤꯕ ꯅꯣꯕꯥꯞ ꯑꯗꯨꯗ ꯂꯦꯞꯇꯨꯅ ꯂꯩꯕ ꯅꯨꯄꯤ ꯃꯆꯥꯗꯣ ꯑꯇꯩ ꯀꯅꯥ ꯅꯠꯇꯦ ꯇꯝꯐꯥꯒꯤ ꯊꯋꯥꯏ ꯃꯤꯔꯦꯜꯅꯤ ꯃꯄꯥꯅ ꯃꯇꯝ ꯀꯌꯥꯒꯤ ꯃꯃꯥꯡꯗ ꯃꯐꯝꯁꯤꯗꯒꯤ ꯇꯥꯟꯊꯣꯛꯈꯤꯅꯕ ꯍꯥꯏꯗꯨꯅ ꯂꯥꯏ ꯇꯤꯟ ꯈꯣꯏꯔꯝꯗꯨꯅ ꯍꯣꯠꯅꯈꯤꯕ ꯈꯨꯗꯤꯡꯃꯛ ꯍꯧꯖꯤꯛꯇꯤ ꯑꯔꯦꯝꯕ ꯇꯥꯔꯦ ꯅꯧꯅ ꯊꯋꯥꯏ ꯃꯤꯔꯦꯜꯁꯤ ꯌꯨꯝꯁꯤꯗ ꯁꯥꯐꯣꯡꯕ ꯍꯧꯔꯛꯂꯦ ꯊꯋꯥꯏꯕꯨ ꯁꯤꯕ ꯅꯥꯏꯕ꯭ꯔꯥ ꯃꯥꯗꯤ ꯁꯤꯕ ꯅꯥꯏꯗꯦ ꯑꯗꯨꯅ ꯑꯃꯨꯛ ꯃꯍꯥꯛ ꯅꯧꯅ ꯅꯥꯍꯜꯂꯛꯂꯦ ꯌꯨꯝꯁꯤꯗ ꯃꯊꯤ ꯐꯣꯡꯕ ꯃꯄꯥꯒꯤ ꯃꯥꯌꯣꯛꯇ ꯅꯧꯅ ꯂꯦꯞꯂꯔꯦ ꯑꯗꯨꯕꯨ ꯄꯨꯝꯅꯃꯛꯁꯤ ꯈꯪꯗꯕꯤ ꯁꯤꯡꯒꯥꯔꯩꯗꯤ ꯀꯣꯛꯆꯥꯎꯕꯤ ꯀꯥꯏ ꯉꯥꯏꯍꯥꯛ ꯃꯤꯀꯨꯞ ꯈꯔ ꯁꯛꯇꯝ ꯑꯗꯨ ꯎꯔꯝꯂꯒ
mafam adudagi khangawduna mangkhre singare nangauroi matagum pakhatpa thakatpa amaga loinena masado thongnawdo aphinga pai amaga loinena tonsil ma sor thabet thabet hole chaning chamang samnadaba mi dawna singare kaino aigi mitnara masing mara pangudu urabra manida haujibu kadaidagi numit taraga angang langduino kochen chenduna sanaduino wakhal haibasina loina aibu sananingba mongda maningtamna puningba maikaida puduna sanari aima masigi angangsi kayada ngaglibanone ngasai ki theba yadabado urau tharauduna kaplambadubu phakredana sidi mata amani nahong ama tawraga namda hek pukhalubadagi pharene mana butum butum khrabadi aingonda di komlabane kanade phamung sida nongna sumlade ai chak loinaba tawbana phai asi khaladuna hujikti singare nahongdagi machabu tharga tumin chekmuk laudana machabu mu sumduna tumhallamdaga tumin kadugi manungdagi thorakle aduga ma chaksinglomda tamna lai aduga magi loisillamdaba mathausingdo loisinaba kanna honare angang adudi aduma ningaijana tumduna lehori haina haina mi ani khaki chak thongbabu kayang kuina changani chak sojikti thongba loire chak thongba loire du phaw mapuroibudude halaklamdri ngasai mapuroibana chalamdai dhairamado amuk ningsinglagle tabra mama nangi hounabine chak chada khai ai amuk thengna mamna halakpa ngaiduna leibado tawranu pharasu phatraju nangse apikpana cha chelibana habse kauthokanu ko aigi nangi khandraga sune piklibana cha nupa sigi khalu thawre warem tawnu aiga ngairamanu thengbu thengladine nang adum ngantana chathoklamu ko mapuroibuduna hairambado ningsinglaktuna magi saruktu chare aduga kolik warem losilaga magi kada changlule macha nupa apikpadudi isi sikai tumde chekmuk laudaba makai somdana maibadudi khara lapa semgaijinglomda lai khuramba amagi chatki singaregi mafamdadi mapuroibasina yam chawna minamba amadi ngangli migida upu kangton janba chali mahaksu chaka chasilluga thengna thengchillabuga tumningba phawrle pikliba machagi nakanda ma wankhangna isi sikai angang amadi yumgi honabada warduna masado lotharakduna tumthakre asumna tawringe tanjaduda makhol ama taba yade marak marakta mamichu amumuk singi makhol ama tabada mapuroiba laklabra haiduna manado thangkatuna tai adubu lakpu labadi soidana thong hangu haidana kaurakani haibasimasu ma masada khanjarame adubu kauraktrabadudadi masado amuk tumthakirame tanglau leinadi sumsum matamgi chela khamba yadana chenkibana numidangi pung 11 khara helagle matamduda makhoigi konthonglomda huina haunaduna khongba madi kappagi loinaidraba makholoina taragle adubu singare isi sike tumthakiba matang oibana hui khongba kappagi makholamada magi masada changlamde adumang madi nindra kobi laimina sumba horakpagi ningaidana tumtha bhorakle mak masado warabagi poptai asumna nungaine tumtha bhorakpa yumsidagi lamna tanthokiba tamphagi thawai mirelo sumang matunduda amuk leblare ngasaiwai maning mayada kocha chatlamane ngasigi numitse matang tanja chapchare mapasu yumda leite aduna ngasidi matam kayadagi pangthoklage khanba thabak ama mathau tawrage khanduna haujikti ma nongmi yumduda munni yengduna le machinda momondoi aduga nin khongna hairi baba nang hena ngawkhre nangnadi nangna tawbu thabak ama mai pakle mahaya le khan aibu lamna tan thokre khanduna ningaida nange mangla lambata tawduna leibe nangdi mondrang amada nasado suduna taibang palpumba natra aina sanaba kumai sida nangdi pangthari paba nangse kayada pangliba thawaibu siba naibra pabana hena ngakre aidi paba thawai ekhoidi siba naide hakchangdi maitana wakhaikrabasu paba nangdi nachai thawaibu lapna tanthokle khalliba
ꯑꯗꯨꯕꯨ ꯄꯥꯕ ꯅꯪ ꯀꯔꯤꯒꯤ ꯀꯥꯎꯔꯤ ꯀꯣꯟꯊꯣꯡꯁꯤꯗ ꯄꯥꯕꯅ ꯑꯩꯒꯤ ꯃꯣꯡꯐꯝ ꯑꯣꯏꯈꯤꯕꯅ ꯄꯥꯕꯅ ꯇꯥꯏꯕꯪꯄꯥꯜꯁꯤꯗ ꯍꯤꯡꯗꯨꯅ ꯃꯆꯤ ꯂꯦꯡꯗꯅ ꯂꯩꯔꯤ ꯐꯥꯎꯕꯗꯤ ꯅꯆꯥ ꯑꯩꯒꯤ ꯊꯋꯥꯏꯅ ꯃꯐꯝ ꯀꯩꯗꯁꯨ ꯆꯠꯂꯣꯏꯌꯦ ꯄꯥꯕꯒ ꯑꯩꯒꯒꯤ ꯂꯝꯕꯤꯗ ꯈꯨꯔꯧ ꯊꯥꯡꯂꯤꯕ ꯅꯃꯥ ꯅꯆꯥ ꯅꯈꯣꯏ ꯑꯅꯤꯕꯨ ꯀꯅꯥꯅ ꯀꯟꯕ ꯉꯝꯕ ꯌꯦꯡꯒꯦ ꯑꯁꯤ ꯈꯜꯂꯗꯨꯅ ꯊꯋꯥꯏꯁꯤꯅ ꯃꯥꯅ ꯇꯧꯅꯤꯡꯕ ꯃꯅꯤꯡ ꯂꯣꯏꯅ ꯅꯤꯡꯕ ꯊꯨꯡꯂꯅꯤ ꯈꯟꯗꯨꯅ ꯍꯧꯖꯤꯛꯇꯤ ꯃꯍꯥꯛ ꯌꯨꯝꯁꯤꯗ ꯆꯪꯁꯤꯜꯂꯒ ꯏꯃꯨꯡ ꯑꯗꯨꯗ ꯇꯨꯝꯗꯨꯅ ꯂꯩꯕ ꯃꯃꯥ ꯃꯆꯥ ꯑꯗꯨꯕꯨ ꯃꯈꯨꯠꯅ ꯄꯦꯟꯅ ꯃꯈꯧꯔꯤ ꯆꯔꯝꯁꯤꯡꯗꯣ ꯃꯦꯠꯂꯒ ꯍꯥꯠꯂꯒ ꯅꯤꯡꯉꯤ ꯑꯁꯨꯝꯅ ꯈꯜꯂꯗꯨꯅ ꯃꯍꯥꯛ ꯃꯥꯡꯒꯣꯟꯗꯥꯔꯤ ꯑꯗꯨꯗꯒꯤ ꯃꯥꯒꯤ ꯊꯋꯥꯏ ꯃꯤꯔꯦꯜꯗꯨ ꯏꯃꯨꯡꯗ ꯆꯪꯁꯤꯟꯒꯦ ꯇꯧꯏ ꯑꯗꯨꯕꯨ ꯃꯍꯥꯛ 이뭉디 라이르드나 망곤두 파우 콩탕진 방암드레 콩펌 아니 홈데 막 한토레 아숨나 마 쌍신 방암드라부두다데 юм두기 얘나 가인 군나두기 아꼬이부두다 마 마탄다 꼬이니 짤리 짱바야바 리신바야바 마펌마 막 티리 아두 마시파나 오이두나수 막 이뭉 아두다 쌍신 방암드레 막 마진다 랭에 오 바바 낭디 얌싱바 미오리고 ꯅꯪ ꯅꯁꯥꯃꯛ ꯌꯨꯝꯁꯤꯒꯤ ꯃꯈꯥꯗ ꯂꯩꯇ꯭ꯔꯕꯁꯨ ꯂꯩꯍꯧꯔꯤꯕ ꯃꯈꯣꯏꯒꯤ ꯈꯜꯂꯒ ꯃꯈꯣꯏꯕꯨ ꯀꯔꯤꯗ ꯁꯣꯏꯈꯤꯒꯗꯒꯦ ꯈꯟꯗꯨꯅ ꯅꯪꯗꯤ ꯍꯥꯟꯅ ꯊꯧꯔꯥꯡ ꯄꯨꯝꯕ ꯂꯣꯏꯔꯝꯃꯦꯗꯅ ꯇꯧꯔꯤꯁꯤꯗꯤ ꯄꯥꯕ ꯅꯪꯒꯤ ꯂꯧꯗꯣ ꯍꯧꯖꯤꯛꯐꯥꯎ ꯂꯣꯏꯔꯝꯗ꯭ꯔꯤꯀꯣ ꯐꯔꯦ ꯄꯥꯕ ꯅꯪꯅ ꯂꯧ ꯇꯧꯔꯕꯅꯤꯅ ꯑꯩꯁꯨ ꯂꯧ ꯇꯧꯕ ꯇꯥꯔꯦ ꯑꯁꯨꯝꯅ ꯃꯆꯤꯟꯗ ꯁꯣꯜꯂꯝꯂꯒ ꯐꯠꯇ꯭ꯔꯕ ꯊꯋꯥꯏ ꯃꯤꯔꯦꯜꯁꯤꯅ ꯈꯨꯗꯛ ꯑꯗꯨꯗ ꯃꯄꯥ ꯃꯥꯏꯕꯗꯨꯒꯤ 사신나바 삭롤라두 랑그레 아두가 마빠가 썸만나나 콘젤드 라우레 하이 마마 따브로 아이 할레네 통상오 아시야르가 얌깐나 호우나 라우르메 아두부 마학나 거우리버도 마기 마마토 싱가레냐 얌 누가이냐 닝아이드나 tum타기바 마땅 오이버나 마학나 거우부 강부도 따름데 마나 한진한진 거우르수 따드라부두다 타와이 미렐두나 तानब हंजन हंजन कौरमे उसिन नाचिन हंदक मुक्ति कौबुदु तारदुना सिंगारे इमुंगदगी खुत्ता लाटे लमा पाय मसादो तुफक तुपाई चत थोलगले थोंग पोना लोलिबदो हांगदोगले अममबदुदा दारी मपालदुदा लेपगा मपुरोइबना लेरमबदो उरे अनिदो अवाई खुम तौनरे कैदौरगे मपा नुमिदांग अथेंगबसिदा मांगोदारी मपालदुदा लेपक लेरिदुबो तवहैदिये अदुगी मोत अदुदा लेपलगा अइबु कोको कोदु सरुपुदी कोक मांगोंदा काखत पिरगलगा थोंग सिथिलगा अइबु तानाबो कोबुदुना फरोइद्रो अहिंगा थेंगबसिदा कोइलाव लावनुदु सरुपुदी थेंगबसिदने अमुक थोंगदु थिल्लोरगा अमुक लेकाय तारदी नुंगाइरोय हाइदुना तौबुनी अदुबो ओइबा मोय मपाना अमुक्तंग थिनबदा अदुमक यारदुबु कयाम कुइदुनो अमुकी खुतिंदा अदुम तारदौदुबु अहिंसिदा कोइलाव लावबुदुना हेना तंजखिद्रे से यारेचे ला अदिने इमुंगदा चंगलगा फिरोल होंगतोपिरो लाव अदुगा चाक चानबा ngसाइना इंगदुना लोइरपोनी अदुबु अइना मोय मपागी हाबा यानबा हाइदुना nganamबुदी फोंफोंग साना लेरिंग मपालदा याइदुना थनमबनी अदुगा चंफुट के लेरी सालगबुदी चाबा यानी चाकना इंजरसु थवाई मिरेलदो होय माय हाइदा ngayakti kari khumsigaiduna tumil leplага mangoldari mapalduda lepagale manadi imungda changlalaga chak charo firol hong hairiba adubu madi thawaini imungsida changba yabagi ayabudu madi ngasi magi mafamda di laitre masidabu kamai tawna matau karamna magi mama tonse mapalda kokthoglaga मखुद पेन हाथ सिगी खले ममा मचाबु पेन हाथ के दी खलगा महक लाकपने अदुबु ओइरिबा फिबम सिदमा ममा मचा पुन्ना हाथ पदुमदि ओइथोलरो हाबा महक सु खंगले अदुना ममा तोन सिददि हाथ लगे कोना तंजा अममु येंगलगा मचा नुपादु हाथ लगे आइदुना सबयुंगना लेपे सिंगारेनि कैदौरगे मपा अमु होइमाइ हाइदना तुमिन मचिदा लेपतुना मु उंगदुना लेसिना मतम से थेंगे सुमदौबुनी सिंगारे अइदो अमांगवा नेलुरेने अमम्बदा सुम खोंगना लमसांग लाकपुना अदुना इसासे इरुजद्रदि नुंगाइररोय हौजिकपु अहिंग असु याम थेंगलसिदा इरुजदुइबा होइने ममा पुखरीदा चुप
ꯑꯅꯤꯔꯛ ꯑꯍꯨꯝꯂꯛ ꯂꯨꯞꯄꯗꯤ ꯌꯥꯔꯦꯗ ꯑꯗꯨꯕꯨꯗꯤ ꯍꯣꯏꯗ ꯑꯃꯥꯡꯕ ꯅꯦꯠꯂꯨꯕꯁꯦ ꯏꯁꯥꯗ ꯅꯨꯡꯉꯥꯏꯇꯕꯅꯦ ꯉꯥꯏꯍꯥꯛ ꯃꯥꯡꯒꯣꯜ ꯃꯆꯤꯗꯨꯗ ꯂꯦꯞꯄꯤꯔꯝꯃꯨ ꯑꯩ ꯏꯃꯨꯡꯗꯒꯤ ꯐꯗꯤ ꯑꯃꯗꯤ ꯍꯣꯡꯗꯣꯛꯅꯕ ꯈꯨꯗꯩꯗꯨ ꯂꯧꯊꯣꯛꯆꯔꯨꯒꯦ ꯍꯣꯏ ꯍꯣꯏ ꯀꯨꯏꯔꯛꯂꯅꯨꯀꯣ ꯁꯤꯡꯒꯥꯔꯦ ꯏꯃꯨꯡꯗꯒꯤ ꯈꯨꯗꯩ ꯑꯃꯗꯤ ꯐꯗꯤ ꯂꯧꯊꯣꯛꯂꯨꯔꯦ ꯑꯗꯨꯒ ꯍꯥꯏꯔꯦ ꯃꯣꯏ ꯃꯄꯥ ꯅꯆꯥꯅꯨꯄꯥꯁꯨ ꯅꯤꯡꯉꯥꯏꯗꯅ ꯇꯨꯝꯍꯧꯔꯤ ꯃꯤꯀꯞ ꯊꯣꯛꯂꯛꯇ꯭ꯔꯤꯉꯩ ꯈꯔ ꯈꯖꯤꯛ ꯈꯣꯡꯂꯩ ꯊꯨꯅ ꯄꯨꯈ꯭ꯔꯤꯗ ꯆꯠꯁꯦ ꯑꯗꯨꯒ ꯏꯔꯨꯞꯄꯤꯔꯣ ꯑꯉꯥꯡ ꯍꯧꯒꯠꯂꯛꯂꯕꯗꯤ ꯁꯣꯏꯗꯅ ꯐꯔꯛ ꯇꯥꯔꯅꯤ ꯑꯁꯨꯝꯅ ꯍꯦꯛ ꯍꯥꯏꯕꯒ ꯊꯣꯡ ꯑꯗꯨ ꯃꯄꯥꯜꯗꯒꯤ ꯁꯤꯡꯒꯥꯔꯦ ꯆꯦꯟꯅ ꯂꯣꯜꯂꯝꯂꯒ ꯑꯋꯥꯡ ꯊꯥꯡꯕꯒꯤ ꯀꯥꯆꯤꯟꯗ ꯂꯩꯕ ꯄꯨꯈ꯭ꯔꯤꯗꯨ ꯇꯝꯅ ꯂꯥꯛꯑꯦ ꯈꯨꯠꯇ ꯂꯥꯇꯦꯟꯒꯤ ꯃꯩꯉꯥꯜꯗꯨ ꯄꯥꯏ ꯊꯥꯎꯁꯨ ꯂꯣꯏꯔꯛꯄꯒꯤ ꯂꯥꯇꯦꯟꯗꯨ ꯌꯥꯝ ꯀꯥ ꯍꯦꯟꯅ ꯉꯥꯟꯕ ꯂꯥꯇꯦꯟ ꯑꯃꯗꯤ ꯈꯛ ꯑꯣꯏꯔꯝꯗꯦ ꯂꯥꯇꯦꯟꯗꯨꯒ ꯂꯣꯏꯅꯅ ꯁꯤꯡꯒꯥꯔꯦ ꯃꯥꯡ ꯊꯥꯗꯨꯅ ꯆꯠꯂꯦ ꯑꯊꯦꯡꯕ ꯍꯤꯡꯗꯨꯗ ꯂꯐꯨ ꯃꯈꯣꯡꯁꯤꯡꯗꯨ ꯅꯨꯡꯁꯤꯠꯅ ꯂꯤꯔꯤ ꯂꯤꯔꯤ ꯁꯤꯠꯄꯗꯨꯗ ꯇꯣꯞ ꯇꯣꯞꯄ ꯃꯈꯣꯜ ꯑꯃ ꯊꯣꯛꯂꯤ ꯃꯈꯣꯜ ꯑꯗꯨꯅ ꯇꯠꯇꯅ ꯑꯀꯤꯕ ꯑꯃꯁꯨ ꯐꯥꯎꯍꯜꯂꯤ ꯁꯤꯡꯒꯥꯔꯩꯒꯤ ꯃꯁꯥꯗ ꯑꯗꯨꯕꯨ ꯃꯄꯨꯔꯣꯏꯕ ꯌꯥꯎꯔꯤꯕ ꯍꯥꯏꯗꯨꯅ ꯑꯃꯨꯛꯁꯨ ꯏꯔꯥꯏ ꯂꯥꯏꯅ ꯈꯟꯗꯣꯛꯏ ꯑꯗꯨꯕꯨ ꯐꯠꯇ꯭ꯔꯕ ꯇꯝꯐꯥꯒꯤ ꯊꯋꯥꯏ ꯃꯤꯔꯦꯜꯗꯨꯅꯗꯤ ꯑꯁꯨꯛꯀꯤ ꯃꯇꯤꯛ ꯅꯨꯡꯉꯥꯏꯕ ꯑꯄꯦꯟꯕ ꯐꯥꯎꯏ ꯃꯥꯒꯤ ꯌꯥꯔꯧꯂꯥꯡꯗ ꯊꯨꯔꯕ ꯁꯖꯤ ꯑꯃꯣꯝꯅꯤ ꯈꯜꯂꯨꯕꯗ ꯇꯥꯏꯕꯪ ꯑꯍꯤꯡꯕ ꯃꯤꯒꯤ ꯃꯇꯧ ꯆꯞ ꯃꯥꯟꯅꯅ ꯇꯝꯐꯥꯒꯤ ꯊꯋꯥꯏ ꯃꯤꯔꯦꯜꯗꯣ ꯄꯨꯈ꯭ꯔꯤ ꯊꯣꯡꯒꯥ ꯃꯄꯥꯜꯗꯨꯗ ꯃꯈꯣꯡꯗꯣ ꯌꯥꯟꯊꯔꯒ ꯀꯨꯝꯊꯈ꯭ꯔꯦ ꯄꯨꯈ꯭ꯔꯤ ꯏꯔꯣꯜꯅꯨꯡꯗ ꯁꯤꯡꯒꯥꯔꯩꯅ ꯍꯩꯃꯥ ꯅꯨꯃꯤꯗꯥꯡꯁꯤꯗ ꯅꯨꯡ ꯑꯃꯇ ꯑꯣꯏꯔꯁꯨ ꯊꯥꯗꯧ ꯌꯥꯗ꯭ꯔꯣ ꯄꯨꯈ꯭ꯔꯤꯁꯤꯗ ꯇꯧꯍꯩꯗꯤꯌꯦ ꯑꯃ ꯃꯊꯦꯡꯁꯤꯗ ꯂꯥꯏ ꯇꯤꯟ ꯂꯩꯔꯝꯂꯕꯁꯨ ꯀꯔꯤꯒꯨꯝꯕ ꯑꯩꯈꯣꯏꯅ ꯄꯨꯈ꯭ꯔꯤꯗ ꯅꯨꯡ ꯃꯆꯥ ꯑꯃꯇ ꯑꯣꯏꯔꯁꯨ ꯊꯥꯗꯔꯕꯗꯤ ꯇꯥꯏꯕꯪ ꯃꯤ ꯑꯩꯈꯣꯏ ꯂꯥꯛꯂꯦ ꯈꯪꯕꯗꯒꯤ ꯃꯈꯣꯏꯁꯨ ꯑꯩꯈꯣꯏꯗꯒꯤ ꯍꯟꯗꯣꯛꯈꯤꯗꯣꯏꯅꯦ ꯑꯁꯤ ꯍꯥꯏꯔꯒ ꯁꯤꯡꯒꯥꯔꯦ ꯃꯁꯥꯗ ꯂꯣꯏꯅꯔꯛꯄ ꯂꯥꯇꯦꯟꯗꯣ ꯄꯨꯈ꯭ꯔꯤ ꯃꯄꯥꯜꯗꯨꯗ ꯃꯐꯝ ꯆꯥꯅ ꯊꯝꯂꯒ ꯃꯄꯨꯔꯣꯏꯕꯗꯨꯒꯤ ꯌꯥꯏꯐꯅꯕ ꯈꯜꯂꯗꯨꯅ ꯑꯀꯣꯏꯕꯗꯨꯗ ꯅꯨꯡ ꯃꯆꯥꯒꯨꯝꯕ ꯇꯥꯕ꯭ꯔꯥ ꯍꯥꯏꯗꯨꯅ ꯀꯣꯏꯌꯦꯡ ꯌꯦꯡꯉꯤ ꯑꯁꯨꯝꯅ ꯌꯦꯡꯂꯤꯉꯩ ꯇꯟꯖꯥ ꯑꯗꯨꯗ ꯃꯥꯒꯤ ꯂꯨꯁꯝꯗꯨꯗ ꯇꯥꯞ ꯂꯥꯎꯅ ꯄꯥꯏꯔꯦ ꯀꯅꯥꯅꯣ ꯄꯥꯏꯔꯛꯏꯕꯗꯣ ꯍꯥꯏꯗꯨꯅ ꯌꯥꯝ ꯐꯤꯡꯅ ꯌꯦꯡꯊꯣꯛꯂꯨꯕꯗꯗꯤ ꯉꯁꯥꯏꯒꯤ ꯅꯣꯕꯥꯞ ꯃꯈꯣꯡꯗ ꯃꯁꯦꯡ ꯃꯔꯥꯡ ꯑꯣꯏꯅ ꯂꯩꯍꯧꯏ ꯃꯁꯥꯗ ꯏ ꯊꯥꯡꯗꯕꯤ ꯅꯨꯄꯤ ꯃꯆꯥꯗꯣ ꯑꯣꯏꯔꯒ ꯂꯩꯔꯝꯂꯦ ꯑꯁꯨꯝꯅ ꯏ ꯊꯥꯡꯗꯕ ꯅꯨꯄꯤ ꯃꯆꯥ ꯑꯃꯅ ꯃꯥꯒꯤ ꯂꯨꯁꯝꯗ ꯄꯥꯏꯔꯒ ꯃꯥꯒꯤ ꯇꯨꯡ ꯑꯣꯟꯊꯣꯛꯂꯒ ꯂꯦꯞꯇꯨꯅ ꯌꯦꯡꯂꯒ ꯂꯩꯔꯝꯕꯗꯨ ꯎꯕꯗ ꯃꯥꯗꯤ ꯂꯋꯥꯏ ꯂꯨꯇꯣꯟ ꯁꯥꯠꯈ꯭ꯔꯦ ꯍꯣꯏ ꯃꯥ ꯅꯪ ꯀꯅꯥꯅꯣ ꯄꯥꯎꯈꯨꯝꯒ ꯑꯃꯇ ꯄꯤꯔꯛꯇꯦ ꯏꯁꯤꯡ ꯃꯅꯨꯡ ꯑꯗꯨꯗ ꯂꯥꯛꯇꯨꯅ ꯇꯝꯐꯥꯒꯤ ꯊꯋꯥꯏꯗꯨꯅ ꯁꯤꯡꯒꯥꯔꯩꯕꯨ ꯂꯨꯁꯝꯗ ꯄꯥꯏꯔꯒ ꯅꯝꯁꯤꯜꯂꯛꯑꯦ ꯃꯁꯥꯗꯣ ꯏꯁꯤꯡ ꯃꯅꯨꯡꯗꯨꯗ ꯂꯥꯛꯁꯤꯟꯕ ꯍꯧꯔꯛꯂꯦ ꯀꯅꯥ ꯀꯅꯥ ꯂꯩꯒꯦ ꯑꯩꯕꯨ ꯑꯃꯨꯛꯇ ꯀꯟꯕꯤꯌꯨ ꯍꯥꯏꯖꯕꯇꯅꯤ ꯄꯨꯛꯅꯤꯡꯗ ꯆꯤꯝꯕꯥꯜꯗꯗꯤ ꯃꯍꯥꯛ ꯀꯥꯡꯕ ꯉꯝꯗ꯭ꯔꯦ ꯊꯋꯥꯏꯗꯨꯗꯤ ꯃꯈꯨ ꯄꯨꯡꯅ ꯅꯣꯛꯂꯦ ꯏꯃꯥꯇꯣꯟ ꯋꯥꯔꯧ ꯌꯥꯗꯦ ꯉꯁꯤꯗꯤ ꯅꯆꯥꯅ ꯏꯃꯥꯇꯣꯟꯒꯤ ꯊꯧꯒꯜ ꯇꯧꯖꯕ ꯇꯥꯔꯦ ꯑꯁꯤ ꯍꯥꯏꯔꯒ ꯂꯨꯁꯝꯗꯨꯗ ꯄꯥꯏꯔꯒ ꯒꯤꯠ ꯒꯤꯠ ꯅꯝꯁꯤꯜꯂꯦ ꯏꯁꯤꯡ ꯃꯅꯨꯡ ꯑꯗꯨꯗ ꯁꯤꯕ ꯆꯪꯕ ꯈꯪꯗ꯭ꯔꯥ ꯃꯁꯥꯗꯣ ꯁꯤꯔꯦ ꯍꯥꯏꯗꯨꯅ ꯂꯩ ꯐꯃꯨꯡꯗ ꯇꯨꯝꯗꯨꯅ ꯂꯩꯍꯧꯕ ꯄꯤꯛꯂꯤꯕ ꯃꯆꯥꯅꯨꯄꯥ ꯑꯄꯤꯁꯛ ꯁꯅꯥꯃꯇꯨꯝꯕꯨ ꯎꯔꯦ ꯄꯨꯛꯅꯤꯡꯗ ꯃꯔꯣ ꯂꯣꯜꯂꯦ ꯏꯃꯥꯒꯤ ꯏꯕꯨꯡꯉꯣ ꯍꯟꯗꯛ ꯃꯄꯣꯛꯁꯤꯃꯒꯤꯗꯤ ꯏꯃꯥ ꯏꯆꯥ ꯑꯃꯨꯛ ꯍꯟꯅ ꯎꯅꯕ ꯐꯪꯂꯔꯣꯏꯀꯣ ꯉꯁꯤ ꯍꯥꯏꯕ ꯅꯨꯃꯤꯠꯁꯤꯗ ꯂꯣꯏꯔꯦ ꯑꯁꯨꯝꯅ ꯍꯦꯛ ꯋꯥꯅ ꯂꯥꯏꯖ ꯏꯔꯣꯜꯅꯨꯡꯗꯨꯗ ꯃꯃꯤꯠ ꯃꯅꯥ ꯉꯣꯔꯣꯡ ꯉꯣꯔꯣꯡ ꯑꯣꯟꯈꯠꯇꯨꯅ ꯁꯣꯔꯗꯨ ꯆꯥꯎꯅ ꯆꯥꯎꯅ ꯍꯣꯜꯂꯒ ꯏꯁꯤꯡ ꯃꯅꯨꯡ ꯑꯗꯨꯗ ꯁꯣꯔ ꯍꯣꯜꯂꯒ ꯂꯩ ꯑꯁꯨꯝꯅ ꯇꯧꯔꯤꯉꯩ ꯇꯥꯟꯖꯥ ꯑꯗꯨꯗ ꯀꯗꯣꯝꯗꯒꯤꯅꯣ ꯈꯪꯍꯧꯗꯦ ꯄꯨꯈ꯭ꯔꯤ ꯃꯄꯥꯜꯗꯨ ꯇꯝꯅ ꯃꯥꯒꯤ ꯃꯄꯨꯔꯣꯏꯕꯗꯨ ꯁꯞꯇ꯭ꯔ ꯑꯃꯒ ꯂꯣꯏꯅꯅ ꯑꯈꯥꯛ ꯑꯔꯥꯎꯒꯨꯝ ꯄꯥꯏꯁꯤꯜꯂꯛꯂꯦ ꯑꯗꯨꯒ ꯈꯨꯠꯇ ꯍꯪꯒꯥꯝ ꯃꯔꯨ ꯈꯔ ꯄꯥꯏ ꯃꯆꯥꯅꯨꯄꯤꯒꯤ ꯊꯋꯥꯏ ꯃꯤꯔꯦꯜꯗꯨ ꯇꯝꯅ ꯂꯪꯁꯤꯜꯂꯛꯏ ꯑꯗꯨꯝꯅ ꯂꯪꯁꯤꯜꯂꯛꯄꯗꯨꯗ ꯃꯆꯥꯅꯨꯄꯤꯒꯤ ꯊꯋꯥꯏ ꯃꯤꯔꯦꯜꯗꯨꯅ ꯂꯨꯁꯝꯗ ꯅꯝꯁꯤꯟꯗꯨꯅ ꯄꯥꯏꯔꯝꯕ ꯃꯥꯒꯤ ꯅꯨꯄꯤ ꯑꯇꯣꯝꯕꯤꯗꯣ ꯏꯁꯤꯡ ꯃꯅꯨꯡꯗꯨꯗꯒꯤ ꯈꯪꯊꯥ ꯊꯥꯗꯣꯔꯛꯑꯦ ꯃꯥꯗꯤ ꯃꯈꯨꯔꯤ ꯆꯔꯝꯗꯣ ꯄꯥꯏꯗꯨꯅ ꯀꯨꯏꯅ ꯐꯥꯖꯤꯟꯗꯨꯅ ꯊꯝꯂꯨꯕꯒꯤ ꯑꯍꯨ ꯍꯨ ꯍꯥꯏꯗꯨꯅ ꯃꯁꯥꯗꯣ ꯍꯥꯗꯨꯅ ꯂꯩꯔꯦ ꯃꯥꯏꯕꯗꯨꯅ ꯃꯆꯥꯅꯨꯄꯤꯒꯤ ꯊꯋꯥꯏꯗꯨ ꯌꯦꯡꯂꯒ ꯁꯥꯎꯅ ꯍꯥꯏꯔꯦ ꯑꯩꯅ ꯅꯪꯕꯨ ꯑꯁꯨꯛꯀꯤ ꯃꯇꯤꯛ ꯈꯟꯖꯕꯅꯤ ꯊꯋꯥꯏꯃꯛꯅꯤ ꯈꯜꯂꯒ ꯑꯗꯨꯒ ꯅꯪꯅ ꯁꯥ ꯉꯥ ꯐꯥꯎꯕꯅ ꯆꯠꯂꯣꯏꯗꯕ ꯁꯥꯖꯠ ꯂꯤꯆꯠꯇꯣ ꯅꯪꯃꯛꯅ ꯃꯐꯝꯁꯤꯗ ꯆꯠꯂꯤ ꯅꯪ ꯃꯐꯝꯁꯤꯗ ꯀꯔꯤ ꯑꯃꯨꯛ ꯂꯧꯕ ꯂꯥꯛꯂꯤ ꯆꯠꯈ꯭ꯔꯣ ꯆꯠꯂꯣ ꯅꯪꯒꯨꯝꯕꯅ ꯑꯩꯉꯣꯟꯗ ꯁꯤꯡꯅꯕꯗꯤ ꯂꯥꯞꯅꯕ ꯊꯝꯈꯣ ꯅꯨꯃꯤꯠ ꯊꯥ ꯎꯕ ꯍꯥꯜꯂꯤꯕ
ꯅꯪꯕꯨ ꯍꯦꯛ ꯄꯣꯛꯂꯤꯕ ꯅꯄꯥꯅꯤ ꯍꯥꯏꯕꯁꯦ ꯅꯪ ꯀꯥꯎꯗꯕ ꯐꯩ ꯊꯋꯥꯏꯁꯤꯅ ꯍꯪꯒꯥꯝ ꯃꯔꯨꯒꯤ ꯆꯦꯅꯥꯈꯣꯜ ꯑꯃꯗꯤ ꯂꯩꯋꯥ ꯇꯤꯟꯋꯥꯅ ꯊꯋꯥꯏꯗꯨꯒꯤ ꯃꯇꯤꯛ ꯃꯌꯥꯏ ꯄꯨꯝꯕ ꯆꯥꯝꯕ ꯍꯧꯔꯛꯂꯤꯉꯩ ꯍꯥꯏꯕꯗꯤ ꯆꯩꯅꯥ ꯈꯥꯡꯕ ꯉꯝꯗꯗꯨꯅ ꯃꯆꯥꯅꯨꯄꯤꯒꯤ ꯊꯋꯥꯏꯗꯨꯅ ꯌꯦꯡꯗꯨꯅ ꯍꯥꯏꯔꯤ ꯄꯥꯕ ꯅꯪꯁꯨ ꯑꯩꯒꯤ ꯑꯄꯣꯛꯄ ꯏꯄꯥꯅꯤꯀꯣ ꯑꯗꯨ ꯑꯣꯏꯔꯗꯤ ꯃꯄꯥ ꯑꯃꯅ ꯂꯧꯐꯝ ꯊꯣꯛꯄ ꯊꯧꯗꯥꯡꯗꯣ ꯏꯄꯥꯁꯨ ꯂꯧꯕꯤꯌꯨ ꯑꯗꯨꯗꯤ ꯅꯠꯇꯦ ꯅꯆꯥ ꯑꯩꯕꯨ ꯌꯦꯡꯅꯕ ꯑꯣꯏꯅ ꯎꯗꯨꯅ ꯌꯨꯝ ꯏꯪꯈꯣꯜꯁꯤꯒꯤ ꯃꯈꯥꯗ ꯂꯩꯇꯅꯕ ꯄꯥꯕꯅ ꯇꯧꯕꯗꯨꯅ ꯑꯩꯁꯨ ꯇꯨꯃꯤꯟ ꯂꯩꯕ ꯉꯝꯗꯗꯨꯅ ꯄꯥꯕꯕꯨ ꯁꯤꯡꯅꯕꯅꯤ ꯃꯥꯏꯕꯗꯨꯅ ꯏꯄꯥꯒꯤ ꯕꯦꯝꯃ ꯅꯪꯁꯦ ꯑꯍꯤꯡꯕ ꯃꯔꯛꯇ ꯂꯩꯕ ꯌꯥꯕ ꯅꯃꯨ ꯇꯥꯏꯕꯪ ꯃꯤꯗꯣ ꯅꯠꯇ꯭ꯔꯕꯅꯤ ꯅꯪ ꯅꯁꯥꯁꯦ ꯊꯋꯥꯏ ꯑꯃꯅꯤ ꯍꯥꯏꯕꯁꯦ ꯀꯥꯎꯒꯗ ꯏꯄꯥꯒꯤ ꯕꯦꯝꯃ ꯑꯁꯨꯝꯅ ꯊꯋꯥꯏꯁꯤꯒ ꯃꯄꯨꯔꯣꯏꯕꯁꯤꯒ ꯁꯥꯟꯅꯔꯤꯕ ꯋꯥꯔꯤꯁꯤꯡꯁꯤ ꯇꯥꯕꯗ ꯃꯥꯗꯤ ꯉꯛꯄꯅ ꯈꯝ ꯊꯦꯡꯉꯤ ꯁꯤꯡꯒꯥꯔꯦ ꯈꯪꯂꯦ ꯉꯁꯤꯗꯤ ꯏꯃꯨꯡꯁꯤꯒꯤ ꯑꯃꯗꯤ ꯃꯄꯨꯔꯣꯏꯕꯒꯤ ꯑꯔꯣꯟ ꯑꯇꯨꯞ ꯂꯣꯏꯅ ꯍꯧꯕꯗꯒꯤꯅ ꯂꯣꯏꯕ ꯐꯥꯎꯕ ꯈꯪꯂꯦ ꯁꯤꯡꯒꯥꯔꯦ ꯁꯣꯔ ꯊꯕꯦꯠ ꯊꯕꯦꯠ ꯃꯥꯏꯕꯗꯨ ꯌꯦꯡꯂꯒ ꯌꯥꯝ ꯁꯥꯎꯅ ꯍꯥꯏꯔꯦ ꯑꯣ ꯑꯁꯨꯛ ꯀꯨꯏꯕꯁꯦ ꯐꯤꯖꯪ ꯃꯔꯨꯝ ꯑꯃꯗ ꯑꯔꯣꯟꯕ ꯀꯨꯝꯍꯩ ꯑꯃ ꯅꯄꯥꯅ ꯆꯥꯅ ꯁꯥꯟꯅꯔꯤꯕ ꯑꯣꯏꯔꯦ ꯑꯩ ꯇꯁꯦꯡꯅ ꯅꯈꯣꯏꯒꯤ ꯃꯔꯛꯇ ꯍꯥ ꯑꯣꯏꯕꯗꯤ ꯉꯝꯂꯣꯏ ꯉꯁꯤꯒꯤ ꯑꯍꯤꯡꯗ ꯂꯦꯟꯈꯤꯁꯅꯨ ꯍꯌꯦꯡ ꯅꯣꯡꯉꯥꯟꯕꯒ ꯄꯤꯛꯂꯤꯕ ꯏꯆꯥꯁꯤ ꯄꯨꯗꯨꯅ ꯑꯩ ꯏꯄꯥꯝꯗ ꯆꯠꯆꯈꯤ ꯃꯥꯏꯕꯗꯨꯅ ꯀꯔꯤꯅꯣ ꯅꯪꯅ ꯉꯥꯡꯂꯤꯗꯨꯕꯨ ꯁꯤꯡꯒꯥꯔꯦ ꯑꯩꯅ ꯉꯥꯡꯂꯤꯕꯁꯦ ꯃꯌꯦꯛꯅꯤ ꯑꯩ ꯃꯐꯝꯁꯤꯗ ꯑꯍꯤꯡꯕ ꯑꯁꯤꯕ ꯑꯅꯤꯒꯤ ꯃꯔꯛꯇ ꯀꯨꯝꯍꯩ ꯁꯥꯟꯅꯔꯤ ꯑꯩ ꯅꯈꯣꯏꯒꯤ ꯀꯨꯝꯍꯩ ꯌꯦꯡꯕ ꯕꯥꯕꯣꯛꯇꯣ ꯑꯩꯗꯤ ꯑꯣꯏꯅꯤꯡꯗ꯭ꯔꯦ ꯑꯁꯤ ꯍꯥꯏꯔꯒ ꯑꯣꯛ ꯈꯣꯡꯒꯩ ꯀꯞꯂꯛꯂꯦ ꯇꯟꯖꯥꯗꯨꯗ ꯃꯆꯥꯅꯨꯄꯤꯗꯨꯒꯤ ꯊꯋꯥꯏ ꯃꯤꯔꯦꯜꯗꯨꯗꯤ ꯃꯆꯤꯟ ꯌꯥꯎꯔꯛꯑꯦ ꯏꯃꯥꯇꯣꯟ ꯅꯪꯇ ꯆꯠꯄꯤꯈ꯭ꯔꯣ ꯅꯪꯇ ꯌꯨꯝꯁꯤꯗꯒꯤ ꯆꯠꯈ꯭ꯔꯗꯤ ꯐꯤꯖꯪ ꯃꯔꯨꯝꯗ ꯂꯣꯟꯅ ꯑꯍꯤꯡꯕꯒ ꯑꯁꯤꯕꯒ ꯁꯥꯟꯅꯔꯤꯕ ꯀꯨꯝꯍꯩꯁꯦ ꯑꯃꯨꯛ ꯍꯟꯅ ꯁꯥꯟꯅꯔꯣꯏ ꯆꯠꯄꯤꯈ꯭ꯔꯣ ꯏꯃꯥꯇꯣꯟ ꯃꯥꯏꯕꯗꯨꯅ ꯃꯆꯥꯅꯨꯄꯤꯒꯤ ꯊꯋꯥꯏꯗꯨꯗ ꯑꯣꯟꯁꯤꯜꯂꯒ ꯃꯁꯤ ꯃꯆꯤꯟ ꯌꯥꯝ ꯌꯥꯎꯏꯅꯦ ꯑꯁꯨꯝꯅ ꯍꯥꯏꯔꯤꯉꯩ ꯂꯝ ꯈꯨꯅꯨ ꯑꯃꯨꯕ ꯑꯃ ꯑꯣꯜꯂꯒ ꯃꯥꯒꯤ ꯃꯌꯥꯏ ꯄꯨꯝꯕ ꯃꯥꯡꯗ꯭ꯔꯤꯉꯩ ꯊꯋꯥꯏ ꯆꯦꯛꯂꯥ ꯑꯣꯟꯗꯨꯅ ꯃꯐꯝ ꯑꯗꯨꯗꯒꯤ ꯃꯥꯡꯈ꯭ꯔꯦ ꯃꯥꯏꯕꯗꯨꯗꯤ ꯃꯁꯥꯗꯣ ꯄ꯭ꯔꯣꯛ ꯄ꯭ꯔꯣꯛ ꯆꯥꯛꯇꯨꯅ ꯄꯨꯈ꯭ꯔꯤ ꯃꯄꯥꯜꯗꯨꯗ ꯂꯦꯞꯂꯦ ꯃꯁꯥꯗꯣ ꯇꯧꯐꯝ ꯈꯪꯗꯅ ꯃꯥꯒꯤ ꯅꯨꯄꯤꯗꯣ ꯏꯃꯨꯡꯗ ꯊꯦꯝꯂꯒ ꯄꯨꯁꯤꯜꯂꯦ ꯑꯍꯤꯡ ꯑꯗꯨꯗ ꯃꯍꯥꯛꯀꯤ ꯃꯔꯝꯗ ꯑꯃꯗꯤ ꯍꯧꯈ꯭ꯔꯕ ꯄꯨꯟꯁꯤꯗ ꯊꯣꯛꯈꯤꯕ ꯊꯧꯗꯣꯛꯀꯤ ꯋꯥꯔꯤ ꯄꯨꯝꯕ ꯍꯧꯕꯗꯒꯤ ꯂꯣꯏꯕ ꯐꯥꯎꯕ ꯁꯤꯠ ꯅꯥꯟꯅ ꯂꯤꯕꯤꯔꯤ ꯈꯔ ꯐꯒꯗ꯭ꯔꯥ ꯍꯥꯏꯗꯨꯅ ꯂꯤꯔꯨꯔꯒ ꯄꯨꯝꯅꯃꯛ ꯇꯥꯏꯑꯣꯟꯅꯔꯦ ꯁꯤꯡꯒꯥꯔꯦ ꯃꯤꯀꯨꯞ ꯑꯃꯗ ꯋꯥꯔꯤꯁꯤꯡꯗꯨ ꯇꯥꯔꯕ ꯃꯇꯨꯡꯗ ꯌꯨꯝꯗꯨꯒꯤ ꯃꯈꯥꯗ ꯀꯨꯏꯅ ꯄꯟꯊꯗꯨꯅ ꯃꯍꯥꯛ ꯂꯩꯅꯤꯡꯗ꯭ꯔꯦ ꯋꯥ ꯉꯥꯡꯕ ꯊꯣꯛꯈꯤꯗ꯭ꯔꯦ ꯑꯁꯨꯝꯅ ꯃꯥꯒꯤ ꯄꯨꯟꯁꯤꯒꯤ ꯑꯣꯏꯅ ꯇꯝꯊꯤꯕ ꯑꯍꯤꯡ ꯑꯗꯣ ꯍꯧꯈ꯭ꯔꯦ ꯃꯍꯥꯛ ꯌꯨꯝꯁꯤꯒꯤ ꯃꯈꯥꯗ ꯑꯍꯤꯡꯗꯨꯃ ꯇꯨꯝꯗꯅ ꯅꯣꯡꯉꯥꯟꯕꯒ ꯄꯤꯛꯂꯤꯕ ꯃꯆꯥꯅꯨꯄꯥ ꯁꯅꯥꯃꯇꯨꯝꯕꯨ ꯄꯣꯗꯨꯅ ꯃꯄꯨꯔꯣꯏꯕꯗꯨꯗ ꯍꯣꯏ ꯃꯥꯏ ꯍꯥꯏꯔꯝꯗꯅ ꯃꯌꯨꯝ ꯃꯀꯩ ꯃꯄꯥꯝ ꯂꯝꯗꯝ ꯄꯥꯡꯈ꯭ꯔꯦ ꯃꯥꯏꯕꯗꯨ ꯑꯗꯨꯝꯅ ꯑꯌꯨꯛ ꯑꯗꯨꯗ ꯃꯥꯗꯤ ꯑꯍꯤꯡ ꯃꯆꯥꯒꯤ ꯊꯋꯥꯏ ꯃꯤꯔꯦꯜꯒ ꯁꯃꯨ ꯃꯥꯌꯣꯛꯅꯔꯨꯕꯒꯤ ꯋꯥꯔꯗꯨꯅ ꯇꯨꯝꯊꯔꯨꯕꯅ ꯃꯍꯥꯛꯇꯣ ꯇꯧꯐꯝ ꯈꯪꯗ꯭ꯔꯗꯨꯅ ꯋꯥꯕꯒꯤ ꯈꯔ ꯊꯦꯡꯂꯞ ꯑꯍꯤꯡ ꯁꯥꯡꯅꯒ ꯇꯨꯝꯂꯨꯕꯗꯒꯤ ꯍꯧꯒꯠꯂꯛꯄ ꯃꯇꯝꯗꯗꯤ ꯃꯥꯒꯤ ꯅꯨꯄꯤꯒ ꯃꯆꯥꯒꯗꯣ ꯌꯨꯝꯗꯨꯒꯤ ꯃꯈꯥꯗ ꯂꯩꯔꯝꯗ꯭ꯔꯦ ꯃꯁꯥꯅ ꯃꯥꯏꯕ ꯁꯥꯕꯅ ꯄꯨꯛꯅꯤꯡꯗ ꯐꯥꯎꯕ ꯏꯊꯤꯜ ꯑꯃꯅ ꯏꯔꯥꯏ ꯂꯥꯏꯅ ꯈꯪꯂꯦ ꯃꯥꯒꯤ ꯅꯨꯄꯤꯒ ꯃꯆꯥꯒꯗꯤ ꯃꯥꯕꯨ ꯊꯥꯗꯣꯛꯂꯝ ꯃꯄꯥꯝ ꯂꯝꯗꯝ ꯄꯥꯡꯈ꯭ꯔꯦ ꯃꯍꯥꯛ ꯃꯌꯨꯝꯗ ꯆꯠꯇꯨꯅ ꯃꯥꯒꯤ ꯅꯨꯄꯤꯕꯨ ꯀꯧꯔꯦ ꯑꯗꯨꯕꯨ ꯑꯃꯨꯛ ꯍꯟꯅ ꯁꯤꯡꯒꯥꯔꯦꯒꯤ ꯑꯍꯜ ꯂꯃꯟꯅꯁꯨ ꯌꯥꯔꯛꯇ꯭ꯔꯦ ꯁꯤꯡꯒꯥꯔꯦ ꯑꯀꯤꯕꯅ ꯄꯤꯛ ꯊꯜꯂꯕ ꯏꯃꯨꯡ ꯑꯗꯨꯗ ꯁꯤꯕ ꯆꯪꯕꯒꯤ ꯁꯣꯛꯅꯔꯤꯕ ꯂꯥꯟꯐꯝꯒ ꯆꯞ ꯃꯥꯟꯅꯔꯕ ꯃꯐꯝ ꯑꯗꯨꯗ ꯃꯍꯥꯛ ꯑꯃꯨꯛ ꯍꯟꯅ ꯈꯣꯡ ꯊꯥꯡꯕ ꯊꯣꯛꯇ꯭ꯔꯦ ꯃꯍꯥꯛ ꯑꯃꯨꯛ ꯍꯟꯅ ꯃꯄꯨꯔꯣꯏꯕꯒꯤ ꯅꯥꯛꯇ ꯂꯦꯜꯂꯔꯣꯏ ꯂꯦꯝꯍꯧꯔꯤꯕ ꯄꯨꯟꯁꯤꯁꯦ ꯃꯄꯥꯝ ꯂꯝꯗꯝꯗ ꯑꯣꯏꯅ ꯂꯦꯜꯂꯒꯦ ꯍꯥꯏꯗꯨꯅ ꯂꯦꯞꯂꯦ ꯃꯥꯏꯕꯗꯣ ꯃꯥꯒꯤ ꯅꯧꯅ ꯃꯌꯣꯟ ꯆꯣꯡꯈꯠꯂꯝꯕ ꯄꯨꯟꯁꯤꯒꯤ ꯃꯌꯣꯜ ꯄꯨꯝꯕ ꯃꯇꯝꯒꯤ ꯅꯣꯡꯂꯩꯅ ꯍꯨꯝꯕꯗ ꯃꯔꯨ ꯃꯄꯥꯜ ꯌꯥꯎꯅ ꯐꯨꯛꯈ꯭ꯔꯕꯗꯨꯗꯗꯤ ꯅꯤꯡꯕ ꯀꯥꯏꯅ ꯃꯍꯥꯛ ꯃꯥꯒꯤ ꯅꯨꯄꯤ ꯑꯃꯗꯤ ꯃꯆꯥ ꯀꯥꯏꯅꯕꯒꯤ ꯃꯩꯁꯥ ꯄꯨꯗꯨꯅ ꯃꯌꯨꯝꯗ ꯍꯜꯂꯛꯂꯦ ꯑꯁꯨꯝꯅ ꯃꯥꯏꯕꯁꯤ ꯅꯤꯡꯕ ꯀꯥꯏꯅ ꯍꯧꯈꯤꯕ ꯄꯨꯝꯕ ꯀꯥꯎꯊꯣꯛꯇꯨꯅ ꯃꯊꯟꯇ ꯌꯨꯝꯁꯤꯒꯤ ꯃꯈꯥꯗ ꯑꯁꯣꯛꯄ ꯆꯩꯅꯥ ꯈꯨꯗꯤꯡꯃꯛ ꯐꯥꯖꯤꯜꯂꯒ ꯃꯍꯥꯛ ꯍꯤꯡꯂꯛꯈꯤꯕꯅꯤ ꯉꯁꯤꯗꯤ ꯃꯥ ꯄꯨꯍꯣꯡ ꯍꯣꯡꯂꯦ ꯄꯨꯈ꯭ꯔꯤꯒꯤ ꯊꯣꯡꯒ꯭ꯔꯥ ꯃꯌꯥꯗꯨꯗ ꯐꯝ ꯃꯥ ꯄꯨꯡꯖꯥ ꯈꯔꯗꯤ ꯋꯥꯈꯜꯅ ꯐꯨꯡꯕꯪꯅꯗꯨꯅ ꯂꯩ ꯑꯊꯦꯡꯕꯁꯤꯗ ꯃꯥ ꯍꯧꯖꯤꯛꯇꯤ ꯂꯥꯏ ꯇꯤꯟꯒꯤ ꯑꯣꯏꯕ ꯂꯥꯏꯊꯧ ꯇꯤꯡꯊꯧꯒꯤ ꯊꯧꯔꯝ ꯑꯃ ꯄꯥꯡꯒꯦ ꯍꯥꯏꯗꯨꯅ ꯇꯠꯅꯕ ꯂꯝꯇꯥꯒꯤ ꯑꯍꯥꯟꯕ ꯊꯥꯡꯖꯠꯁꯤꯗ ꯃꯍꯥꯛ ꯊꯧꯔꯥꯡ ꯇꯧꯗꯨꯅ ꯏꯁꯤꯡꯗ ꯂꯨꯞꯄꯗ ꯉꯥꯏꯔꯤ ꯐꯨꯛ ꯂꯥꯎꯅ ꯃꯆꯥꯅꯨꯄꯤꯒꯤ ꯊꯋꯥꯏꯗꯨꯅ ꯈꯪꯍꯧꯗꯅ ꯐꯥꯎꯖꯤꯜꯂꯔꯦ ꯃꯁꯤꯅ ꯃꯍꯥꯛꯀꯤ ꯊꯕꯛ ꯊꯧꯔꯝꯗꯨꯗ ꯑꯌꯦꯠ ꯑꯄꯟ ꯑꯇꯣꯏ ꯑꯀꯥꯏ ꯑꯃꯨꯛ ꯊꯣꯛꯂꯦ
ꯑꯃꯔꯣꯝꯗꯅ ꯃꯆꯥꯅꯨꯄꯤꯒꯤ ꯊꯋꯥꯏ ꯃꯤꯔꯦꯜꯗꯨꯗꯤ ꯁꯥꯡꯂꯕ ꯆꯍꯤ ꯀꯌꯥ ꯂꯦꯜꯂꯛꯄꯅ ꯃꯌꯥ ꯀꯟꯕ ꯃꯌꯤ ꯀꯟꯕ ꯊꯋꯥꯏ ꯃꯤꯔꯦꯜ ꯑꯃ ꯍꯥꯏꯕꯗꯣ ꯑꯣꯏꯔꯦ ꯃꯥ ꯀꯔꯤꯝꯇ ꯅꯥꯆꯨꯡꯗꯦ ꯄꯨꯈ꯭ꯔꯤꯒꯤ ꯊꯣꯡꯒ꯭ꯔꯥꯅ ꯑꯍꯥꯡꯕꯗꯨꯗ ꯀꯣꯏꯄꯥꯏ ꯄꯥꯏꯗꯨꯅ ꯂꯩ ꯀꯣꯏꯅ ꯄꯥꯏꯕꯤ ꯁꯥꯀꯞ ꯇꯣꯏꯕꯤ ꯆꯦꯛꯂꯥ ꯆꯥꯒꯨꯝ ꯃꯅꯤꯡ ꯃꯈꯥ ꯇꯝꯅ ꯃꯥꯏꯕꯗꯨꯅ ꯌꯥꯝ ꯁꯥꯎꯅ ꯅꯪ ꯑꯃꯨꯛ ꯂꯥꯛꯂꯕ ꯑꯩꯉꯣꯟꯗ ꯌꯦꯠꯄ ꯀꯔꯤ ꯋꯥꯠꯂꯤ ꯅꯪꯒꯤ ꯑꯄꯦꯟ ꯄꯦꯟꯗ ꯍꯣ ꯌꯦꯠꯈꯤꯅꯤ ꯄꯥꯕ ꯅꯆꯥꯒꯤ ꯊꯋꯥꯏ ꯃꯤꯔꯦꯜꯅ ꯂꯩꯔꯤꯈꯩ ꯄꯥꯕꯒꯤ ꯍꯛꯆꯥꯡꯅ ꯃꯩꯇꯥꯜꯅ ꯋꯥꯈꯩꯗ꯭ꯔꯤ ꯐꯥꯎꯗꯤ ꯈꯔ ꯏꯅꯤꯡ ꯈꯥ ꯇꯝꯗꯨꯅ ꯌꯦꯠꯈꯤꯗꯧꯔꯤ ꯄꯦꯟꯅ ꯍꯟꯖꯤꯟ ꯍꯟꯖꯤꯟ ꯃꯍꯥꯛꯀꯤ ꯄꯥꯎꯈꯨꯝꯗꯨ ꯇꯥꯕꯗ ꯃꯥꯏꯕꯗꯨꯅ ꯍꯥꯏꯔꯤ ꯅꯍꯥꯟꯒꯤ ꯈꯥꯡꯒ ꯌꯥꯎꯅ ꯈꯥꯡꯕꯅꯦ ꯅꯪꯅ ꯑꯩꯉꯣꯟꯗ ꯌꯦꯠꯄ ꯅꯪꯅ ꯑꯩꯉꯣꯟda ꯈꯨꯔꯧ ꯊꯥꯡꯕ ꯃꯤꯠꯅ ꯆꯦꯖꯦꯠ ꯎꯏꯁꯤꯟꯗꯨꯅ ꯈꯥꯡꯗꯨꯅ ꯂꯥꯛꯄꯅꯦ ꯑꯗꯨꯕꯨ ꯉꯁꯤꯒꯤ ꯂꯝꯇꯥꯒꯤ ꯊꯥꯡꯖꯁꯤꯅ ꯑꯔꯣꯏꯕꯅꯤ ꯃꯇꯝ ꯆꯨꯞꯄꯒꯤ ꯉꯁꯤꯗꯤ ꯑꯩꯉꯣꯟꯗ ꯌꯦꯠꯄꯗꯣ ꯄꯨꯝꯅꯃꯛ ꯀꯣꯛꯂꯅꯤ ꯅꯪꯒꯤ ꯊꯋꯥꯏꯕꯨ ꯃꯥꯏꯊꯤꯕ ꯄꯤꯕ ꯉꯝꯕ ꯃꯆꯥ ꯀꯥꯏꯅꯈ꯭ꯔꯕꯤ ꯄꯂꯦꯝ ꯃꯃꯥ ꯑꯃꯒꯤ ꯊꯋꯥꯏ ꯃꯤꯔꯦꯜ ꯃꯌꯥ ꯑꯀꯟꯕ ꯑꯃ ꯅꯪꯉꯣꯟꯗ ꯄꯤꯕ ꯇꯥꯔꯦ ꯑꯁꯤ ꯍꯥꯏꯔꯒ ꯃꯥꯏꯕꯗꯨ ꯃꯔꯧ ꯂꯩꯅ ꯈꯖꯤꯛ ꯅꯣꯛꯏ ꯃꯄꯥ ꯃꯥꯏꯕꯁꯤꯅ ꯅꯍꯥꯟꯒꯩꯒ ꯃꯥꯟꯅꯗꯕ ꯃꯣꯃꯣꯟ ꯃꯤꯅꯨꯡ ꯅꯣꯛꯄ ꯋꯥꯉꯥꯡ ꯁꯉꯥꯡꯗꯨ ꯇꯥꯕꯗ ꯊꯨꯛ ꯂꯥꯎꯕ ꯑꯃꯗꯤ ꯊꯋꯥꯏꯗꯨꯗ ꯄꯣꯛꯏ ꯑꯗꯨꯕꯨ ꯑꯃꯨꯛꯁꯨ ꯆꯃꯝꯅꯩ ꯀꯔꯤꯅꯣ ꯃꯥꯅ ꯍꯥꯏꯔꯤꯁꯤꯡꯁꯦ ꯑꯁꯤ ꯈꯜꯂꯤꯉꯩ ꯃꯥꯏꯕꯗꯨ ꯈꯪꯍꯧꯗꯅ ꯃꯁꯥꯗꯨ ꯏꯁꯤꯡꯗ ꯁꯞꯇ꯭ꯔ ꯑꯃꯒ ꯂꯣꯏꯅꯅ ꯆꯨꯞ ꯂꯥꯎꯅ ꯂꯨꯞꯄꯦ ꯑꯗꯨꯝꯅ ꯂꯨꯞꯄꯒ ꯍꯥꯟꯅꯗꯒꯤ ꯊꯧꯔꯥꯡ ꯇꯧꯗꯨꯅ ꯂꯩꯔꯕ ꯃꯥꯒꯤ ꯈ꯭ꯋꯥꯡꯗ ꯐꯤ ꯑꯃꯨꯕ ꯑꯃꯗ ꯌꯣꯝꯂꯛꯄ ꯊꯧꯔꯤ ꯌꯥꯜꯂꯒ ꯁꯤꯕ ꯅꯨꯄꯤꯗꯨꯒꯤ ꯈꯣꯡ ꯇꯥꯐꯝꯗꯒꯤ ꯂꯩꯕꯥꯛ ꯂꯩꯇꯨꯝ ꯈꯔ ꯀꯣꯠꯈꯤꯕꯗꯨꯗꯒꯤ ꯂꯩꯇꯨꯝ ꯑꯃꯈꯛ ꯏꯁꯤꯡ ꯑꯗꯨꯗ ꯂꯨꯞꯅꯕ ꯍꯥꯏꯗꯨꯅ ꯍꯥꯟꯅ ꯍꯩꯁꯤꯡꯅ ꯊꯧꯔꯥꯡ ꯇꯧꯗꯨꯅ ꯂꯥꯛꯄꯅꯤ ꯑꯗꯨꯝꯅ ꯃꯥꯏꯕꯗꯨꯅ ꯍꯧꯖꯤꯛꯇꯤ ꯇꯧꯕꯅ ꯈ꯭ꯋꯥꯡꯗ ꯌꯦꯜꯂꯛꯂꯤꯕ ꯂꯩꯕꯥꯛ ꯃꯇꯨꯝꯗꯣ ꯏꯁꯤꯡꯗ ꯍꯦꯛ ꯂꯨꯞꯈꯤꯕ ꯃꯇꯝꯗꯗꯤ ꯂꯩꯕꯥꯛꯇꯨ ꯅꯪ ꯅꯪ ꯂꯥꯎꯔꯦ ꯑꯗꯨꯒꯤ ꯂꯩꯕꯥꯛ ꯃꯇꯨꯝꯗꯨꯗꯒꯤ ꯃꯥꯂꯦꯝꯒꯤ ꯃꯌꯥꯏ ꯍꯥꯞꯂꯤꯕ ꯅꯨꯄꯤꯗꯨꯒꯤ ꯊꯋꯥꯏ ꯃꯤꯔꯦꯜꯗꯣ ꯐꯨꯛ ꯂꯥꯎꯅ ꯏꯁꯤꯡ ꯃꯅꯨꯡꯗꯨꯗꯒꯤ ꯌꯦꯡꯕꯗ ꯍꯪꯒꯣꯏꯕ ꯑꯃꯒ ꯂꯣꯏꯅꯅ ꯐꯨꯛ ꯂꯥꯎꯅ ꯐꯥꯎꯒꯠꯂꯛꯂꯦ ꯍꯩꯈ꯭ꯔꯕ ꯃꯥꯏꯕꯗꯨꯒꯤ ꯈꯨꯖꯤꯡ ꯊꯧꯔꯥꯡ ꯍꯣꯠꯅꯖꯃꯟ ꯃꯍꯩ ꯌꯥꯜꯂꯦ ꯉꯁꯤꯒꯤ ꯑꯌꯤꯡꯁꯤꯗ ꯊꯋꯥꯏꯒꯤ ꯃꯤꯅ ꯆꯪꯕ ꯉꯝꯅꯗꯕ ꯃꯆꯥꯅꯨꯄꯤ ꯍꯥꯟꯅ ꯃꯊꯟꯇ ꯊꯧꯔꯤ ꯌꯥꯜꯂ ꯁꯤꯖꯈ꯭ꯔꯕ ꯃꯇꯨꯡ ꯃꯃꯥꯁꯨ ꯃꯆꯥꯒꯤ ꯃꯇꯨꯡ ꯏꯟꯗꯨꯅ ꯅꯨꯃꯤꯠ ꯑꯗꯨꯃꯛꯇꯗ ꯊꯧꯔꯤ ꯌꯥꯜꯂꯒ ꯁꯤꯈꯤꯕ ꯏꯃꯨꯡꯗꯨꯗꯒꯤ ꯃꯍꯤ ꯃꯌꯥꯏ ꯀꯟꯕ ꯃꯃꯥꯒꯤ ꯊꯋꯥꯏ ꯃꯤꯔꯦꯜꯗꯣ ꯂꯝꯇꯥꯒꯤ ꯑꯍꯥꯟꯕ ꯊꯥꯡꯖ ꯑꯍꯤꯡꯁꯤꯗ ꯋꯥꯅ ꯂꯧꯔꯨꯕꯗꯤ ꯃꯥꯒꯤ ꯏꯪꯈꯣꯜꯗ ꯂꯩꯔꯤꯕ ꯌꯦꯠꯇꯨꯅ ꯂꯩꯕ ꯃꯁꯥꯃꯛꯀꯤ ꯃꯆꯥꯅꯨꯄꯤꯒꯤ ꯊꯋꯥꯏ ꯃꯤꯔꯦꯜ ꯇꯝꯐꯥꯕꯨ ꯂꯝꯄꯥ ꯄꯥꯅꯕꯅꯤ ꯑꯁꯨꯝꯅ ꯊꯋꯥꯏ ꯃꯤꯔꯦꯜꯁꯤꯅ ꯃꯥꯒꯤ ꯃꯌꯥꯏ ꯐꯨꯗꯣꯔꯛꯂꯕꯗ ꯄꯨꯈ꯭ꯔꯤꯒꯤ ꯑꯀꯣꯏꯕꯗ ꯄꯥꯏꯗꯨꯅ ꯂꯩꯕ ꯇꯝꯐꯥꯒꯤ ꯊꯋꯥꯏ ꯃꯤꯔꯦꯜꯗꯣ ꯎꯕꯃꯛꯇꯗ ꯃꯆꯥ ꯀꯥꯏꯅ ꯃꯩꯆꯥꯛꯅ ꯃꯗꯣꯝ ꯊꯧꯔꯤ ꯌꯥꯜꯂꯒ ꯁꯤꯈꯤꯕ ꯅꯨꯄꯤꯁꯤꯒꯤ ꯊꯋꯥꯏꯅ ꯑꯁꯨꯝꯅ ꯍꯥꯏꯔꯤ ꯏꯃꯥꯒꯤ ꯕꯦꯝꯃ ꯏꯃꯥꯅ ꯏꯆꯥꯇꯕꯨ ꯎꯅꯤꯡꯕꯒꯤ ꯃꯩꯅ ꯉꯥꯎꯗꯨꯅ ꯃꯇꯝ ꯀꯌꯥꯗꯒꯤ ꯏꯆꯥꯕꯨ ꯀꯥꯏꯗ ꯂꯩꯒꯦ ꯍꯥꯏꯗꯨꯅ ꯊꯤꯕ ꯂꯥꯛꯄꯅꯤ ꯑꯗꯨꯕꯨ ꯉꯁꯤꯗꯤ ꯏꯆꯥꯒ ꯃꯐꯝꯁꯤꯗ ꯊꯦꯡꯅꯕ ꯏꯃꯥꯒꯤ ꯊꯋꯥꯏꯅ ꯑꯁꯨꯛꯀꯤ ꯃꯇꯤꯛ ꯄꯦꯟꯖꯔꯦ ꯑꯁꯨꯝꯅ ꯃꯍꯥꯛꯇꯤ ꯃꯥꯒꯤ ꯃꯃꯤꯠꯇꯨꯗ ꯃꯥꯒꯤ ꯀꯥꯏꯅꯈ꯭ꯔꯕꯤ ꯃꯆꯥꯅꯨꯄꯤꯗꯨꯒꯤ ꯃꯥꯏꯊꯣꯡꯗꯨꯗ ꯃꯥꯏꯕꯁꯤꯅ ꯇꯝꯐꯥꯒꯤ ꯁꯛꯇꯝꯗ ꯃꯇꯤꯛ ꯍꯦꯟꯅ ꯍꯥꯞꯈꯤꯕꯅꯤ ꯑꯁꯤꯅ ꯃꯔꯝ ꯑꯣꯏꯔꯒ ꯇꯝꯐꯥꯕꯨ ꯃꯥꯒꯤ ꯃꯤꯠꯇꯗꯤ ꯊꯧꯔꯤ ꯌꯥꯟꯗꯨꯅ ꯁꯤꯈꯤꯕꯤ ꯃꯆꯥꯅꯨꯄꯤꯗꯨ ꯑꯣꯏꯅ ꯎꯈꯤꯕꯅꯤ ꯇꯝꯐꯥꯒꯤ ꯊꯋꯥꯏ ꯃꯤꯔꯦꯜꯗꯣ ꯃꯇꯧꯗꯨ ꯎꯕꯗ ꯁꯥꯎꯅꯤꯡꯂꯦ ꯍꯧꯖꯤꯛꯇꯤ ꯊꯋꯥꯏ ꯃꯤꯔꯦꯜ ꯑꯅꯤꯗꯣ ꯑꯋꯥꯏꯈꯨꯝ ꯇꯧꯅꯔꯦ ꯀꯅꯥꯒꯤ ꯏꯆꯥ ꯑꯩꯕꯨ ꯅꯪꯒꯤ ꯅꯆꯥꯔꯣ ꯄꯦꯡ ꯆꯣꯏꯕꯤ ꯑꯉꯥꯎꯕꯤ ꯊꯋꯥꯏ ꯅꯪꯕꯣ ꯏꯃꯥꯒꯤ ꯕꯦꯝꯃ ꯀꯔꯤ ꯄꯨꯛꯆꯦꯜꯂꯨ ꯏꯆꯥꯒꯤ ꯑꯗꯨꯛ ꯊꯃꯣꯏ ꯀꯟꯕ ꯅꯪ ꯏꯃꯥꯕꯨ ꯋꯥꯔꯧꯕ꯭ꯔꯣ ꯏꯃꯥꯒꯤ ꯕꯦꯝꯃ ꯀꯅꯥꯒꯤ ꯏꯃꯥ ꯑꯩꯒꯤ ꯏꯃꯥ ꯂꯩꯇꯦ ꯑꯗꯨꯃꯥꯏ ꯍꯥꯏꯅꯣꯃꯤ ꯅꯪꯕꯣ ꯐꯔꯁꯨ ꯐꯠꯇ꯭ꯔꯁꯨ ꯑꯩꯁꯦ ꯅꯪꯕꯨ ꯍꯦꯛ ꯄꯣꯛꯄꯤ ꯏꯃꯥꯅꯤ ꯌꯥꯔꯦ ꯇꯥꯅꯤꯡꯗ꯭ꯔꯦ ꯑꯩ ꯇꯥꯍꯩꯕ ꯉꯝꯗ꯭ꯔꯦ ꯅꯪꯅ ꯉꯥꯡꯂꯤꯕꯁꯤꯡꯗꯣ ꯆꯠꯂꯧꯔꯣ ꯈꯣꯡꯂꯩ ꯈꯔ ꯈꯖꯤꯛ ꯊꯨꯅ ꯃꯗꯨꯅ ꯅꯪꯒꯤ ꯑꯐꯕ ꯑꯣꯏꯒꯅꯤ ꯅꯪꯅ ꯉꯥꯡꯂꯤꯕꯁꯦ ꯅꯪꯕꯨ ꯍꯦꯛ ꯄꯣꯛꯄꯤ ꯅꯃꯥ ꯑꯩꯉꯣꯟꯗꯗꯤꯀꯣ ꯌꯥꯔꯦ ꯇꯥꯅꯤꯡꯗ꯭ꯔꯦ ꯃꯃꯥ ꯁꯥꯕꯤ ꯑꯁꯨꯝꯅ ꯇꯝꯐꯥꯒꯤ ꯊꯋꯥꯏ ꯃꯤꯔꯦꯜꯗꯣ ꯀꯟꯅ ꯂꯥꯎꯔꯛꯂꯦ ꯃꯇꯝꯗꯨꯗ ꯃꯌꯥꯏ ꯐꯠꯇꯕ ꯃꯤꯅ ꯄꯨꯕ ꯊꯥꯡꯕ ꯉꯝꯗ꯭ꯔꯕ ꯊꯋꯥꯏ ꯃꯤꯔꯦꯜꯗꯨꯁꯨ ꯃꯥꯒꯤ ꯐꯠꯇꯕ ꯃꯌꯥꯏ ꯄꯨꯝꯕ ꯍꯧꯖꯤꯛꯇꯤ ꯐꯨꯗꯣꯔꯛꯂꯦ ꯍꯧꯖꯤꯛꯇꯤ ꯊꯋꯥꯏ ꯑꯅꯤꯒꯤ ꯃꯔꯛꯇ ꯑꯆꯧꯕ ꯂꯥꯟꯐꯝ ꯑꯃ ꯇꯧꯅꯕ ꯁꯦꯝ ꯁꯥꯔꯛꯂꯦ ꯃꯥꯏꯕꯗꯨꯅ ꯍꯥꯏ ꯍꯩ ꯅꯆꯥꯅꯨꯄꯤꯁꯦ ꯋꯥꯔꯛꯎ ꯅꯪ ꯃꯃꯥ ꯅꯠꯇ꯭ꯔꯣ ꯃꯃꯥ ꯑꯃ ꯑꯣꯏꯕꯒꯤ ꯊꯧꯗꯥꯡꯗꯤ ꯅꯪꯁꯨ ꯄꯥꯡꯂꯣ ꯑꯁꯤ ꯍꯥꯏꯔꯒ ꯅꯣꯛꯑꯦ ꯅꯍꯥꯟꯒꯩ ꯃꯆꯥꯅꯨꯄꯤꯒꯤ ꯊꯋꯥꯏ ꯃꯤꯔꯦꯜꯅ ꯍꯟꯖꯤꯟ ꯍꯟꯖꯤꯟ ꯀꯌꯥꯔꯛ ꯃꯥꯡꯂꯝꯆꯠꯇ ꯍꯟꯆꯛ ꯉꯥꯆꯛ ꯇꯣꯏꯅ ꯁꯥꯈꯤꯕ ꯌꯦꯈꯥꯏ ꯊꯦꯡꯒꯥꯏ ꯄꯤꯈꯤꯕ ꯄꯨꯝꯅꯃꯛ ꯉꯁꯤꯒꯤ ꯅꯨꯃꯤꯠꯇꯒꯤꯗꯤ
मागी मचानुपीगी लंबा अमा मयाई कल्लबा थवाई मिरेलदुबु मागी हैजा चिंजबना मतिक मगुन हेलनखिबना लफु मखोंग अदुदा अंगम तानरे वारकलगे हाइबगी मतागु लमकेट लमाइबी मचागी थवाई मिरेलसे मतिक थोके लाकनरगे खन तंफागी थवाई मिरेलदुसु लमखुनु ओलगा अहांगबा मालंगदुदा कोइपाई पाइदुना ले नानथोकनबा अदुबु ममा साबिदुगी थवाइदुना लंगजा ओलगम तानरे मचानुपीगी थवाई मिरेलदुना मपादु येंगलगा लाउरमे पाबा नंग से ओंथोंगना फटखित्रे अवोइताना नंगदी माइबदा माइबनी मिनुंगसि लेतबा माइबनी असी हारमलगा मफम अदु थादोक्तुना चटखि माइबदुदी मवा लौरमदे मसादु उनवाइमु यांगे थवाई अनिदो लंबा पारु अंगम अंगम सेटनरुरु हाइबगी मतागु थादोखरगा माना मतम क्यादगी तौगे खनबा थबक अमा लमता थांजगी अहानबा तत्नबा अहिंसिदमु पांथोहौदबा यादे हाइबगी मतागु कोक थादरगले माइबसिना हाइस अहिंसे सबुक लोलगले अहिंसिना लोइद्रिङै अइना मतम क्यादगी पांगे खनबा थबक अमा तहौदबा यादे असी हाइरमलगा प्रप पुखरी मपालदा हौरिबा लफु मखोंग परिंगदु तमना संगसिल लफु मखोंग मरक अदुदा लौतांग संगदुंग तोबा कना खंगंदना लाई साननबा हाइदना तोपना साबा संग अदु तमना लाइ संगदुगी मथक्तु ईना ओइना कुप्पे फगलांग नाकन मरी लोइना खाइ मदुगी मनुंगदा मा प्रप संगसिले अदुगु मनुंगदा उचान मेरा चमखले मैंगालदुदा उरे मागी साबा लोइसिनद्रिबा लोंग मचिल तुम्बदो मदु उरगा मा मचिंदा मुरुम मुरुम सोले हंतक लमतागी थांगजसिदा अइगी मतिक मेयाई कलब लोंगसे साबा लोइसिलौदबा यादे मसिगी लोंगसिना करिगुंबा साबा लोइसिनबा तारबदि तुरेल मपालगी नासिक मखोंगदा लेरिबा ममा मचागी थवाई असिबु अइना सिजननिंगबा मौंग अमदा सिजनबा यारे ममा मचागी थवाईगी दोरीदि अइगी खुदना खुपाई चेना सेक्सिनना पाइसिनगदबने अइना ngasi फावबा थवाई मिरेल क्या लाक्सिल अदुबु ममा मचागी थवाई मिरेलसिगा लाक्सिनबा ngamlabadi अइदि ख्वाइदिगी मतिक लेबा लन थुम क्यागी मपु ओइबा मीना मसक खंगनबा माइबा हाइबदो सोइदन ओइगनी अदुना अइगी निंबा थुंगनबा अइ इसाना होनबता लोंगसिना अइगी खुलाइने मसिगी लोंगसे इचम चमना साबदि नते थौरी यालगा सिबा कयाना सिजनबा थौरीनी लोंगसी साबदा सिजनबा मिथिन चैना लोंगसिगी मचिन अतुंबा असिबा पोलोइबदो हुंबा हुमागी मखोंना लोंगसिगी मखो हंतक लमतागी थांगजसिदा अइना पांगे खनबा थबक पुंबा पांगबा ताबने हाइस पुंगसिदि यारक्त्रेना थांजमगी थांग साबा हिबा माइमुदुबु हौजिक फावबा लाक्ट्रिने तौरिसे मा लाक्ट्रदि अइना तौगे खनबा थबकसे हेक्ता पांगबा यारोइदौरिबनि तौरिसे मागी मतेंग लौदबा सुग्यामग यादबने लोंग मचन खुदिंगदा मिसी हैबगे थबकसिबा तौदबा सुग्यामग यादबनिना पुंगसिदि आ यौरमलनि मसिगी थांजमगी माइमुसे सोनो फुनो रजाला फरे अइने हक ngairगे मा लाकबा असी खलदन माइबदो मागी संग मनुंगदुदा लेख्रे थांजम माइमु थांनबा लेकाय नासिक हौबो परे अदवाई लेकायदगिनि थांग साबाय माइबसु खर खर तम्मे थांजम माइमु माइबसिदा नौना सेबो खलखिबने हाइनखिबा वा ngakpoina अथेंबा नुंगाय चबुक लोलकपा मतमदुदा माइमुदो मखोय इमुंग मनुंगी मियोइसिन तुमथनख्रबा मतु तुमिन मागी कादगी थोलले मसादा कबुईगी इयोंगदा फी साबदा सिजनबा फिसाते ममदि लोइनरे अमुबा फीमा खाउनरगा अथेंबा नुंगाय चबुक लोलकपा मतमदुदा पुंगसे थेंख्रे नोंगानद्रिङै लोंबा चिन तुम्बा चिंदु मिसी हेयौदबा यादे हाइदना प्रप अमंबदुदा खोंग थांदुना लाय असुमना लापना हाइनबी नासिक मपुंग मपादो यौरकले मपादो यौरकपदा मसामुक नौनु बोरीदुना माइबा तमजरसु मपादो हेक लांसिलकपगा खौतपजाय तुरेल मपाल अमदि नासिक मखोंग अदुदा येंग कना लेगे हाइदुना मसादो तु ख्याव ख्याव चुंगदबदि नते मकु खोंबगी क्वा खोंबगी मखोन तमना तमना ताबा अहिंग अदुदा हुजिक्ति हौरकले मखुत्ता पाइबा फिसाते मदु चेना पाइ माइमु नासिक मखोंग अदुदा कना लेगे हाइदुना कोयेंग येंगे असुमना येंगलिंगे तंजा अदुदा अंगांग लांबगी मखोन नो खेदुना सानबगी मखोल तारे मखोल दु ताबदा माइमु मचिंदा छोले
ꯑꯣ ꯍꯧꯔꯛꯂꯦꯗꯅ ꯃꯄꯥꯁꯤ ꯂꯥꯟꯅ ꯆꯠꯄꯒꯤ ꯍꯧꯅꯕꯤ ꯃꯆꯥ ꯂꯥꯡꯕꯒꯤ ꯃꯈꯣꯜ ꯇꯥꯔꯛꯂꯗꯤ ꯀꯨꯏꯔꯔꯣꯏ ꯃꯃꯥꯁꯨ ꯌꯧꯔꯛꯄꯗꯤ ꯁꯣꯏꯗ꯭ꯔꯦꯗꯣ ꯑꯣꯖꯥꯒꯤ ꯅꯥꯛꯇ ꯈꯔ ꯊꯨꯅ ꯌꯧꯅꯕ ꯆꯠꯂꯧꯕꯅ ꯐꯒꯗꯕ ꯃꯥꯟꯁꯤꯜꯂꯦ ꯁꯤꯗꯤ ꯑꯁꯨꯝꯅ ꯃꯥꯏꯃꯨ ꯃꯆꯤꯟꯗ ꯃꯨꯔꯨꯝ ꯃꯨꯔꯨꯝ ꯁꯣꯟꯗꯨꯅ ꯂꯥꯛꯄ ꯍꯩꯅꯤꯡ ꯃꯈꯣꯡ ꯑꯃꯁꯨ ꯅꯥꯁꯤꯛꯀ ꯇꯥꯏꯅꯅ ꯍꯧꯔꯤꯕꯗꯨꯗ ꯑꯉꯥꯡ ꯃꯆꯥ ꯄꯣꯛꯄꯗ ꯉꯥꯏꯔꯤꯕ ꯐꯤ ꯊꯣꯡꯗꯕ ꯇꯔꯦꯠ ꯍꯩꯅꯤꯡ ꯍꯦꯛꯂꯤꯕꯗꯣ ꯃꯃꯤꯠꯃꯛꯅ ꯎꯔꯦ ꯑꯍꯨꯝ ꯑꯃꯅ ꯃꯊꯛꯇ ꯀꯥꯔꯒ ꯍꯩꯅꯤꯡꯁꯤꯡ ꯑꯗꯣ ꯌꯣꯡꯗꯧꯅ ꯅꯞ ꯅꯞꯇꯨꯅ ꯍꯦꯛꯂꯤ ꯑꯗꯨꯒ ꯃꯈꯥꯗ ꯑꯉꯥꯡ ꯃꯔꯤ ꯑꯃꯅ ꯂꯥꯡ ꯑꯄꯥꯛꯄ ꯑꯃ ꯁꯟꯗꯣꯛꯂꯒ ꯃꯆꯤ ꯃꯔꯤꯗꯨ ꯆꯦꯠꯅ ꯄꯥꯏ ꯂꯥꯡꯗꯨꯒꯤ ꯃꯊꯛꯇ ꯍꯩꯅꯤꯡ ꯍꯦꯛꯄꯁꯤꯡꯗꯣ ꯊꯥꯗꯔꯦ ꯑꯉꯥꯡ ꯃꯔꯤꯗꯨꯅ ꯍꯩꯅꯤꯡ ꯍꯦꯛꯄ ꯃꯄꯥꯗꯣ ꯊꯠꯆꯤꯟꯈ꯭ꯔꯦ ꯃꯥꯏꯃꯨꯒꯤ ꯆꯠꯐꯝ ꯂꯝꯕꯤ ꯂꯩꯇ꯭ꯔꯦ ꯀꯣꯛꯆꯥꯎꯕꯤ ꯀꯥꯏ ꯉꯥꯏꯍꯥꯛꯇꯤ ꯃꯍꯥꯛ ꯃꯁꯥꯗ ꯇꯧꯐꯝ ꯈꯪꯗꯅ ꯂꯩ ꯀꯝꯗꯧꯅ ꯃꯄꯥꯁꯤ ꯂꯥꯟꯅ ꯆꯠꯀꯅꯤ ꯑꯃꯔꯣꯝꯗꯅ ꯑꯉꯥꯡꯁꯤꯡꯁꯨ ꯏꯔꯥꯡ ꯂꯥꯡ ꯊꯋꯥꯏ ꯇꯥꯅ ꯍꯩꯅꯤꯡ ꯁꯦꯛꯇꯨꯅ ꯁꯥꯟꯅꯔꯤꯉꯩ ꯑꯃꯝꯕꯗꯨꯗ ꯀꯅꯥ ꯂꯥꯛꯏ ꯂꯥꯛꯇꯦ ꯍꯥꯏꯕꯗꯤ ꯎꯗꯦ ꯑꯗꯨꯕꯨ ꯑꯍꯤꯡ ꯑꯗꯨꯗ ꯀ꯭ꯋꯥꯛꯅ ꯂꯥꯛꯇꯨꯅ ꯈꯣꯡꯕ ꯍꯧꯔꯛꯂꯦ ꯃꯅꯥꯛ ꯑꯗꯨꯋꯥꯏꯗ ꯂꯣꯏꯕ ꯁꯟ ꯑꯃꯁꯨ ꯃꯇꯥꯡ ꯏꯆꯥ ꯍꯦꯛ ꯆꯥꯗꯈꯩ ꯄꯨꯡꯐꯝ ꯀꯥꯏꯅ ꯃꯣ ꯍꯥꯏꯗꯨꯅ ꯈꯣꯡꯂꯛꯏ ꯃꯥꯏꯃꯨꯅ ꯑꯣ ꯀꯩꯅꯣꯝꯅꯤꯀꯣ ꯑꯀꯣꯏꯕꯒꯤ ꯐꯤꯕꯝꯁꯦ ꯑꯩ ꯇꯨꯔꯦꯜ ꯃꯄꯥꯜ ꯑꯣꯏꯔꯞꯁꯤꯗ ꯂꯝꯕꯤꯁꯦ ꯊꯥꯆꯤꯜꯂꯒ ꯂꯩꯔꯕꯅꯤꯅ ꯇꯨꯔꯦꯜ ꯈꯣꯡꯕꯥꯜꯂꯣꯝꯗ ꯑꯣꯏꯅ ꯀꯨꯝꯕꯅ ꯐꯒꯗ꯭ꯔꯥ ꯂꯝꯇꯥꯅꯤ ꯏꯁꯤꯡꯁꯨ ꯃꯌꯦꯡ ꯇꯥꯏ ꯇꯨꯔꯦꯜꯁꯨ ꯃꯕꯨꯛ ꯃꯔꯥ ꯇꯞꯅ ꯆꯦꯟꯕꯅꯤ ꯑꯗꯨꯅ ꯁꯣꯏ ꯉꯥꯝꯗꯨꯅ ꯇꯨꯔꯦꯜꯗ ꯇꯥꯁꯤꯜꯂꯁꯨ ꯀꯩꯁꯨꯝ ꯇꯧꯔꯣꯏꯗ꯭ꯔꯥ ꯏꯕꯣꯛꯈꯣꯏꯅ ꯍꯥꯏꯕꯗ ꯇꯨꯔꯦल ꯃꯄꯥꯜꯁꯤꯁꯨ ꯂꯥꯏꯐꯝ ꯇꯤꯟꯐꯝ ꯌꯥꯝꯅꯗꯤ ꯀꯜꯂꯤ ꯍꯥꯏꯅꯕꯗꯧꯅ ꯇꯧꯕꯅꯤ ꯁꯣꯡꯒ ꯁꯣꯡꯂꯦ ꯀꯝꯗꯧꯅ ꯑꯁꯣꯡꯕ ꯃꯔꯛꯁꯤꯗ ꯆꯪꯁꯤꯜꯂꯒ ꯑꯩꯕꯨ ꯃꯄꯥꯁꯦ ꯂꯥꯟꯊꯣꯛꯅꯕ ꯆꯠꯀꯗꯣꯏꯅꯣ ꯈꯪꯗ꯭ꯔꯦꯗ ꯀꯣꯛꯇꯨꯝ ꯁꯥꯏ ꯑꯩꯈꯣꯏ ꯑꯣꯖꯥꯁꯤꯁꯨ ꯕꯦꯔꯥꯅꯤ ꯑꯍꯤꯡꯗ ꯂꯥꯛꯑꯣ ꯍꯥꯏꯔꯤꯁꯤꯕꯨ ꯑꯗꯨꯁꯨ ꯂꯝꯇꯥ ꯊꯥꯡꯖꯒꯤ ꯑꯍꯤꯡ ꯃꯁꯤꯕꯨ ꯊꯥꯖꯤ ꯇꯥꯅꯧ ꯍꯧꯕꯖꯥꯠꯂꯣ ꯈꯪꯗ꯭ꯔꯦ ꯑꯩꯉꯣꯟꯗ ꯇꯧꯔꯤꯕꯁꯤꯡꯁꯦ ꯂꯩꯕꯥꯛ ꯃꯆꯥ ꯁꯥ ꯃꯥꯏꯕ ꯁꯥꯕꯒ ꯇꯝꯕꯨ ꯂꯥꯛꯎꯅꯨꯀꯣ ꯑꯁꯨꯝꯅ ꯃꯆꯤꯟꯗ ꯄ꯭ꯔꯣꯛ ꯄ꯭ꯔꯣꯛ ꯁꯣꯜꯂꯦ ꯇꯧꯐꯝ ꯈꯪꯗꯅ ꯇꯟꯖꯥꯁꯤꯗ ꯇꯨꯔꯦꯜ ꯈꯣꯡꯕꯥꯜꯂꯣꯝꯗꯒꯤ ꯅꯨꯄꯤ ꯑꯃ ꯀꯞꯇꯨꯅ ꯃꯈꯨꯠꯇ ꯑꯆꯣꯠꯄ ꯃꯆꯥꯒꯤ ꯅꯤꯡꯊꯥꯁꯤꯡꯗꯨ ꯄꯥꯏ ꯍꯤꯡꯅ ꯃꯥꯅ ꯂꯦꯞꯂꯤꯕ ꯃꯄꯥꯗꯨ ꯇꯝꯅ ꯇꯨꯔꯦꯜ ꯈꯣꯡꯕꯥꯜꯂꯣꯝꯗꯒꯤ ꯀꯥꯔꯛꯂꯦ ꯃꯗꯨ ꯎꯕꯗ ꯁ꯭ꯋꯥꯏ ꯂꯥꯎꯏ ꯃꯥꯏꯃꯨꯅ ꯑꯣ ꯁꯣꯏꯗ꯭ꯔꯦ ꯉꯁꯤꯗꯤ ꯃꯃꯥꯁꯦ ꯑꯃꯨꯛ ꯊꯦꯡꯅꯔꯕ ꯃꯥꯏꯃꯨ ꯃꯗꯨ ꯎꯕꯗ ꯃꯁꯥꯗꯣ ꯊꯥꯀꯠꯄꯅ ꯈꯝ ꯊꯦꯡꯉꯤ ꯃꯈꯨꯠꯇ ꯐꯤꯁꯥꯇꯦꯝꯗꯨ ꯆꯦꯛꯁꯤꯟꯅ ꯄꯥꯏꯔꯒ ꯑꯁꯣꯡꯕ ꯃꯄꯥ ꯑꯃꯗ ꯆꯦꯟꯁꯤꯜꯂꯒ ꯈꯨꯗꯛ ꯑꯗꯨꯗ ꯂꯥꯛꯄ ꯄꯥꯏꯔꯛꯀꯤ ꯂꯧꯁꯤꯡ ꯑꯃꯅ ꯂꯣꯠꯂꯦ ꯃꯍꯥꯛꯅ ꯂꯨꯝꯗꯨꯅ ꯂꯩ ꯍꯥꯏꯕꯗꯤ ꯅꯨꯄꯤꯗꯨꯒꯤ ꯃꯤꯔꯦꯜꯗꯨꯅꯗꯤ ꯎꯍꯧꯗ꯭ꯔꯦ ꯃꯍꯥꯛ ꯑꯁꯣꯡꯕ ꯃꯔꯛ ꯑꯗꯨꯗ ꯄꯥꯛꯊꯔꯒ ꯃꯁꯥꯗꯣ ꯌꯥꯝ ꯆꯦꯛꯁꯤꯟꯅ ꯍꯩꯁꯤꯡꯅ ꯈꯨ ꯁꯦꯟꯗꯨꯅ ꯂꯩ ꯑꯁꯨꯝꯅ ꯂꯩꯔꯤꯉꯩ ꯅꯨꯄꯤꯗꯨ ꯈꯨꯗꯥꯡꯗ ꯃꯆꯥꯒꯤ ꯅꯤꯡꯊꯥ ꯑꯆꯣꯠꯄꯗꯨ ꯄꯥꯏꯗꯨꯅ ꯂꯝꯕꯤꯗꯨ ꯂꯥꯟꯊꯣꯛꯂꯒ ꯅꯥꯁꯤꯛ ꯃꯈꯣꯡ ꯃꯄꯥꯗꯨ ꯌꯧꯁꯤꯜꯂꯛꯂꯦ ꯃꯆꯤꯟꯗ ꯀꯝꯉꯥꯡ ꯉꯥꯡꯉꯤ ꯏꯆꯥꯒꯤ ꯅꯤꯡꯊꯥ ꯑꯍꯟꯕ ꯑꯝꯇ ꯂꯩꯒꯤꯁꯦ ꯑꯩꯕꯨ ꯉꯝꯗꯕꯅꯤ ꯇꯧꯔꯤꯁꯦ ꯁꯨꯃꯟꯗꯅ ꯄꯁꯤꯡ ꯊꯣꯛꯂꯦ ꯏꯆꯥꯒꯤ ꯅꯤꯡꯊꯥꯁꯦ ꯃꯃꯤꯡꯇꯒꯤ ꯅꯤꯡꯊꯥ ꯑꯣꯏꯔꯦ ꯃꯁꯛ ꯃꯆꯨ ꯄꯨꯡꯑꯣꯟ ꯑꯣꯜꯂꯦ ꯃꯄꯥꯗꯣ ꯂꯩꯖꯔꯝꯂꯕꯗꯤ ꯑꯁꯤ ꯊꯣꯛꯂꯝꯂꯣꯏꯀꯣ ꯃꯃꯥ ꯂꯨꯈ꯭ꯔꯕꯤ ꯑꯩꯅ ꯄꯤꯛꯅ ꯃꯄꯥ ꯀꯥꯏꯅꯈ꯭ꯔꯕ ꯏꯆꯥꯁꯦ ꯅꯥꯎꯌꯣꯛ ꯅꯥꯎꯀꯣꯟꯕꯅ ꯏꯆꯥꯒꯤ ꯃꯅꯤꯡꯗꯤ ꯊꯨꯡꯍꯟꯕ ꯉꯝꯗ꯭ꯔꯦ ꯅꯨꯃꯤꯠ ꯈꯨꯗꯤꯡꯒꯤ ꯏꯆꯥꯒꯤ ꯅꯤꯡꯊꯥꯁꯦ ꯑꯩꯕꯨ ꯇꯨꯔꯦꯜ ꯈꯣꯡꯕꯥꯟꯁꯤꯗ ꯁꯨꯔꯤꯕꯁꯦ ꯀꯅꯥꯝꯇꯅ ꯑꯩꯒꯤ ꯑꯋꯥꯕꯁꯦ ꯎꯕꯤꯗꯤꯌꯦ ꯑꯁꯤ ꯍꯥꯏꯔꯒ ꯅꯨꯄꯤꯁꯤ ꯇꯦꯡꯊꯥꯅ ꯑꯣꯏꯅ ꯃꯗꯣ ꯃꯊꯟꯇ ꯍꯤꯡꯅ ꯀꯞꯆꯩ ꯃꯥꯅ ꯁꯨꯔꯤꯕ ꯅꯤꯡꯊꯥꯁꯤꯡꯗꯣ ꯅꯥꯁꯤꯛ ꯃꯈꯣꯡ ꯑꯗꯨꯗ ꯐꯧꯒꯗꯧꯕꯩ ꯍꯣꯠꯅꯔꯤ ꯑꯁꯨꯝꯅ ꯐꯤ ꯐꯧꯕꯒꯤ ꯃꯊꯧ ꯑꯗꯨꯗ ꯈꯣꯏꯖꯪꯂꯤꯉꯩ ꯃꯥꯏꯃꯨꯗꯣ ꯃꯔꯨꯝꯗꯨꯗ ꯂꯣꯠꯂꯝꯕꯗꯒꯤ ꯐꯨꯛ ꯂꯥꯎꯅ ꯍꯧꯒꯠꯂꯛꯂꯒ ꯅꯨꯄꯤꯁꯤꯅ ꯎꯗ꯭ꯔꯤꯉꯩ ꯈꯣꯡꯀꯥꯞ ꯂꯥꯎꯅ ꯊꯥꯡꯗꯨꯅ ꯅꯥꯁꯤꯛ ꯃꯈꯣꯡꯁꯤꯒꯤ ꯃꯄꯥꯗꯗꯤ ꯂꯥꯜꯂꯒ ꯆꯠꯂꯨꯔꯒꯦ ꯍꯥꯏꯗꯨꯅ ꯈꯜꯂꯛꯄ ꯃꯤꯀꯨꯞ ꯑꯗꯨꯗꯅꯤ ꯌꯥꯡꯗꯧ ꯂꯣꯝꯕꯤ ꯃꯄꯥꯗꯨꯗ ꯈꯣꯡ ꯊꯥꯡꯕ ꯍꯧꯕꯗ ꯉꯥꯏꯔꯤ ꯇꯨꯔꯦꯜ ꯃꯄꯥꯜ ꯑꯁꯣꯡꯕ ꯅꯥꯔꯛ ꯃꯔꯛ ꯁꯤꯡꯅꯥꯡ ꯍꯧꯔꯤꯕꯗꯣꯝꯗꯒꯤ ꯅꯨꯄꯥ ꯃꯆꯥ ꯑꯃꯁꯨ ꯐꯤꯉꯧꯁꯦ ꯐꯨꯛ ꯂꯥꯎꯅ ꯃꯔꯛ ꯑꯗꯨꯗꯒꯤ ꯐꯥꯎꯗꯣꯔꯛꯏ ꯑꯗꯨꯒ ꯃꯥꯅ ꯂꯥꯛꯂꯤꯕ ꯂꯝꯕꯤ ꯃꯄꯥꯗꯨ ꯇꯝꯅ ꯂꯥꯜꯂꯒ ꯆꯠꯀꯦ ꯇꯧꯏ ꯃꯗꯨ ꯎꯕꯗ ꯃꯥꯏꯃꯨ ꯃꯁꯥꯗꯣ ꯍꯥꯟꯅꯗꯒꯤ ꯈꯔ ꯄꯥꯈꯠꯄ ꯊꯀꯠꯄ ꯂꯩꯕꯒ ꯍꯧꯖꯤꯛꯇꯤ ꯑꯃꯨꯛꯀ ꯍꯦꯟꯅ ꯄꯥꯈꯠꯈ꯭ꯔꯦ ꯃꯁꯥꯗꯣ ꯇꯔꯪ ꯆꯠꯈ꯭ꯔꯦ ꯃꯊꯟꯇ ꯃꯨꯔꯨꯝ ꯁꯣꯜꯂꯦ ꯑꯣ ꯑꯣꯖꯥ ꯐꯠꯇꯦꯗꯀꯣ ꯅꯪꯁꯦ
ꯂꯝꯇꯥꯒꯤ ꯊꯥꯡꯖꯁꯤꯗ ꯑꯩꯕꯨ ꯂꯥꯛꯇꯕ ꯌꯥꯗꯦ ꯍꯥꯏꯗꯨꯅ ꯀꯧꯔꯤꯕꯁꯦ ꯁꯔꯣꯏ ꯉꯥꯔꯣꯏꯗꯤ ꯐꯕꯨ ꯐꯈ꯭ꯔꯦ ꯊꯋꯥꯏ ꯃꯤꯔꯦꯜ ꯐꯠꯇꯕꯁꯤꯡꯁꯤꯅ ꯍꯦꯟꯅ ꯀꯤꯈ꯭ꯔꯦ ꯉꯁꯤꯒꯤ ꯂꯝꯇꯥꯒꯤ ꯑꯍꯤꯡꯁꯤꯗ ꯃꯈꯣꯏ ꯃꯁꯦꯟꯁꯨ ꯂꯣꯏꯅ ꯈꯨꯟꯗꯤꯟꯅꯗꯧꯔꯤ ꯍꯥꯏꯕ ꯈꯪꯂꯕꯅꯦꯕ ꯑꯗꯨꯒ ꯀꯔꯤꯒꯤꯅꯣ ꯑꯣꯖꯥꯅ ꯑꯩꯕꯨ ꯑꯣꯠꯂꯤꯕ ꯑꯁꯤ ꯁꯣꯜꯂꯗꯨꯅ ꯍꯥꯟꯅꯒꯤ ꯃꯐꯝ ꯃꯥꯅ ꯍꯧꯖꯤꯛꯇ ꯂꯣꯠꯂꯝꯕ ꯃꯄꯥꯗꯨ ꯇꯥꯅ ꯆꯦꯟꯁꯤꯟꯈꯤꯕꯗꯨꯅ ꯑꯁꯣꯡꯕ ꯃꯔꯛ ꯑꯗꯨꯗ ꯂꯣꯠꯂꯤ ꯁꯤꯡꯅꯥꯡ ꯃꯔꯨꯝꯗꯒꯤ ꯊꯣꯛꯂꯛꯂꯤꯕ ꯅꯨꯄꯥ ꯃꯆꯥꯗꯨ ꯇꯦꯅꯥꯎ ꯀꯧꯏ ꯆꯍꯤ 10ꯒꯤ ꯃꯃꯥꯡꯗ ꯃꯃꯥꯟꯅꯕꯁꯤꯡꯒ ꯏꯁꯤꯡ ꯏꯅꯧ ꯇꯥꯔꯛꯄ ꯃꯇꯝꯗ ꯇꯨꯔꯦꯜꯗ ꯏꯔꯨꯖꯕ ꯀꯨꯝꯈ꯭ꯔꯒ ꯏꯁꯤꯡꯗ ꯏꯔꯥꯛꯅꯗꯨꯅ ꯁꯤꯈꯤꯕ ꯆꯍꯤ 10ꯇ ꯉꯥꯏꯔꯤꯕ ꯅꯨꯄꯥ ꯃꯆꯥ ꯑꯃꯅꯤ ꯍꯥꯏꯔꯤꯕ ꯅꯨꯄꯥ ꯃꯆꯥꯁꯤꯒꯤ ꯊꯋꯥꯏꯁꯦ ꯑꯃꯨꯛ ꯌꯥꯝ ꯇꯥꯡꯅ ꯇꯨꯔꯦꯜ ꯃꯄꯥꯜꯁꯤꯗ ꯃꯊꯤ ꯐꯣꯡꯏ ꯍꯥꯏꯔꯤꯕ ꯅꯨꯄꯥ ꯃꯆꯥꯁꯤꯒꯤ ꯅꯤꯡꯉꯝꯗꯕ ꯊꯋꯥꯏꯁꯤ ꯉꯁꯤꯗꯤ ꯂꯝꯇꯥ ꯊꯥꯡꯖꯒꯤ ꯑꯍꯥꯟꯕ ꯑꯣꯏꯕꯅ ꯁꯥꯊꯣꯛꯄ ꯊꯣꯛꯂꯛꯄꯅꯤ ꯃꯥꯏꯃꯨ ꯋꯥꯔꯤꯗꯤ ꯇꯥꯔꯦ ꯑꯗꯨꯅ ꯎꯕꯃꯛꯇꯗ ꯏꯔꯥꯏ ꯂꯥꯏꯅ ꯈꯪꯏ ꯃꯥꯅ ꯎꯔꯤꯕꯁꯦ ꯇꯦꯅꯥꯎꯅꯤ ꯃꯁꯤꯁꯨ ꯎꯅꯔꯨꯕ ꯃꯥꯌꯣꯛꯅꯔꯨꯕ ꯌꯥꯕ ꯅꯠꯇꯦ ꯃꯍꯥꯛ ꯊꯦꯡꯅꯕꯁꯦ ꯑꯋꯥꯐꯝꯗ ꯇꯥꯏ ꯑꯗꯨꯅ ꯃꯍꯥꯛ ꯇꯨꯃꯤꯟ ꯑꯁꯣꯡꯕ ꯃꯔꯛ ꯑꯗꯨꯗ ꯉꯥꯏꯍꯥꯛ ꯂꯩꯔꯒ ꯃꯈꯣꯏꯅ ꯇꯧꯔꯤꯁꯤꯡꯁꯦ ꯌꯦꯡꯂꯒ ꯃꯇꯥꯡ ꯆꯥꯕ ꯇꯟꯖꯥ ꯌꯦꯡꯂꯒ ꯃꯐꯝꯁꯤꯗꯒꯤ ꯁꯠ ꯅꯥꯟꯊꯣꯛꯇꯨꯅ ꯆꯠꯀꯦ ꯈꯜꯂꯤ ꯏꯁꯤꯡꯗ ꯇꯥꯗꯨꯅ ꯁꯤꯔꯕ ꯃꯁꯥ ꯄꯨꯝꯕ ꯁꯪꯒꯣꯝ ꯃꯄꯥꯜꯒꯨꯝ ꯉꯧꯔꯣꯛ ꯉꯧꯕ ꯏ ꯊꯥꯡꯗ꯭ꯔꯕ ꯍꯛꯆꯥꯡꯗꯣ ꯍꯧꯖꯤꯛꯇꯤ ꯃꯥꯁꯨ ꯎꯔꯦ ꯂꯝꯕꯤ ꯃꯄꯥꯜꯗꯨꯗ ꯆꯞ ꯂꯦꯞꯄꯒ ꯂꯩꯔꯤꯕꯗꯣ ꯇꯦꯅꯥꯎꯅ ꯍꯩꯅꯤꯡ ꯃꯈꯣꯡꯗ ꯂꯩꯔꯤꯕ ꯑꯉꯥꯡ 8ꯇꯣ ꯌꯦꯡꯅ ꯂꯥꯎꯔꯛꯏ ꯇꯥꯅꯕ ꯀꯟꯅ ꯀꯩꯗꯧꯔꯒꯦ ꯅꯈꯣꯏꯕꯣ ꯍꯥꯏꯅꯈꯤꯕ ꯃꯇꯝ ꯍꯦꯜꯂꯦ ꯂꯝꯄꯥꯛꯃꯛ ꯅꯠꯇ꯭ꯔꯁꯨ ꯂꯝꯕꯤ ꯃꯌꯥꯏꯁꯤꯗ ꯅꯣꯕꯥ ꯀꯥꯎꯕꯤ ꯁꯥꯟꯅꯁꯦ ꯀꯨꯏꯔꯦ ꯁꯥꯟꯅꯃꯤꯟꯅꯗꯕ ꯁꯥꯟꯅꯃꯤꯟꯅꯁꯤ ꯂꯥꯛꯑꯣ ꯇꯦꯅꯥꯎꯅ ꯑꯁꯨꯝꯅ ꯍꯥꯏꯔꯛꯄ ꯅꯨꯄꯤꯗꯨꯒꯤ ꯊꯋꯥꯏꯗꯨꯅ ꯑꯃꯨꯛ ꯐꯤ ꯐꯧꯅ ꯐꯧꯅ ꯍꯩꯅꯤꯡ ꯃꯈꯣꯡꯗ ꯂꯩꯔꯤꯕ ꯑꯉꯥꯡꯁꯤꯡꯗꯨꯗ ꯑꯣꯟꯁꯤꯜꯂꯒ ꯍꯥꯏꯔꯛꯏ ꯍꯣꯏ ꯇꯥꯔꯤꯕ꯭ꯔꯣ ꯅꯌꯥꯝꯕꯅ ꯀꯧꯔꯤꯁꯤ ꯅꯈꯣꯏꯅꯤꯅꯦ ꯂꯥꯎꯕ ꯈꯔ ꯍꯦꯟꯃꯜꯂꯤ ꯑꯗꯨꯛ ꯌꯥꯝ ꯍꯩꯅꯤꯡꯗꯨ ꯆꯥꯔꯗꯤ ꯅꯥꯕ ꯁꯣꯏꯗ꯭ꯔꯦ ꯅꯣꯏꯀꯣ ꯅꯣꯏ ꯑꯉꯥꯡꯁꯤꯡ ꯑꯗꯨ ꯃꯈꯣꯏꯅꯤꯅ ꯍꯥꯏꯕ ꯉꯥꯡꯕꯗꯨ ꯇꯥꯔꯗꯨꯅ ꯍꯥꯏꯕ ꯏꯟꯕ ꯑꯉꯥꯡꯒꯨꯝ ꯉꯥꯅꯨ ꯄꯔꯦꯡꯅ ꯆꯠꯄꯒꯨꯝ 8ꯇꯣ ꯃꯈꯨꯠ ꯇꯨꯡꯒꯨꯟꯅꯔꯗꯨꯅ ꯃꯆꯤꯟ ꯃꯌꯥꯗꯨꯅ ꯍꯩꯅꯤꯡ ꯆꯥꯔꯨꯕꯒꯤ ꯏꯇꯩ ꯃꯕꯨꯛ ꯏꯀꯪ ꯀꯪꯈꯩ ꯅꯣꯝ ꯁꯥꯃꯨ ꯃꯆꯥꯅ ꯆꯠꯄꯒꯨꯝ ꯃꯅꯤꯡꯗꯨ ꯊꯦꯛ ꯊꯦꯛꯇꯨꯅ ꯇꯦꯅꯥꯎꯅ ꯂꯩꯔꯤꯕ ꯃꯄꯥꯗꯨ ꯇꯝꯅ ꯂꯥꯛꯏ ꯑꯉꯥꯡ 8ꯇꯨꯒꯤ ꯃꯅꯨꯡꯗ ꯑꯃꯅ ꯅꯥꯆꯤꯛ ꯃꯈꯣꯡꯗ ꯂꯩꯕ ꯅꯣꯕꯥꯞꯇꯨ ꯂꯧꯗꯣꯏꯒꯤ ꯇꯧꯔꯝꯃꯤ ꯑꯗꯨꯕꯨ ꯅꯣꯕꯥꯞꯇꯨ ꯎꯕꯗ ꯃꯌꯥꯝꯗꯨ ꯇꯥꯟꯅꯕ ꯍꯥꯏꯔꯛꯏ ꯃꯌꯥꯝ ꯑꯝꯇ ꯉꯥꯏꯕꯤꯔꯝꯀꯣ ꯁꯤꯗ ꯂꯩꯔꯤꯕ ꯅꯣꯕꯥꯞꯁꯤꯗꯤ ꯄꯠꯂꯦ ꯄꯨꯝꯂꯦ ꯑꯩ ꯊꯣꯡꯒꯥꯝꯒꯤ ꯏꯪꯈꯣꯜ ꯇꯧꯕ ꯅꯣꯕꯥꯞ ꯑꯝꯇ ꯍꯦꯛꯂꯨꯈꯤꯒꯦ ꯑꯗꯨ ꯍꯦꯛꯂꯨꯔꯒ ꯅꯣꯕꯥꯞ ꯀꯥꯎꯕꯤ ꯁꯥꯟꯅꯁꯦ ꯑꯁꯨꯝꯅ ꯑꯉꯥꯡꯁꯤꯅ ꯍꯥꯏꯔꯛꯄ ꯃꯌꯥꯝꯗꯨ ꯍꯣꯏ ꯍꯥꯏꯗꯨꯅ ꯌꯥꯔꯦ ꯑꯉꯥꯡ ꯑꯗꯨ ꯄ꯭ꯔꯞ ꯅꯣꯕꯥꯞ ꯍꯦꯛꯄ ꯊꯣꯡꯒꯥꯝꯒꯤ ꯏꯪꯈꯣꯜꯗꯨ ꯇꯝꯅ ꯃꯁꯥꯗꯨ ꯅꯣꯝꯍꯧ ꯉꯥꯅꯨ ꯃꯅꯤꯡꯒꯨꯝ ꯊꯦꯛ ꯊꯦꯛꯇꯨꯅ ꯆꯠꯂꯦ ꯑꯉꯥꯡ ꯑꯇꯩꯒ ꯇꯦꯅꯥꯎꯒꯅ ꯂꯝꯕꯤ ꯃꯄꯥꯜꯗꯨꯗ ꯐꯝꯗꯨꯅ ꯅꯣꯕꯥꯞ ꯍꯦꯛꯄ ꯆꯠꯈꯤꯕ ꯑꯉꯥꯡ ꯑꯗꯨ ꯍꯜꯂꯛꯄ ꯉꯥꯏꯗꯨꯅ ꯂꯩꯔꯤ ꯇꯧꯔꯤꯁꯤꯡꯗꯨ ꯎꯕꯗ ꯃꯥꯏꯃꯨꯗꯤ ꯀꯣꯛꯄꯥꯏ ꯑꯣ ꯉꯁꯤꯗꯤ ꯂꯣꯏꯔꯦꯗꯅ ꯆꯠꯀꯅꯦꯕ ꯑꯣꯖꯥꯒꯤ ꯅꯥꯛꯇ ꯂꯣꯡꯒꯗꯣ ꯁꯣꯏꯗꯅ ꯁꯥꯕ ꯂꯣꯏꯁꯤꯜꯂꯔꯅꯤ ꯇꯧꯔꯤꯁꯦ ꯁꯣꯝꯗꯅ ꯀꯝꯗꯧꯔꯤ ꯅꯣꯕꯥꯞ ꯍꯦꯛꯂꯨꯅꯤ ꯍꯥꯏꯗꯅ ꯃꯗꯣꯝ ꯂꯥꯛꯄ ꯑꯉꯥꯡ ꯅꯨꯄꯥ ꯃꯆꯥꯗꯣ ꯅꯣꯡꯃꯣꯡ ꯂꯥꯛꯄꯅ ꯊꯣꯡꯒꯥꯝꯒꯤ ꯄꯥꯁꯣꯠꯍꯣꯏꯒꯤ ꯀꯣꯟꯊꯣꯡ ꯃꯄꯥꯗꯣ ꯌꯧꯔꯛꯂꯦ ꯃꯄꯥꯗꯣ ꯌꯧꯔꯛꯄꯗ ꯎꯔꯦ ꯃꯔꯥꯡ ꯀꯥꯏꯅ ꯇꯦꯛꯊꯈꯩ ꯄꯥꯟꯕ ꯑꯆꯧꯕ ꯅꯣꯕꯥꯞ ꯄꯥꯝꯕꯤꯁꯤꯡ ꯑꯗꯣ ꯀꯣꯟꯊꯣꯡ ꯂꯣꯜꯂꯤꯕ ꯆꯩꯗꯨꯅ ꯐꯠ ꯂꯥꯎꯅ ꯀꯟꯁꯤꯜꯂꯦ ꯑꯉꯥꯡ ꯑꯗꯨꯅ ꯅꯣꯕꯥꯞꯇꯨ ꯍꯦꯛꯂꯅꯤ ꯍꯥꯏꯕꯒꯤ ꯍꯔꯥꯎꯕꯅ ꯑꯁꯨꯝꯅ ꯀꯟꯁꯤꯜꯂꯛꯄꯒ ꯊꯣꯡꯒꯥꯝꯒꯤ ꯍꯨꯏꯖꯥꯎ 3ꯗꯣ ꯃꯥꯡꯒꯣꯟ ꯃꯆꯤꯗ ꯀꯨꯟꯗꯨꯅ ꯂꯩꯔꯝꯕꯗꯒꯤ ꯑꯉꯥꯡꯗꯨꯅ ꯆꯪꯂꯛꯄ ꯎꯕꯗ ꯁꯞꯇ꯭ꯔ ꯑꯃꯒ ꯂꯣꯏꯅꯅ ꯃꯁꯣꯡ ꯐꯟꯗꯨꯅ ꯆꯪꯁꯤꯜꯂꯛꯂꯦ ꯑꯍꯤꯡ ꯑꯗꯨꯗ ꯇꯥꯎꯕ ꯍꯣꯏꯒꯤ ꯍꯧꯅꯕꯤ 3ꯒ ꯑꯣꯏꯔꯦ ꯆꯞ ꯃꯥꯟꯅꯅ ꯑꯉꯥꯡ ꯑꯗꯨꯗ ꯑꯣꯟꯁꯤꯟꯗꯨꯅ ꯍꯧꯅ ꯈꯣꯡꯕ ꯍꯧꯔꯛꯂꯦ ꯑꯍꯤꯡꯗꯨꯗ ꯄꯥꯁꯣꯠ ꯍꯨꯏ 3 ꯆꯪꯗꯨꯅ ꯈꯣꯡꯕꯗꯨꯗꯗꯤ ꯃꯤꯀꯞ ꯊꯣꯛꯂꯛꯂꯦ ꯃꯄꯨꯔꯣꯏꯕ ꯏꯃꯣꯆꯥꯒꯤ ꯅꯥꯛꯇ ꯆꯪꯁꯤꯜꯂꯛꯏ ꯃꯥꯒꯤ ꯀꯥꯡꯊꯣꯜ ꯇꯝꯅ ꯀꯥꯡꯈꯜꯗꯨ ꯍꯥꯏꯗꯣꯛꯂꯒ ꯄꯣꯗꯣꯜꯒꯤ ꯃꯉꯥꯜꯗꯨꯗ ꯑꯌꯨꯛ ꯅꯨꯡꯊꯤꯜ ꯊꯕꯛ ꯋꯥꯅ ꯁꯨꯔꯕ ꯏꯃꯣꯆꯥꯗꯤ ꯏꯁꯤꯀꯩ ꯇꯨꯝꯊꯔꯤ ꯏꯃꯣꯆꯥꯗꯨ ꯇꯥꯅꯕ ꯄꯥꯁꯣꯠꯅ ꯇꯞꯅ ꯅꯥꯀꯣꯡ ꯃꯌꯥꯗꯨꯗ ꯆꯪꯁꯤꯜꯂꯒ ꯍꯧꯗꯣꯛꯏ ꯃꯣꯏ ꯃꯄꯥ ꯇꯥꯔꯤꯕ꯭ꯔꯥ ꯃꯣꯏ ꯃꯄꯥꯎ ꯑꯃꯁꯨ 2-3ꯂꯛ ꯀꯧꯕꯗꯨꯗ ꯇꯥꯔꯗꯨꯅ ꯍꯩꯅꯤꯡꯗ ꯈꯨꯝꯂꯛꯑꯦ ꯀꯩꯗꯧꯔꯒꯦ ꯄꯥꯁꯣꯠ ꯍꯣ ꯃꯄꯥꯜꯗ ꯍꯨꯏ ꯌꯥꯝ ꯀꯟꯅ ꯈꯣꯡꯂꯤ ꯆꯨꯝꯅ ꯈꯣꯡꯕꯒ ꯅꯠꯇꯤꯌꯦ ꯀꯞꯄ ꯑꯃꯁꯨ ꯌꯥꯎꯔꯦ
huranba changlabra khangde amta tholaga yengusiba huina khongbabu chumna mamita laitinu duna ijam jamna khongbo irangmanida nati moi mapa makhol si tabada he ijam jamna khongbudi mande kainum itau taweba nange khongbaga iman manade haiba nangbumda yengusiba hey ngasi lamta thangja sida laitin chatpo iramni ne nangbo huranbana pot huranba changlamnodi kamdauwa lamta thangja sida kadai digi huranbana haujibu paswa adumna haibinu moi mapa salamgi sanbi mabi machado natro nahanmuki lamta thangjada huranbana huraga pukhidana thiba khangkhidrido hoini paswa amta yenguse asi haineradana matai manawanido khutta podon dupai mamang thongdo hangdokla kana lege haiduna yengba tholole mangondagi khajik kumthabada ngaire ure matai manawanima mamita i thangdraba pokpuda ngairiba manba angang amana noba mathak atuda yalaga leirambado tawbo hida adumna lak laktuna khongbodo mamit mangnore angang phattaba kasa pumbane ubada ilai laina khange matai manawanido ingangai kasa pumbasina noba makhongchida kaidawribana khami mege maingal du ubada maingal uba yadaba angang adu tengtha na oina ahing naduda matai manawani du ubada hingna kaple hui ahumdasu leijabi thaduna hena hauna khongi khongbudi sugleblepte pasoti kari khallurubnu khangde kibaga thakatpagana angang dugi masaktu ubada masado nikpa ma yawre momit pali dungai angu bangakta kari gumbadana yengde yengshilurugana aho bangakta oina leibudong noi masado I machetam ta thangdaba makhyatuna kappagi ka thorakpada maya launa hek yengbada kainomama itau tawi phibam kairaba ngangduna kappadu ubada pasot wakhal taduna leimaid hekthakre mapuroibana paswat tabro nangbo wakhal amta taw kaidoge asi haiga magi nupido laikatna naba tawre somdana angangduna maha moina hingningna tengtha nawina kaple leijabi thaduna mana kapagi tengtha kholdu tabada nakonga loina segai ke tawi asumna mangna onda thoina magi nupibu laikatna nabu honabada angangna kapagi mukholduna hena kalakpaduna singjay rekduna hojikti tahaiba ngamdraduna angang adu tamna sumang mangonda taramba utuba mapai angang adu tamna imosa masado sawningba pendaba phongtuktuna langi hai taningre nakonga loina pangine tathiba mi ga habdo soidone ba tare kap kesu kaidenu chalaga kapro swaidega kapladine chai chaba natana upai leiroi asi hairadana mangonda singoina ba phawrga leiba amadi sumangda taramba utu watu matek ama pai saptarthina langakpane asumna nobab tu tamna langakpada makhung yan tharga nobab masadu da leramba angang ado pop launa nobab masadu da gitare matamduda hui ahum duda changsilaga tanja phanglinge chigahurage khanduna chongsile adubo adumna chongsilakpa angang ado phuklauna hogulaga konthong chaidu kan thoklaga ahing aduda kaptuna nasik mukhongdu yongnuba chenkre adum nek chen khiba imozana khangedana kaisuk leitaba petwa nangna swaidega afau saradana asi haiga magi nupido imungda pusilaglaga mamaida isingki lawaidasu ising khara thabire adumna tawbudai pasot wakhal tare wakhal tabaga imosa yengna muhimpa hujikti angangdudi ho chatkhre asingkiro ayam ki muimapa yarese kona sanarasi ahing sida makhoigi wari sabawnade asi haiga magi nupibu themjele aduga tumthanaba honare somdana kamdori nobab hekpa chatlurga utup charga halakpa angang aduna wa kaplaga lakpana nasik makhongdo usina chin yorgle nasik tu yogada hojikti mamna leramba tai singduda tamme tenawge madi nupidugi thawai mireludi mafam dudagi machi lengdana lere makhoidi amaromda makhoigi nasik makhong mapa leiriba mapadu phawrga atai atopada chatpa chumayate aduna makhoi anidi
ꯅꯤꯡꯉꯝꯗ ꯃꯩꯆꯥꯛ ꯄꯨꯗꯨꯅ ꯂꯩꯍꯧꯔꯦ ꯑꯉꯥꯡ ꯑꯃ ꯐꯨꯔꯛꯄꯒꯤꯗꯃꯛ ꯑꯇꯣꯞꯄ ꯑꯉꯥꯡ 6 ꯄꯨꯟꯅ ꯍꯧꯖꯤꯛꯇꯤ ꯑꯉꯥꯡ 9 ꯁꯨꯗꯨꯅ ꯊꯣꯡꯒꯥꯝꯒꯤ ꯏꯪꯈꯣꯜꯗꯨ ꯇꯝꯅ ꯂꯥꯛꯑꯦ ꯁꯣꯝꯗꯅ ꯇꯧꯔꯤꯕ ꯉꯥꯡꯅꯔꯤꯕꯁꯤꯡ ꯑꯗꯣ ꯃꯃꯤꯠꯅ ꯃꯅꯥꯀꯣꯡꯅ ꯇꯥꯗꯕ ꯃꯥꯏꯃꯨꯗꯤ ꯂꯣꯠꯇꯨꯅ ꯂꯩꯕ ꯌꯥꯗ꯭ꯔꯦ ꯄꯨꯛꯅꯤꯡꯗ ꯃꯋꯣꯟ ꯃꯋꯣꯟ ꯈꯜꯂꯦ ꯑꯣ ꯂꯣꯏꯔꯦꯗꯅ ꯂꯣꯡ ꯃꯆꯤꯟ ꯇꯨꯝꯕꯒ ꯂꯥꯏꯔꯤ ꯍꯧꯖꯤꯛ ꯑꯣꯏꯔꯤꯕ ꯐꯤꯕꯝꯁꯤꯗ ꯃꯄꯥꯁꯤ ꯂꯥꯜꯂꯒ ꯆꯠꯄ ꯍꯥꯏꯕꯁꯦ ꯑꯩꯒꯤꯗꯤ ꯌꯥꯝ ꯈꯨꯗꯣꯡ ꯊꯤꯅꯤꯡꯉꯥꯏꯅꯤ ꯑꯗꯨꯅ ꯑꯩ ꯁꯃꯥꯏ ꯂꯩꯔꯒ ꯌꯨꯝꯗ ꯆꯠꯍꯧꯕꯅ ꯐꯔꯦ ꯂꯣꯡ ꯃꯆꯤꯟ ꯇꯨꯝꯕꯒꯤꯗꯃꯛ ꯑꯩ ꯊꯋꯥꯏ ꯊꯥꯕ ꯉꯝꯈꯤꯔꯣꯏ ꯐꯔꯦ ꯑꯣꯖꯥꯅ ꯑꯩꯕꯨ ꯋꯥꯔꯧꯔꯁꯨ ꯁꯥꯎꯔꯁꯨ ꯄꯥꯝꯕꯩ ꯂꯩꯇꯦ ꯑꯩꯒꯤꯗꯤ ꯂꯩꯋꯥ ꯇꯤꯟꯋꯥ ꯐꯅ ꯍꯩꯗꯨꯅꯁꯨ ꯑꯣꯏꯔꯤꯕ ꯐꯤꯕꯝꯁꯤꯗꯗꯤ ꯉꯥꯄ꯭ꯔꯨꯝ ꯃꯃꯩꯗ ꯈꯨꯖꯤꯟ ꯆꯤꯛꯄ ꯑꯣꯏꯅ ꯊꯣꯛꯀꯅꯤ ꯍꯧꯖꯤꯛꯇꯤ ꯃꯥ ꯃꯁꯥ ꯀꯟꯖꯅꯕ ꯁꯃꯥꯏ ꯂꯩꯔꯒ ꯆꯠꯂꯒꯦ ꯍꯥꯏꯗꯨꯅ ꯑꯁꯣꯡꯕꯗꯨꯗꯒꯤ ꯊꯣꯔꯛꯂꯒ ꯇꯨꯃꯤꯟ ꯅꯥꯁꯤꯛ ꯃꯄꯥꯗꯨ ꯌꯦꯡꯂꯝꯗꯅ ꯃꯍꯥꯛꯀꯤ ꯃꯌꯨꯝ ꯌꯧꯅꯕ ꯂꯥꯛꯂꯦ ꯃꯔꯥꯏꯕꯛꯇꯤ ꯂꯩ ꯃꯍꯥꯛ ꯉꯁꯤꯒꯤ ꯅꯨꯃꯤꯠꯇ ꯑꯀꯟꯕ ꯊꯋꯥꯏ ꯃꯤꯔꯦꯜ ꯑꯅꯤꯃꯛ ꯃꯆꯦꯡ ꯂꯩꯗꯨꯅ ꯊꯦꯡꯅꯗ꯭ꯔꯦ ꯃꯌꯨꯝ ꯌꯧꯅꯕ ꯂꯥꯛꯄꯗ ꯊꯣꯡꯒꯥꯝꯒꯤ ꯀꯣꯟꯊꯣꯡ ꯃꯄꯥꯗꯨ ꯌꯧꯕꯗ ꯃꯁꯝ ꯃꯅꯥꯗꯣ ꯆꯞ ꯆꯞ ꯌꯨꯡꯉꯤ ꯃꯨꯁꯤ ꯃꯨꯁꯤ ꯄꯥꯡꯈꯠꯂꯛꯄ ꯂꯝꯇꯥꯒꯤ ꯊꯥꯖꯗ ꯎꯔꯦ ꯄꯣꯠꯁꯣꯠꯂꯣꯏꯒꯤ ꯀꯣꯟꯊꯣꯡ ꯃꯄꯥꯒꯤ ꯋꯥꯄꯜ ꯃꯇꯣꯟꯗꯨꯗ ꯑꯉꯥꯡ 9ꯇꯨ ꯆꯦꯛꯃꯨꯛ ꯂꯥꯎꯗꯨꯅ ꯁꯦꯛꯄꯤꯗꯧꯅ ꯅꯞ ꯅꯞꯇꯨꯅ ꯂꯩꯕ ꯃꯗꯨ ꯎꯕꯗ ꯃꯥꯏꯃꯨ ꯃꯤꯍꯨꯜ ꯆꯦꯟꯈꯠꯂꯛꯏ ꯑꯣ ꯁꯣꯏꯗ꯭ꯔꯦꯗꯅ ꯉꯁꯤꯗꯤ ꯊꯣꯡꯒꯥꯝꯒꯤ ꯏꯃꯨꯡꯁꯤꯗꯤ ꯅꯥꯁꯤꯛ ꯃꯈꯣꯡꯗꯒꯤ ꯍꯦꯟꯗꯣꯛꯇꯅ ꯁ꯭ꯋꯥꯏꯗ ꯀꯁꯥꯁꯤꯡꯁꯤꯅ ꯀꯨꯝꯍꯩ ꯇꯧꯗꯣꯔꯕ ꯑꯣ ꯅꯨꯡꯉꯥꯏꯇꯦꯗ ꯇꯧꯔꯤꯁꯦ ꯑꯩꯅ ꯌꯥꯝ ꯈꯪ ꯍꯩꯕ ꯃꯤ ꯑꯣꯏꯗꯨꯅ ꯂꯩꯋꯥ ꯇꯤꯟꯋꯥ ꯇꯧꯗꯨꯅ ꯃꯈꯣꯏꯒꯤ ꯏꯃꯨꯡꯁꯦ ꯑꯋꯥꯐꯝꯗꯒꯤ ꯇꯥꯗꯅꯕ ꯀꯟꯕꯤꯒꯦ ꯇꯧꯕꯁꯨ ꯑꯩꯗꯤ ꯉꯝꯂꯣꯏ ꯑꯩꯗꯤ ꯄꯔꯥ ꯍꯧꯕꯗ ꯉꯥꯏꯔꯤ ꯂꯩꯀꯥꯏ ꯇꯥꯅꯕ ꯑꯍꯤꯡꯁꯤꯗ ꯀꯣꯏꯂꯥꯎ ꯂꯥꯎꯒꯦꯁꯨ ꯃꯗꯨꯁꯨ ꯌꯥꯔꯣꯏꯗꯣꯔꯤ ꯇꯧꯔꯤꯁꯦ ꯉꯁꯤꯒꯤ ꯂꯝꯇꯥꯒꯤ ꯑꯍꯥꯟꯕ ꯊꯥꯡꯖꯅꯤ ꯍꯥꯏꯗꯨꯅ ꯀꯅꯥꯁꯨ ꯃꯄꯥꯜ ꯊꯣꯡꯅꯔꯔꯣꯏ ꯀꯤꯕꯗꯒꯤ ꯑꯗꯨꯅ ꯑꯩ ꯀꯩꯗꯧꯕ ꯇꯥꯏ ꯐꯅ ꯀꯨꯝꯍꯩ ꯅꯨꯡꯉꯥꯏꯅꯤ ꯍꯥꯏꯗꯨꯅꯁꯨ ꯃꯁꯤꯒꯤ ꯀꯨꯝꯍꯩꯁꯤꯗꯤ ꯌꯦꯡꯕ ꯌꯥꯕ ꯀꯨꯝꯍꯩꯁꯨ ꯅꯠꯇꯦ ꯑꯩ ꯃꯄꯥꯁꯤ ꯂꯥꯜꯂꯒ ꯌꯨꯝ ꯌꯧꯅꯕ ꯆꯠꯍꯧꯕꯅ ꯐꯩ ꯑꯁꯤ ꯈꯜꯂꯗꯨꯅ ꯃꯥ ꯄ꯭ꯔꯞ ꯊꯣꯡꯒꯥꯝꯒꯤ ꯊꯣꯡꯒꯥꯜ ꯃꯄꯥꯗꯨ ꯂꯥꯟꯊꯣꯛꯂꯒ ꯊꯋꯥꯏ ꯅꯝꯗ ꯄꯣꯗꯨꯅ ꯆꯠꯈ꯭ꯔꯦ ꯁꯣꯝꯗꯅ ꯑꯃꯨꯛ ꯊꯣꯡꯒꯥꯝꯒꯤ ꯋꯥꯄꯜ ꯃꯇꯣꯟꯗꯨꯗ ꯑꯉꯥꯡ 9ꯁꯨ ꯁꯦꯛꯄꯤꯗꯧꯅ ꯇꯥꯁꯤꯟꯗꯨꯅ ꯂꯩ ꯇꯥꯎꯕ ꯍꯨꯏ 3ꯗꯨꯅ ꯏꯪꯈꯣꯜꯗꯨꯒꯤ ꯑꯀꯣꯏꯕꯗ ꯆꯠꯇꯨꯅ ꯉꯥꯛ ꯁꯦꯜꯂꯒ ꯂꯩꯕꯗꯣ ꯃꯈꯣꯏ 9ꯇꯨꯕꯨ ꯃꯃꯤꯠꯅ ꯎꯔꯤ ꯇꯥꯎꯕ ꯍꯨꯏ 3ꯗꯨꯁꯨ ꯑꯁꯤꯡꯕꯅꯤ ꯃꯤꯁꯤꯡ ꯅꯥꯁꯤꯡꯕꯅꯤ ꯃꯈꯣꯜ ꯑꯃ ꯍꯦꯛ ꯇꯥꯕ ꯌꯥꯗꯦ ꯊꯥꯡꯒꯠꯇꯨꯅ ꯀꯗꯣꯝꯗꯅ ꯃꯅꯥꯁꯤꯡꯗꯣ ꯐꯂꯞ ꯐꯂꯞ ꯃꯄꯨ ꯅꯤꯡꯕ ꯇꯥꯎꯕ ꯍꯨꯏ ꯑꯣꯏꯕꯅ ꯀꯔꯤꯗ ꯁꯣꯏꯈꯤꯒꯗꯦ ꯈꯟꯗꯨꯅ ꯌꯨꯝꯗꯨꯗ ꯂꯩꯔꯤꯕ ꯃꯤꯁꯤꯡ ꯑꯗꯣ ꯅꯤꯡꯊꯤꯖꯅ ꯉꯥꯛ ꯁꯦꯟꯗꯨꯅ ꯂꯩ ꯑꯁꯨꯝꯅ ꯇꯧꯔꯤꯉꯩ ꯇꯟꯖꯥꯗꯨꯗ ꯇꯨꯝꯊꯔꯨꯕ ꯄꯣꯠꯁꯣꯠꯇꯣ ꯃꯤꯀꯞ ꯊꯣꯛꯂꯛꯂꯦ ꯃꯁꯥꯗ ꯌꯥꯝ ꯍꯩꯅꯗꯕ ꯏꯊꯤꯜ ꯑꯃ ꯏꯇꯠ ꯇꯠꯇꯅ ꯐꯥꯎꯔꯤ ꯀꯔꯤꯒꯨꯝꯕꯗꯅ ꯃꯁꯥꯗ ꯑꯃꯨꯛꯁꯨ ꯁꯈꯤꯅꯥ ꯑꯃ ꯌꯨꯝꯁꯤꯗ ꯀꯔꯤꯒꯨꯝꯕ ꯐꯠꯇ꯭ꯔꯕ ꯊꯧꯗꯣꯛꯁꯤꯡ ꯉꯁꯤꯒꯤ ꯑꯍꯤꯡꯁꯤꯗ ꯊꯣꯛꯍꯟꯅꯤꯡꯗꯕ ꯊꯣꯛꯂꯒꯗ꯭ꯔꯥ ꯍꯥꯏꯕꯒꯤ ꯃꯁꯥꯗ ꯀꯥ ꯍꯦꯟꯅ ꯃꯤꯄꯥꯏꯕ ꯑꯃꯁꯨ ꯐꯥꯎꯔꯤ ꯃꯍꯥꯛ ꯉꯁꯥꯏ ꯀꯔꯝꯅ ꯋꯥꯈꯜ ꯇꯥꯗꯅ ꯂꯩꯃꯥꯏꯗ ꯋꯥꯟꯊꯈꯤꯕꯅꯣ ꯍꯥꯏꯕꯗꯤ ꯃꯍꯥꯛ ꯃꯁꯥꯗꯨ ꯈꯪꯖꯍꯧꯗ꯭ꯔꯦ ꯃꯍꯥꯛꯅ ꯃꯤꯀꯞ ꯊꯣꯛꯂꯛꯄꯁꯤꯗꯗꯤ ꯃꯄꯨꯔꯣꯏꯕꯅ ꯅꯥꯈꯣꯛꯇꯨꯅ ꯏꯁꯤ ꯁꯤꯈꯩ ꯇꯨꯝꯗꯨꯅ ꯂꯩꯕꯒꯤ ꯃꯈꯣꯜ ꯇꯥꯔꯦ ꯈꯪꯍꯧꯗꯅ ꯃꯥ ꯉꯁꯥꯏꯒꯤ ꯑꯀꯤꯕ ꯐꯪꯂꯕ ꯑꯉꯥꯡꯗꯨꯒꯤ ꯁꯛꯇꯝ ꯑꯗꯣ ꯃꯤꯠꯃꯥꯡꯗ ꯎꯔꯛꯂꯦ ꯃꯗꯨ ꯎꯕꯗ ꯃꯁꯥꯗ ꯊꯛꯀꯠꯄ ꯑꯃꯁꯨ ꯐꯥꯎꯔꯤ ꯇꯨꯝꯊꯧ ꯍꯥꯏꯕ ꯌꯥꯗ꯭ꯔꯦ ꯃꯃꯤꯠꯇ ꯃꯆꯥꯁꯨ ꯎꯗꯦ ꯁꯥꯡꯂꯕ ꯆꯍꯤ 10ꯁꯦ ꯃꯄꯨꯔꯣꯏꯕꯒ ꯃꯥꯒꯇ ꯌꯨꯝꯁꯤꯗ ꯂꯩꯔꯛꯄꯅꯦ ꯃꯅꯦ ꯃꯀꯨ ꯂꯩꯇꯦ ꯅꯨꯄꯥꯁꯤꯁꯨ ꯃꯊꯟꯇ ꯄꯣꯛꯏ ꯃꯁꯤꯒꯤ ꯃꯊꯛꯇ ꯃꯆꯥꯒ ꯌꯥꯎꯗ꯭ꯔꯦ ꯃꯤꯅꯁꯨ ꯀꯌꯥ ꯎꯁꯤꯠꯄꯤꯗꯦ ꯇꯔꯛ ꯇꯔꯛ ꯇꯨꯁꯣꯟ ꯃꯥꯟꯁꯣꯟꯅꯅ ꯍꯤꯡꯂꯤ ꯑꯍꯤꯡꯁꯤꯗ ꯃꯥ ꯃꯃꯤꯠꯇꯣ ꯀꯛꯂꯥ ꯑꯃꯇ ꯎꯏꯁꯤꯜꯂꯨ ꯌꯥꯗꯦ ꯑꯁꯨꯝꯅ ꯃꯥ ꯄꯥꯈꯠꯄ ꯊꯀꯠꯄ ꯋꯥꯈꯜꯅ ꯐꯨꯝꯕꯪꯅꯅ ꯂꯩꯔꯤꯉꯩ ꯁꯔꯛ ꯑꯗꯨꯗ ꯆꯥꯛꯈꯨꯝꯗ ꯀꯣꯜ ꯂꯤꯛ ꯎꯞꯇꯨꯅ ꯂꯩꯔꯤꯕꯗꯣꯝꯗ ꯀꯣꯟ ꯇꯥꯔꯛꯄꯒꯤ ꯃꯈꯣꯜ ꯑꯃ ꯇꯥꯔꯛꯑꯦ ꯃꯈꯣꯜꯗꯨ ꯇꯥꯕꯗ ꯍꯧꯖꯤꯛꯇꯤ ꯃꯍꯥꯛ ꯑꯃꯨꯛ ꯍꯦꯟꯅ ꯊꯛꯀꯠꯂꯦ ꯃꯐꯝ ꯆꯥꯅ ꯊꯝꯂꯤꯕ ꯀꯣꯟꯁꯤꯡꯗꯨꯕꯨ ꯃꯇꯧ ꯀꯔꯝꯅ ꯀꯣꯜꯂꯨꯞꯇꯨꯗꯒꯤ ꯂꯣꯏꯅ ꯇꯥꯗꯣꯏꯅꯣ ꯑꯗꯨꯁꯨ ꯌꯥꯝꯅ ꯍꯦꯛꯇ ꯆꯤꯡꯗꯣꯜꯗꯧꯅ ꯋꯥꯡꯕ ꯃꯐꯝꯗ ꯊꯝꯕꯁꯨ ꯅꯠꯇꯦ ꯁꯨꯝꯅꯇꯒꯤ ꯃꯐꯝ ꯆꯥꯅ ꯊꯝꯕꯅꯤ ꯑꯁꯤ ꯈꯜꯂꯗꯨꯅ ꯆꯥꯛꯈꯨꯝꯗ ꯀꯣꯜ ꯂꯤꯛꯁꯤꯡ ꯑꯗꯣ ꯏꯆꯥꯏ ꯆꯥꯏꯗꯨꯅ ꯂꯩꯔꯝꯃꯅꯤ ꯀꯅꯥꯅ ꯈꯪꯅꯤ ꯍꯧꯗꯣꯡ ꯆꯪꯂꯝꯕꯁꯨ ꯑꯁꯤ ꯈꯜꯂꯗꯨꯅ ꯃꯥ ꯇꯥꯔꯕꯅꯤꯅ ꯀꯔꯝꯅ ꯇꯥꯁꯤꯟ ꯈꯪꯁꯤꯟꯅꯗꯨꯅ ꯂꯩꯊꯣꯛꯀꯅꯤ ꯈꯜꯂꯗꯨꯅ ꯍꯧꯖꯤꯛꯇꯤ ꯃꯥ ꯆꯥꯛꯈꯨꯝ ꯂꯩꯕꯗꯣꯝꯗ ꯃꯈꯨꯠꯇ ꯄꯣꯗꯣꯟꯗꯨ ꯄꯥꯏ ꯂꯥꯛꯂꯦ ꯑꯁꯨꯝꯅ ꯂꯥꯛꯄ ꯀꯣꯜꯂꯨꯞꯁꯤꯡ ꯑꯗꯨ ꯏꯆꯥꯏ ꯆꯥꯏꯈꯩꯗꯤ ꯂꯩꯔꯝꯗꯦ ꯇꯥꯈꯤꯕ ꯃꯈꯣꯜꯁꯤꯡꯗꯨꯒ ꯍꯥꯏꯔꯨꯔꯗꯤ ꯑꯣꯟꯊꯣꯛꯅ ꯇꯥꯌꯣꯟꯅꯈ꯭ꯔꯦ
ꯀꯣꯟꯁꯤꯡ ꯑꯗꯨ ꯋꯥꯐꯝ ꯆꯥꯅ ꯆꯥꯅ ꯎꯞꯇꯨꯅ ꯂꯩꯔꯝꯃꯤ꯫ ꯑꯗꯨꯅ ꯃꯥ ꯆꯥꯛꯈꯨꯝꯗꯨꯒꯤ ꯑꯀꯣꯏꯕꯗ ꯃꯁꯥ ꯃꯇꯣꯝꯗ ꯉꯁꯥꯏ ꯇꯥꯈꯤꯕ ꯃꯈꯣꯜꯁꯤꯒ ꯑꯣꯏꯔꯝꯂꯤꯕ ꯐꯤꯕꯝꯁꯤꯒ ꯑꯁꯨꯛꯀꯤ ꯃꯇꯤꯛ ꯈꯦꯠꯅꯃꯟꯈ꯭ꯔꯦ ꯍꯥꯏꯗꯨꯅ ꯀꯣꯌꯦꯡ ꯌꯦꯡꯂꯨꯕꯗ ꯃꯅꯤꯡ ꯊꯣꯡꯗꯣ ꯁꯦꯕꯥꯛ ꯐꯥꯛꯇꯨꯅ ꯃꯥꯒꯤ ꯃꯤꯃꯥꯡꯗꯨꯗ ꯂꯩꯕꯗꯨ ꯎꯔꯦ꯫ ꯊꯣꯡ ꯁꯦꯕꯥꯛ ꯐꯥꯛꯇꯨꯅ ꯂꯩꯕꯗꯨ ꯎꯕꯗ ꯄꯁꯣꯠꯀꯤ ꯃꯤꯍꯨꯜꯗꯣ ꯆꯦꯡꯒꯨꯝ ꯆꯦꯡꯒꯥꯟꯅꯔꯦ꯫ ꯄꯁꯣꯠꯅ ꯍꯩꯃꯥ ꯀꯔꯤ ꯃꯇꯧꯅꯤꯒꯦ ꯁꯤꯗꯤ? ꯑꯩꯗꯤ ꯊꯣꯡꯁꯦ ꯑꯝꯇ ꯂꯣꯜꯂꯝꯗ꯭ꯔ ꯃꯥꯜꯂꯦ ꯇꯧꯔꯤꯁꯦ꯫ ꯑꯩꯕꯨ ꯉꯁꯥꯏ ꯅꯨꯃꯤꯗꯥꯡ ꯆꯥꯛ ꯇꯣꯛꯂꯕ ꯃꯇꯨꯡꯗ ꯂꯣꯟꯈꯤꯕꯗꯥꯏꯅꯦ? ꯅꯠꯇ꯭ꯔꯒꯅ ꯂꯣꯟꯗꯤ ꯂꯣꯜꯂꯒ ꯄꯨꯅꯥ ꯊꯥꯔꯝꯗ꯭ꯔ ꯃꯥꯜꯂꯦ ꯇꯧꯔꯤꯁꯦ꯫ ꯑꯁꯤ ꯈꯜꯂꯗꯨꯅ ꯃꯥ ꯉꯥꯏꯍꯥꯛꯇꯤ ꯀꯣꯛꯆꯥꯎꯕꯤ ꯀꯥꯏ, ꯃꯀꯣꯛ ꯆꯤꯛꯏ꯫ ꯑꯁꯨꯝꯅ ꯋꯥꯈꯜ ꯇꯥꯗꯅ ꯂꯩꯉꯩ ꯇꯨꯡꯂꯣꯝꯗꯒꯤ ꯁꯤꯡꯒꯥꯏꯕꯥꯛ ꯑꯃꯅ ꯂꯨꯈꯝꯗꯨꯗ ꯄꯣꯞ ꯂꯥꯎꯅ ꯊꯥꯔꯛꯑꯦ꯫ ꯑꯁꯨꯝꯅ ꯁꯤꯡꯒꯥꯏꯕꯥꯛꯅ ꯊꯣꯝꯕꯗꯒꯤ ꯃꯥ ꯋꯥꯈꯜ ꯇꯥꯗꯅ ꯑꯗꯨꯃꯛ ꯂꯩꯃꯥꯏꯗ ꯇꯥꯈ꯭ꯔꯦ꯫ ꯊꯧꯗꯣꯛ ꯑꯁꯤ ꯊꯣꯛꯈ꯭ꯔꯕ ꯃꯇꯨꯡ ꯄꯨꯡ ꯑꯃꯒꯤ ꯃꯌꯥꯃꯨꯛ ꯀꯥꯟꯅꯔꯦ꯫ ꯑꯁꯨꯝꯅ ꯄꯨꯡ ꯑꯃ ꯍꯦꯟꯅ ꯀꯥꯟꯅꯔꯕ ꯃꯇꯨꯡ ꯃꯍꯥꯛꯅ ꯃꯤꯀꯞ ꯊꯣꯛꯂꯛꯄ ꯃꯇꯝꯗꯗꯤ ꯄꯁꯣꯠꯇꯨ ꯅꯥꯁꯤꯛ ꯃꯈꯣꯡꯗ ꯑꯣꯏꯅ ꯂꯩꯔꯝꯂꯦ꯫ ꯃꯁꯥꯗ ꯑꯏꯪꯕ ꯅꯨꯡꯁꯤꯠꯅ ꯁꯤꯜꯂꯛꯄꯗ ꯇꯥꯏꯕꯪ ꯋꯥꯈꯜ ꯇꯥꯔꯛꯑꯦ꯫ ꯑꯗꯨꯕꯨ ꯉꯁꯥꯏ ꯂꯨꯈꯝꯗ ꯁꯤꯡꯒꯥꯏꯕꯥꯛꯅ ꯊꯣꯝꯈꯤꯕꯒꯤ ꯆꯩꯅꯥꯗꯤ ꯃꯁꯥꯗ ꯇꯠꯇꯅ ꯐꯥꯎꯔꯤ꯫ ꯃꯍꯥꯛꯅ ꯃꯃꯤꯠꯇꯣ ꯐꯥꯛꯂꯤ ꯐꯥꯛꯂꯤ ꯄꯥꯡꯊꯣꯛꯂꯛꯄ ꯃꯇꯝꯗꯗꯤ ꯃꯨꯁꯤ ꯃꯨꯁꯤꯔꯕ ꯄꯥꯡꯈꯠꯂꯛꯄ ꯂꯝꯇꯥꯒꯤ ꯊꯥꯕꯜꯅ ꯂꯩꯆꯤꯜ ꯅꯣꯡꯐꯥꯏ ꯃꯔꯛꯇ ꯇꯨꯔꯦꯜ ꯈꯣꯡꯕꯥꯜꯂꯣꯝ ꯊꯥꯡꯕ ꯑꯇꯤꯌꯥꯗ ꯊꯣꯛꯂꯤꯕꯗꯣ ꯃꯍꯥꯛ ꯃꯃꯤꯠꯃꯛꯅ ꯎꯔꯦ꯫ ꯑꯇꯤꯌꯥꯒꯤ ꯂꯩꯇꯦꯡ ꯊꯥꯖꯅ ꯃꯤꯃꯥꯡꯗ ꯂꯩꯔꯝꯕꯗꯨ ꯎꯕꯗ ꯄꯁꯣꯠ ꯅꯥꯁꯣꯟ ꯄꯤꯛꯅ ꯁꯣꯜꯂꯦ꯫ ꯀꯗꯥꯏꯗꯅꯣ ꯑꯩꯅ ꯂꯩꯔꯤꯁꯤꯅ? ꯃꯪꯂ ꯇꯥꯏꯕꯪ ꯂꯩꯕꯨ ꯃꯐꯝ ꯃꯔꯥꯡ ꯑꯃꯗ ꯈꯪꯗ꯭ꯔꯦ ꯇꯧꯔꯤꯁꯦ꯫ ꯑꯁꯤ ꯍꯥꯏꯔꯒ ꯃꯥ ꯃꯁꯥꯗꯣ ꯑꯏꯪꯕ ꯅꯨꯡꯁꯤꯠꯀ ꯐꯨꯖꯤꯜꯂꯛꯄꯒ ꯃꯁꯥꯗꯣ ꯏꯪꯕꯗꯧꯅ ꯐꯥꯎꯔꯛꯂꯦ꯫ ꯃꯁꯥꯗ ꯑꯏꯪꯕ ꯐꯥꯎꯔꯛꯂꯕꯗꯨꯗꯗꯤ ꯃꯍꯥꯛ ꯃꯁꯥꯗꯣ ꯈꯪꯖꯔꯦ ꯃꯗꯣ ꯋꯥꯈꯜ ꯇꯥꯔꯛꯂꯦ꯫ ꯃꯪꯂꯥꯟ ꯅꯠꯇꯦ, ꯇꯥꯏꯕꯪꯅꯤ꯫ ꯇꯥꯏꯕꯪ ꯋꯥꯈꯜ ꯇꯥꯔꯛꯂꯕꯗꯨꯗꯗꯤ ꯄꯁꯣꯠ ꯃꯁꯥꯗꯣ ꯏꯊꯛ ꯊꯀꯠꯂꯦ꯫ ꯀꯔꯤꯅꯣ ꯃꯥꯅ ꯑꯣꯏꯔꯝꯂꯤꯕꯁꯦ ꯈꯜꯂꯨꯕꯗ ꯃꯥ ꯀꯣꯛꯆꯥꯎꯕꯤ ꯀꯥꯔꯦ꯫ ꯃꯁꯥꯗꯣ ꯂꯦꯡ ꯑꯣꯠꯄ ꯌꯥꯗꯕꯗꯧꯅ ꯇꯧꯕ ꯑꯃꯁꯨ ꯐꯥꯎꯋꯦ꯫ ꯃꯈꯨꯠꯇꯣ ꯇꯨꯡꯗ ꯄꯨꯜꯂꯒ ꯊꯝꯕ ꯉꯛꯁꯝꯗꯅ ꯊꯧꯔꯤꯅ ꯄꯨꯜꯂꯒ ꯊꯝꯕꯗꯧꯅ ꯐꯥꯔꯦ꯫ ꯃꯥ ꯈꯪꯂꯦ ꯃꯉꯛꯁꯝꯗ ꯊꯧꯔꯤ ꯊꯨꯔꯦ꯫ ꯃꯥꯒꯤ ꯈꯣꯡ ꯑꯅꯤꯗꯨꯅ ꯃꯣꯟ ꯃꯣꯟ ꯂꯥꯎꯕ ꯄꯣꯠꯁꯛ ꯑꯃꯗ ꯂꯦꯞꯄꯒ ꯂꯩꯕꯗꯧꯅ ꯇꯧꯕꯗꯣ ꯐꯥꯎꯔꯦ꯫ ꯃꯥꯅ ꯂꯦꯞꯂꯤꯕꯗꯣ ꯃꯣꯟ ꯃꯣꯟ ꯂꯥꯎꯕꯗꯧꯅ ꯇꯧꯋꯤ꯫ ꯀꯔꯤꯅꯣ ꯃꯥ ꯃꯁꯥꯗꯣ ꯑꯃꯝꯕꯗꯨꯗ ꯀꯥ ꯍꯦꯟꯅ ꯃꯌꯦꯛ ꯁꯦꯡꯅ ꯎꯗꯕꯅ ꯀꯤꯕꯅ ꯃꯁꯥꯗꯣ ꯀꯥ ꯍꯦꯟꯅ ꯊꯀꯠꯂꯦ꯫ ꯃꯍꯥꯛꯅ ꯂꯦꯞꯇꯨꯅ ꯂꯩꯔꯤꯕꯗꯨꯗꯤ ꯀꯁꯥ ꯑꯉꯥꯡ ꯃꯆꯥ ꯑꯃꯒꯤ ꯂꯦꯡꯖꯨꯝꯗꯅꯤ꯫ ꯀꯔꯤꯒꯨꯝꯕ ꯑꯉꯥꯡꯁꯤꯅ ꯃꯥꯅ ꯂꯦꯞꯂꯤꯕ ꯈꯣꯡꯐꯝ ꯑꯁꯤꯗꯒꯤ ꯃꯆꯤ ꯈꯖꯤꯛ ꯍꯦꯛ ꯂꯦꯡꯕ ꯃꯇꯝꯗ ꯄꯁꯣꯠ ꯃꯈꯣꯡꯗꯣ ꯐꯤꯗ꯭ꯔꯤꯡ ꯐꯤꯗ꯭ꯔꯤꯡ ꯀꯥꯎꯗꯨꯅ ꯁꯤꯕ ꯌꯥꯕꯒꯤ ꯑꯣꯏꯊꯣꯛꯄ ꯐꯤꯕꯝ ꯑꯃꯗ ꯂꯩꯔꯦ꯫ ꯆꯩꯅꯥ ꯐꯪꯂꯕ ꯄꯁꯣꯠ ꯃꯁꯥꯗꯣ ꯂꯦꯡꯉꯝ ꯁꯥꯡꯉꯝꯗꯅ ꯂꯩꯔꯦ꯫ ꯃꯀꯣꯛꯇꯨꯁꯨ ꯆꯤꯛꯂꯤ ꯆꯤꯛꯂꯤ, ꯂꯨꯈꯝꯗꯨꯗ ꯏꯅ ꯄꯨꯡꯉꯥꯡ ꯉꯥꯡꯂꯦ꯫ ꯑꯉꯥꯡꯕ ꯏꯈꯦꯡꯅ ꯇꯞ ꯇꯞ ꯇꯥꯔꯦ꯫ ꯄꯁꯣꯠ ꯃꯃꯤꯠꯇꯅ ꯇꯟꯗꯜ ꯂꯤꯁꯤꯡ ꯂꯤꯁꯤꯡ ꯄꯥꯏꯔꯦ꯫ ꯃꯆꯤꯟꯗ ꯃꯨꯔꯨꯝ ꯃꯨꯔꯨꯝ ꯁꯣꯜꯂꯦ꯫ ꯀꯗꯥꯏꯗꯅꯣ ꯑꯩꯅ ꯂꯩꯔꯤꯕꯁꯦ? ꯀꯗꯥꯏꯗꯅꯣ ꯑꯃꯝꯕꯅ ꯑꯩꯕꯨ ꯂꯥꯡꯒꯣꯏ ꯆꯟꯁꯤꯜꯂꯒ ꯂꯩꯕꯗꯧꯅ ꯐꯥꯎꯋꯦ꯫ ꯃꯣꯏ ꯃꯄꯥ, ꯅꯪꯕꯨ ꯀꯥꯏꯗ ꯂꯩꯒꯦ? ꯑꯩ ꯋꯥꯈꯜ ꯇꯥꯕ ꯉꯝꯗ꯭ꯔꯦ꯫ ꯑꯁꯤ ꯍꯥꯏꯔꯒ ꯄꯥꯈꯠꯄ ꯊꯀꯠꯄꯒ ꯂꯣꯏꯅꯅ ꯃꯁꯥꯗꯣ ꯀꯞꯄ ꯍꯧꯔꯛꯂꯦ꯫ ꯃꯍꯥꯛ ꯇꯨꯔꯦꯜ ꯈꯣꯡꯕꯥꯜꯂꯣꯝ ꯂꯩꯔꯤꯕ ꯊꯥꯖꯃꯥꯒꯤ ꯃꯁꯤꯛ ꯃꯉꯥꯜ ꯂꯦꯜꯂꯤꯕꯗꯣ ꯃꯃꯤꯠꯅ ꯎꯔꯦ꯫ ꯑꯍꯤꯡꯁꯤꯗ ꯃꯥꯒꯤ ꯇꯦꯡꯊꯥꯀꯣꯜ ꯇꯥꯕꯤꯅꯕ ꯀꯅꯥꯁꯨ ꯂꯩꯇꯦ꯫ ꯅꯥꯏꯇꯣꯝ ꯊꯣꯛꯂꯤꯕ ꯊꯥꯖꯃꯥꯇꯅꯤ ꯄꯁꯣꯠꯀꯤ ꯑꯋꯥꯕꯁꯤ ꯎꯔꯤꯕ꯫ ꯑꯗꯨꯃꯛꯅ ꯃꯍꯥꯛ ꯑꯍꯤꯡ ꯑꯗꯨꯗ ꯋꯥꯅ ꯆꯩꯅꯥ ꯈꯥꯡꯂꯦ꯫ ꯆꯥꯛꯅ ꯋꯥꯅ ꯈꯥꯡꯂꯤꯉꯩ ꯑꯍꯤꯡꯗ ꯁꯤꯠꯄ ꯅꯨꯡꯁꯤꯠꯅ ꯃꯥꯒꯤ ꯑꯁꯣꯛꯄ ꯃꯐꯝꯗꯨꯗ ꯊꯨꯝ ꯊꯥꯛꯆꯤꯟꯕꯗꯧꯅ ꯃꯁꯥꯗ ꯐꯥꯎꯏ꯫ ꯑꯍꯤꯡꯗꯨꯗ ꯍꯤꯡꯅ ꯍꯤꯡꯅ ꯄꯁꯣꯠꯇ ꯀꯞꯄꯦ꯫ ꯀꯅꯥ ꯀꯅꯥ ꯂꯩꯒꯦ? ꯑꯩꯕꯨ ꯑꯝꯇ ꯀꯟꯕꯤꯌꯣ꯫ ꯀꯅꯥ ꯀꯅꯥ ꯂꯩꯒꯦ? ꯑꯁꯨꯝꯅ ꯅꯤꯡꯉꯝꯗꯅ ꯄꯁꯣꯠꯅ ꯀꯞꯂꯛꯄ ꯑꯃꯟꯕ ꯌꯨꯝ ꯑꯗꯨꯒꯤ ꯃꯅꯨꯡꯗ ꯆꯪꯖꯐꯝ ꯂꯧꯗꯨꯅ ꯑꯍꯤꯡ ꯂꯣꯏꯕ ꯉꯥꯏꯗꯨꯅ ꯂꯩꯔꯤꯕ ꯂꯨꯈꯣꯏ ꯑꯃꯗꯤ ꯃꯥꯡꯒꯣꯜꯖꯥꯎ ꯇꯦꯡꯊꯥꯈꯣꯜ ꯑꯗꯨ ꯇꯥꯔꯨꯔꯦ꯫ ꯇꯦꯡꯊꯥꯈꯣꯜꯗꯨ ꯇꯥꯔꯨꯕꯗ ꯑꯅꯤꯗꯣ ꯇꯨꯃꯤꯟ ꯇꯥꯁꯤꯟꯗꯨꯅ ꯉꯥꯏꯍꯥꯛ ꯇꯨꯝꯊꯔꯨꯔꯕꯅꯤ꯫ ꯑꯃꯨꯛ ꯃꯃꯤꯠ ꯃꯃꯥꯏ ꯁꯤꯡꯂꯛꯂꯦ꯫ ꯑꯅꯤꯗꯣ ꯃꯤ ꯇꯥꯈꯤꯅꯤ ꯃꯇꯥꯒꯨꯝ ꯂꯣꯟꯅ ꯇꯨꯃꯤꯟ ꯃꯨꯔꯨꯝ ꯃꯨꯔꯨꯝ ꯁꯣꯜꯂꯦ꯫ ꯏꯇꯥꯎ ꯂꯨꯈꯣꯏ, ꯏꯇꯥꯎ, ꯏꯇꯥꯎ, ꯑꯩꯅ ꯇꯥꯔꯤꯕꯁꯦ ꯏꯇꯥꯎꯁꯨ ꯇꯥꯕ꯭ꯔꯣ? ꯍꯣꯏ ꯇꯥꯏ ꯏꯇꯥꯎ꯫ ꯀꯔꯤ ꯃꯇꯧꯅꯣ ꯏꯇꯥꯎ ꯃꯥꯡꯒꯣꯜꯖꯥꯎ? ꯑꯍꯤꯡꯁꯤꯒꯤ ꯇꯦꯡꯊꯥꯈꯣꯜꯁꯦ ꯃꯈꯣꯜꯁꯤꯒꯤ ꯍꯥꯏꯔꯨꯔꯗꯤ ꯅꯥꯁꯤꯛ ꯃꯈꯣꯡ ꯑꯗꯣꯝꯗꯒꯤꯅꯤ ꯃꯥꯂꯪ ꯈꯨꯗꯨꯝ ꯂꯤꯗꯨꯅ ꯄꯨꯔꯛꯂꯤꯕꯁꯦ꯫ ꯏꯇꯥꯎ ꯊꯣꯛꯑꯒ ꯌꯦꯡꯉꯨꯁꯤꯔꯥ? ꯀꯗꯥꯏꯗꯒꯤꯅꯣ ꯏꯇꯥꯎ?
ꯅꯥꯁꯤꯛ ꯃꯈꯣꯡꯒꯤ ꯑꯁꯤꯕ ꯊꯋꯥꯏꯗꯨ ꯑꯣꯏꯔꯝꯒꯅꯤ ꯊꯥꯖꯗꯦꯗ ꯏꯇꯥꯎ ꯅꯥꯁꯤꯛ ꯃꯈꯣꯡꯗꯨꯒꯤ ꯊꯋꯥꯏ ꯑꯣꯏꯔꯝꯒꯅꯤ ꯍꯥꯏꯕꯗꯤ ꯊꯋꯥꯏ ꯑꯣꯏꯔꯒꯕꯨ ꯀꯟꯕꯤꯌꯨ ꯀꯟꯕꯤꯌꯨ ꯀꯅꯥ ꯀꯅꯥ ꯂꯩꯒꯦ ꯍꯥꯏꯗꯨꯅ ꯀꯣꯏꯂꯥꯎ ꯂꯥꯎꯒꯗ꯭ꯔꯣ ꯈꯪꯗ꯭ꯔꯦ ꯏꯇꯥꯎ ꯑꯗꯨꯕꯨ ꯃꯍꯥꯛꯇꯤ ꯑꯍꯤꯡꯕ ꯅꯠꯇꯦ ꯑꯁꯤꯕ ꯊꯋꯥꯏꯅꯤ ꯃꯇꯥ ꯇꯧꯕ ꯑꯣꯏꯔꯝꯅꯤ ꯍꯣꯏ ꯑꯗꯨꯁꯨ ꯆꯨꯝꯂꯝꯕ ꯌꯥꯏ ꯑꯍꯤꯡꯕ ꯃꯤꯕꯨ ꯃꯥꯒꯤ ꯃꯆꯥꯛ ꯑꯣꯏꯅꯕ ꯇꯧꯁꯤꯟꯅꯕ ꯂꯥꯡ ꯊꯥꯛꯄ ꯃꯥꯒꯤ ꯂꯥꯡꯗ ꯊꯨꯕꯁꯤꯅꯤ ꯃꯥꯅ ꯀꯞꯁꯤꯟ ꯂꯥꯎꯁꯤꯟꯅꯔꯒ ꯀꯌꯥꯗ ꯍꯩꯔꯕ ꯃꯥꯒꯤ ꯃꯇꯥ ꯃꯥꯒꯤ ꯍꯩꯅꯕꯤ ꯁꯥꯖꯠꯅꯤ ꯑꯁꯤꯗ ꯀꯞꯁꯤꯟ ꯂꯥꯎꯁꯤꯟꯅꯔꯤꯕꯁꯦ ꯃꯋꯥ ꯂꯧꯕ ꯌꯥꯕ ꯅꯠꯇꯦ ꯏꯇꯥꯎ ꯈꯔꯁꯨ ꯇꯥꯁꯤꯟꯅꯗꯕ ꯇꯝꯁꯤ ꯑꯍꯤꯡꯁꯤꯅ ꯂꯣꯏꯗ꯭ꯔꯤꯉꯩ ꯉꯥꯏꯍꯥꯛ ꯇꯨꯝꯊꯅꯕ ꯇꯧꯁꯤ ꯑꯁꯨꯝꯅ ꯃꯥꯡꯒꯣꯜꯖꯥꯎ ꯑꯃꯗꯤ ꯂꯨꯈꯣꯏꯗꯤ ꯇꯥꯅ ꯇꯥꯁꯤꯟꯅꯗ꯭ꯔꯦ ꯇꯥꯅꯤꯡꯕꯁꯨ ꯐꯥꯎꯔꯨꯗꯦ ꯇꯥꯠ ꯍꯩꯕ ꯊꯋꯥꯏꯗꯨꯒꯤ ꯃꯌꯥꯅꯤ ꯈꯜꯂꯗꯨꯅ ꯑꯅꯤꯗꯣ ꯑꯍꯤꯡꯗꯨꯕꯨ ꯂꯣꯏꯈꯤꯕ ꯍꯥꯏꯗꯅ ꯇꯨꯝꯊꯈ꯭ꯔꯦ ꯁꯣꯝꯗꯅ ꯅꯥꯁꯤꯛ ꯃꯈꯣꯡꯁꯤꯗ ꯄꯁꯣꯠꯅ ꯇꯦꯡꯊꯥꯈꯣꯜ ꯅꯥꯏꯗꯨꯅ ꯀꯞꯂꯤꯕꯗꯣ ꯀꯅꯥꯅꯁꯨ ꯇꯥꯈꯤꯕ ꯂꯩꯇ꯭ꯔꯦ ꯂꯝꯇꯥꯒꯤ ꯊꯥꯡꯖꯒ ꯑꯣꯏꯕꯒ ꯃꯤ ꯑꯌꯥꯝꯕ ꯇꯨꯝꯅꯈ꯭ꯔꯕꯅꯤ ꯃꯗꯣ ꯑꯍꯤꯡꯗꯨꯗ ꯃꯥꯛꯇꯤ ꯑꯔꯣꯏꯕ ꯅꯨꯡꯁꯥ ꯁꯣꯔ ꯍꯣꯟꯈ꯭ꯔꯦ ꯁꯣꯝꯗꯅ ꯀꯝꯗꯧꯔꯤ ꯊꯥꯡꯖꯪꯒꯤ ꯃꯥꯏꯃꯨꯗꯤ ꯃꯌꯨꯝꯗ ꯌꯧꯗꯨꯅ ꯃꯁꯥ ꯄꯨꯝꯕ ꯑꯀꯤꯕꯅ ꯇꯥꯁꯤꯟꯗꯨꯅ ꯅꯤꯡꯉꯥꯏꯗꯅ ꯇꯨꯝꯊꯈ꯭ꯔꯦ ꯁꯣꯝꯗꯅ ꯑꯃꯨꯛ ꯂꯣꯛ ꯃꯆꯤꯟ ꯇꯨꯝꯕ ꯁꯥꯕ ꯂꯣꯏꯁꯤꯟꯒꯅꯤ ꯍꯥꯏꯗꯨꯅ ꯂꯥꯛꯄ ꯉꯥꯏꯕꯗꯨ ꯃꯥꯒꯤ ꯅꯤꯡꯕ ꯀꯥꯏꯔꯦ ꯃꯔꯤꯡꯒꯤ ꯌꯦꯟꯕꯥ ꯂꯥꯕꯅ ꯈꯣꯡꯕ ꯌꯦꯟꯈꯣꯡ ꯑꯍꯥꯟꯕꯁꯨ ꯃꯥꯛ ꯇꯥꯔꯛꯂꯦ ꯑꯗꯨꯅ ꯅꯣꯡꯉꯥꯟꯗꯧꯔꯦ ꯍꯥꯏꯕ ꯃꯥꯛ ꯈꯪꯂꯦ ꯃꯥꯏꯕꯗꯨ ꯁꯥꯎꯔꯞꯅ ꯑꯩꯅ ꯍꯤꯡ ꯇꯨꯝꯗꯕ ꯃꯈꯩ ꯃꯥꯕꯨ ꯂꯥꯛꯄ ꯉꯥꯏꯕ ꯂꯣꯡ ꯃꯆꯤꯟ ꯇꯨꯝꯕꯁꯤꯗꯕꯨ ꯂꯣꯏꯁꯤꯜꯂꯕꯗꯤ ꯍꯥꯏꯗꯨꯅ ꯑꯗꯨꯒ ꯃꯥꯅ ꯂꯥꯛꯇꯕ ꯉꯝꯕꯅꯦꯕ ꯌꯦꯟꯈꯣꯡ ꯑꯍꯥꯟꯕ ꯇꯥꯔꯦ ꯈꯪꯉꯤ ꯃꯥ ꯉꯁꯤꯒꯤꯗꯤ ꯂꯥꯛꯑꯔꯣꯏ ꯃꯤꯔꯛ ꯃꯤꯆꯤꯟ ꯊꯤ ꯃꯤꯀꯤ ꯊꯤ ꯑꯣꯏꯅ ꯃꯄꯨꯟꯁꯤꯗꯣ ꯂꯦꯜꯂꯒꯗꯕꯅꯤ ꯃꯤꯅꯥꯏ ꯃꯆꯥꯗꯤꯅ ꯃꯤꯅꯥꯏꯒꯤ ꯊꯕꯛ ꯈꯨꯇꯧ ꯍꯦꯛ ꯇꯧꯔꯗꯅ ꯂꯝꯇꯥ ꯊꯥꯡꯖꯅꯤ ꯑꯩꯅ ꯑꯗꯨꯛ ꯐꯖꯅ ꯂꯥꯛꯇꯕ ꯌꯥꯗꯦ ꯍꯥꯏꯔꯒ ꯀꯌꯥꯗ ꯂꯥꯏꯅ ꯁꯤꯠ ꯅꯥꯟꯊꯣꯛꯂꯤꯕ ꯈꯪꯅꯤ ꯃꯥ ꯑꯩꯒꯤ ꯅꯥꯛꯇꯅꯦ ꯂꯥꯛꯈꯤꯁꯅꯨ ꯊꯕꯛ ꯇꯧꯒꯦꯕ ꯑꯁꯤ ꯈꯜꯂꯗꯨꯅ ꯃꯥꯏꯕꯗꯣ ꯋꯥꯈꯜ ꯅꯨꯡꯉꯥꯏꯇ ꯇꯨꯃꯤꯟ ꯐꯨꯃꯪꯅꯗꯨꯅ ꯂꯩꯔꯦ ꯑꯁꯨꯝꯅ ꯇꯝꯊꯤꯔꯕ ꯂꯝꯇꯥꯒꯤ ꯑꯍꯥꯟꯕ ꯊꯥꯡꯖꯒꯤ ꯑꯍꯤꯡꯗꯣ ꯂꯣꯏꯁꯤꯟꯈ꯭ꯔꯦ ꯃꯊꯪꯒꯤ ꯅꯨꯃꯤꯠꯅꯤ ꯅꯣꯡꯉꯥꯜꯂꯛꯄꯒ ꯊꯕꯛ ꯏꯪꯈꯥꯡ ꯆꯠꯊꯣꯔꯛꯄ ꯃꯤꯑꯣꯏ ꯈꯔꯗꯤ ꯅꯥꯁꯤꯛ ꯃꯈꯣꯡꯗ ꯀꯞꯄ ꯂꯥꯎꯕ ꯈꯣꯡꯕ ꯍꯧꯅꯔꯛꯂꯦ ꯏꯔꯥꯡ ꯂꯥꯡꯉꯤ ꯑꯌꯨꯛ ꯑꯗꯨꯗ ꯁꯣꯝꯗꯅ ꯂꯨꯈꯣꯏ ꯑꯃꯗꯤ ꯃꯥꯡꯒꯣꯜꯖꯥꯎꯁꯨ ꯀꯞꯅꯕ ꯂꯥꯎꯅꯕ ꯃꯤꯀꯞ ꯃꯤꯔꯥꯎꯈꯣꯜ ꯃꯔꯛ ꯑꯗꯨꯗ ꯃꯤꯀꯞ ꯊꯣꯛꯂꯛꯂꯦ ꯃꯥꯡꯒꯣꯜꯖꯥꯎ ꯂꯨꯈꯣꯏ ꯑꯅꯤꯗꯣ ꯑꯋꯥꯏꯈꯨꯝ ꯇꯧꯅꯔꯦ ꯏꯇꯥꯎ ꯇꯥꯕ꯭ꯔꯣ ꯑꯃꯨꯛ ꯀꯞꯅ ꯂꯥꯎꯅꯕꯒꯤ ꯃꯈꯣꯜꯁꯦ ꯍꯣꯏ ꯏꯇꯥꯎ ꯇꯥꯏꯌꯦ ꯑꯍꯤꯡꯗꯒꯤ ꯍꯦꯟꯗꯣꯛꯇꯅ ꯅꯣꯡꯉꯥꯟ ꯐꯥꯎ ꯇꯝꯅꯔꯖꯥꯠꯂꯣ ꯃꯥꯟꯗꯦꯗ ꯏꯇꯥꯎ ꯀꯨꯔꯇꯤ ꯄꯣꯁ ꯈꯤꯡꯕꯒꯤ ꯃꯈꯣꯜꯁꯨ ꯇꯥꯏ ꯑꯗꯨꯗꯤ ꯏꯇꯥꯎ ꯄꯨꯛꯅꯤꯡꯗ ꯆꯤꯡꯅꯔꯤꯕꯁꯦ ꯀꯣꯛꯅꯕ ꯑꯝꯇ ꯆꯠꯂꯒ ꯌꯦꯡꯂꯨꯁꯤꯔ ꯏꯇꯥꯎ ꯑꯗꯨꯅ ꯐꯔꯗ꯭ꯔꯥ ꯐꯅꯤ ꯏꯇꯥꯎ ꯑꯁꯤ ꯍꯥꯏꯅꯔꯗꯅ ꯑꯅꯤꯗꯣ ꯅꯥꯁꯤꯛ ꯃꯈꯣꯡꯗꯨ ꯇꯝꯅ ꯂꯥꯛꯑꯦ ꯃꯈꯣꯏ ꯑꯅꯤꯅ ꯅꯥꯁꯤꯛ ꯃꯈꯣꯡꯗꯨ ꯌꯧꯔꯛꯄꯗꯗꯤ ꯅꯥꯁꯤꯛ ꯃꯈꯣꯡꯗꯨꯃꯛꯇꯗ ꯃꯤ ꯃꯌꯥꯝ ꯑꯃ ꯆꯤꯡꯅ ꯆꯥꯏꯅ ꯉꯝꯗꯅ ꯑꯣꯝꯁꯤꯟꯗꯨꯅ ꯂꯩꯔꯝꯕꯗꯨ ꯎꯔꯦ ꯀꯩꯗꯧꯕ ꯌꯥꯎꯔꯕꯅꯣ ꯍꯥꯏꯗꯨꯅ ꯆꯪꯁꯤꯜꯂꯒ ꯌꯦꯡꯂꯨꯕꯗ ꯄꯁꯣꯠꯇꯣ ꯅꯥꯁꯤꯛ ꯃꯈꯣꯡꯗꯨꯗ ꯇꯝꯊꯤꯕ ꯃꯤꯌꯥꯠꯇ ꯍꯥꯠꯂꯕ ꯃꯇꯨꯡ ꯊꯧꯔꯤ ꯌꯥꯟꯗꯨꯅ ꯊꯅꯝꯂꯦ ꯑꯁꯤꯕꯒꯤ ꯃꯈꯣꯡ ꯃꯄꯥꯗꯨꯗ ꯄꯁꯣꯠ ꯍꯣꯏꯗ ꯂꯣꯏꯕ ꯍꯨꯏ ꯑꯍꯨꯝꯗꯨꯁꯨ ꯍꯥꯠꯇꯣꯛꯂꯕ ꯃꯇꯨꯡ ꯍꯨꯏꯇꯪ ꯂꯦꯜꯂꯒ ꯊꯅꯝꯂꯦ ꯅꯣꯕꯥꯞ ꯈꯔ ꯑꯃꯁꯨ ꯏꯆꯥꯏ ꯆꯥꯏꯊꯣꯛꯂꯒ ꯅꯥꯁꯤꯛ ꯃꯈꯣꯡꯗꯨꯗ ꯂꯩꯔꯦ ꯃꯌꯥꯝꯗꯤ ꯍꯤꯡꯅ ꯍꯤꯡꯅ ꯄꯁꯣꯠꯀꯤ ꯃꯇꯧꯗꯨꯗ ꯀꯞꯂꯦ ꯁꯣꯝꯗꯅ ꯃꯄꯨꯔꯣꯏꯕ ꯏꯃꯣꯆꯥꯗꯤ ꯇꯧꯔꯤꯕꯁꯤꯡꯗꯣ ꯀꯔꯤꯝꯇ ꯈꯪꯂꯝꯗꯦ ꯃꯍꯧꯁꯥ ꯃꯥꯗꯤ ꯌꯥꯎꯒ ꯈꯔ ꯊꯦꯡꯕꯅꯦ ꯏꯁꯤꯒꯩ ꯇꯨꯝꯗꯨꯅ ꯂꯩ ꯂꯩꯀꯥꯏꯒꯤ ꯅꯍꯥ ꯈꯔ ꯆꯠꯂꯒ ꯇꯨꯝꯗꯨꯅ ꯂꯩꯕ ꯏꯃꯣꯆꯥꯕꯨ ꯇꯨꯝꯕ ꯍꯧꯗꯣꯛꯂꯦ ꯇꯥꯕꯗ ꯅꯨꯡꯉꯥꯏꯔꯣꯏꯗꯕ ꯄꯥꯎ ꯑꯗꯨꯗꯤ ꯇꯝꯗꯕ ꯌꯥꯗꯕꯅꯤꯅ ꯇꯝꯂꯦ ꯄꯁꯣꯠꯀꯤ ꯑꯁꯤꯕ ꯍꯛꯆꯥꯡꯅ ꯅꯥꯁꯤꯛ ꯃꯈꯣꯡꯗ ꯊꯋꯥꯏ ꯌꯥꯎꯗꯅ ꯂꯩꯍꯧꯔꯦ ꯇꯥꯕꯗ ꯂꯩꯕ ꯌꯥꯗ꯭ꯔꯗꯨꯅ ꯃꯍꯥꯛ ꯆꯦꯜꯂꯛꯂꯦ ꯃꯤꯠꯂꯨꯗ ꯄꯤꯔꯥꯡ ꯃꯆꯤꯟꯗꯅ ꯄꯁꯣꯠ ꯍꯥꯏꯗꯨꯅ ꯍꯟꯖꯤꯟ ꯀꯧꯔꯤ ꯑꯁꯨꯝꯅ ꯃꯥ ꯂꯥꯎ ꯈꯣꯡꯗꯨꯅ ꯂꯥꯛꯄꯗ ꯃꯥꯒꯤ ꯅꯨꯄꯤꯒꯤ ꯑꯣꯏꯔꯝꯂꯤꯕ ꯐꯤꯕꯝ ꯑꯗꯨ ꯎꯕꯗ ꯃꯥꯗꯤ ꯂꯦꯛꯊꯈ꯭ꯔꯦ ꯃꯌꯥꯝ ꯆꯪꯗꯨꯅ ꯏꯃꯣꯆꯥꯕꯨ ꯂꯥꯛꯅꯩ ꯏꯃꯣꯆꯥꯗꯤ ꯋꯥꯈꯜ ꯇꯥꯔꯛꯄ ꯃꯇꯝ ꯑꯗꯨꯗ ꯑꯃꯨꯛꯀ ꯍꯦꯟꯅ ꯊꯃꯣꯏ ꯁꯣꯛꯅ ꯀꯞꯂꯦ ꯃꯥꯏꯃꯨꯁꯨ ꯃꯐꯝꯗꯨꯗ ꯀꯨꯝꯍꯩ ꯌꯦꯡꯕ ꯂꯥꯛꯂꯝꯃꯤ ꯑꯣꯏꯔꯤꯕ ꯐꯤꯕꯝꯗꯨꯗ ꯃꯍꯥꯛ ꯃꯆꯤꯟꯗ ꯇꯞꯅ ꯁꯣꯜꯂꯦ ꯑꯣ ꯑꯩꯅ ꯉꯔꯥꯡ ꯍꯥꯏꯗꯨꯅꯤꯅꯦ ꯀꯨꯝꯍꯩ ꯅꯨꯡꯉꯥꯏꯅꯤ ꯍꯥꯏꯈꯤꯕꯗꯣ ꯏꯇꯩꯃ ꯄꯁꯣꯠꯁꯦ ꯃꯔꯥꯏꯕꯛꯇꯤ ꯁꯥꯊꯤꯅ ꯊꯤꯕꯖꯥꯠꯅꯤ ꯑꯣꯟꯊꯣꯛꯅ ꯅꯨꯡꯉꯥꯏꯈꯤꯗ꯭ꯔꯦ ꯁꯣꯝꯗꯅ ꯂꯨꯈꯣꯏ ꯑꯃꯗꯤ ꯃꯥꯡꯒꯣꯜꯖꯥꯎꯁꯨ ꯃꯨꯔꯨꯝ ꯁꯣꯟꯅꯩ ꯉꯔꯥꯡ ꯑꯍꯤꯡ ꯀꯟꯕꯤꯌꯨ ꯍꯥꯏꯗꯅ ꯀꯞꯈꯤꯕ ꯂꯥꯎ ꯈꯣꯡꯈꯤꯕ ꯇꯧꯔꯤꯗꯨꯗꯤ ꯏꯇꯩꯃ ꯄꯁꯨꯠ ꯑꯣꯏꯔꯝꯂꯦꯗꯅ ꯈꯪꯕꯨ ꯈꯪꯂꯕꯗꯤ ꯑꯩꯈꯣꯏ ꯑꯅꯤ ꯆꯪꯗꯅ ꯀꯜꯂꯝꯕꯁꯨ ꯌꯥꯕꯅꯤ ꯑꯁꯨꯝꯅ ꯈꯜꯂꯨꯕꯗ ꯌꯥꯝꯅꯗꯤ ꯅꯨꯡꯉꯥꯏꯖꯔꯝꯗꯦ ꯃꯩ ꯑꯋꯥꯕ ꯃꯄꯥꯎ ꯑꯃꯗꯤ
ꯑꯀꯤꯕ ꯅꯤꯡꯉꯝꯗꯕꯅ ꯄꯤꯛ ꯊꯜꯂꯕ ꯐꯤꯕꯝꯗꯨꯗ ꯌꯦꯡꯗꯨꯅ ꯈꯨꯜ ꯂꯩꯀꯥꯏꯗꯨꯒꯤ ꯃꯤ ꯑꯌꯥꯝꯕ ꯑꯋꯥꯕꯗꯨꯗ ꯁꯔꯨꯛ ꯌꯥꯗꯨꯅ ꯂꯩ ꯑꯋꯥꯕꯒꯤ ꯇꯝꯊꯤꯔꯕ ꯏꯔꯩꯂꯛꯇ ꯃꯈꯣꯏꯁꯤꯡꯗꯣ ꯆꯦꯟꯊꯔꯤ ꯅꯍꯥ ꯈꯔꯅ ꯑꯍꯜꯁꯤꯡꯒꯤ ꯄꯥꯎꯇꯥꯛ ꯏꯟꯗꯨꯅ ꯅꯥꯁꯤꯛꯇꯨꯗꯒꯤ ꯁꯤꯔꯕ ꯄꯁꯣꯠꯀꯤ ꯑꯁꯤꯕ ꯍꯛꯆꯥꯡꯗꯣ ꯂꯧꯊꯈ꯭ꯔꯦ ꯑꯗꯨꯒ ꯃꯈꯣꯏ ꯅꯍꯥ ꯈꯔꯅ ꯋꯥꯒꯤ ꯁꯒꯥꯏ ꯑꯃꯗ ꯍꯥꯞꯇꯨꯅ ꯏꯃꯣꯆꯥꯒꯤ ꯁꯨꯃꯥꯡ ꯇꯥꯅ ꯄꯨꯔꯛꯂꯦ ꯙꯔꯃ ꯑꯃꯗꯤ ꯂꯥꯏꯅꯤꯡ ꯂꯥꯏꯁꯣꯟꯒꯤ ꯃꯔꯤ ꯂꯩꯅꯅ ꯄꯥꯡꯊꯣꯛꯄ ꯂꯥꯏ ꯇꯤꯟꯒꯤ ꯑꯣꯏꯕ ꯊꯕꯛ ꯊꯧꯔꯝ ꯃꯈꯩ ꯍꯧꯖꯤꯛꯇꯤ ꯄꯥꯡꯕ ꯂꯣꯏꯔꯗꯨꯅ ꯕꯩꯇ ꯑꯣꯏꯕ ꯃꯥꯏꯕ ꯍꯩꯇꯣꯏ ꯅꯦꯛꯂꯨꯔꯒ ꯇꯨꯔꯦꯜ ꯈꯣꯡꯕꯥꯜꯂꯣꯝꯗ ꯂꯩꯕ ꯃꯪ ꯑꯗꯣꯝꯗ ꯄꯣꯠꯂꯣꯏꯗꯨꯒꯤ ꯑꯌꯨꯛꯀꯤ ꯅꯨꯃꯤꯠ ꯆꯞ ꯌꯨꯡꯕ ꯃꯇꯝꯗꯨꯗ ꯄꯨꯊꯣꯔꯛꯂꯦ ꯅꯣꯡꯊꯤ ꯅꯣꯡꯃꯪꯕ ꯅꯨꯃꯤꯠ ꯑꯣꯏꯅꯁꯨ ꯇꯧꯏ ꯂꯝꯇꯥ ꯊꯥꯡꯖꯒꯤ ꯍꯦꯛ ꯊꯥꯡꯅꯕ ꯅꯨꯃꯤꯠꯁꯦ ꯑꯇꯤꯌꯥꯁꯨ ꯏꯃꯛ ꯃꯛꯁꯤꯜꯂꯦ ꯑꯀꯣꯏꯕꯗ ꯂꯩꯆꯤꯟꯁꯨ ꯃꯐꯩ ꯃꯐꯩ ꯊꯥꯡꯗꯨꯅ ꯂꯩ ꯅꯨꯃꯤꯠꯀꯤ ꯃꯁꯦꯛ ꯃꯉꯥꯜꯁꯨ ꯂꯩꯆꯤꯟ ꯅꯣꯡꯐꯥꯏ ꯃꯔꯛꯇ ꯂꯣꯠꯁꯤꯜꯂꯒ ꯊꯝꯕꯗꯧꯅꯁꯨ ꯇꯧꯏ ꯃꯌꯦꯛ ꯑꯃ ꯁꯦꯡꯗꯦ ꯇꯨꯔꯦꯜ ꯃꯄꯥꯟꯂꯣꯝꯗꯒꯤ ꯅꯨꯡꯁꯤꯠꯁꯨ ꯂꯦꯞꯇꯅ ꯁꯤꯠꯂꯤ ꯑꯁꯤꯕꯗꯨ ꯍꯦꯛ ꯄꯨꯊꯣꯛꯈꯤꯕꯒ ꯌꯨꯝꯊꯣꯡ ꯈꯨꯗꯤꯡꯒꯤ ꯊꯣꯡꯒꯥꯜ ꯃꯄꯥꯗ ꯑꯁꯤꯕꯗꯨꯅ ꯂꯥꯜꯂꯒ ꯆꯠꯈꯤꯕ ꯃꯥꯏꯀꯩ ꯈꯨꯗꯤꯡꯗ ꯊꯥꯖꯅꯕꯤ ꯑꯃꯗꯤ ꯆꯠꯅꯕꯤꯒꯤ ꯃꯇꯨꯡ ꯏꯟꯅ ꯋꯥꯏ ꯊꯥꯔꯤ ꯋꯥꯏ ꯆꯥꯛꯄꯒꯤ ꯃꯅꯝ ꯅꯨꯡꯁꯤꯠꯀꯤ ꯏꯄꯣꯝꯂꯛꯇ ꯇꯤꯜꯂꯤ ꯄꯣꯠꯂꯣꯏꯗꯨꯒꯤ ꯁꯤꯡ ꯃꯔꯣꯟ ꯃꯔꯣꯟ ꯃꯊꯛ ꯑꯗꯨꯗ ꯀꯨ ꯃꯅꯨꯡꯗ ꯑꯁꯤꯕ ꯍꯛꯆꯥꯡꯅ ꯁꯥꯡꯅ ꯌꯥꯇꯥꯗꯨꯅ ꯂꯩ ꯀꯅꯥꯝꯇꯒꯤ ꯃꯐꯝꯗ ꯋꯥꯀꯠꯂꯨꯕ ꯇꯧꯗꯅ ꯃꯥꯒꯤ ꯃꯇꯝ ꯂꯣꯏꯔꯦ ꯍꯥꯏꯗꯨꯅ ꯄꯁꯣꯠꯇꯤ ꯇꯥꯏꯕꯪꯄꯥꯜꯒꯤ ꯑꯋꯥ ꯑꯅꯥ ꯄꯨꯝꯕ ꯀꯣꯛꯂꯦ ꯍꯥꯏꯗꯨꯅ ꯍꯥꯏꯅꯕꯁꯨ ꯌꯥꯎꯏ ꯃꯄꯨꯔꯣꯏꯕ ꯏꯃꯣꯆꯥꯅ ꯃꯩ ꯆꯨꯅꯕ ꯃꯈꯨꯠꯇ ꯄꯥꯏ ꯃꯩ ꯀꯣꯏꯕ ꯍꯧꯔꯛꯄꯗꯨꯗꯅꯤ ꯇꯨꯔꯦꯜ ꯃꯄꯥꯟꯂꯣꯝꯗꯒꯤ ꯁꯤꯜꯂꯛꯄ ꯅꯨꯡꯁꯤꯠ ꯃꯔꯛ ꯑꯗꯨꯗ ꯆꯟꯗꯨꯋꯥꯗꯨ ꯂꯥꯛꯅ ꯐꯥꯅ ꯉꯝꯗꯅ ꯋꯥꯇꯣꯟ ꯃꯇꯣꯟꯁꯤꯡꯗꯨꯗ ꯂꯦꯡ ꯂꯦꯡ ꯆꯠꯂꯤ ꯅꯨꯡꯁꯤꯠꯁꯨ ꯑꯀꯟꯕ ꯁꯥꯐꯨ ꯑꯃꯒ ꯂꯣꯏꯅꯅ ꯂꯝꯇꯥ ꯆꯪꯂꯛꯄꯅ ꯑꯌꯨꯛ ꯅꯨꯡꯊꯤꯜ ꯑꯗꯨꯗ ꯃꯍꯥꯛꯅ ꯃꯊꯣꯏꯔꯦꯈꯟ ꯃꯅꯤꯡ ꯇꯝꯂꯦ ꯁꯨꯝ ꯅꯨꯡꯁꯤꯠ ꯁꯤꯠꯂꯝꯕꯗꯒꯤ ꯑꯇꯤꯌꯥꯗꯣ ꯈꯥꯛꯄ ꯂꯥꯎꯕ ꯈꯣꯡꯕ ꯍꯧꯔꯛꯂꯦ ꯃꯥꯏꯀꯩ ꯈꯨꯗꯤꯡꯗ ꯑꯃꯨꯕ ꯂꯩꯆꯤꯟꯅ ꯃꯆꯨ ꯁꯪꯂꯝꯕꯗꯒꯤ ꯂꯩꯖꯕꯤ ꯊꯥꯗꯨꯅ ꯍꯧꯖꯤꯛꯇꯤ ꯅꯣꯡ ꯑꯣꯏꯅ ꯐꯨꯏꯅ ꯆꯨꯔꯛꯂꯦ ꯅꯣꯡꯁꯤꯅ ꯐꯨꯗꯤꯠ ꯊꯣꯛꯀꯩ ꯆꯨꯔꯛꯄꯗ ꯃꯩ ꯆꯨꯒꯦ ꯇꯧꯔꯝꯕ ꯃꯩꯗꯣ ꯐꯨꯠ ꯂꯥꯎꯅ ꯃꯨꯠꯈ꯭ꯔꯦ ꯑꯃꯨꯛ ꯅꯧꯅ ꯅꯣꯡ ꯃꯔꯛ ꯑꯗꯨꯗ ꯃꯩꯗꯨ ꯆꯨꯔꯒ ꯃꯩ ꯀꯣꯏꯅꯕ ꯕꯩꯇ ꯍꯩꯇꯣꯏꯅ ꯍꯥꯏꯔꯝꯃꯦ ꯎꯆꯤꯟ ꯅꯥꯆꯤꯟ ꯕꯩꯇꯅ ꯍꯥꯏꯔꯝꯕꯒꯤ ꯃꯇꯨꯡ ꯏꯟꯅ ꯃꯩꯗꯨ ꯐꯥꯎꯗꯤ ꯎꯆꯤꯟ ꯅꯥꯆꯤꯟ ꯆꯨꯔꯦ ꯅꯣꯡ ꯃꯔꯛ ꯑꯗꯨꯗ ꯁꯪꯁꯀꯥꯔꯒꯤ ꯃꯔꯤꯗꯣ ꯆꯥꯛꯄ ꯍꯧꯔꯛꯂꯦ ꯃꯅꯤꯡ ꯃꯈꯥ ꯇꯝꯅ ꯅꯨꯄꯤ ꯑꯉꯥꯡ ꯃꯈꯩꯗꯤ ꯄꯣꯠꯂꯣꯏꯕꯒꯤ ꯃꯩ ꯆꯥꯛꯄ ꯍꯧꯔꯛꯄꯗꯨꯗꯗꯤ ꯀꯨꯏꯅ ꯂꯩꯔꯨꯅꯨ ꯌꯨꯝꯗ ꯍꯜꯂꯣ ꯍꯥꯏꯗꯅ ꯍꯟꯕ ꯌꯥꯎꯅꯔꯦ ꯇꯨꯔꯦꯜꯗ ꯀꯨꯝꯂꯒ ꯏꯔꯣꯏꯒꯗꯕꯗꯨ ꯅꯣꯡ ꯃꯔꯛ ꯑꯗꯨꯗ ꯂꯩꯔꯥꯏꯗ ꯑꯃꯨꯛ ꯈꯨꯗꯣꯡꯊꯤꯕ ꯊꯣꯛꯂꯕꯗꯤ ꯍꯥꯏꯗꯅ ꯃꯌꯨꯝ ꯃꯌꯨꯝꯗ ꯄꯨꯈ꯭ꯔꯤꯗ ꯅꯠꯇ꯭ꯔꯒ ꯏꯁꯤꯡ ꯁꯣꯛꯂꯒ ꯂꯨꯕ ꯍꯥꯏꯗꯨꯅ ꯍꯥꯏꯅꯗꯨꯅ ꯆꯠꯈ꯭ꯔꯦ ꯃꯥꯒꯤ ꯅꯨꯄꯤꯒꯤ ꯃꯩꯔꯤ ꯆꯨꯈꯠꯂꯝꯂꯒ ꯅꯤꯡꯕ ꯀꯥꯏꯔꯕ ꯏꯃꯣꯆꯥ ꯂꯩꯀꯥꯏꯒꯤ ꯅꯍꯥ ꯈꯔꯅ ꯊꯦꯝꯅꯧꯗꯨꯅ ꯃꯌꯨꯝ ꯌꯧꯅꯕ ꯄꯨꯔꯛꯂꯦ ꯃꯤꯕꯨꯗꯤ ꯑꯗꯨꯝ ꯈꯔ ꯂꯩꯍꯧꯔꯦ ꯈꯨꯟꯗꯨꯒꯤ ꯅꯍꯥ ꯑꯍꯜ ꯈꯔ ꯄꯣꯠꯂꯣꯏꯕꯗ ꯊꯋꯥꯏ ꯌꯥꯎꯕ ꯈꯔ ꯃꯤ ꯈꯔ ꯍꯟꯅꯈ꯭ꯔꯕꯗꯨꯗꯗꯤ ꯃꯆꯤꯟꯖꯥꯛ ꯋꯥꯔꯛꯄ ꯉꯝꯗꯕ ꯅꯍꯥ ꯑꯍꯜ ꯈꯔꯗꯤ ꯀꯗꯥꯏꯗꯒꯤꯅꯣ ꯌꯨ ꯂꯧꯔꯨꯔꯒ ꯄꯣꯠꯂꯣꯏꯔꯤꯕ ꯃꯪ ꯅꯥꯀꯟꯗꯨꯗ ꯌꯨ ꯊꯛꯄ ꯍꯧꯅꯔꯛꯂꯦ ꯏꯪꯒ ꯏꯪꯂꯦ ꯅꯣꯡꯒ ꯆꯨꯔꯦ ꯅꯣꯡ ꯆꯨꯕꯗꯨꯗ ꯁꯥꯒꯠꯅꯕ ꯍꯥꯏꯗꯨꯅ ꯊꯛꯄ ꯍꯧꯅꯔꯦ ꯅꯣꯡ ꯆꯨꯕꯒ ꯆꯪꯗꯦ ꯌꯨꯒꯤ ꯃꯌꯥꯏꯗꯨꯅ ꯅꯣꯡꯒ ꯆꯨꯔꯦ ꯑꯁꯤꯕꯨ ꯄꯣꯠꯂꯣꯏꯔꯤꯅꯤ ꯍꯥꯏꯗꯨꯅ ꯇꯧꯔꯤꯗꯣ ꯅꯥꯇꯩ ꯑꯃ ꯏꯆꯥ ꯆꯥꯗꯦ ꯕꯩꯇ ꯑꯣꯏꯔꯤꯕ ꯑꯍꯜ ꯍꯩꯇꯣꯏꯗꯨꯁꯨ ꯇꯧꯒꯗꯕ ꯃꯊꯧꯗꯤ ꯇꯧꯗꯗꯨꯅ ꯅꯍꯥ ꯑꯍꯜꯁꯤꯡꯗꯨꯒꯤ ꯃꯔꯛꯇ ꯆꯪꯁꯤꯟꯗꯨꯅ ꯌꯨ ꯊꯛꯂꯒ ꯁꯥꯟꯅꯩ ꯌꯨꯅꯩꯕꯗꯣ ꯌꯥꯎꯗꯨꯅ ꯂꯩ ꯀꯜꯂꯤꯗ ꯌꯨꯒꯤ ꯃꯌꯥꯏ ꯑꯉꯛꯄꯅꯤ ꯍꯦ ꯌꯨ ꯅꯪꯒꯤ ꯃꯇꯤꯛ ꯃꯌꯥꯏ ꯙꯔꯃ ꯀꯔꯃꯒꯤ ꯃꯔꯤ ꯂꯩꯅꯕꯗ ꯅꯪꯒꯤ ꯐꯤꯗꯥ ꯑꯃ ꯌꯥꯝ ꯆꯥꯎꯅ ꯉꯁꯤꯒꯤ ꯈꯨꯟꯅꯥꯏ ꯑꯃꯗꯤ ꯆꯠꯅꯕꯤꯅ ꯅꯪꯒꯤꯗꯃꯛ ꯃꯐꯝ ꯆꯥꯎꯅ ꯀꯟꯁꯤꯟꯗꯨꯅ ꯊꯝꯕꯤꯔꯦ ꯅꯣꯡꯁꯨ ꯐꯨꯗꯤꯠ ꯊꯣꯛꯈꯩ ꯆꯨꯏ ꯄꯣꯠꯂꯣꯏꯕ ꯌꯥꯎꯔꯤꯕꯅꯤ ꯇꯧꯔꯤꯕꯗꯣ ꯌꯨꯁꯨ ꯍꯥꯏꯖꯤꯟꯈꯩ ꯉꯥꯎꯔꯦ ꯂꯥꯛꯅ ꯐꯥꯅꯕ ꯉꯝꯗꯅ ꯑꯗꯨꯕꯨ ꯒ꯭ꯌꯥꯟ ꯇꯥꯕ ꯅꯍꯥ ꯑꯍꯨꯝ ꯑꯃꯗꯤ ꯌꯥꯎꯔꯦ ꯑꯇꯩꯁꯤꯡꯗꯨꯅ ꯇꯧꯔꯤꯕꯗꯣ ꯃꯤꯠ ꯅꯥꯔꯦ ꯇꯁꯦꯡꯅ ꯃꯊꯛ ꯊꯣꯡꯕꯁꯤꯡꯒ ꯉꯥꯛꯇꯒ ꯑꯣꯏꯔꯦ ꯃꯈꯣꯏꯁꯨ ꯋꯥꯍꯩ ꯑꯃꯠꯇ ꯐꯥꯎ ꯍꯦꯛ ꯍꯥꯏꯕ ꯉꯝꯂꯝꯗꯦ ꯇꯧꯔꯤꯕꯗꯣ ꯅꯣꯡꯅ ꯀꯟꯅ ꯆꯨꯕꯒ ꯄꯣꯠꯂꯣꯏꯔꯤꯅꯤ ꯇꯧꯔꯤꯕꯗꯣ ꯁꯤꯡꯁꯨ ꯑꯣꯟꯊꯣꯛꯅ ꯌꯥꯝꯅ ꯆꯪꯈ꯭ꯔꯦ ꯅꯍꯥ ꯑꯍꯨꯝꯗꯣ ꯄꯣꯠꯂꯣꯏꯕꯗꯨꯗ ꯃꯁꯥ ꯄꯨꯝꯕꯗꯣ ꯇꯞ ꯇꯥꯔꯦ ꯋꯥꯕꯅ ꯄꯁꯣꯠꯀꯤ ꯑꯁꯤꯕ ꯍꯛꯆꯥꯡꯗꯨꯒꯤ ꯃꯊꯛꯇ ꯅꯜꯂꯤꯕ ꯁꯤꯡ ꯑꯗꯣ ꯃꯁꯤꯡ ꯌꯥꯝꯗꯗꯨꯅ ꯇꯞꯅ ꯇꯞꯅ ꯁꯨꯝ ꯃꯆꯦꯠ ꯃꯀꯥꯏ ꯑꯣꯏꯅ ꯆꯥꯛꯄ ꯍꯧꯔꯛꯂꯤꯕ ꯌꯥꯡꯂꯦꯟꯒꯤ ꯁꯔꯨ ꯑꯆꯥꯛꯄꯁꯤꯡ ꯑꯗꯣ ꯇꯞꯅ ꯇꯞꯅ ꯀꯣꯟꯈꯠꯄ ꯍꯧꯔꯛꯂꯦ ꯎꯇꯨꯞ ꯋꯥꯇꯨꯞꯅꯗꯤ ꯅꯜꯂꯤ ꯍꯥꯏꯖꯕꯕꯨ ꯀꯌꯥ ꯃꯊꯣꯡꯗꯤ ꯆꯥꯗ꯭ꯔꯦ ꯇꯧꯔꯤꯕꯗꯣ ꯅꯥꯞ ꯑꯃ ꯇꯥꯗ꯭ꯔꯦ ꯄꯣꯠꯂꯣꯏꯔꯤꯕ ꯄꯁꯣꯠꯀꯤ ꯑꯁꯤꯕ ꯍꯛꯆꯥꯡ ꯑꯗꯣ ꯑꯣꯟꯊꯕ ꯌꯥꯕ ꯐꯤꯕꯝ ꯑꯃꯗ ꯂꯩꯔꯤ ꯅꯍꯥ ꯑꯍꯨꯝꯗꯣ ꯊꯋꯥꯏ ꯌꯥꯝ ꯋꯥꯅ ꯑꯁꯤꯕ ꯍꯛꯆꯥꯡ ꯑꯗꯣ ꯃꯩꯊꯛꯇꯒꯤ ꯑꯣꯟꯊꯔꯛꯇꯅꯕ ꯀꯟꯅ ꯍꯣꯠꯅꯔꯤ ꯁꯣꯝꯗꯅ ꯌꯨ ꯉꯥꯎꯕꯁꯤꯡꯗꯨꯒꯤ ꯃꯔꯛꯇ ꯑꯃ ꯑꯅꯤꯗꯤ
सन सादुना चटप फाव यावनरगले ओंथोकना वानासु पोलोइबगी थौदो लोइसिनबो होनरी अतैदुना खोइजंदबदु उबदा खोइदौदि थिटले नहा मना तादा सिंगसे कोनादौ मानद्रे सिंगसे खरा थरांग तौबिगद्रा युंगावबो मन खुमे हे हौजिकतु कदाइदगी सिंगनो नोंग मरक्सिदा याना याना बसिलो नादुना मधु चटनबे यारोइदा तादा पोलोइबसिबु फागी फरांगदौना युंगावदुन मखा तारे पोलोइबगी मतंगसिदा नहा ना खुइना करेंदा खंगोइने हे याना याना बतो ngamnaba hekshilo asumna ngangnari pasotki asibak changdo maithak pop launa onthare masadu ikon konduna saru sayangakta mamai juchu chagli chagle koki sarukto makhong makhut ki saru tang duna unsa makhaina chakpu loirakpagi matamne asibak changduna maithak adudagi pop launa tarakpa mayamdo kiba thakatpa pakhatpaga loinena ngayakti kaiduna chel na humdudi mihul taun chakatkhre adugi sumatakta naha ahumdo pasotki mataududa nungaijaramde ngasaina singsingdo khara yamna thorang tawjaramlabde asumna tarumle khanbada amuk chek nungaijade adubu nga afinga paibane kiduna chenthok luragasu mai phibam maduda asiba ngaktoina hundoklaga thanambadi yadabani amuk chensilagle asiba changsingdo yungawba yuthakpa kharana humai makhok amadi within chaiduna kolaga maithakta hape पोलोरी नि तौरिबदो ओंतोको फिबम अमने नहा हुमदुदी असुकी मति अकीब मसु फावे निमित केजु तासिलकवा मंगम सिलकवा नंगरोरी मतागो जब समजनदुना हौजिकती सिंगल लैतबना खुत्ता सिंजंग पाय युंगावो सिंगदुगी मरकता थोमना असीबदो कीबगा खंगदे चप यानदुना मयुंगद लंगसिले सिंखरदुदा सिंगबो सिंपा तबय असीबदो पोलोइबो लोइसिनग्र युंगावबा बाइतोय बाइतोयदु मंग थोंजु थिंगलमदे मादी युंगावबा हेमन खिबना युगी मेयदुना बाइता मोइबगी थबक थोरमदुदगी नाथाइख्र संसारगा बाइतोय बाइतोयदि मा मारदुना चटख्र अतैसु युंगावरि ngori तुरेलomda अममदुदा कुंब कीदुना मयुम यौरगा इरु माइथजरगे खन चनख्र ना अहुमदुदि मथ्वाइ नुंगाइजरमदे मचिंदा पेंदबगी वाकने सोलिबा अखोय खुललेकागी अहल सिंचे ओंथोकपने असु याम फत्तबसिबु असुमना पोलोइबुदु लोइदुना मयुम मकै पांगनख्रे चौराकना नुमिदांगी पुंग 8 मखाय खरा हेलगले इमोचादु नोंग मरक अदुदा खुत्ता सिंजंग पाय नासिक मखोंगदु तमना लाए अदुगा असावबो मगा लोइनना निंगमदबा पेंदबा मगा लोइनना खुत्ता पायबा सिंजंगदुना नासिक मखोंगदुदे याले इमोचा कप तु नंगांगले मसिगी नासिकसिदा यालगा फगदबने नासिकसिना थोनबा ngaktani nangte यालगा लोरे असि हारगा खुत्ता सिंजंगदु पाय नासिकतु निंगमदबा पेंदबा खुदिमा फुदोक्तुना याले ना खरना हौजिकती माना नासिक मखोंगदुदा हंजन यानबदु उबदा चनसिलगलगा नासिक मखोंगदुदगी माबु पुथोकनबा होनरे खुत्ता पायबा सिंजंगदु सुमुल इमोचाना कोइलाव लावे से आइबु फाजिनगनो आइगी निंगतमलो आइगी निंगतम पियो आइबु फाजिनगनो पुंजिनगनो हाबने आइगी इनिंगतम न पियो मसिगी नासिक मखोंसिंगसिना आइबु सेना खाइनानबगी मैचाक पिरिबने पसोत काइगा लेनरिबा मरी मरकसिदा खारिबा संबलसे मसिगी नासिक मखोंसिंग असिन आइबु फाजिनगनो आइबु थादो मयामदुना माबु मई खामजिले तौहैदेने नंबो नुमिदांगसिदा नासिक मखोंसिदा सिंजंग नयालेबा तौरिबा सिंगसे याम थेम नौदुना निंगबा काइब इमोचाबु मयुम तान पुदुना नोंग मरक अदुदा खुंदुगी नहा अहल खरना पुदुना चटख्रे नोंगसु फुदि थोके लेप्तुना चूरी थेंजिलगलबनिना मई खुल्ले काइदुदा मिसी चादबा मिसीनगा यावरे ngantana changan charga tumnakhre adubu imochade thamoi kaiba heman khibana hingningna pasot pu kauduna kable pasot tari bro nang bo mukta de halako pasot nang yauda nai
ꯀꯔꯝꯅ ꯍꯤꯡꯒꯅꯤ ꯄꯥꯁꯣ ꯅꯪ ꯑꯝꯇꯗꯤ ꯍꯜꯂꯛꯀꯣ ꯃꯤꯒ ꯂꯩꯖꯗ꯭ꯔꯦ ꯈꯨꯟꯗꯨꯗ ꯂꯩꯕ ꯅꯍꯥ ꯑꯍꯨꯝꯅ ꯃꯊꯟꯇ ꯂꯩꯕ ꯅꯨꯡꯉꯥꯏꯔꯣꯏ ꯍꯥꯏꯗꯨꯅ ꯃꯥꯕꯨ ꯄꯥꯂꯤ ꯅꯥꯏꯗꯨꯅ ꯁꯪꯕ ꯍꯧꯔꯤ ꯃꯉꯥꯜ ꯅꯥꯎꯆꯥ ꯑꯃꯗꯤ ꯖꯣꯏ ꯑꯍꯨꯝꯅ ꯃꯈꯣꯏꯗ ꯑꯍꯤꯡꯗꯨ ꯌꯥꯔꯛꯂꯦ ꯃꯊꯟꯇ ꯌꯨꯝꯗꯨꯗ ꯂꯩꯕ ꯅꯨꯡꯉꯥꯏꯔꯣꯏ ꯍꯥꯏꯗꯨꯅ